ꯀꯔꯤꯅꯣ, ꯀꯣꯛꯇ ꯈꯨꯠ ꯍꯥꯞꯄꯒꯤ ꯐꯤꯕꯝꯗ ꯂꯩꯔꯦꯗ꯫ ꯁꯤ ꯌꯧꯔꯗꯤ ꯋꯥꯈꯜ ꯈꯔ ꯊꯣꯛꯇ꯭ꯔꯦ, ꯒ꯭ꯌꯥꯟ ꯊꯣꯛꯇ꯭ꯔꯦ꯫ ꯑꯩ ꯀꯔꯤ ꯍꯥꯏꯗꯧꯅꯣ ꯑꯩ ꯈꯪꯖꯗ꯭ꯔꯕ ꯁꯨꯝ꯫ ꯑꯗꯨꯒꯤ ꯅꯨꯡꯉꯥꯏꯖꯗꯅ ꯁꯨꯝ ꯍꯪꯖꯔꯛꯄꯅꯤꯗ꯫ ꯑꯣꯖꯥ, ꯀꯅꯥꯗꯗꯤ ꯁꯥꯎꯔꯨꯅꯤ? ꯅꯣꯡ ꯇꯥꯔꯛꯄꯅꯤꯅ, ꯅꯣꯡ ꯇꯥꯔꯛꯇ꯭ꯔꯦ, ꯕꯦꯔꯥꯅꯤ꯫ ꯑꯗꯨꯕꯨ ꯅꯣꯡꯁꯦ ꯑꯃꯨꯛ ꯇꯥꯔꯛꯑꯁꯨ ꯈꯨꯗꯣꯡ ꯆꯥꯗꯦ ꯍꯥꯏꯇꯥꯔꯦ꯫ ꯑꯗꯨꯕꯨ ꯑꯣꯖꯥ, ꯅꯣꯡꯅꯤ ꯉꯁꯤꯃꯛꯇꯤ ꯈꯤꯇꯪꯗꯤ ꯐꯕꯗꯤ ꯃꯥꯜꯂꯤ꯫ ꯑꯣꯖꯥ, ꯍꯧꯖꯤꯛꯇꯤ ꯅꯣꯡ ꯇꯥꯕꯤꯕ꯭ꯔꯥ? ꯍꯧꯖꯤꯛꯃꯛꯇꯤ ꯇꯥꯖꯗ꯭ꯔꯤꯌꯦ, ꯇꯥꯗ꯭ꯔꯦ꯫ ꯑꯗꯨꯕꯨ ꯍꯧꯖꯤꯛꯃꯛꯇꯤ ꯍꯥꯡꯉꯦ꯫ ꯉꯔꯥꯡ ꯇꯥꯈꯤꯕ ꯅꯣꯡꯗꯨꯅ ꯃꯔꯝ ꯑꯣꯏꯔꯒ ꯉꯁꯤ ꯄꯔꯞ ꯄꯔꯞ ꯂꯧ ꯌꯩꯕ ꯍꯥꯏꯕꯗꯨꯗꯤ ꯌꯥꯔꯣꯏꯗꯧꯕꯅꯤꯅ ꯍꯥꯏꯇꯥꯔꯦ꯫ ꯑꯗꯣ ꯍꯣꯔꯦꯟ ꯑꯃꯨꯛ ꯅꯣꯡꯁꯦ ꯑꯃꯨꯛ ꯇꯥꯁꯜꯂꯒꯗꯤ ꯑꯃꯨꯛ ꯍꯦꯟꯅ ꯈꯨꯗꯣꯡ ꯆꯥꯔꯣꯏꯗꯧꯔꯤꯕꯅꯤ ꯍꯥꯏꯖꯔꯤꯕ꯫ ꯍꯣꯏ꯫ Thank you, thank you, ꯊꯥꯒꯠꯆꯔꯤ꯫ ꯊꯧꯔꯝꯗ ꯁꯔꯨꯛ ꯌꯥꯕꯤꯔꯛꯄ, ꯍꯥꯏꯕꯤꯔꯛꯄ꯫ ꯑꯣꯖꯥ, ꯋꯥꯐꯝꯁꯤꯅ ꯂꯣꯏꯔꯕ꯭ꯔꯣ? ꯑꯇꯣꯞꯄ ꯀꯔꯤ ꯍꯥꯏꯕꯤꯅꯤꯡꯕ ꯂꯩꯕꯤꯔꯤ? ꯋꯥꯐꯝꯁꯦ ꯁꯤꯅ ꯂꯣꯏꯔꯦ꯫ ꯑꯩꯗꯤ ꯃꯈꯥꯁꯦ ꯁꯥꯡꯅ, ꯑꯗꯩ ꯃꯁꯤꯅ ꯑꯔꯣꯏꯕ ꯑꯣꯏꯖꯔꯒꯦ꯫ Thank you, thank you, thank you. ꯍꯣꯏ, ꯂꯧꯃꯤ ꯑꯃ ꯑꯣꯏꯅ ꯍꯧꯖꯤꯛ ꯂꯧ ꯇꯥꯁꯜꯂꯛꯄ, ꯅꯣꯡ ꯇꯥꯁꯜꯂꯛꯄꯁꯤꯅ ꯂꯧ ꯎꯕ ꯌꯥꯗ꯭ꯔꯦ ꯍꯥꯏꯕꯒꯤ ꯋꯥꯖꯕꯒꯤ ꯃꯄꯥꯎ ꯑꯃꯈꯛ ꯇꯝꯕꯤꯔꯛꯄꯅꯤ ꯍꯥꯏꯕ ꯇꯥꯏ꯫ Thank you, thank you, ꯊꯥꯒꯠꯆꯔꯤ꯫ ꯂꯧꯃꯤꯁꯤꯡꯅ ꯋꯥꯅꯔꯦ ꯍꯧꯖꯤꯛꯁꯦ, ꯃꯁꯤꯒꯤ ꯋꯥꯐꯝꯁꯤꯅꯤ꯫ ꯉꯁꯤꯒꯤ ꯊꯧꯔꯝ ꯑꯁꯤꯒꯤ ꯁꯔꯨꯛ ꯌꯥꯕꯤꯔꯤꯕꯁꯤꯡ ꯃꯌꯥꯝꯅ ꯀꯣꯜ ꯇꯧꯕꯤꯌꯨ, ꯐꯣꯡꯗꯣꯛꯄꯤꯌꯨ, ꯑꯗꯣꯝ ꯑꯗꯣꯝꯒꯤ ꯄꯨꯛꯅꯤꯡꯒꯤ ꯋꯥꯔꯣꯜ ꯍꯥꯏꯕ ꯇꯥꯔꯦ꯫ ꯉꯁꯤꯒꯤꯁꯤ ꯊꯧꯔꯝꯁꯤ ꯅꯦꯠ ꯌꯥꯔꯨꯗꯕꯅ ꯍꯥꯏ ꯇꯥꯔꯦ, ꯇꯪꯈꯥꯏ ꯑꯃꯗ ꯃꯥꯡꯈ꯭ꯔꯦ ꯑꯍꯧꯕꯗ, ꯍꯧꯕꯒ ꯍꯥꯏꯕ ꯇꯥꯔꯦ꯫ ꯑꯗꯨꯕꯨ ꯃꯊꯪꯗꯒꯤ ꯈꯤꯇꯪ ꯍꯧꯖꯤꯛꯇꯤ ꯐꯕꯤꯔꯕ꯭ꯔꯥ ꯃꯌꯥꯝ ꯇꯥꯛꯄꯤꯁꯤ꯫ ꯑꯩꯈꯣꯏꯅ ꯁꯤꯖꯤꯟꯅꯖꯕ ꯅꯦꯠꯇꯨ ꯃꯔꯛꯇ ꯇꯠꯈ꯭ꯔꯦ, ꯅꯦꯠ ꯑꯃ ꯁꯤꯟꯕꯗ꯫ ꯃꯁꯤꯅꯤ ꯊꯧꯔꯝ ꯇꯧꯔꯤꯉꯩꯗ ꯍꯥꯏꯇꯥꯔꯦ꯫ ꯑꯗꯨꯅ ꯉꯁꯤꯒꯤ ꯊꯧꯔꯝꯁꯤ ꯑꯣꯜꯃꯣꯁ ꯑꯩꯈꯣꯏꯒꯤ ꯌꯥꯝ ꯅꯨꯡꯉꯥꯏꯇꯕ ꯊꯧꯔꯝ ꯑꯃ ꯍꯥꯏꯕ ꯇꯥꯔꯦ꯫ ꯍꯥꯏꯕꯗꯤ ꯑꯩꯈꯣꯏꯒꯤ ꯅꯦꯠ ꯌꯥꯎꯗ꯭ꯔꯗꯤ ꯑꯩꯈꯣꯏꯒꯤ ꯊꯕꯛꯁꯦ ꯄꯨꯝꯅꯃꯛꯁꯤ ꯌꯥꯗꯦ꯫ ꯑꯗꯨꯅ ꯀꯣꯜ ꯇꯧꯕꯤꯌꯨ, ꯐꯣꯡꯗꯣꯛꯄꯤꯌꯨ꯫ ꯊꯧꯔꯝ ꯁꯔꯨꯛ ꯌꯥꯕꯤꯔꯤꯕꯁꯤꯡ, ꯂꯤꯟꯊꯣꯏ ꯊꯥꯒꯠꯆꯔꯤ, ꯅꯦꯠ ꯌꯥꯔꯦꯅ ꯇꯥꯛꯄꯤꯔꯦ꯫ ꯂꯥꯏꯕꯛ ꯊꯤꯕ ꯊꯧꯗꯣꯛꯇ ꯀꯨꯀꯤꯁꯤꯡꯅ ꯀꯥꯞꯄꯛꯄ ꯅꯣꯡꯃꯩ ꯃꯔꯨꯅ ꯄꯥꯟꯈꯤꯕ ꯂꯥꯏꯕꯛ ꯊꯤꯔꯕꯤ ꯃꯩꯔꯥ ꯄꯥꯏꯕꯤ ꯑꯕꯦꯝꯆꯥ ꯂꯩꯈꯤꯗ꯭ꯔꯦ꯫ ꯃꯌꯥꯝ ꯄꯨꯝꯅꯃꯛ ꯉꯔꯥꯡ ꯑꯩꯈꯣꯏ ꯍꯧꯔꯛꯄ ꯃꯇꯝꯗ ꯂꯩ ꯂꯩꯇꯦ, ꯂꯩ ꯂꯩꯇꯦ, ꯍꯤꯡꯂꯤ, ꯑꯗꯨ ꯑꯗꯨꯅ ꯍꯥꯏꯕ, ꯑꯩꯈꯣꯏꯅ ꯁꯣꯔꯁ ꯑꯃꯒꯤ ꯃꯇꯨꯡ ꯏꯟꯅ ꯂꯩꯇ꯭ꯔꯦ ꯍꯥꯏꯕꯁꯤ ꯄꯥꯎꯁꯤ ꯑꯃꯨꯛ ꯂꯧꯔꯀꯥꯟꯗ ꯑꯩꯈꯣꯏꯅ ꯑꯃꯨꯛ ꯍꯥꯏꯔꯨꯕ, ꯑꯗ ꯁꯣꯝꯗꯅ ꯑꯃꯨꯛ ꯀꯣꯂꯔ ꯑꯃꯅ ꯍꯧꯖꯤꯛ ꯍꯧꯖꯤꯛ ꯍꯤꯡꯂꯤꯅ ꯑꯃꯨꯛ ꯍꯥꯏꯔꯛꯄ, ꯑꯗꯩ ꯐꯦꯁꯕꯨꯛ ꯄꯦꯖꯇꯁꯨ ꯁꯤꯗ꯭ꯔꯤꯉꯩꯗ ꯃꯌꯥꯝꯅ ꯇꯣꯉꯥ ꯁꯟꯗꯣꯛꯄꯤꯒꯅꯨ ꯃꯌꯥꯝ ꯍꯥꯏꯅꯔꯦ, ꯃꯊꯪ ꯃꯊꯪ ꯍꯥꯏꯕ ꯇꯥꯏ꯫ ꯑꯗꯨꯕꯨ ꯀꯣꯟꯊꯪꯗꯗꯤ ꯑꯃꯨꯛ ꯍꯥꯏꯕ ꯇꯥꯔꯦ, ꯄꯨꯡ ꯑꯩꯈꯣꯏ ꯊꯧꯔꯝꯗꯣ ꯑꯗꯨꯝ ꯂꯣꯏꯗ꯭ꯔꯤꯉꯩꯗ ꯃꯥ ꯂꯩꯔꯝꯗ꯭ꯔꯦ꯫ ꯀꯣꯜ ꯇꯧꯅꯔꯒ ꯑꯩꯈꯣꯏꯅ ꯄꯥꯎ ꯂꯧꯅꯩ꯫ ꯔꯤꯝꯁꯇ ꯂꯩꯕ ꯏꯃꯥ ꯃꯩꯔꯥ ꯄꯥꯏꯕꯤꯁꯤꯡ, ꯀꯩꯊꯦꯜꯒꯤ ꯃꯩꯔꯥ ꯄꯥꯏꯕꯤ ꯏꯃꯥꯁꯤꯡꯗ ꯑꯩꯅ ꯃꯦꯁꯦꯖ ꯊꯥꯕ ꯃꯇꯝꯗ ꯂꯩꯔꯤꯕ꯭ꯔꯥ ꯂꯩꯇ꯭ꯔꯕ꯭ꯔꯥ ꯍꯥꯏꯅ ꯍꯪꯀꯥꯟꯗ, ꯑꯍꯥꯟꯕꯗꯕꯨꯗꯤ ꯈꯤꯇꯪ ꯍꯦꯟꯖꯜꯂꯝꯕꯅꯦ, ꯑꯗꯣ ꯃꯌꯥꯝꯅ ꯍꯦꯛꯇ ꯐꯣꯡꯗꯣꯛꯅꯈꯤ꯫ ꯑꯗꯨꯕꯨ ꯏꯀꯥꯟ ꯀꯥꯟꯅꯗ꯭ꯔꯦ, ꯑꯗꯨꯝ ꯂꯩꯇ꯭ꯔꯦ, ꯄꯨꯡ 1:30 ꯑꯗꯨꯋꯥꯏꯗ ꯂꯩꯇ꯭ꯔꯦꯅ ꯑꯗꯨꯝ ꯇꯥꯛꯄꯤꯔꯤ꯫ ꯌꯥꯝ ꯂꯥꯏꯕꯛ ꯊꯤꯕꯅꯤ ꯍꯥꯏꯕ ꯇꯥꯏ, ꯏꯃꯨꯡ ꯃꯅꯨꯡꯒꯤ ꯂꯩꯍꯧꯔꯤꯕ, ꯑꯗꯨꯒ ꯑꯣꯏꯔꯤꯕ ꯃꯑꯣꯡ ꯃꯇꯧꯗꯨꯗꯁꯨ ꯍꯥꯏꯕ ꯇꯥꯏ, ꯄꯨꯝꯅꯃꯛ ꯑꯋꯥꯕ ꯁꯔꯨꯛ ꯑꯗꯨꯝ ꯌꯥꯖꯔꯤ꯫ ꯑꯗꯨꯒ ꯁꯤꯒꯨꯝꯕ ꯂꯩꯕꯥꯛꯀꯤ ꯑꯣꯏꯅ ꯍꯥꯏꯇꯥꯔꯦ, ꯅꯣꯡꯃꯩ ꯃꯔꯨꯅꯒ ꯄꯥꯜꯂ ꯃꯥꯅ ꯈꯥꯡꯉꯝꯕ VDFꯀꯤ ꯑꯩꯈꯣꯏꯒꯤ ꯏꯅꯥꯎ ꯑꯃꯒ ꯅꯣꯡꯃꯩ ꯄꯥꯟꯕ, ꯑꯗꯨꯒ ꯅꯣꯡꯃꯩꯅ ꯄꯥꯜꯂꯒꯁꯨ ꯗꯛꯅ ꯄꯥꯜꯂꯦ ꯍꯥꯏꯕꯗꯨꯗ ꯈꯨꯗꯛꯇ ꯄꯨꯈꯠꯄꯤꯕ ꯌꯥꯕꯒꯤ ꯇꯥꯟꯖꯥ ꯂꯩꯈꯤꯗꯕ, ꯅꯣꯡꯃꯩ ꯀꯥꯞꯅꯔꯒ ꯀꯨꯏꯅ ꯂꯩꯈꯤꯕꯅ ꯃꯔꯝ ꯑꯣꯏꯔꯀꯥꯟꯗ ꯃꯍꯥꯛ ꯃꯁꯥꯗꯁꯨ ꯈꯨꯗꯣꯡꯆꯥꯗꯕ ꯍꯥꯏꯇꯥꯔꯦ, ꯍꯦꯟꯅ ꯍꯦꯟꯖꯟꯅꯕꯒꯤ ꯃꯆꯥꯛ ꯑꯃ ꯑꯣꯏꯈꯤ꯫ ꯑꯗꯨꯕꯨ ꯗꯣꯛꯇꯔꯗ ꯌꯦꯡꯂꯕ ꯃꯇꯨꯡꯗ ꯀꯩꯁꯨ ꯈꯨꯗꯣꯡ ꯊꯤꯅꯤꯡꯉꯥꯏ ꯑꯣꯏꯗ꯭ꯔꯦ ꯀꯥꯏꯅ ꯍꯥꯏꯕ ꯄꯥꯎ ꯑꯃꯈꯛ ꯑꯩꯈꯣꯏꯅ ꯇꯥꯖꯈꯤ, ꯃꯌꯥꯝꯁꯨ ꯇꯥꯕꯤꯔꯝꯒꯅꯦꯅ ꯈꯜꯂꯦ꯫ ꯑꯗꯨ ꯇꯥꯕ ꯃꯇꯝꯗꯨꯗꯗꯤ ꯑꯩꯈꯣꯏꯅ "ꯑꯁ, ꯐꯔꯦꯗꯀꯣꯅ" ꯑꯗꯨꯃꯥꯏꯅ ꯑꯩꯈꯣꯏꯅ ꯈꯟꯕꯗꯨ ꯈꯟꯖꯈꯤ, ꯄꯨꯛꯅꯤꯡꯗ ꯍꯥꯏꯖꯕ ꯇꯥꯏ, ꯍꯥꯏꯖꯔꯕꯗ ꯑꯗꯨꯅ ꯊꯥꯒꯠꯆꯔꯤ꯫ ꯀꯣꯜ ꯇꯧꯕꯤꯌꯨ, ꯐꯣꯡꯗꯣꯛꯄꯤꯌꯨ꯫ ꯀꯣꯜ ꯉꯁꯤꯒꯤ ꯊꯧꯔꯝ ꯑꯁꯤꯒꯤ ꯃꯌꯥꯝ ꯀꯣꯜ ꯇꯧꯅꯕ ꯊꯧꯔꯝꯅꯤ꯫ ꯃꯌꯥꯝꯅ ꯁꯔꯨꯛ ꯌꯥꯗ꯭ꯔꯕꯗꯤ, ꯐꯣꯡꯗꯣꯛꯇ꯭ꯔꯕꯗꯤ ꯀꯔꯤ ꯀꯥꯟꯅꯔꯨꯅꯤ? ꯄꯨꯛꯅꯤꯡꯒꯤ ꯋꯥꯔꯣꯜ ꯊꯝꯃꯒ꯫ ꯑꯗꯨꯅ ꯏꯟꯇꯔꯅꯦꯠꯁꯨ ꯌꯥꯕꯩ ꯋꯥ ꯂꯩꯇꯦ꯫ ꯑꯗꯨꯅ ꯏꯟꯇꯔꯅꯦꯠꯄꯨ ꯌꯥ ꯇꯥꯔꯒꯗꯤ ꯃꯌꯥꯝꯅ ꯍꯦꯟꯅ ꯈꯪꯕꯤꯔꯦ ꯃꯗꯨꯗꯤ ꯗꯥꯏꯃꯟꯒꯤ ꯄ꯭ꯔꯣꯒ꯭ꯔꯥꯝꯗꯤ ꯏꯟꯇꯔꯅꯦꯠ ꯕꯦꯁꯇ ꯇꯧꯔꯀꯥꯟꯗ ꯏꯟꯇꯔꯅꯦꯠꯇꯅ ꯑꯌꯥꯝꯕ ꯃꯇꯝꯗ ꯑꯩꯈꯣꯏꯒꯤ ꯊꯧꯔꯝꯁꯤꯒꯤ ꯇꯥꯕꯤꯕꯅꯤꯅ ꯍꯥꯏꯇꯥꯔꯦ꯫ ꯑꯃꯅ, ꯍꯌꯦꯡꯁꯤ ꯄꯨꯛꯅꯤꯡꯒꯤ ꯋꯥꯔꯣꯜ ꯊꯧꯔꯝꯁꯤ ꯑꯩꯈꯣꯏ ꯄꯨꯡ 12ꯗꯒꯤ ꯑꯩꯈꯣꯏ ꯉꯟꯈꯠꯆꯒꯦ꯫ ꯃꯁꯤ ꯃꯇꯨꯡꯗ ꯃꯌꯥꯝꯗ ꯅꯣꯜꯂꯨꯛꯆꯔꯤ꯫ ꯑꯗꯨꯒ ꯀꯔꯤꯒꯤꯗꯃꯛꯇꯅꯣ ꯍꯥꯏꯔꯒꯗꯤ ꯑꯩꯈꯣꯏ ꯐꯌꯦꯡꯗ ꯆꯠꯆꯒꯗꯕꯅꯤ꯫ ꯐꯌꯦꯡꯗ ꯆꯠꯆꯒꯗꯧꯔꯤꯕꯁꯤ ꯐꯌꯦꯡꯒꯤ ꯕꯁꯟꯇ ꯂꯩꯈꯤꯗ꯭ꯔꯕ ꯑꯩꯈꯣꯏꯒꯤ ꯑꯊꯧꯕ ꯑꯃ, ꯃꯍꯥꯛ ꯂꯩꯈꯤꯗꯕꯒꯤ ꯏꯃꯨꯡ, ꯃꯥꯒꯤ ꯂꯣꯏꯅꯕꯤꯗ ꯍꯥꯏꯇꯥꯔꯦ, ꯄꯤꯛꯂꯤꯕ ꯃꯆꯥ ꯑꯃ ꯍꯨꯟꯗꯣꯛꯑꯝꯃꯤ꯫ ꯑꯗꯣ ꯏꯟꯁꯄꯦꯛꯇꯔ ꯇꯌꯥꯏꯒꯤꯗꯁꯨ ꯑꯩꯈꯣꯏꯅ ꯁꯟꯗꯣꯛꯆꯈ꯭ꯔꯦ ꯋꯥꯔꯤꯗꯨꯒꯤ, ꯕꯁꯟꯒꯤ ꯋꯥꯔꯤꯒꯤ ꯃꯇꯥꯡꯗ ꯍꯥꯏꯕ ꯇꯥꯔꯦ꯫ ꯑꯗꯨꯒ ꯍꯥꯏꯔꯤꯕꯁꯤ, ꯃꯥꯒꯤ ꯐꯦꯃꯤꯂꯤꯗ ꯑꯩꯈꯣꯏ ꯂꯨꯄꯥ ꯂꯤꯁꯤꯡ 30 40ꯃꯇꯪ ꯑꯩꯈꯣꯏ ꯈꯨꯗꯣꯜ ꯇꯝꯖꯒꯦ ꯍꯥꯏꯗꯅ ꯃꯥꯒꯤ ꯄꯤꯛꯂꯤꯕ ꯃꯆꯥꯒꯤꯗꯃꯛ ꯍꯥꯏꯖꯕ ꯇꯥꯔꯦ꯫ ꯑꯗꯨꯅ ꯍꯌꯦꯡ ꯌꯥꯎꯕꯤꯅꯤꯡꯕꯁꯤꯡꯁꯨ ꯌꯥꯎꯕꯤꯌꯨ꯫ ꯑꯅꯛꯄꯗ ꯂꯩꯕꯁꯤꯡ, ꯆꯠꯀꯗꯧꯔꯤꯕꯁꯤ ꯀꯥꯔꯣꯡꯗꯅꯤ꯫ ꯀꯥꯔꯣꯡ ꯆꯠꯄꯁꯦ ꯑꯩꯈꯣꯏ ꯄꯨꯛꯅꯤꯡ ꯋꯥꯔꯣꯜꯁꯤ ꯄꯨꯡ ꯀꯩꯅꯣꯗꯒꯤ ꯍꯧꯔꯒ, 12ꯗꯒꯤ ꯍꯧꯔꯒ ꯄꯨꯡ 1 ꯐꯥꯎꯕꯗ ꯂꯣꯏꯁꯤꯟꯅꯕ ꯍꯣꯠꯅꯔꯀꯥꯟꯗ, 1ꯒꯤ ꯃꯇꯨꯡꯗꯒꯤꯗꯤ ꯑꯩꯈꯣꯏ ꯒꯥꯔꯤ ꯊꯧꯕ, ꯏꯝꯐꯥꯜ ꯌꯧꯕꯗ ꯃꯌꯥꯝ ꯄꯨꯟꯁꯤꯟꯅꯕꯗ ꯄꯨꯡ 2 ꯇꯥꯕ, 2ꯗꯒꯤ ꯆꯠꯄ ꯍꯥꯏꯕꯁꯤꯅꯤ꯫ ꯃꯌꯥꯝ ꯌꯥꯎꯕꯤꯌꯨ꯫ ꯊꯣꯏꯗꯣꯛꯅ ꯑꯩꯈꯣꯏ ꯒꯥꯔꯤꯅꯆꯤꯡꯕ ꯋꯥꯏꯕ ꯈꯣꯠꯄ ꯑꯇꯩ ꯑꯇꯩ ꯍꯥꯌꯔ ꯇꯧꯖꯗꯦ꯫ ꯃꯁꯥ ꯃꯁꯥꯒꯤ ꯒꯥꯔꯤ ꯂꯩꯕꯁꯤꯡꯗ ꯑꯗꯨꯝ ꯃꯔꯨꯞ ꯃꯄꯥꯡꯁꯤꯡꯒ ꯄꯨꯜꯂꯒ ꯑꯗꯨꯝ ꯆꯠꯄ ꯍꯥꯏꯕ ꯇꯥꯏ꯫ ꯒꯥꯔꯤ ꯑꯃ ꯋꯥꯏꯗꯅ, ꯑꯗꯣ ꯒꯥꯔꯤꯗꯨꯃ ꯃꯤ ꯄꯤꯛ ꯊꯟꯅ ꯇꯣꯡꯅꯕ ꯈꯣꯠꯅꯕ ꯑꯗꯨꯒꯨꯝꯕ ꯁꯤꯟꯖꯕꯁꯨ ꯂꯩꯇꯦ ꯍꯥꯏꯕ ꯇꯥꯏ꯫ ꯊꯥꯡꯉꯩ ꯁꯦꯡꯅ ꯃꯤ 200 ꯑꯃ ꯆꯠꯀꯅꯤ, 100 ꯑꯃ ꯆꯠꯀꯅꯤ ꯍꯥꯏꯗꯤ ꯒꯥꯔꯤ ꯍꯥꯌꯔ ꯇꯧꯕꯁꯨ ꯒꯥꯔꯤꯁꯨ ꯑꯗꯨꯝ ꯄꯩꯁꯥ ꯃꯌꯥꯝ ꯆꯪꯕꯅꯤꯅ ꯍꯥꯏꯇꯥꯔꯦ꯫ ꯑꯗꯨꯅ ꯏꯁꯥ ꯏꯁꯥꯒꯤ ꯂꯩꯅꯕ ꯒꯥꯔꯤꯁꯤꯡꯗꯒꯤ ꯇꯧꯔꯀꯥꯟꯗ ꯑꯗꯨꯝ ꯆꯠꯄ, ꯃꯔꯨꯞ ꯃꯄꯥꯡꯁꯤꯡ ꯁꯤꯌꯔ ꯇꯧꯕ ꯑꯗꯨꯝ ꯌꯥꯏ꯫ ꯑꯗꯨꯅ ꯃꯁꯤꯁꯨ ꯌꯥꯎꯕꯤꯌꯨ ꯍꯥꯏꯕ ꯋꯥꯐꯝꯁꯤ ꯊꯝꯖꯒꯦ꯫ ꯑꯗꯨꯒ ꯀꯣꯜ ꯇꯧꯕꯤꯌꯨ, ꯊꯧꯔꯝꯁꯤꯒꯤ ꯑꯍꯥꯟꯕ ꯀꯣꯜ ꯂꯥꯛꯑꯦ꯫ ꯍꯜꯂꯣ꯫ ꯍꯜꯂꯣ ꯁꯥꯔ, ꯐꯣꯟ ꯇꯧꯖꯔꯛꯏꯕ ꯑꯩ ꯀꯛꯆꯤꯡꯒꯤ ꯕꯦꯃꯣꯂꯥꯅꯤ꯫ ꯑꯩ ꯐꯣꯟ ꯑꯃꯗ ꯅꯦꯠꯁꯦ ꯁꯨꯡꯌꯥ ꯍꯦꯛ ꯌꯥꯗ꯭ꯔꯕ꯫ ꯎꯪꯉ ꯎꯪꯉ ꯂꯩꯕꯁꯦ ꯑꯩ ꯑꯣꯏꯔ ꯃꯥꯅꯦ ꯏꯊꯟꯗ꯫ ꯑꯍꯥꯟꯕꯗꯕꯨꯗꯤ ꯈꯔ ꯑꯩꯈꯣꯏꯁꯨ ꯅꯦꯠ ꯅꯨꯡꯉꯥꯏꯔꯨꯗ꯭ꯔꯦ, ꯉꯁꯤꯁꯦ ꯅꯦꯠ ꯅꯨꯡꯉꯥꯏꯇꯦ꯫ ꯑꯗꯣ ꯑꯩꯈꯣꯏꯁꯨ ꯅꯍꯥꯟꯈꯩ ꯁꯤꯖꯤꯟꯅꯕ ꯅꯦꯠꯇꯨ ꯅꯠꯇꯕ ꯉꯁꯤ ꯑꯇꯣꯞꯄ ꯅꯦꯠ ꯑꯃꯅꯤ ꯍꯥꯏꯇꯥꯔꯦ꯫ BSNL ꯑꯃꯨꯛ ꯇꯧꯖꯔꯤ, ꯑꯩꯅ ꯅꯍꯥꯟꯈꯩ ꯁꯤꯖꯤꯟꯅꯕꯗꯨꯅ ꯑꯃꯅꯤ꯫ ꯑꯗꯨꯅ ꯅꯦꯠꯁꯤ ꯌꯥꯈꯤꯗꯗꯅ ꯃꯔꯛꯇꯁꯨ ꯂꯥꯏꯟꯁꯦ ꯇꯠꯂꯨꯔꯦ ꯍꯥꯏꯇꯥꯔꯦ꯫ ꯇꯥꯛꯄꯤꯌꯨ, ꯀꯔꯤ ꯀꯔꯤ ꯋꯥꯐꯝ ꯍꯥꯏꯕꯤꯅꯤꯡꯕ, ꯀꯔꯤ ꯀꯔꯤ ꯊꯝꯕꯤꯅꯤꯡꯕ? ꯁꯥꯔ, ꯄꯨꯛꯅꯤꯡ ꯋꯥꯈꯜ, ꯑꯩ ꯁꯥꯔ ꯀꯩꯅꯣꯒꯤ ꯉꯔꯥꯡꯒꯤ ꯏꯟꯁꯄꯦꯛꯇꯔ ꯇꯌꯥꯏꯗꯁꯨ ꯅꯨꯃꯤꯗꯥꯡꯗ ꯅꯦꯠ, ꯑꯩꯈꯣꯏ ꯁꯤꯒꯤ, ꯑꯩꯒꯤꯁꯤꯗꯤ ꯅꯦꯠ ꯌꯥꯗꯅ ꯇꯥꯍꯧꯗ꯭ꯔꯕ꯫ ꯉꯔꯥꯡ ꯅꯨꯃꯤꯗꯥꯡ ꯑꯌꯨꯛꯇ ꯍꯜꯂ ꯇꯥꯔꯦ꯫ ꯌꯥꯝ ꯅꯨꯡꯁꯤ ꯁꯥꯔ꯫ ꯁꯥꯔꯅ ꯑꯩꯈꯣꯏ ꯈꯪꯗ ꯎꯗꯕ ꯃꯌꯥꯝ ꯑꯃ ꯉꯁꯤ ꯑꯩꯈꯣꯏ ꯏꯟꯁꯄꯦꯛꯇꯔ ꯇꯌꯥꯏꯗ ꯐꯣꯡꯗꯣꯛꯄꯤꯔꯒ ꯁꯥꯔꯅ ꯎꯠꯊꯣꯛꯄꯤꯔꯛꯄ, ꯁꯥꯟꯅꯕꯤꯔꯛꯄ ꯌꯥꯝ ꯅꯨꯡꯁꯤ꯫ ꯑꯗ ꯏꯟꯁꯄꯦꯛꯇꯔ ꯇꯌꯥꯏꯗꯨ ꯀꯞꯁꯨ ꯀꯞꯄꯤ꯫ ꯌꯥꯝꯁꯨ ꯅꯨꯡꯁꯤ꯫ ꯑꯗꯒꯤ ꯀꯠꯂꯦ ꯇꯔꯄꯟ ꯍꯥꯏꯅ ꯇꯧꯕ ꯁꯥꯔꯒꯤ ꯏꯁꯩ ꯚꯤꯗꯤꯑꯣ ꯇꯧꯕꯗꯣ꯫ ꯑꯗꯨꯗꯤ ꯐꯖꯔꯦ꯫ ꯑꯩꯅ ꯃꯤ ꯃꯌꯥꯝꯗ ꯍꯥꯏꯗꯅ ꯃꯤ ꯃꯌꯥꯝꯁꯨ, "ꯆꯨꯝꯃꯦ, ꯁꯤ ꯐꯖꯩꯅꯦ, ꯐꯖꯩꯅꯦ", ꯑꯩꯅ ꯗꯥꯎꯟꯂꯣꯗꯁꯨ ꯇꯧꯔꯦ꯫ ꯍꯣꯏ, ꯍꯣꯏ꯫ ꯑꯗꯒꯤ ꯑꯅꯤ, ꯍꯟꯖꯤꯟ ꯍꯟꯖꯤꯟ ꯅꯨꯡꯇꯤꯒꯤ ꯌꯦꯡꯉꯦꯁꯦ, ꯑꯍꯨꯝ, ꯃꯔꯤ, ꯃꯉꯥ, 10ꯔꯛꯇꯩꯗꯤ ꯇꯥꯗꯅ ꯌꯦꯡꯉꯦ ꯑꯗꯨꯝ꯫ ꯑꯗꯒꯤ ꯈꯪꯗꯦ, ꯌꯦꯡꯕꯩꯁꯨ ꯄꯦꯟꯕ ꯅꯥꯏꯗꯦ ꯁꯥꯔ, ꯑꯁꯦꯡꯕ ꯊꯣꯛꯄꯒ ꯆꯞ ꯃꯥꯟꯅꯩ꯫ ꯁꯥꯔꯅ ꯇꯧꯊꯣꯔꯛꯄ, ꯁꯥꯔꯅꯒ ꯅꯣꯡꯃꯩꯅ ꯄꯥꯜꯂꯒ ꯖꯪꯒꯜꯗ ꯀꯩꯅꯣ ꯇꯧꯕꯗꯨ, ꯑꯗꯒꯤ ꯈꯪꯗꯦ, ꯆꯥꯛꯀꯧꯕꯒ ꯇꯧ, ꯂꯣꯏ ꯇꯧꯊꯣꯔꯛꯄ ꯈꯨꯗꯤꯡ, ꯈꯪꯗꯦ, ꯑꯩꯈꯣꯏ ꯁꯥꯔꯗꯤ ꯊꯥꯒꯠꯂꯒꯗꯤ ꯊꯥꯒꯠꯀꯅꯤ ꯍꯦꯛꯇ ꯍꯥꯏꯕ, ꯑꯗꯣ ꯑꯩꯈꯣꯏꯅ ꯊꯥꯒꯠꯄꯗꯤ ꯑꯗꯨꯝ ꯋꯥꯠꯂꯦ꯫ ꯈꯪꯗꯦ, ꯌꯥꯝ ꯄꯛꯆꯩ꯫ ꯑꯩꯈꯣꯏ ꯃꯌꯥꯝꯒꯤ ꯄꯨꯛꯅꯤꯡ ꯂꯧꯁꯤꯡ ꯑꯣꯏ, ꯊꯧꯒꯠꯄꯤ ꯁꯥꯔꯅ꯫ ꯑꯗꯨꯅ ꯁꯥꯔꯕꯨꯁꯨ ꯍꯥꯏꯅꯉꯥꯏ ꯂꯩꯇꯅ ꯊꯥꯒꯠꯆꯔꯤ꯫ ꯃꯈꯥ ꯇꯥꯔꯛꯄꯗꯁꯨ ꯑꯩꯈꯣꯏꯅ ꯈꯪꯗꯕ, ꯑꯩꯈꯣꯏꯅ ꯆꯠꯂꯨꯗꯕ, ꯎꯗꯕ ꯃꯌꯥꯝꯁꯤ ꯁꯥꯔꯅ ꯇꯌꯥꯏꯗ, ꯑꯗꯒꯤ ꯏꯁꯩꯒꯨꯝꯕ ꯁꯨꯃꯥꯏꯅ ꯇꯧꯔꯒ ꯃꯈꯥ ꯇꯥꯅ ꯐꯣꯡꯗꯣꯛꯄꯤꯔꯛꯎ꯫ ꯑꯗꯒꯤ ꯍꯧꯖꯤꯛꯀꯤ ꯑꯇꯩ ꯑꯇꯩꯁꯤꯗꯤ ꯑꯁ ꯍꯥꯏꯔꯔꯣꯏꯗ, ꯑꯋꯥ ꯑꯋꯥꯡ ꯇꯧ ꯄꯜꯂꯔꯣꯏ꯫ ꯑꯗꯨꯅ ꯁꯥꯔꯅ ꯑꯗꯨꯝ ꯇꯧꯊꯣꯔꯛꯄꯗꯣ ꯑꯩꯈꯣꯏ ꯃꯌꯥꯝ ꯑꯃ ꯁꯥꯔꯒꯤ ꯇꯨꯡꯗ ꯂꯩ꯫ ꯑꯩꯈꯣꯏꯅ ꯉꯝꯖꯗ꯭ꯔꯁꯨ ꯆꯠꯂꯨꯕꯕꯨ ꯉꯝꯗ꯭ꯔꯦ, ꯑꯗꯒꯤ ꯑꯦꯅꯤ ꯄꯩꯁꯥꯁꯨ ꯄꯥꯡꯅꯤꯡꯉꯤ, ꯑꯗꯨꯕꯨ ꯍꯧꯖꯤꯛꯀꯤ ꯁꯨꯐꯝ ꯆꯠꯐꯝꯁꯨ ꯈꯪꯗꯦ꯫ ꯑꯩꯈꯣꯏꯁꯨ ꯍꯥꯟꯅꯗꯤ ꯀꯦꯟꯇꯤꯟ ꯈꯔ ꯈꯔ ꯐꯝꯖꯔꯒ ꯇꯧꯕꯗꯨ ꯆꯥꯕꯤꯅꯕ ꯃꯤ ꯂꯩꯇ꯭ꯔꯦ ꯁꯥꯔ꯫ ꯂꯩꯔꯒ ꯆꯥꯕꯤꯅꯕꯗꯨ ꯂꯩꯇ꯭ꯔꯃꯤꯅ ꯑꯩꯅ ꯆꯥ ꯂꯣꯜꯂꯨ ꯀꯩꯗꯧꯔꯨꯅꯤ? ꯆꯥ ꯊꯛꯅꯕ, ꯆꯥ ꯊꯛꯄꯤꯅꯕ, ꯂꯩꯕꯤꯅꯕ ꯃꯤ ꯂꯩꯇ꯭ꯔꯦꯕ꯫ ꯂꯩꯅꯕ ꯃꯣꯏꯁꯨ ꯑꯃꯨꯛ ꯄꯩꯁꯥ ꯄꯥꯏꯗꯕꯅꯦ, ꯑꯗꯨꯅꯅꯤ꯫ ꯂꯩꯇ꯭ꯔꯦ꯫ ꯑꯗꯨꯅ ꯑꯊꯛꯄ ꯂꯥꯛꯇ꯭ꯔꯃꯤꯅ ꯑꯩꯅ ꯂꯣꯟꯕꯒꯤꯁꯨ ꯀꯥꯟꯅꯗ꯭ꯔꯦ꯫ ꯑꯗꯨꯅ ꯑꯩ ꯇꯣꯛꯆꯔꯦ ꯁꯥꯔ꯫ ꯑꯗꯨꯅ ꯍꯧꯖꯤꯛꯁꯤ ꯈꯪꯗꯦ, ꯁꯥꯔꯒꯤ ꯃꯇꯦꯡ ꯌꯥꯝ ꯄꯥꯡꯅꯤꯡ ꯄꯥꯡꯅꯤꯡꯅ ꯄꯥꯡꯕꯁꯨ ꯉꯝꯗꯦ꯫ ꯀꯩꯁꯨ ꯀꯥꯏꯗꯦ ꯃꯦꯗꯥꯝ, ꯑꯗꯨꯒꯤ ꯃꯇꯝ ꯑꯃ ꯁꯣꯏꯗꯅ ꯑꯗꯨꯝ ꯂꯥꯛꯆꯅꯤꯗ꯫ ꯑꯗꯣꯝꯅ ꯄꯥꯡꯕꯤꯅꯤꯡꯉꯤꯕ ꯍꯥꯟꯅꯁꯨ ꯑꯗꯨꯝ ꯄꯥꯡꯗꯨꯅ ꯂꯥꯛꯏ꯫ ꯌꯥꯝꯈ꯭ꯔꯖꯥꯠꯅꯤ ꯃꯦꯗꯥꯝ ꯍꯣꯏꯅ ꯆꯥ ꯂꯣꯟꯗꯅ ꯈꯣꯠꯇꯅ ꯇꯧꯔꯛꯄꯗ ꯂꯨꯄꯥ 500 ꯄꯥꯡꯉꯛꯄ ꯍꯥꯏꯁꯦ, ꯑꯁ, ꯂꯨꯄꯥ ꯂꯥꯈ 5 ꯄꯥꯡꯕ ꯆꯞ ꯃꯥꯟꯅꯔꯤꯕꯅꯤꯗ꯫ ꯌꯥꯝꯈ꯭ꯔꯖꯥꯠꯅꯤ, ꯃꯤ ꯑꯃꯒꯤ ꯁꯦꯜꯒꯤ ꯚꯦꯂꯨꯒꯥꯏꯁꯦ ꯑꯣꯟꯊꯣꯛꯅ ꯌꯥꯝꯈ꯭ꯔꯖꯥꯠꯅꯤꯗ, ꯄꯨꯝꯅꯃꯛꯇꯣ꯫ ꯑꯗꯨꯅ ꯃꯦꯗꯥꯝ, ꯃꯇꯝ ꯑꯃ ꯁꯣꯏꯗꯅ ꯑꯗꯨꯝ ꯂꯥꯛꯆꯅꯤ, ꯇꯥꯏꯕꯪ ꯃꯄꯨꯅ ꯄꯤꯕꯤꯕ ꯍꯥꯏꯕ ꯇꯥꯏ꯫ ꯄꯥꯡꯅꯤꯡꯉꯤꯕ, ꯍꯣꯠꯅꯅꯤꯡꯉꯤꯕ ꯏꯁꯥꯗ ꯐꯥꯎꯕꯤꯔꯤꯕꯗꯣ, ꯃꯗꯨꯗꯒꯤ ꯍꯦꯟꯕ ꯀꯔꯤꯕꯨ ꯂꯩꯔꯤꯕꯒꯦ? ꯃꯗꯨꯅꯦꯕ꯫ ꯃꯌꯥꯝꯁꯨ ꯑꯗꯨꯝ ꯍꯥꯏꯅꯩꯁꯦ, "ꯐꯧꯕꯩ ꯃꯩ ꯊꯥꯔꯦ, ꯅꯨꯡꯉꯥꯏꯇꯦ, ꯅꯨꯡꯉꯥꯏꯇꯦ, ꯑꯗꯨ ꯇꯧꯗꯦꯅ" ꯍꯥꯏꯕ ꯃꯌꯥꯝ ꯑꯗꯨꯝ ꯌꯥꯎꯋꯦ꯫ ꯐꯧꯕꯩ ꯃꯩ ꯆꯥꯛꯏꯕ ꯏꯃꯨꯡꯗꯨꯗ, ꯋꯥꯔꯤꯅꯤ, LMJꯒꯨꯝꯕ ꯀꯩꯒꯨꯝꯕ ꯅꯠꯇꯅ ꯀꯅꯥꯁꯨ ꯃꯇꯦꯡ ꯄꯥꯡꯕꯗꯤ ꯑꯗꯨꯝ ꯇꯥꯗꯦꯕ꯫ ꯄꯩꯁꯥ ꯄꯥꯏꯕ ꯑꯗꯨꯝ, ꯌꯥꯝ ꯌꯥꯝ ꯄꯥꯏꯕꯁꯨ ꯑꯗꯨꯝ ꯂꯩꯌꯦꯕ꯫ "ꯑꯁ, ꯃꯣꯏꯗꯨ ꯅꯨꯡꯉꯥꯏꯇꯦꯅꯦꯍꯦ"ꯒ ꯍꯥꯏꯕꯁꯦ꯫ ꯄꯥꯡꯅꯗꯦꯕ ꯃꯤꯑꯣꯏꯕꯁꯦ, ꯑꯗꯣ ꯁꯠꯇꯣꯛꯅꯗꯦ꯫ ꯑꯗꯨꯒ ꯇꯧꯕꯗꯤ ꯃꯗꯨꯅ ꯄꯥꯡꯅꯤꯡꯗꯕꯒꯤꯗꯤ ꯑꯣꯏꯔꯝꯗꯕꯁꯨ ꯌꯥꯏ꯫ ꯋꯥꯅꯕꯅꯤꯅ ꯌꯨꯝꯊꯣꯡ ꯈꯨꯗꯤꯡꯒꯤ ꯃꯤꯒꯤ ꯃꯇꯦꯡ ꯄꯥꯡꯗꯕ ꯏꯃꯨꯡ ꯂꯩꯇ꯭ꯔꯦ ꯍꯧꯖꯤꯛꯇꯤ꯫ ꯉꯔꯥꯡ ꯅꯍꯥꯟꯗꯁꯨ ꯄꯥꯡꯈꯤꯕ ꯁꯦꯜꯁꯤ ꯋꯥꯅꯕꯅꯤꯅ ꯑꯗꯨꯒꯤ ꯑꯣꯏꯔꯝꯕꯁꯨ ꯌꯥꯏ꯫ ꯑꯃ ꯑꯣꯏꯔꯦ, ꯑꯃ ꯑꯣꯏꯔꯦ꯫ Thank you. ꯄꯥꯡꯅꯤꯡꯕꯗꯤ ꯐꯥꯎꯕꯤꯔꯤꯗꯅꯀꯣ꯫ ꯑꯗꯨꯅ ꯁꯥꯔꯁꯨ ꯊꯥꯒꯠꯆꯔꯤ꯫ Thank you, thank you. ꯊꯥꯒꯠꯆꯔꯤ꯫ ꯊꯝꯖꯔꯦ, ꯊꯝꯖꯔꯦ꯫ Thank you. ꯆꯤꯡꯊꯥꯝꯒꯤ ꯐꯧꯕꯩ ꯃꯩ ꯊꯥꯕꯗꯨ ꯂꯨꯄꯥ 10,000 LMGꯅ ꯄꯥꯡꯕ ꯃꯇꯨꯡꯗ ꯃꯤꯑꯣꯏ ꯑꯃꯅ ꯂꯨꯄꯥ 5,000 ꯑꯃ ꯄꯥꯡꯉꯦꯅ ꯇꯥꯏ꯫ ꯅꯨꯡꯉꯥꯏ ꯑꯗꯨꯝ꯫ ꯂꯨꯄꯥ 15,000ꯗꯨ ꯂꯩꯔꯗꯤ 15ꯒꯤ ꯐꯧ ꯋꯥꯟꯁꯤꯜꯂꯗꯤ ꯈꯤꯇꯪꯗꯁꯨ ꯑꯃꯨꯛ ꯐꯔꯅꯤꯅ ꯈꯜꯂꯤ꯫ ꯑꯗꯨꯒ ꯈꯪꯗꯦꯅꯦ, ꯂꯧꯁꯤ ꯐꯧꯁꯤ ꯊꯥꯔꯒ ꯍꯧꯖꯤꯛꯀꯥꯟꯁꯤ ꯂꯧꯐꯝꯁꯤ ꯏꯟꯁꯨꯔꯦꯟꯁ ꯌꯥꯎꯕꯒꯤ ꯐꯤꯕꯝꯗ ꯂꯥꯛꯀꯗꯧꯔꯤꯕ꯭ꯔꯥ ꯈꯪꯗꯦ꯫ ꯃꯤꯅ ꯈꯥꯎꯈ꯭ꯔꯗꯤ ꯈꯥꯎꯈ꯭ꯔꯦ, ꯃꯩ ꯊꯥꯈ꯭ꯔꯗꯤ ꯊꯥꯈ꯭ꯔꯦ, ꯃꯥꯡꯈ꯭ꯔꯒꯗꯤ ꯍꯥꯏꯇꯥꯔꯦ꯫ ꯑꯗꯨꯅ ꯏꯁꯥꯒꯤ ꯃꯍꯩ ꯃꯔꯣꯡꯒꯤ ꯏꯟꯁꯨꯔꯦꯟꯁ꯫ ꯃꯌꯥꯝ ꯀꯣꯜ ꯇꯧꯕꯤꯌꯨ, ꯐꯣꯡꯗꯣꯛꯄꯤꯌꯨ꯫ ꯅꯠꯇ꯭ꯔꯕꯗꯤ ꯊꯧꯔꯝꯁꯤ ꯊꯝꯃꯨꯕꯒꯤ ꯀꯔꯤꯝ ꯀꯥꯟꯅꯗꯦ꯫ ꯑꯗꯨꯅ ꯊꯧꯔꯝ ꯁꯔꯨꯛ ꯌꯥꯕꯤꯌꯨ꯫ ꯑꯗꯨꯅ ꯀꯣꯜ ꯇꯧꯅꯗ꯭ꯔꯕꯅꯤꯅ ꯀꯩꯗꯧꯔꯅꯤ? ꯌꯥꯝꯅ ꯇꯣꯏꯅ ꯀꯣꯜ ꯇꯧꯕ ꯃꯤꯑꯣꯏꯁꯤꯡ ꯉꯥꯛꯇ ꯉꯥꯏꯔꯅꯤ꯫ ꯑꯗꯨꯅ ꯃꯌꯥꯝꯁꯨ ꯎꯄꯥꯏ ꯂꯩꯇꯕꯅꯤꯅ ꯑꯗꯨꯝ ꯍꯥꯟꯅꯒꯤ ꯀꯔꯤꯗ ꯇꯥꯏ, ꯑꯗꯨꯝ ꯇꯣꯏꯅ ꯇꯧꯕꯗ ꯑꯗꯨꯝ ꯇꯥꯏ꯫ ꯑꯗꯨꯅ ꯀꯩꯁꯨ ꯀꯥꯏꯕ ꯂꯩꯇꯦ, ꯇꯣꯏꯅ ꯇꯧꯕꯁꯤꯡꯁꯨ ꯀꯣꯜ ꯇꯧꯁꯤꯟꯕꯤꯌꯨ꯫ ꯄꯨꯡ 1.5 ꯑꯩ ꯏꯊꯟꯗ ꯁꯨꯝ ꯉꯥꯡ ꯂꯩꯕꯗꯤ ꯌꯥꯔꯣꯏꯕ꯫ ꯑꯗꯣ ꯑꯗꯣꯝ ꯑꯗꯣꯝꯒꯤ ꯊꯃꯣꯏꯗ ꯐꯥꯎꯕꯤꯕ ꯋꯥꯈꯜꯂꯣꯟꯁꯤꯡꯗꯨ ꯁꯤꯌꯔ ꯇꯧꯕꯤꯌꯨ꯫ ꯑꯗꯨꯒ ꯅꯤꯡꯁꯤꯡꯖꯕ ꯑꯃꯅ, ꯍꯌꯦꯡ ꯄꯨꯛꯅꯤꯡꯒꯤ ꯋꯥꯔꯣꯜ ꯄꯨꯡ 12ꯗꯒꯤ ꯍꯧꯖꯒꯅꯤ꯫ ꯊꯥꯒꯠꯆꯔꯤ꯫ ꯐꯌꯦꯡꯒꯤꯗ ꯂꯨꯄꯥ 200 ꯍꯥꯞꯄꯤꯌꯨ ꯍꯥꯏꯗꯅ ꯄꯤꯕꯤꯔꯛꯑꯦ꯫ ꯊꯥꯒꯠꯆꯔꯤ꯫ ꯍꯜꯂꯣ꯫ ꯄꯥꯏꯈꯠꯆꯒꯦ ꯏꯃꯥ꯫ ꯑꯗꯨꯒ ꯄꯤꯕꯤꯔꯛꯂꯤꯕ Victory from Imphal, staying at Guwahati, ꯒꯨꯋꯥꯍꯥꯇꯤꯗ ꯂꯩꯕꯤꯕ꯫ Thank you, Sir James, for giving an opportunity to share the service for humanity through your TV channel. Victory from Imphal, staying at Guwahati. ꯇꯥꯛꯄꯤꯔꯦ꯫ Thank you so much. ꯐꯌꯦꯡꯒꯤꯗ ꯂꯨꯄꯥ 200 ꯑꯃ꯫ ꯏꯃꯥ, ꯇꯔꯥꯝꯅ ꯑꯣꯛꯆꯔꯤ꯫ ꯑꯣ, ꯑꯩꯁꯦ ꯏꯆꯥꯕꯨ ꯑꯝꯇ ꯊꯥꯒꯠꯆꯒꯦꯅ ꯇꯧꯖꯔꯛꯏꯅꯤ꯫ ꯑꯩ ꯊꯥꯒꯠꯄ ꯅꯠꯇꯕ ꯑꯇꯣꯞꯄ ꯏꯃꯥ ꯍꯥꯏꯅꯤꯡꯕ ꯂꯩꯇ꯭ꯔꯣ? ꯌꯥꯝ ꯂꯩꯗ꯫ ꯋꯥ ꯌꯥꯝꯅ ꯂꯩꯖꯥꯠꯅꯤ꯫ ꯑꯗꯣ ꯏꯆꯥꯒꯤ ꯅꯍꯥꯟꯒꯤ ꯚꯤꯗꯤꯑꯣꯗꯣ, ꯍꯣꯏ꯫ ꯃꯗꯨ ꯔꯤꯂꯤꯁ ꯇꯧꯕ ꯅꯣꯡꯉꯥꯟꯕꯒꯤ ꯏꯟꯁꯄꯦꯛꯇꯔ ꯇꯌꯥꯏ ꯂꯣꯏꯔꯛꯄꯗ ꯊꯥꯔꯛꯑꯦꯕ꯫ ꯑꯍꯤꯡꯗꯨꯗ ꯑꯩꯗꯤ ꯑꯗꯨꯝ ꯌꯦꯡꯉꯦ꯫ ꯑꯣ꯫ ꯑꯁ, ꯑꯩ ꯀꯞꯄꯁꯤ, ꯑꯁ, ꯀꯩꯅꯣ, ꯋꯥꯈꯜꯁꯤꯗꯕ, ꯀꯩꯅꯣ, ꯏꯁꯩꯅꯤ ꯍꯥꯏꯕꯒꯤ ꯋꯥꯈꯜꯗꯨꯗꯤ ꯈꯟꯗ꯭ꯔꯦ꯫ ꯑꯩꯈꯣꯏꯒꯤ ꯐꯤꯂꯝ ꯑꯃ ꯌꯦꯡꯕꯒꯤ ꯏꯁꯥꯗ ꯅꯨꯡꯉꯥꯏꯕꯗꯣ꯫ ꯌꯥꯝ ꯐꯖꯩ, ꯌꯥꯝꯅꯁꯨ ꯄꯛꯆꯩ, ꯅꯤꯀꯤꯁꯨ ꯌꯥꯝ ꯄꯛꯏ, ꯑꯗꯒꯤ ꯏꯕꯨꯡꯉꯣꯁꯨ ꯑꯩꯈꯣꯏ ꯆꯥꯟꯅꯕ ꯍꯥꯏꯒꯗ꯭ꯔꯥ, ꯇꯧꯊꯣꯔꯛꯏꯕ ꯊꯕꯛꯁꯤꯡꯗꯨꯗ ꯂꯣꯏꯅꯃꯛ ꯄꯛꯆꯩ, ꯂꯣꯏꯅ ꯐꯖꯩ꯫ ꯑꯗ ꯑꯩꯅ ꯏꯁꯥꯁꯤꯗ ꯊꯨꯛ ꯂꯥꯎꯕ ꯑꯃ ꯌꯥꯎꯈ꯭ꯔꯦꯕ, ꯖꯪꯒꯜꯗ ꯏꯕꯨꯡꯉꯣꯅ ꯅꯣꯡꯃꯩ ꯀꯥꯞꯅꯕꯗ ꯇꯧꯕꯗꯣ꯫ ꯑꯗꯨꯒꯤ ꯋꯥꯈꯜꯁꯤꯗꯅꯦ, ꯑꯩ ꯁꯨꯝ ꯅꯨꯡꯉꯥꯏꯇꯕ ꯑꯃꯗꯤ ꯑꯗꯨꯝ ꯐꯥꯎꯕ꯫ ꯑꯗꯩ ꯑꯩꯅ, "ꯑꯣ, ꯁꯤꯗ ꯑꯁꯤꯃꯛ ꯇꯧꯗ꯭ꯔꯒꯗꯤ ꯐꯖꯕꯗꯨ ꯌꯧꯔꯣꯏꯗꯣꯏꯅꯤꯅ" ꯇꯧꯔꯤꯕ ꯃꯥꯜꯂꯦ꯫ ꯑꯗꯨ ꯐꯗꯤ ꯌꯥꯝꯅ ꯐꯖꯔꯦ꯫ ꯃꯗꯨ ꯃꯃꯤꯡ ꯆꯠꯂꯅꯤ, ꯐꯥꯎꯔꯅꯤ꯫ ꯑꯗꯨꯒꯤ ꯃꯊꯪꯗ ꯁꯦꯔꯤꯌꯦꯜ ꯑꯣꯏꯅ ꯏꯕꯨꯡꯉꯣꯅꯁꯨ ꯃꯈꯥ ꯀꯩꯅꯣ ꯇꯧꯅꯤ ꯍꯥꯏꯔꯤꯕꯗꯣ ꯑꯗꯨꯝ ꯃꯈꯥ ꯆꯠꯊꯕꯤꯔꯛꯎ꯫ ꯌꯥꯝ ꯐꯖꯩ, ꯌꯥꯝ ꯄꯛꯆꯩ, ꯌꯦꯡꯕꯗ ꯌꯥꯝꯅ ꯅꯨꯡꯉꯥꯏ꯫ ꯑꯗꯒꯤ ꯏꯟꯁꯄꯦꯛꯇꯔ ꯇꯌꯥꯏꯒꯤꯗ ꯄꯥꯟꯊꯣꯏꯒ ꯆꯤꯡꯈꯩꯒꯒꯤ ꯃꯇꯥꯡꯗꯨꯅ ꯐꯖꯔꯤꯕ꯫ ꯉꯁꯤ ꯂꯣꯏꯁꯟꯗꯣꯏꯔꯥ? ꯈꯪꯗꯦ ꯏꯃꯥ, ꯍꯥꯏꯕ ꯉꯝꯗꯦ꯫ ꯍꯣꯔꯦꯟ ꯋꯥꯔꯤꯒꯤ ꯃꯈꯥꯗ ꯂꯥꯛꯀꯗꯣꯏꯅꯤꯅꯀꯣ꯫ ꯋꯥꯔꯤꯒꯤ ꯄ꯭ꯂꯣꯠꯇꯨꯒꯤ ꯃꯇꯨꯡ ꯏꯟꯅ ꯉꯁꯤ ꯂꯣꯏꯕꯁꯨ ꯌꯥꯏ, ꯑꯗꯨꯒ ꯈꯤꯇꯪ ꯁꯥꯡꯉꯛꯄꯁꯨ ꯌꯥꯏ, ꯏꯚꯟ ꯂꯣꯏꯕꯁꯨ ꯌꯥꯏ ꯏꯃꯥ, ꯇꯝꯕ ꯉꯝꯗꯦ꯫ ꯑꯗꯨꯝ ꯁꯥꯡꯇꯣꯔꯛꯑꯁꯨ ꯀꯩꯁꯨ ꯀꯥꯏꯗꯦ, ꯌꯥꯝ ꯐꯖꯩꯗ꯫ ꯌꯥꯝ ꯁꯥꯡꯇꯣꯛꯄꯁꯨ ꯌꯥꯗꯕ, ꯑꯗꯨ ꯋꯥꯔꯤꯗꯨ ꯌꯦꯡꯖꯒꯦ ꯍꯣꯔꯦꯟꯀꯣ꯫ ꯌꯥꯝ ꯐꯖꯩ꯫ ꯑꯗꯨꯒ ꯑꯩꯅ ꯈꯜꯂꯤꯅꯤ, ꯃꯁꯥꯁꯦ ꯑꯍꯤꯡꯗꯗꯤ ꯅꯨꯡꯉꯥꯏꯇꯦ, ꯂꯦꯡꯕ ꯊꯤꯟꯕ ꯍꯧꯏ ꯍꯥꯏ, ꯑꯗꯨꯒ ꯏꯟꯁꯄꯦꯛꯇꯔ ꯇꯌꯥꯏ ꯁꯥꯟꯅꯕ ꯀꯥꯟꯗꯗꯤ ꯀꯔꯤꯝꯇ ꯅꯨꯡꯉꯥꯏꯇꯕ ꯃꯥꯟꯗꯕ, ꯌꯥꯝꯅ ꯀꯩꯅꯣ ꯑꯣꯏꯅꯅꯦ ꯍꯦꯛꯇ ꯁꯥꯟꯅꯔꯛꯄ꯫ ꯑꯗꯣ ꯑꯩꯅ ꯈꯜꯂꯤꯅꯤꯀꯣ, ꯃꯥꯁꯦ ꯏꯊꯣꯛꯄ ꯁꯛꯂꯣꯟꯅꯤꯀꯣꯅ ꯏꯊꯟꯗ ꯁꯨꯝ ꯈꯟꯖꯔꯤꯅꯤ꯫ ꯉꯔꯥꯡꯗꯤ ꯏꯃꯥ ꯌꯥꯝ ꯊꯦꯡꯉꯦ꯫ ꯉꯔꯥꯡꯗꯤ ꯏꯟꯁꯄꯦꯛꯇꯔ ꯇꯌꯥꯏꯁꯦ ꯌꯥꯝ ꯊꯦꯡꯒꯦꯕ, ꯄꯨꯡ 1:30 ꯍꯧꯈ꯭ꯔꯦ꯫ ꯑꯗꯨꯅ ꯉꯔꯥꯡꯗꯤ ꯏꯁꯥꯁꯤ ꯈꯔ ꯅꯨꯡꯉꯥꯏꯇꯦ ꯍꯥꯏꯇꯥꯔꯦ꯫ ꯑꯗꯨꯅ ꯄꯨꯡ 1:30ꯗꯣ? ꯉꯔꯥꯡꯗꯤ ꯌꯥꯝ ꯊꯦꯡꯈ꯭ꯔꯦ꯫ ꯅꯍꯥꯟꯒꯤ 12:30, ꯅꯍꯥꯟꯗꯤ 12:30 ꯑꯗꯨꯝ ꯇꯧꯕꯅꯦ꯫ ꯑꯗꯣ ꯉꯔꯥꯡꯗꯤ ꯑꯩ ꯉꯝꯗ꯭ꯔꯦ꯫ ꯑꯗꯨꯅ ꯑꯩ, "ꯑꯁ, ꯊꯦꯡꯖꯔꯁꯅꯨ, ꯑꯗꯨ ꯑꯩ ꯁꯥꯟꯅꯗꯤ ꯁꯥꯟꯅꯒꯦ" ꯍꯥꯏꯅ ꯇꯧꯔꯀꯥꯟꯗ ꯑꯩ ꯇꯞꯅ ꯑꯗꯨꯝ ꯁꯥꯟꯅꯖꯔꯦ꯫ ꯑꯗꯣ ꯊꯧꯔꯝ ꯂꯣꯏꯕꯒ ꯑꯩꯗꯣ ꯑꯣꯂꯦꯟꯅ ꯑꯗꯨꯝ ꯂꯥꯎꯊꯣꯛꯍꯜꯂꯦ ꯍꯥꯏꯇꯥꯔꯦ꯫ ꯑꯩ ꯌꯥꯝꯅ ꯗꯣꯡ ꯇꯨꯅ ꯁꯨꯝ ꯅꯨꯡꯉꯥꯏꯇꯕꯗꯤ ꯅꯠꯇꯦ, ꯁꯨꯝ ꯀꯛ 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 ꯁꯨꯝ ꯅꯨꯡꯉꯥꯏꯇꯅ ꯂꯩꯕꯗꯣ, ꯑꯗꯨꯒꯤ ꯍꯥꯏꯇꯥꯔꯦꯀꯣ, ꯏꯃꯥ꯫ ꯃꯥꯅꯤ, ꯃꯥꯅꯤ, ꯃꯥꯅꯤ꯫ ꯒ꯭ꯌꯥꯟ ꯇꯥꯗꯦ, ꯏꯃꯥ, ꯁꯤ ꯉꯥꯛꯇꯅꯤ꯫ ꯅꯥꯗꯕꯁꯦ ꯑꯗꯨꯅꯤ, ꯍꯛꯆꯥꯡ ꯐꯕꯅ ꯊꯣꯏꯕ ꯂꯟꯅꯤ ꯍꯥꯏꯁꯦ꯫ ꯑꯗꯨ ꯃꯤꯑꯣꯏꯕꯁꯦ ꯍꯛꯆꯥꯡ ꯐꯔꯗꯤ ꯑꯗꯨꯝ, ꯉꯝꯗꯤ ꯉꯝꯗꯦ ꯍꯥꯏꯔꯒ ꯊꯧꯔꯝ ꯇꯧꯊꯣꯔꯛꯄꯗꯗꯤ ꯌꯥꯝꯅ ꯐꯖꯅ ꯇꯧꯔꯛꯏꯗ, ꯏꯆꯥꯁꯦ꯫ ꯑꯗꯣ ꯑꯗꯨꯝ ꯇꯧꯕ ꯉꯝꯕ ꯑꯣꯏꯁꯅꯨ, ꯅꯥꯕꯒꯤꯁꯨ ꯅꯥꯖꯁꯅꯨ꯫ ꯑꯗꯒꯤ ꯊꯧꯔꯝꯁꯨ ꯐꯖꯅ ꯑꯗꯨꯝ ꯇꯧꯕ ꯉꯝꯅꯕ ꯍꯣꯠꯅꯧ꯫ ꯑꯗꯨꯕꯨ ꯌꯥꯝꯅ ꯅꯨꯡꯉꯥꯏꯇ꯭ꯔꯀꯥꯟꯗꯗꯤ ꯅꯝꯐꯨꯗꯗꯤ ꯇꯧꯁꯟꯒꯅꯨ꯫ ꯍꯣꯏ, ꯍꯣꯏ, ꯏꯃꯥ, ꯑꯗꯨ ꯅꯝꯐꯨꯗ ꯇꯧꯕꯒꯤꯁꯨ ꯂꯩꯇꯦꯗ꯫ ꯌꯥꯝ ꯅꯨꯡꯉꯥꯏꯇ꯭ꯔꯗꯤ ꯑꯗꯨꯝ ꯑꯩ ꯑꯗꯨꯝ ꯄꯣꯊꯥꯅꯤ꯫ ꯑꯗꯨ ꯑꯩꯅ ꯀꯔꯤꯒꯨꯝꯕ ꯁꯥꯟꯅꯍꯧꯗ ꯇꯥꯔꯒꯗꯤ ꯑꯗꯨꯅ ꯍꯦꯟꯅ ꯅꯨꯡꯉꯥꯏꯇꯦ ꯍꯥꯏꯇꯥꯔꯦ ꯑꯩꯉꯣꯟꯗ꯫ ꯑꯗꯨꯅ ꯑꯩꯅ ꯈꯤꯇꯪ ꯊꯦꯡꯊꯔꯁꯨ ꯊꯦꯡꯊꯔꯁꯅꯨ, ꯑꯩ ꯍꯣꯔꯦꯟꯗꯤ ꯅꯝꯗꯅ ꯑꯗꯨꯝ ꯊꯥꯒꯠꯂꯒꯦ꯫ ꯄꯨꯡ 1-2 ꯐꯥꯎꯕꯒꯤ ꯃꯅꯨꯡꯗ ꯁꯣꯏꯗꯅ ꯊꯥꯒꯠꯂꯒꯦ ꯈꯜꯂꯒ ꯑꯩ ꯑꯗꯨꯝ ꯄꯣꯊꯥꯔꯒ ꯂꯩꯕ꯫ ꯑꯗꯨ ꯄꯣꯊꯥꯔꯒ ꯁꯨꯝ ꯊꯧꯔꯝꯗꯨ ꯇꯧꯈ꯭ꯔꯒꯗꯤ ꯑꯅꯥꯕꯗꯨꯁꯨ ꯈꯔ ꯀꯥꯎꯊꯣꯛꯄꯗꯧꯅꯗꯤ ꯇꯧꯕ꯫ ꯊꯧꯔꯝꯗꯨ ꯇꯧꯗ꯭ꯔꯒꯅ ꯍꯦꯟꯅ ꯋꯥꯏ꯫ ꯑꯣ, ꯆꯨꯝꯃꯤ, ꯆꯨꯝꯃꯤ꯫ ꯑꯗꯣ ꯏꯁꯤꯡ ꯊꯨꯝꯗꯅ ꯂꯣꯏꯔꯦ ꯑꯩꯈꯣꯏ ꯂꯩꯀꯥꯏꯗꯤ꯫ ꯌꯨꯝꯒ ꯂꯣꯏ ꯊꯨꯝꯅꯕꯖꯥꯠꯅꯤ꯫ ꯏꯁꯤꯡ ꯆꯥꯎꯔꯕ? ꯂꯧꯁꯨ, ꯑꯩꯈꯣꯏꯒꯤ ꯏꯅꯥꯎꯅꯨꯄꯤꯒꯤꯁꯨ ꯂꯧ ꯁꯪꯉꯝ ꯑꯃ ꯈꯥꯛꯇꯣꯛꯑꯒ ꯏꯁꯤꯡ ꯊꯨꯝꯃꯦꯅ ꯐꯣꯟ ꯇꯧꯔꯛꯏ꯫ ꯑꯗꯣ ꯑꯩꯅ ꯅꯣꯡ ꯆꯤꯡꯒꯤ ꯐꯤꯕꯝ ꯌꯦꯡꯉꯒ ꯇꯧ ꯌꯥꯗ꯭ꯔꯥ ꯍꯥꯏꯅ ꯉꯥꯡꯈꯤꯕꯅꯤ꯫ ꯑꯁ, ꯑꯩꯈꯣꯏ ꯂꯩꯀꯥꯏ ꯌꯨꯝ ꯊꯨꯝꯗꯕ ꯏꯁꯤꯡ ꯑꯝꯇ ꯌꯥꯎꯗ꯭ꯔꯦ꯫ ꯑꯩꯈꯣꯏ ꯈꯛꯇꯪꯗꯤ ꯊꯨꯝꯍꯧꯗꯦ꯫ ꯍꯣꯏ꯫ ꯑꯩꯅ ꯂꯩꯕꯥꯛ ꯈꯔ ꯌꯥꯝ ꯊꯣꯡꯒꯠꯂꯨꯗꯅ꯫ ꯑꯗꯣ ꯈꯣꯡꯖꯣꯝꯗ ꯁꯥꯄꯝꯗ ꯑꯩꯈꯣꯏꯒꯤ ꯂꯧ ꯐꯧꯕꯩ ꯃꯩ ꯇꯧꯋꯦꯅ ꯇꯧꯕꯗꯣ, ꯆꯥꯛꯑꯦꯅ꯫ ꯍꯣꯏ, ꯍꯣꯏ꯫ ꯑꯁ, ꯅꯨꯡꯉꯥꯏꯇꯦ ꯁꯩꯇ, ꯑꯁꯨꯛ ꯋꯥꯔꯕ ꯃꯇꯝꯁꯤꯗ ꯂꯩꯕꯥꯛꯀꯤ ꯏꯔꯥꯡꯅ ꯃꯔꯣꯜ ꯑꯃ, ꯀꯔꯝ ꯀꯥꯟꯗ ꯃꯁꯤꯕꯨ ꯂꯣꯏꯁꯤꯟꯗꯣꯏꯅꯣ? ꯑꯝꯇ ꯂꯣꯏꯁꯤꯟꯕꯤꯔꯗꯤ ꯅꯨꯡꯉꯥꯏꯈ꯭ꯔꯅꯤꯗꯀꯣ꯫ ꯍꯥꯏꯕ ꯉꯝꯗꯦ ꯏꯃꯥ, ꯍꯧꯖꯤꯛ ꯍꯣꯔꯦꯟꯒꯤ ꯋꯥ ꯑꯣꯏꯅ ꯎꯗꯦꯗ ꯏꯃꯥ꯫ ꯂꯩꯔꯤꯕ ꯐꯤꯕꯝꯁꯦ ꯀꯔꯝꯕ ꯃꯇꯝꯗꯕꯨ ꯂꯣꯏꯒꯗꯧꯔꯤꯅꯣ ꯍꯥꯏꯕꯕꯨ ꯉꯝꯗꯦ ꯍꯥꯏꯇꯥꯔꯦꯅꯦ ꯏꯃꯥ꯫ ꯉꯝꯗꯦ꯫ ꯊꯧꯔꯝꯁꯤꯅ, ꯃꯁꯤꯒꯤ ꯏꯔꯥꯡꯁꯤꯅ ꯁꯣꯏꯔꯛꯏꯗꯤ ꯁꯣꯏꯔꯛꯑꯦ꯫ ꯃꯊꯪ ꯃꯊꯪ ꯂꯣꯏ ꯁꯣꯏꯊꯔꯛꯑꯦ꯫ ꯅꯦꯠ ꯌꯥꯗꯕꯁꯤꯅ ꯑꯃꯨꯛ ꯑꯁ ꯋꯥꯅꯔꯦꯕ ꯃꯤ ꯄꯨꯝꯅꯃꯛꯁꯦ꯫ ꯅꯦꯠꯁꯤ ꯌꯥꯔꯗꯤ ꯑꯩꯈꯣꯏꯁꯨ ꯈꯔ ꯄꯥꯡꯒꯟ ꯊꯣꯛꯇꯧꯅꯦ꯫ ꯑꯗꯣ ꯑꯩꯁꯦ ꯑꯩꯈꯣꯏꯒꯤ ꯂꯩꯔꯤꯕ ꯃꯤꯁꯤꯡ ꯃꯌꯥꯝꯅ ꯍꯥꯏꯅꯔꯤꯅꯤ, "ꯑꯩ ꯅꯥꯔꯤꯁꯤ ꯅꯦꯠ ꯌꯥꯗꯕꯩꯅꯦꯅ, ꯅꯦꯠ ꯌꯥꯔꯗꯤ ꯑꯗꯨꯝ ꯅꯥ ꯐꯔꯗꯧꯅꯦꯅ"꯫ ꯑꯗꯨꯁꯨ ꯆꯨꯝꯃꯤ꯫ ꯇꯁꯦꯡꯕꯗꯤ ꯅꯦꯠ ꯌꯥꯔꯗꯤ ꯑꯩꯈꯣꯏꯁꯦ ꯔꯦꯚꯤꯅ꯭ꯌꯨ ꯍꯥꯏꯇꯥꯏꯀꯣ, ꯏꯃꯥ꯫ ꯑꯗꯨꯅ ꯔꯦꯚꯤꯅ꯭ꯌꯨꯁꯦ ꯂꯥꯛꯄꯅꯦ꯫ ꯑꯗꯨꯅ ꯑꯉꯥꯡꯁꯤꯡꯒꯤ ꯇꯣꯂꯣꯞ ꯄꯤꯕ ꯈꯣꯠꯄ, ꯑꯗꯒꯤ ꯑꯇꯩ ꯑꯇꯩ ꯊꯕꯛ ꯊꯧꯔꯝꯁꯤꯡ ꯃꯌꯥꯝ ꯍꯥꯏꯇꯥꯔꯦ꯫ ꯌꯥꯝ ꯄꯨꯛꯅꯤꯡ ꯅꯨꯡꯁꯤꯕ ꯋꯥꯅꯤꯗ꯫ ꯄꯩꯁꯥꯁꯤ ꯌꯥꯎꯗ꯭ꯔꯗꯤ ꯊꯕꯛ ꯑꯁꯤ ꯑꯗꯨꯝ ꯌꯥꯗꯦꯕ꯫ ꯑꯗꯨꯅ ꯌꯥꯗꯦ, ꯌꯥꯗꯦ꯫ ꯄꯩꯁꯥꯅ ꯂꯣꯏ ꯃꯁꯤ ꯃꯔꯛꯇ ꯍꯥꯏꯕ ꯇꯥꯏ꯫ ꯑꯗꯨꯅ ꯃꯩꯇꯩ ꯅꯣꯡꯁꯥꯒꯤ ꯇꯤꯝꯅ ꯑꯉꯥꯡꯁꯤꯡꯒꯤ ꯇꯣꯂꯣꯞ ꯄꯤꯕꯗ ꯁꯤꯖꯤꯟꯅꯕꯤꯌꯣ, ꯁꯥꯔꯅ ꯇꯣꯂꯣꯞ ꯅꯨꯡꯉꯥꯏꯇꯦꯅ ꯍꯥꯏꯕꯗꯨꯗ ꯂꯨꯄꯥ 7,000 ꯑꯃ ꯀꯥꯞꯄꯤꯔꯛꯏ꯫ ꯑꯗꯒꯤ ꯃꯦꯗꯥꯝ ꯅꯟꯗꯤꯅꯤꯅ ꯑꯉꯥꯡꯈꯩꯒꯤ ꯇꯣꯂꯣꯞ ꯄꯤꯕꯒꯤ ꯁꯤꯖꯤꯟꯅꯕꯤꯌꯣꯅ ꯃꯃꯥꯡ ꯊꯥꯒꯤ ꯑꯃꯨꯛ ꯂꯨꯄꯥ 20,000 ꯑꯃꯨꯛ ꯀꯥꯞꯄꯤꯔꯛꯏ꯫ ꯍꯟꯗꯛꯀꯤꯁꯨ ꯑꯃꯨꯛ ꯑꯉꯥꯡꯈꯩꯒꯤ ꯇꯣꯂꯣꯞꯀꯤꯅ꯫ ꯑꯗꯨꯅ ꯑꯩꯈꯣꯏꯅ ꯇꯧꯖꯔꯤꯁꯤ ꯏꯃꯥ ꯌꯥꯝ ꯅꯨꯡꯁꯤꯖꯥꯅꯤꯗ꯫ ꯑꯗꯣ ꯑꯩꯈꯣꯏꯅ ꯑꯃꯨꯛ ꯃꯗꯨ ꯃꯤꯒꯤ ꯑꯃꯨꯛ ꯃꯇꯦꯡ ꯄꯥꯡꯕ ꯆꯠꯂꯤꯕꯅꯤ꯫ ꯑꯗꯨꯅ ꯍꯌꯦꯡꯁꯨ ꯃꯇꯦꯡ ꯄꯥꯡꯕ ꯆꯠꯇꯣꯏꯅꯤ꯫ ꯂꯨꯄꯥ 30,000-40,000 ꯑꯃꯗꯤ ꯁꯣꯏꯗꯅ ꯐꯌꯦꯡꯗ ꯑꯩꯈꯣꯏ ꯄꯤꯖꯔꯨꯗꯣꯏꯅꯤ꯫ ꯃꯌꯥꯝꯁꯨ ꯌꯥꯎꯕꯤꯌꯨ꯫ ꯑꯗꯨꯅ ꯃꯌꯥꯝꯅ ꯄꯤꯔꯛꯂꯤꯕ ꯃꯌꯥꯝꯁꯦ ꯍꯥꯏꯇꯥꯔꯦ, ꯑꯃꯠꯇ ꯃꯥꯡꯍꯟꯗꯅ ꯑꯗꯨꯒꯨꯝꯕ ꯇꯧꯖꯗꯣꯔꯤꯅꯤ ꯍꯥꯏꯇꯥꯔꯦꯀꯣ, ꯏꯃꯥ꯫ ꯇꯧꯔꯤꯅꯤ, ꯇꯧꯔꯤꯅꯤ, ꯏꯕꯨꯡꯉꯣꯅ ꯇꯧꯔꯤꯕ ꯇꯦꯡꯕꯥꯡ ꯆꯠꯂꯤꯕ ꯃꯌꯥꯝꯁꯦ ꯂꯣꯏꯅꯃꯛ ꯑꯩꯈꯣꯏ ꯈꯪꯉꯤ, ꯎꯏ꯫ ꯑꯗꯨꯕꯨ ꯑꯩꯈꯣꯏꯅ ꯍꯟꯗꯛꯀꯤ ꯃꯇꯥꯡꯁꯤꯗꯗꯤ ꯑꯩꯁꯦ ꯈꯨꯗꯣꯡꯆꯥꯗꯕ ꯈꯔ ꯂꯩꯕꯗꯒꯤ ꯌꯥꯎꯅꯤꯡꯕ ꯈꯣꯠꯅꯤꯡꯕꯁꯦ ꯐꯌꯦꯡꯒꯤꯗꯣ ꯑꯩꯈꯣꯏ ꯌꯥꯎ ꯌꯥꯏꯌꯦꯕ, ꯀꯩꯁꯥꯝꯄꯥꯠꯇ ꯄꯨꯟꯅꯤ ꯍꯥꯏꯗꯥꯏꯅꯦ? ꯑꯗꯣ ꯑꯩꯈꯣꯏꯒꯤꯗꯤ ꯅꯛꯑꯦꯗꯅ, ꯑꯗꯨꯝ ꯐꯥꯎꯗꯣꯛꯑꯒ ꯌꯧꯔ ꯄꯣꯠꯅꯦꯕ꯫ ꯑꯗꯣ ꯑꯩꯅꯅꯦ ꯌꯨꯝꯗ ꯃꯤ ꯂꯩꯇꯕꯒꯤ ꯁꯨꯝ ꯏꯇꯣꯝꯇ ꯉꯥꯏꯔꯦꯕꯀꯣ꯫ ꯑꯗ ꯑꯉꯥꯡ ꯎꯅꯕꯒꯤ ꯂꯩꯕꯁꯤꯗ ꯍꯦꯛ ꯊꯥꯗꯣꯛꯄꯗꯣ ꯅꯨꯡꯉꯥꯏꯇ ꯇꯧꯅꯤ꯫ ꯌꯥꯎꯕꯗꯤ ꯏꯕꯨꯡꯉꯣꯅ ꯂꯥꯎꯊꯣꯔꯛꯄꯗꯨꯗ ꯌꯥꯎꯅꯤꯡꯉꯤꯕ꯫ ꯍꯣꯏ, ꯍꯣꯏ, ꯏꯃꯥ, ꯃꯇꯨꯡ ꯃꯌꯥꯝ ꯂꯩꯔꯤ꯫ ꯆꯠꯀꯗꯕ, ꯁꯤꯗꯒꯤ ꯕꯤꯁꯦꯟꯄꯨꯔꯗ ꯆꯠꯀꯗꯕ, ꯊꯨꯝꯌꯥꯛꯄꯤ, ꯁꯒꯣꯜ ꯍꯋꯥꯏ ꯄꯤꯒꯗꯕ ꯂꯩꯔꯤ꯫ ꯊꯥꯡꯃꯩꯕꯟꯗꯁꯨ ꯂꯥꯛꯇ ꯂꯥꯛꯄꯤꯌꯨ, ꯑꯉꯥꯡꯈꯩꯒꯤ ꯑꯆꯥꯄꯣꯠ ꯈꯔꯒ ꯑꯗꯨꯝ ꯇꯧꯔ ꯆꯠꯄ ꯍꯥꯏꯕ ꯌꯥꯝ ꯂꯩꯔꯤ꯫ ꯃꯐꯝ ꯃꯐꯝ ꯃꯐꯝꯁꯤꯡ ꯍꯥꯏꯇꯥꯔꯦ, ꯏꯃꯥ, ꯀꯣ꯫ ꯑꯗꯨꯝ ꯍꯣꯠꯅꯃꯤꯟꯅꯁꯤ꯫ ꯂꯣꯏꯅꯃꯛ ꯆꯠꯄ ꯉꯝꯅꯕ ꯍꯣꯠꯅꯧ꯫ ꯏꯆꯥꯁꯤꯗꯤ, ꯏꯆꯥꯅ ꯇꯧꯔꯤꯕ ꯃꯌꯥꯝꯁꯦ ꯃꯌꯥꯝꯁꯨ ꯂꯣꯏꯅꯗꯤ ꯈꯪꯉꯝꯒꯅꯤ꯫ ꯁꯤꯗꯒꯤ ꯍꯦꯟꯅ ꯍꯦꯟꯅ ꯇꯧꯕ ꯉꯝꯗꯅꯕꯀꯣ꯫ ꯑꯐꯕ ꯍꯥꯏꯕꯗꯣ ꯃꯤꯒꯤ ꯇꯦꯡꯕꯥꯡꯕꯁꯦ ꯍꯦꯟꯅ ꯍꯦꯟꯅ ꯉꯝꯕ ꯑꯣꯏꯌꯨꯀꯣ꯫ ꯊꯥꯒꯠꯆꯔꯤ, ꯊꯥꯒꯠꯆꯔꯤ, ꯏꯃꯥ꯫ Thank you. ꯐꯔꯦ, ꯐꯔꯦ꯫ ꯊꯝꯃꯒꯦ, ꯊꯝꯃꯒꯦ꯫ ꯍꯣꯏ, ꯍꯣꯏ꯫ ꯌꯥꯝ ꯅꯨꯡꯉꯥꯏꯖꯩ ꯃꯌꯥꯝ꯫ ꯊꯧꯔꯝ ꯁꯔꯨꯛ ꯌꯥꯕꯤꯌꯨ, ꯐꯣꯡꯗꯣꯛꯄꯤꯌꯨ ꯑꯗꯣꯝ ꯑꯗꯣꯝꯁꯨ꯫ ꯁꯤꯅ ꯑꯩꯈꯣꯏꯅ ꯇꯧꯖꯕ ꯊꯕꯛ ꯈꯔꯗ ꯑꯗꯨꯝ ꯃꯌꯥꯝꯅ ꯑꯗꯨꯝ ꯍꯥꯏꯕꯤꯔꯁꯨ ꯌꯥꯏ꯫ ꯑꯗꯨꯒ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ, ꯏꯌꯥꯝꯕ ꯇꯥꯖꯔꯤ꯫ ꯀꯣꯜ ꯇꯧꯖꯔꯛꯏꯕ, ꯏꯅꯥꯎ ꯁꯦꯛꯁꯄꯤꯌꯥꯔ, ꯔꯥꯖꯁꯊꯥꯟꯗꯒꯤ ꯇꯔꯥꯝꯅ ꯑꯣꯛꯆꯔꯤ, ꯇꯥꯛꯄꯤꯌꯨ꯫ ꯀꯔꯤ ꯍꯥꯏꯕꯤꯅꯤꯡ? ꯏꯌꯥꯝꯕꯕꯨ ꯊꯥꯒꯠꯆꯔꯤ꯫ ꯏꯌꯥꯝꯕ, ꯅꯨꯡꯉꯥꯏꯇꯦ ꯉꯔꯥꯡꯒꯤ ꯄꯥꯎꯗꯣ꯫ ꯑꯩꯁꯨ ꯏꯌꯥꯝꯕꯅ ꯍꯦꯛ ꯑꯩꯅ ꯐꯣꯟ ꯇꯧꯔꯛꯄꯒ ꯁꯨꯝ ꯑꯃꯨꯛ ꯀꯩꯅꯣ ꯇꯧꯔꯛꯄꯒꯤꯗꯣ ꯆꯨꯝꯃꯦ ꯍꯥꯏꯇꯥꯔꯦ꯫ ꯉꯁꯤꯁꯦ ꯑꯃꯨꯛ ꯀꯩꯅꯣ ꯇꯧꯔꯒ ꯄꯥꯎꯗꯣ ꯂꯩꯇ꯭ꯔꯦ ꯍꯥꯏꯔꯛꯈꯤꯕ ꯑꯩꯈꯣꯏꯒꯤ ꯏꯆꯦ ꯏꯕꯦꯝꯆꯥ ꯍꯥꯏꯗꯣꯏꯔꯥ, ꯑꯕꯦꯝꯆꯥ ꯍꯥꯏꯗꯣꯏꯔꯥ, ꯃꯥꯒꯤ ꯄ꯭ꯔꯣꯅꯥꯎꯟꯁ ꯃꯥꯒꯤ ꯄ꯭ꯔꯣꯅꯥꯎꯟꯁꯁꯦ ꯑꯕꯦꯝꯆꯥ, ꯑꯕꯦꯝꯆꯥꯅ ꯏ ꯃꯥꯁꯦ꯫ ꯍꯣꯏ, ꯈꯕꯔꯗ ꯑꯕꯦꯝꯆꯥ ꯍꯥꯏꯅ ꯉꯁꯥꯏ ꯊꯣꯛꯂꯛꯄꯁꯨ ꯑꯗꯨꯝ ꯑꯌꯨꯛꯇ ꯇꯥꯖꯔꯤ, ꯊꯦꯡꯅꯖꯔꯤ ꯍꯥꯏꯇꯥꯔꯦ꯫ ꯍꯣꯏ, ꯍꯣꯏ꯫ ꯅꯨꯡꯉꯥꯏꯇꯦ, ꯃꯇꯝꯗꯨꯗ ꯈꯨꯗꯛꯇ ꯅꯣꯡꯃꯩꯅ ꯄꯥꯟꯗꯅ ꯊꯕꯥꯛꯇ ꯃꯥꯏ ꯚꯤꯗꯤꯑꯣꯗ ꯑꯗꯨꯝ ꯎꯠꯂꯛꯈꯤ, ꯉꯁꯤꯁꯨ ꯂꯥꯏꯚ ꯇꯤꯚꯤꯗꯁꯨ ꯑꯗꯨꯝ ꯎꯠꯂꯤ ꯍꯥꯏꯇꯥꯔꯦ꯫ ꯁꯥꯏ ꯁꯨꯃꯥꯏꯅ ꯇꯧꯔꯒ ꯑꯉꯥꯡ ꯑꯩꯈꯣꯏ ꯄꯥꯈꯪ ꯃꯆꯥ ꯍꯥꯏꯒꯗ꯭ꯔꯥ, ꯅꯍꯥ ꯏꯟꯈꯠꯂꯛꯄ ꯑꯝꯗ ꯌꯥꯝ ꯁꯥꯏ ꯈꯣꯠꯂꯦ ꯀꯥꯏꯅ ꯇꯧꯈꯤꯕ ꯃꯑꯣꯡꯗꯣ ꯅꯨꯡꯉꯥꯏꯇꯦ꯫ ꯑꯗꯨꯕꯨ ꯃꯥꯒꯤ ꯊꯋꯥꯏꯗꯨꯅꯁꯨ ꯃꯄꯨꯒꯤ ꯂꯩꯀꯣꯜꯗ ꯏꯪꯅ ꯆꯤꯛꯅ ꯂꯩꯕ ꯑꯣꯏꯁꯅꯨ ꯍꯥꯏꯕ ꯋꯥꯐꯝꯗꯨ ꯑꯃꯒ ꯊꯝꯖꯒꯦ꯫ ꯅꯣꯡꯃꯒꯤ ꯁꯨꯃꯥꯏ ꯁꯨꯝ ꯊꯣꯛꯑꯒ ꯆꯠꯈꯤꯕ ꯊꯋꯥꯏꯗꯤ ꯑꯗꯨꯛꯀꯤ ꯃꯇꯤꯛ ꯃꯁꯤꯡ ꯌꯥꯝꯃꯦ ꯍꯥꯏꯇꯥꯔꯦ꯫ ꯁꯨꯝꯅ ꯁꯨꯝ ꯊꯣꯛꯑꯒ ꯀꯌꯥꯝ ꯀꯨꯏꯅ ꯂꯩꯈꯤꯗꯣꯏꯅꯣ, ꯃꯇꯨꯡꯗꯁꯨ ꯑꯗꯨꯝ ꯊꯣꯛꯂꯛꯀꯗꯧꯕꯁꯨ ꯃꯥꯜꯂꯤ꯫ ꯑꯗꯨꯒ ꯃꯁꯤꯃꯛꯇꯤ ꯈꯪꯗꯦ, ꯂꯥꯏꯔꯕ ꯅꯠꯇ꯭ꯔꯒꯅ ꯆꯤꯡꯈꯣꯡ ꯆꯤꯡꯌꯥꯗ ꯂꯩꯕꯒꯤ ꯄꯨꯟꯁꯤꯁꯤ ꯃꯇꯥꯏ ꯃꯇꯣꯝꯗ ꯑꯗꯨꯝ ꯑꯇꯇꯥꯏ, ꯏꯁꯥꯒꯤ ꯄꯨꯟꯁꯤ ꯏꯁꯥꯅ ꯉꯥꯛꯆꯕꯗ ꯇꯥꯒꯗꯧꯔꯤꯕ꯭ꯔꯥ ꯈꯪꯗꯦ꯫ ꯅꯨꯡꯉꯥꯏꯇꯦ ꯍꯥꯏꯇꯥꯔꯦ꯫ ꯃꯥꯅꯤ, ꯃꯥꯅꯤ, ꯌꯥꯝ ꯅꯨꯡꯉꯥꯏꯇꯦ꯫ ꯑꯗꯨꯒ ꯃꯈꯥ ꯇꯥꯔꯛꯄꯗꯁꯨ ꯑꯩꯈꯣꯏꯒꯤ ꯂꯩꯈꯤꯗ꯭ꯔꯕꯁꯤꯡꯗ ꯂꯥꯈ 10 10 ꯄꯤꯒꯅꯤ ꯍꯥꯏꯕꯗꯨ ꯉꯔꯥꯡ ꯈꯕꯔꯗꯗꯤ ꯑꯃꯨꯛ ꯑꯊꯨꯕꯗ ꯍꯞꯇꯥ 2, ꯍꯞꯇꯥ 7ꯂ ꯃꯥꯒꯤꯗꯣ ꯑꯗꯨꯃꯥꯏꯅ ꯍꯞꯇꯥ 7ꯃꯨꯛꯀꯤ ꯃꯅꯨꯡꯗ ꯄꯤꯅꯅꯕ ꯍꯥꯏꯗꯅ ꯑꯩꯈꯣꯏꯒꯤ ꯃꯔꯤ ꯂꯩꯅꯕ ꯀꯩꯅꯣꯗꯒꯤ ꯈꯪꯍꯜꯂꯛꯄ ꯂꯩꯕꯒꯤ ꯄꯥꯎꯁꯨ ꯌꯥꯎꯔꯛꯈꯤ ꯍꯥꯏꯇꯥꯔꯦ꯫ ꯄꯤꯕ ꯉꯝꯗꯣꯔꯤꯕ꯭ꯔꯥ ꯉꯝꯃꯣꯏꯗꯧꯔꯤꯕ꯭ꯔꯥ ꯍꯥꯏꯗꯤ ꯄꯩꯁꯥꯗꯨꯒꯤ ꯋꯥꯐꯝ ꯅꯠꯇꯕꯤꯗ ꯑꯩꯈꯣꯏꯒꯤ ꯂꯩꯍꯧꯔꯤꯕ ꯃꯈꯣꯏꯗꯨꯗ ꯈꯔꯗꯣ ꯐꯪꯉꯒꯗꯤ ꯌꯥꯝꯅ ꯑꯋꯥꯕ ꯈꯤꯇꯪꯗꯁꯨ ꯀꯣꯛꯀꯅꯤ ꯍꯥꯏꯇꯥꯔꯦ꯫ ꯁꯦꯛꯁꯄꯤꯌꯥꯔ, ꯑꯗꯨ ꯑꯣꯏꯔꯒꯗꯤ ꯃꯣꯏꯒꯤ ꯂꯥꯈ 10 10ꯗꯣ ꯄꯤꯊꯣꯛꯄꯤꯔꯗꯤ ꯑꯩꯈꯣꯏ ꯃꯣꯏꯒꯤ ꯑꯁꯣꯛꯄ ꯚꯤꯛꯇꯤꯝꯗ ꯑꯩꯈꯣꯏꯅ ꯄꯩꯁꯥ ꯈꯔ ꯈꯔ ꯄꯤꯖꯔꯤꯁꯤ ꯃꯗꯨ ꯇꯣꯛꯑꯀꯥꯟꯗ, ꯄꯩꯁꯥ ꯐꯪꯗꯕ ꯁꯣꯛꯑꯒ ꯂꯩꯕꯁꯤꯡ ꯑꯗꯨꯒ ꯑꯇꯩ ꯑꯇꯩꯗ ꯑꯃꯨꯛ ꯁꯤꯖꯤꯟꯅꯗꯣꯏꯅꯤ ꯍꯥꯏꯇꯥꯔꯦ, ꯌꯥꯝ ꯀꯥꯟꯅꯗꯣꯏꯅꯦꯕ꯫ ꯑꯗꯨ ꯃꯣꯏꯅꯁꯨ ꯄꯤꯗ ꯏꯃꯨꯡꯗꯨꯁꯨ ꯋꯥꯕꯅꯤꯅ ꯌꯦꯡ ꯉꯝꯗꯗꯅ ꯑꯩꯈꯣꯏꯅ ꯑꯃꯨꯛ ꯍꯌꯦꯡꯁꯤꯃꯛ ꯆꯠꯂꯒ 40,000-50,000 ꯄꯤꯒꯦ ꯍꯥꯏꯕꯒꯤ ꯋꯥꯈꯜ ꯑꯃ ꯈꯜꯂꯤꯅꯤ ꯍꯥꯏꯇꯥꯔꯦ꯫ ꯑꯗꯨꯕꯨ ꯃꯣꯏ ꯄꯩꯁꯥꯁꯤꯡꯗꯨ ꯂꯧꯊꯣꯛꯄ ꯌꯥꯏ ꯌꯥꯗꯦ, ꯂꯥꯈ 5-5ꯗꯤ ꯆꯪꯉꯦ, ꯑꯗꯨ ꯇꯧꯔꯦ ꯑꯗꯥ ꯇꯧꯔꯦ ꯍꯥꯏꯕꯁꯨ ꯂꯩꯔꯤ꯫ ꯈꯪꯗ꯭ꯔꯤ꯫ ꯑꯗꯣ ꯏꯅꯥꯎ ꯃꯈꯥ ꯇꯥꯕꯤꯌꯨ, ꯃꯈꯥ꯫ ꯏꯔꯣꯏ ꯂꯣꯏꯁꯤꯜꯂꯛꯄꯗ ꯏꯌꯥꯝꯕ, ꯃꯇꯝ ꯈꯔ ꯏꯌꯥꯝꯕꯒꯤ ꯄ꯭ꯔꯣꯒ꯭ꯔꯥꯝꯁꯤ ꯅꯨꯡꯇꯤꯃꯛꯀꯤ ꯇꯧꯖꯔꯝꯕ ꯅꯅꯥꯎꯅꯤ, ꯉꯝꯃꯣꯏꯗꯧꯔꯦ꯫ ꯀꯔꯤ ꯇꯧꯔꯒꯦ? ꯑꯩꯁꯦ ꯏꯁꯥ ꯈꯔ ꯅꯣꯏꯕꯁꯤꯗ ꯏꯁꯥ ꯈꯔ ꯃꯌꯦꯡ ꯇꯥꯅꯅꯕ ꯀꯦꯝ ꯑꯃꯈꯛ ꯇꯧꯕ ꯆꯠꯇꯧꯔꯤꯅ ꯍꯧꯖꯤꯛꯁꯦ ꯊꯣꯛꯂꯛꯏꯌꯦ꯫ ꯑꯗꯩꯗ ꯀꯩꯅꯣ ꯇꯧꯔꯒ ꯍꯧꯖꯤꯛ ꯉꯥꯏꯔ ꯂꯩꯔꯤ ꯇ꯭ꯔꯦꯟ ꯃꯌꯥꯝꯗꯒꯤꯁꯨ ꯌꯥꯏꯐ ꯃꯪꯒꯣꯜ ꯅꯤꯖꯔꯤ꯫ ꯁꯣꯏꯗꯅ ꯃꯪꯒꯣꯜ ꯑꯣꯏꯔꯒ ꯑꯃꯨꯛ ꯃꯥꯏ ꯄꯥꯛꯆꯔ ꯂꯥꯛꯆꯔꯛꯀꯦ꯫ ꯇ꯭ꯔꯦꯅꯤꯡ ꯆꯠꯇꯣꯏꯔꯣ? ꯀꯔꯤꯅꯣ ꯍꯥꯏꯔꯤꯁꯤ, ꯀꯔꯤꯅꯣ? ꯍꯣꯏ, ꯏꯁꯥꯒꯤ ꯁꯨꯝ ꯑꯩꯈꯣꯏꯒꯤ ꯃꯌꯦꯡ ꯈꯔ ꯇꯥꯅꯕ ꯇ꯭ꯔꯦꯅꯤꯡ ꯃꯆꯥ ꯑꯃꯈꯛ ꯆꯠꯈꯤꯒꯦ ꯇꯧꯕꯅꯤ꯫ ꯑꯣ, ꯇ꯭ꯔꯦꯅꯤꯡ ꯃꯆꯥ ꯑꯃ꯫ ꯅꯨꯃꯤꯠ ꯀꯌꯥꯅꯤꯒꯤ ꯇ꯭ꯔꯦꯅꯤꯡꯅꯣ? ꯑꯗꯨꯅ ꯊꯕꯛꯇꯣ ꯈꯔ ꯆꯤꯜꯂꯛꯑꯅꯤ꯫ ꯑꯗꯨꯅ ꯃꯌꯥꯝꯒꯤ ꯁꯪꯕ ꯀꯥꯟꯗ ꯌꯥꯔꯤꯃꯈꯩ ꯌꯥꯎꯕꯕꯨꯗꯤ ꯍꯣꯠꯅꯖꯔꯛꯀꯦ꯫ ꯂꯟꯆ ꯇꯥꯏꯝ ꯃꯇꯝꯕꯨꯗꯤ ꯑꯣꯏꯗꯣꯏꯅꯤꯗ꯫ ꯌꯥꯅꯤꯗ, ꯑꯗꯨꯝ ꯉꯥꯏꯍꯥꯛꯇꯪ ꯃꯤꯅꯤꯠ 4-5 ꯐꯠ ꯍꯦꯛꯇ ꯀꯩꯅꯣ ꯇꯧꯔꯀꯥꯟꯗ ꯍꯥꯏꯇꯥꯔꯦ꯫ ꯊꯥꯒꯠꯆꯔꯤ, ꯊꯥꯒꯠꯆꯔꯤ ꯌꯥꯝ꯫ ꯑꯗꯨꯅ ꯉꯔꯥꯡꯒꯤ ꯊꯧꯗꯣꯛꯀꯤ ꯊꯣꯛꯈꯤꯕꯗꯨꯁꯨ ꯌꯥꯝ ꯅꯨꯡꯉꯥꯏꯖꯗꯕ꯫ ꯍꯣꯏ, ꯍꯣꯏ꯫ ꯏꯌꯥꯝꯕꯗ ꯇꯝꯖꯔꯛꯏ꯫ ꯊꯥꯒꯠꯆꯔꯤ ꯏꯌꯥꯝꯕ, ꯅꯅꯥꯎ ꯊꯥꯒꯠꯆꯔꯤ꯫ ꯆꯠꯆꯔꯨꯈꯤꯒꯦ꯫ ꯑꯣꯜ ꯗ ꯕꯦꯁ, ꯑꯗꯨꯝ ꯃꯥꯏ ꯄꯥꯛꯄ ꯑꯣꯏꯌꯣ꯫ ꯊꯥꯒꯠꯆꯔꯤ, ꯊꯥꯒꯠꯆꯔꯤ ꯏꯌꯥꯝꯕ꯫ ꯑꯣꯀꯦ꯫ ꯃꯌꯦꯡ ꯈꯔ ꯇꯥꯔꯒ ꯀꯤꯂꯣ 5-10ꯃꯨꯛ ꯂꯧꯊꯣꯛꯄꯤꯔꯣ, ꯑꯗꯨꯒ ꯑꯃꯨꯛ ꯂꯥꯛꯄꯤꯌꯨ ꯍꯦꯛꯇ꯫ ꯑꯗꯨꯒ ꯃꯔꯛꯇ ꯑꯗꯨꯝ ꯀꯣꯜ ꯇꯧꯕꯤꯔꯣ꯫ ꯇꯔꯥꯝꯅ ꯑꯗꯨꯝ ꯑꯣꯛꯆꯒꯦ꯫ ꯑꯗꯨꯝ ꯑꯩꯈꯣꯏ ꯃꯌꯥꯝ ꯈꯪꯃꯤꯟꯅꯁꯦ꯫ ꯑꯩꯈꯣꯏ ꯐꯦꯃꯤꯂꯤ ꯃꯦꯝꯕꯔ ꯑꯃ ꯋꯥꯠꯄ ꯀꯩꯁꯨ ꯅꯨꯡꯉꯥꯏ ꯄꯣꯟꯇꯦ꯫ ꯋꯦꯠꯀꯤꯗꯤ ꯑꯗꯨꯝ ꯂꯧꯊꯣꯛꯄꯁꯦ ꯑꯗꯨꯝ ꯆꯥꯕꯗ ꯑꯗꯨꯝ ꯈꯔ ꯁꯦꯝꯕ ꯌꯥꯏ, ꯑꯗꯨꯒ ꯑꯦꯛꯁꯔꯁꯥꯏꯁ ꯈꯔꯒ ꯄꯨꯟꯁꯤꯜꯂꯒꯗꯤ ꯑꯅꯤꯃꯛ ꯌꯥꯝ ꯑꯐꯕ ꯑꯣꯏ ꯍꯥꯏꯇꯥꯔꯦ꯫ ꯆꯥꯕꯒꯤꯗ ꯁꯦꯝꯃꯦ, ꯑꯩ ꯆꯥꯕꯒꯤ ꯁꯦꯝꯃꯀꯥꯟꯗ ꯀꯤꯂꯣ 9 ꯂꯧꯊꯣꯛꯑꯦ꯫ ꯑꯗꯨꯕꯨ ꯑꯦꯛꯁꯔꯁꯥꯏꯁ ꯈꯔ ꯌꯥꯎꯗꯕꯅꯤꯅ ꯈꯤꯇꯪꯗꯤ ꯑꯗꯨꯝ ꯋꯥꯠꯂꯤ ꯍꯥꯏꯕ ꯇꯥꯔꯦ꯫ ꯄꯨꯛꯀꯤ ꯁꯔꯨꯛ ꯈꯔ ꯑꯗꯨꯝ ꯋꯥꯠꯂꯤ꯫ ꯄꯨꯛ ꯐꯅꯌꯥꯝꯗꯤ ꯇꯥꯔꯦ꯫ ꯑꯗꯨꯕꯨ ꯏꯟꯁꯥꯡ ꯑꯍꯥꯎꯕ ꯊꯣꯡꯉꯒ ꯑꯅꯤꯔꯛ ꯑꯍꯨꯝꯂꯛ ꯐꯝꯕ ꯑꯗꯨꯝ ꯆꯥꯕꯗ ꯀꯤꯂꯣ 2 ꯆꯥꯛ ꯍꯥꯏꯒꯅꯤ꯫ ꯃꯊꯪꯒꯤ ꯑꯃꯨꯛ ꯑꯅꯥꯗꯔ ꯅꯨꯃꯤꯠ 6ꯅꯤ ꯊꯪꯅ ꯊꯪꯅ ꯐꯨꯖꯤꯜꯂꯗꯤ ꯍꯞꯇꯥ ꯑꯃꯗꯗꯤ ꯍꯥꯟꯅꯒꯤ ꯑꯗꯨꯃꯥꯏꯅ ꯕꯨꯛꯁ ꯀꯥꯈꯠꯂꯛꯀꯅꯤ ꯍꯥꯏꯇꯥꯔꯦ꯫ ꯑꯗꯨ ꯈꯦꯠꯅꯕꯒꯤ ꯆꯥꯡꯁꯦ ꯀꯌꯥꯝ ꯈꯦꯠꯅꯒꯦꯕꯨ, ꯍꯥꯟꯅꯒꯤ ꯁꯛꯐꯝꯁꯤꯡ ꯑꯗꯨꯝ ꯌꯦꯡꯉꯨꯔꯀꯥꯟꯗ ꯐꯣꯇꯣꯁꯦ ꯑꯅꯤ ꯑꯅꯤꯁꯤ ꯈꯦꯠꯅꯕꯁꯤ ꯄꯨꯟꯁꯤꯜꯂ ꯄꯨꯟꯁꯤꯜꯂ ꯌꯦꯡꯉꯀꯥꯟꯗ ꯌꯥꯝ ꯊꯤꯅ ꯈꯦꯠꯅꯩ ꯍꯥꯏꯇꯥꯔꯦ꯫ ꯑꯗꯨꯅ ꯅꯣꯏꯕ ꯑꯁꯤꯅꯁꯨ ꯍꯦꯟꯅ ꯑꯃꯨꯛꯀꯁꯨ ꯑꯅꯥꯕꯗꯤ ꯍꯦꯟꯒꯠꯄꯅ ꯃꯔꯝ ꯑꯣꯏꯔꯀꯥꯟꯗ ꯏꯁꯥꯒꯤꯁꯨ ꯐꯠꯇꯕꯅꯤꯅ ꯍꯥꯏꯇꯥꯔꯦ꯫ ꯍꯣꯠꯅꯖꯔꯤꯕ ꯃꯌꯥꯝꯁꯨ ꯃꯌꯦꯡ ꯇꯥꯅ ꯍꯣꯠꯅꯕꯤꯌꯨ꯫ Anyway, thank you so much. ꯃꯊꯪ ꯀꯣꯂꯔꯗ ꯈꯨꯗꯣꯡꯆꯥꯕ ꯄꯤꯖꯔꯤ꯫ ꯁꯔꯨꯛ ꯌꯥꯕꯤꯌꯨ, ꯐꯣꯡꯗꯣꯛꯄꯤꯌꯨ꯫ ꯂꯩꯈꯤꯗ꯭ꯔꯕꯁꯤꯡ ꯏꯃꯨꯡ ꯃꯅꯨꯡꯒꯤ ꯃꯈꯣꯏꯒꯤ ꯄꯤꯐꯝ ꯊꯣꯛꯄ ꯁꯦꯜ ꯑꯊꯨꯕ ꯃꯇꯝꯗ ꯄꯤꯔꯅꯤ ꯍꯥꯏꯗꯅ ꯍꯥꯏ ꯍꯥꯏꯕ ꯋꯥꯐꯝꯁꯤ ꯀꯔꯤꯒꯨꯝꯕ ꯊꯕꯛꯇ ꯑꯣꯟꯊꯣꯛꯄꯤꯔꯗꯤ ꯌꯥꯝ ꯐꯅꯤ ꯍꯥꯏꯕ ꯇꯥꯏ꯫ ꯃꯈꯣꯏꯒꯤ ꯑꯗꯨꯒꯤ ꯄꯩꯁꯥꯗꯨ ꯐꯪꯈ꯭ꯔꯒꯗꯤ ꯑꯩꯈꯣꯏꯅ ꯑꯃꯨꯛ ꯑꯗꯨꯃꯥꯏꯅ ꯂꯩꯇꯕꯁꯤꯡꯗ ꯄꯩꯁꯥ ꯄꯤꯔꯤꯁꯤ ꯇꯣꯛꯂꯛꯑꯒ, ꯁꯣꯛꯄ ꯅꯥꯕ, ꯑꯇꯩ ꯂꯥꯌꯦꯡꯕ ꯉꯝꯗꯕ, ꯑꯇꯩ ꯈꯔ ꯍꯦꯟꯅ ꯐꯤꯕꯝ ꯆꯥꯗꯕꯁꯤꯡꯗ ꯑꯃꯨꯛ ꯃꯥꯏ ꯑꯣꯟꯁꯤꯜꯂꯛꯀꯗꯧꯔꯤꯕꯅꯤ ꯍꯥꯏꯖꯔꯤꯕ꯫ ꯌꯥꯎꯕꯤꯔꯤꯕꯁꯤꯡ ꯀꯣꯜ ꯇꯧꯕꯤꯌꯨ꯫ ꯍꯟꯅ ꯍꯟꯅ ꯉꯥꯂꯨꯛꯆꯔꯤ꯫ ꯍꯜꯂꯣ꯫ ꯅꯝꯃꯣ, ꯅꯝꯃꯕꯣ? ꯍꯥ, ꯅꯝꯃꯣ꯫ ꯍꯜꯂꯣ꯫ ꯇꯔꯥꯝꯅ ꯑꯣꯛꯆꯔꯤ, ꯏꯃꯥ ꯚꯥꯅꯨꯃꯇꯤ꯫ ꯏꯕꯨꯡꯉꯣ, ꯏꯃꯥꯅ ꯁꯨꯝ ꯋꯥꯔꯤ ꯇꯧꯅ ꯍꯧꯖꯤꯛꯅꯦ, ꯏꯆꯥꯅ ꯍꯥꯏꯈꯤꯕꯗꯣ, ꯀꯩꯅꯣ, ꯅꯣꯏꯕꯗꯣ ꯀꯤꯂꯣ 7-8 ꯂꯧꯊꯣꯛꯑꯦ ꯍꯥꯏꯈꯤꯕ꯫ ꯃꯇꯝ ꯀꯌꯥꯗ ꯂꯧꯊꯣꯛꯏꯅꯣ? ꯑꯩꯈꯣꯏꯁꯨ ꯑꯅꯣꯏꯕ ꯑꯃ ꯂꯩꯌꯦꯕ, ꯆꯥꯕꯕꯨꯗꯤ ꯀꯛꯑꯦꯕ꯫ ꯑꯗꯣ ꯀꯔꯤ ꯀꯔꯤ ꯇꯧꯔꯒꯅꯣ ꯅꯣꯏꯁꯦ ꯍꯟꯊꯔꯤꯁꯤꯕꯣ? ꯍꯜꯂꯣ? ꯏꯃꯥ, ꯆꯥꯛꯇꯨ ꯆꯥꯛꯇꯨ ꯄ꯭ꯂꯦꯠ ꯃꯆꯥ ꯑꯃꯈꯛ ꯊꯤꯕꯤꯌꯣ꯫ ꯇꯦꯡꯀꯣꯠ ꯃꯆꯥ ꯑꯃꯇꯪ ꯍꯥꯏꯇꯥꯔꯦ꯫ ꯑꯗꯨꯒ ꯏꯟꯁꯥꯡꯗꯨꯅ ꯊꯥꯎ ꯈꯤꯇꯪ ꯀꯛꯑꯒ, ꯊꯥꯎ ꯉꯧꯕꯗꯤ ꯌꯥꯏ, ꯈꯤꯇꯪ ꯄꯥꯔꯞ ꯄꯥꯔꯞ ꯉꯧꯔꯁꯨꯀꯣ, ꯍꯋꯥꯏ ꯊꯣꯡꯕꯗ ꯈꯤꯇꯪ ꯉꯧꯕ, ꯈꯣꯡꯗ꯭ꯔꯨꯝꯗ ꯈꯤꯇꯪ ꯉꯧꯕ, ꯀꯔꯤꯝ ꯀꯥꯏꯗꯦ꯫ ꯑꯗꯨꯒ ꯐꯥꯏꯕꯔꯒꯤ ꯁꯔꯨꯛ, ꯃꯅꯥ ꯃꯁꯤꯡꯅ ꯑꯌꯥꯝꯕ ꯆꯥꯕ, ꯏꯟꯁꯥꯡ ꯈꯔ ꯌꯥꯝ ꯆꯥꯕ, ꯉꯥ ꯑꯌꯥꯏꯕ ꯆꯥꯕ ꯀꯩꯁꯨ ꯀꯥꯏꯗꯦ, ꯃꯣꯔꯣꯛ ꯃꯦꯠꯄ ꯆꯥꯕ ꯀꯩꯁꯨ ꯀꯥꯏꯗꯦ꯫ ꯑꯗꯨꯒ ꯆꯥꯛꯇꯣ ꯇꯦꯡꯀꯣꯠ ꯃꯆꯥ ꯑꯃꯇꯪ ꯍꯥꯏꯇꯥꯔꯦ, ꯁꯨꯃꯥꯏꯅ ꯑꯩꯒꯤ ꯈꯨꯠꯁꯤꯅ ꯄꯥꯏꯕꯒꯤ ꯆꯥꯡ ꯁ꯭ꯋꯥꯏꯃꯨꯛꯇꯪꯒꯤꯁꯤ ꯑꯍꯥꯟꯕꯩ ꯈꯣꯠꯊꯔꯒ ꯑꯅꯤꯁꯨꯕ ꯈꯣꯠꯊꯕꯗ ꯂꯣꯏꯍꯟꯒꯗꯧꯕ ꯍꯥꯏꯇꯥꯔꯦ, ꯌꯥꯝꯍꯟꯗꯕ꯫ ꯑꯗꯨꯒ ꯑꯌꯨꯛꯇꯨꯅ ꯍꯦꯛ ꯍꯧꯒꯠꯂꯛꯄꯒ ꯑꯩꯈꯣꯏꯒꯤ ꯕ꯭ꯔꯦꯛꯐꯥꯁꯇ ꯇꯟ ꯄꯤꯖꯗꯕ, ꯇꯟ ꯍꯥꯏꯕ ꯄꯣꯠꯁꯤꯃ ꯂꯣꯏ ꯂꯧꯊꯣꯛꯄ꯫ ꯑꯗꯨꯒ ꯕꯦꯀꯔꯤꯒꯤ ꯑꯥꯏꯇꯦꯝꯁꯤꯡ ꯂꯣꯏ ꯂꯧꯊꯣꯛꯄ, ꯀꯦꯛ ꯅꯨꯡ ꯀꯔꯤ ꯀꯔꯥ ꯁꯤꯒꯨꯝꯕ ꯑꯊꯨꯝꯕꯁꯤꯡꯁꯦ ꯂꯣꯏ ꯂꯧꯊꯣꯛꯄ꯫ ꯑꯗꯨꯒ ꯑꯩꯈꯣꯏꯒꯤ ꯑꯌꯨꯛꯁꯤ ꯑꯩꯈꯣꯏꯒꯤ ꯍꯋꯥꯏ ꯆꯅꯥꯒꯨꯝꯕ ꯐꯨꯠꯂꯒ ꯈꯤꯇꯪ ꯉꯧꯔꯒ ꯆꯥꯕ ꯌꯥꯏ, ꯊꯕꯤ ꯑꯍꯤꯡꯕ ꯁꯣꯏꯖꯟꯕ, ꯈꯥꯃꯦꯟ ꯑꯁꯤꯟꯕ ꯑꯍꯤꯡꯕ ꯁꯣꯏꯖꯟꯕ, ꯁꯂꯥꯠꯀꯤ ꯇꯥꯏꯞꯇ꯫ ꯅꯣꯡꯃꯅ ꯑꯗꯨꯝ ꯁꯂꯥꯠ ꯆꯥꯕꯁꯨ ꯌꯥꯏ ꯑꯌꯨꯛꯇ꯫ ꯑꯗꯨꯒ ꯆꯥꯒꯨꯝꯕꯁꯤ ꯑꯩꯈꯣꯏ, ꯀꯔꯤ ꯍꯥꯏꯇꯥꯔꯦ, ꯑꯗꯨꯝ ꯀꯣꯐꯤꯒꯨꯝꯕ ꯊꯛꯄ ꯌꯥꯏ, ꯍꯩꯅꯔꯗꯤ ꯑꯗꯨꯝ ꯏꯁꯥꯅ ꯍꯩꯅꯕ, ꯆꯤꯅꯤ ꯊꯥꯛꯄ ꯌꯥꯔꯒꯅ ꯊꯥꯛꯄ, ꯊꯥꯛꯇ꯭ꯔꯒꯅ ꯑꯗꯨꯃꯥꯏꯅ ꯇꯧꯕ ꯌꯥꯏ꯫ ꯑꯗꯨꯒꯤ ꯆꯞ ꯃꯥꯟꯅꯕ ꯄꯣꯔꯁꯟꯗꯣ ꯍꯣꯔꯦꯟ ꯅꯨꯡꯊꯤꯜ ꯅꯨꯃꯤꯗꯥꯡ ꯋꯥꯏꯔꯝꯗ ꯑꯃꯨꯛ ꯑꯩꯈꯣꯏꯒꯤ ꯑꯗꯨꯃꯥꯏꯅ ꯍꯋꯥꯏ ꯉꯧꯕꯒꯨꯝꯕ ꯆꯥꯔꯁꯨ ꯌꯥꯏ, ꯅꯠꯇ꯭ꯔꯒ ꯁꯂꯥꯠ ꯆꯥꯕ ꯌꯥꯏ꯫ ꯏꯆꯝ ꯆꯝꯅꯀꯣ, ꯏꯃꯥ, ꯑꯗꯨꯃꯥꯏꯅ ꯑꯁꯪꯕ ꯁꯂꯥꯠ ꯁꯦꯝꯃ ꯆꯥꯒꯦꯁꯨ ꯌꯥꯏ꯫ ꯑꯗꯨꯒ ꯆꯥꯒꯨꯝꯕ ꯀꯩꯒꯨꯝꯕ ꯈꯔ ꯊꯛꯑꯒ, ꯍꯣꯏ꯫ ꯍꯋꯥꯏ ꯑꯐꯨꯠꯄ ꯑꯣꯏꯕ ꯌꯥꯏ, ꯁꯦꯝ ꯑꯃꯅꯤ ꯈꯥꯏꯔꯒ ꯆꯥꯕ ꯌꯥꯏ꯫ ꯑꯗ ꯑꯌꯨꯛꯇ ꯕ꯭ꯔꯦꯛꯐꯥꯁꯇ ꯌꯦꯔꯨꯝ ꯑꯃꯒꯨꯝꯕ ꯑꯗꯨꯝ ꯆꯥꯕ ꯌꯥꯏ, ꯑꯅꯤꯒꯨꯝꯕ ꯑꯍꯨꯝꯒꯨꯝꯕꯗꯤ ꯆꯥꯁꯤꯟꯕꯤꯗꯕ꯫ ꯑꯗꯨꯃꯥꯏꯅ ꯇꯧꯔꯒ ꯅꯨꯃꯤꯗꯥꯡꯗꯁꯨ ꯉꯁꯥꯏꯒꯤ ꯆꯥꯛꯇꯣ ꯑꯗꯨꯝ ꯈꯨꯕꯥꯛ ꯃꯆꯥ ꯑꯃꯇꯪ ꯇꯧꯔꯒ ꯆꯥꯕꯤꯕ꯫ ꯑꯗꯨ ꯆꯥꯛꯇꯨ ꯌꯥꯔꯤꯕ ꯃꯈꯩ ꯑꯗꯨꯝ ꯄꯨꯡ 7ꯀꯤ ꯃꯃꯥꯡ, 7:30 ꯐꯥꯎ ꯃꯅꯨꯡꯗ ꯑꯗꯨꯝ ꯆꯥꯕ, ꯌꯥꯝ ꯊꯦꯡꯗꯅ ꯍꯥꯏꯇꯥꯔꯦ꯫ ꯑꯗꯨꯋꯥꯏꯗꯨꯗ ꯊꯕꯛ ꯆꯠꯂꯦꯕ ꯃꯥꯏꯁꯦ꯫ ꯑꯣ꯫ ꯄꯨꯡ 8ꯗ ꯍꯜꯂꯛꯑꯦꯕ꯫ ꯀꯩꯁꯨ ꯀꯥꯏꯗꯦ, 9 ꯐꯥꯎ ꯃꯅꯨꯡ ꯏꯅꯐ ꯑꯗꯨꯝ ꯌꯥꯏꯌꯦ꯫ ꯑꯗꯣ ꯏꯃꯥꯗꯨꯒ ꯆꯥꯛꯇꯣ ꯑꯗꯨ ꯑꯗꯨꯃꯥꯏꯅ ꯍꯥꯏꯇꯥꯔꯦ꯫ ꯑꯇꯩ ꯅꯤꯁꯥ ꯄꯨꯁꯥꯗꯤ ꯆꯥꯗꯕ ꯅꯠꯇ꯭ꯔꯣ? ꯆꯥꯗꯦ, ꯆꯥꯗꯦ, ꯅꯨꯄꯤꯅꯤ꯫ ꯑꯗꯨꯗꯤ ꯌꯥꯝ ꯂꯥꯏ ꯀꯩꯅꯣ ꯑꯗꯨꯗꯤ꯫ ꯅꯨꯄꯤꯅꯤ, ꯅꯨꯄꯤꯅꯤ꯫ ꯅꯨꯄꯤꯅꯦꯕꯀꯣ꯫ ꯑꯗꯣ ꯃꯥꯅ ꯍꯧꯖꯤꯛ ꯆꯥꯔꯤꯁꯦ, ꯑꯌꯨꯛꯁꯤꯗ ꯕ꯭ꯔꯦꯛꯐꯥꯁꯁꯦ ꯑꯩꯈꯣꯏꯒꯤ ꯀꯩꯅꯣꯁꯨ, ꯀꯔꯤ ꯍꯥꯏꯅꯤ, ꯁꯨꯆꯤ ꯑꯣꯏꯔꯁꯨ, ꯑꯗꯒꯤ ꯆꯦꯡꯄꯥꯛꯇ ꯉꯧꯕ ꯑꯣꯏꯔꯁꯨ, ꯑꯗꯨꯒꯨꯝꯕ ꯑꯗꯨ ꯆꯥꯏꯌꯦꯕ꯫ ꯑꯗꯨꯒ ꯆꯝꯐꯨꯠꯁꯤ ꯆꯥꯏ, ꯆꯝꯐꯨꯠ꯫ ꯆꯥꯏ꯫ ꯊꯕꯤ ꯑꯍꯤꯡꯕ ꯆꯥꯏ꯫ ꯑꯗꯣ ꯆꯥꯛꯇꯨꯗꯤ ꯌꯥꯝꯅ ꯆꯥꯗ꯭ꯔꯦꯕ ꯑꯩ ꯆꯥꯕꯕꯨꯗꯤ꯫ ꯑꯌꯨꯛꯁꯨ ꯑꯩ ꯈꯨꯠꯅ ꯄꯥꯏꯕ ꯈꯨꯕꯥꯝ ꯃꯆꯥ, ꯑꯗꯨ ꯈꯨꯕꯥꯝ ꯑꯆꯧꯕ ꯍꯥꯏꯗ꯭ꯔꯥ, ꯑꯗꯨꯒꯨꯝꯕ ꯑꯃ ꯆꯥꯏ꯫ ꯃꯥꯒꯤ ꯃꯤ ꯑꯃ, ꯃꯥꯅ ꯆꯥꯐꯝ ꯊꯣꯛꯄꯗꯨꯗꯤ ꯌꯧꯗ꯭ꯔꯦꯕ, ꯈꯔꯗ ꯆꯥꯏꯌꯦꯕ꯫ ꯑꯗꯨ ꯀꯩꯅꯣꯁꯦ, ꯀꯦꯖꯤꯁꯦ 60 ꯑꯗꯨꯋꯥꯏꯗ ꯂꯩꯔꯝꯕꯗꯒꯤ 62, 63, 4, ꯑꯗꯨꯝ ꯃꯤꯗꯤ ꯄꯨꯡꯋꯥꯡ ꯋꯥꯡꯗꯦꯕ꯫ ꯑꯗꯨꯅ ꯃꯗꯨ ꯈꯔ ꯍꯦꯜꯂꯤ ꯍꯥꯏꯌꯦꯕ꯫ ꯑꯗꯨꯅ ꯊꯕꯛꯁꯤꯅ ꯃꯥ ꯍꯧꯖꯤꯛ ꯌꯨꯝꯗꯒꯤ ꯄꯨꯡ 9 ꯁ꯭ꯋꯥꯏꯗ ꯆꯠꯈꯤꯕꯁꯤꯅ, ꯍꯣꯔꯦꯟ ꯅꯨꯡꯗꯥꯡꯒꯤ ꯄꯨꯡ 7:30ꯗ ꯇꯥꯔ ꯌꯨꯝ ꯌꯧꯔꯛꯄꯗ ꯄꯨꯡ 8 ꯁ꯭ꯋꯥꯏꯗ, 8:30 ꯁ꯭ꯋꯥꯏꯗ ꯌꯧꯔꯛꯑꯦꯕ꯫ ꯌꯥꯝ ꯀꯨꯏꯅꯗꯤ ꯐꯝꯕꯗꯣ, ꯄꯨꯡ 10ꯃꯨꯛ ꯐꯝꯃꯦꯕ꯫ ꯍꯣꯏꯅꯦ, ꯄꯨꯡ 10, ꯄꯨꯡ 8ꯒꯤ ꯊꯕꯛ ꯍꯦꯟꯅ ꯁꯨꯕ ꯑꯣꯏꯔꯝꯃꯅꯤ꯫ ꯑꯩꯈꯣꯏ ꯄꯨꯡ 8 ꯑꯁꯤ ꯃꯤ ꯊꯕꯛ ꯁꯨꯕ ꯃꯇꯝꯅꯤ ꯍꯥꯏꯇꯥꯔꯦ, ꯏꯃꯥ꯫ ꯏꯃꯥ, ꯑꯗꯨꯅꯤ, ꯑꯩ ꯗꯣꯛꯇꯔ ꯅꯠꯇꯦ, ꯑꯗꯨꯕꯨ ꯑꯩꯅ ꯇꯧꯖꯕ ꯈꯔꯗꯣ ꯑꯩꯁꯨ ꯗꯣꯛꯇꯔꯅ ꯇꯥꯛꯂꯛꯄꯅꯤ꯫ ꯗꯣꯛꯇꯔ ꯍꯦꯃꯟꯇ ꯀꯨꯃꯥꯔꯅ ꯁꯨꯃꯥꯏꯅ ꯇꯧ, ꯅꯍꯥꯛ ꯑꯩꯅ ꯃꯥꯏ ꯃꯅꯥꯛꯇ ꯆꯠꯄ ꯀꯥꯟꯗ ꯑꯩꯁꯤ ꯀꯣꯔꯣꯅꯥꯒꯤ ꯃꯃꯥꯡꯗꯗꯤ ꯑꯩ ꯀꯤꯂꯣ ꯀꯩꯅꯣ ꯂꯩꯔꯝꯃꯤ, 46 ꯂꯩꯔꯝꯃꯤ꯫ ꯀꯣꯔꯣꯅꯥꯒꯤ ꯑꯩ ꯅꯥꯔꯨꯕ ꯃꯇꯨꯡꯗꯒꯤ ꯋꯦꯠ ꯍꯦꯟꯒꯠꯂꯛꯄꯗ ꯑꯩ 95 ꯍꯥꯏꯇꯥꯔꯦ, 95 ꯂꯩꯈꯤ꯫ ꯑꯗꯨꯒꯤ ꯃꯃꯥꯡꯗꯨꯗ ꯑꯃꯨꯛ ꯆꯠꯄꯗ ꯑꯩ ꯗꯣꯛꯇꯔ ꯀꯩꯅꯣꯗ, ꯁꯤꯖꯗ ꯑꯃꯨꯛ ꯑꯩꯒꯤ ꯑꯅꯥꯕꯒꯤ ꯌꯦꯡꯕ ꯆꯠꯄ ꯀꯥꯟꯗ 2022ꯗ ꯍꯥꯏꯇꯥꯔꯦ, ꯑꯩꯁꯤ 97, 98 ꯂꯩꯔꯤ꯫ ꯑꯗꯨꯀꯥꯟꯗ ꯂꯩꯕꯗꯨꯁꯨ ꯗꯣꯛꯇꯔ ꯒꯨꯂꯤꯚꯔꯅ ꯀꯤꯂꯣꯗꯨ ꯌꯥꯝꯃꯟꯈ꯭ꯔꯦ, ꯀꯤꯂꯣꯗꯨ 12, 13 ꯈꯛꯇꯪ ꯇꯥꯍꯜꯂꯣꯅ ꯍꯥꯏꯔꯛꯈꯤꯕꯅꯦ꯫ ꯑꯗꯨꯗꯒꯤ ꯈꯔ ꯂꯩꯔꯒ ꯈꯤꯇꯪ ꯍꯟꯊꯔꯦ꯫ ꯑꯗꯨꯒ ꯍꯟꯊꯔꯁꯨ ꯑꯩ 95 ꯑꯗꯨꯋꯥꯏꯗꯨꯗ ꯑꯗꯨꯝ ꯂꯩꯔꯦꯕ꯫ 95 ꯂꯩꯕꯗꯨꯗꯒꯤ ꯑꯩ ꯗꯣꯛꯇꯔ ꯍꯦꯃꯟꯇ ꯀꯨꯃꯥꯔꯒꯤ ꯃꯅꯥꯛꯇ ꯑꯣꯟꯕ ꯀꯥꯟꯗ ꯑꯩ 94.5 ꯂꯩꯌꯦꯕ꯫ ꯑꯩ 94.5ꯁꯤ ꯃꯥꯒꯤ ꯏꯃꯨꯡꯗ ꯇꯦꯁ ꯇꯧꯕꯩꯅꯦ, ꯑꯗꯨꯝ ꯍꯧꯖꯤꯛꯁꯨ ꯑꯗꯨꯝ ꯔꯦꯀꯣꯔꯠ ꯌꯥꯎꯔꯤ꯫ ꯑꯗꯨꯗꯒꯤ ꯃꯥꯅ ꯍꯥꯏꯔꯛꯄꯗꯨꯗꯒꯤ ꯃꯊꯪ ꯊꯥ 1, ꯊꯥ 2, ꯊꯥ 3, ꯊꯥ 3 ꯁꯨꯕꯗꯒꯤꯗꯤ ꯑꯗꯨꯝ ꯀꯤꯂꯣ 5 ꯇꯥꯔꯛꯈ꯭ꯔꯦ꯫ ꯑꯗꯒꯤꯗꯤ ꯀꯤꯂꯣ 9 ꯇꯥꯔꯛꯈ꯭ꯔꯦ꯫ ꯑꯗꯣ ꯍꯧꯖꯤꯛ ꯍꯦꯟꯗꯣꯛ ꯍꯦꯟꯖꯤꯟ ꯍꯥꯏꯇꯥꯔꯦ, ꯑꯗꯨꯃꯥꯏꯅ ꯂꯩ ꯏꯃꯥ꯫ ꯊꯣꯏꯗꯣꯛꯄꯗꯤ ꯃꯤ ꯃꯤꯒꯤ ꯂꯩꯀꯣ, ꯍꯔꯕꯜ ꯂꯥꯏꯐ ꯆꯣꯡꯕ, ꯑꯗꯨ ꯆꯣꯡꯕ, ꯑꯗꯥ ꯆꯥꯕ, ꯑꯗꯨ ꯇꯧꯕꯅꯤ ꯏꯃꯥ ꯃꯌꯥꯝ ꯂꯩ꯫ ꯑꯗꯨ ꯐꯠꯇꯦꯅ ꯑꯗꯨ ꯍꯥꯏꯕꯒꯤ ꯋꯥ ꯂꯩꯇꯦ꯫ ꯑꯗꯣ ꯑꯩꯅ ꯇꯧꯖꯕꯗꯨ ꯈꯛꯇꯪ ꯍꯥꯏꯇꯥꯔꯦꯀꯣ꯫ ꯑꯩꯒꯤꯗꯤ ꯊꯣꯏꯗꯣꯛꯄ ꯑꯗꯨꯒꯤ ꯃꯃꯥꯡꯗ ꯑꯩ ꯆꯤꯡ ꯆꯠꯂꯤ, ꯆꯤꯡ ꯀꯥꯔꯒ ꯌꯦꯡꯉꯤ, ꯑꯗꯣ ꯈ꯭ꯋꯥꯡꯁꯤ ꯈꯔ ꯕꯦꯔꯥ ꯂꯩꯕꯗꯤ ꯆꯤꯡ ꯀꯥꯕꯗꯨꯅ ꯑꯃꯨꯛ ꯈ꯭ꯋꯥꯡ ꯅꯥꯕ ꯍꯦꯟꯖꯜꯂꯛꯄ ꯍꯥꯏꯇꯥꯔꯦ꯫ ꯑꯗꯨꯒ ꯑꯦꯛꯁꯔꯁꯥꯏꯁ ꯈꯔꯒ ꯄꯨꯟꯁꯤꯜꯂꯒ ꯍꯥꯏꯇꯥꯔꯦ, ꯈꯣꯡ ꯊꯥꯡꯀꯠꯂ ꯊꯥꯡꯀꯠꯂ ꯆꯣꯡꯕ, ꯌꯣꯒꯥ ꯈꯔꯒ ꯇꯧꯔꯗꯤ ꯑꯗꯨꯝ ꯐꯕꯖꯥꯠꯅꯤꯗ ꯏꯃꯥ ꯏꯕꯦꯝꯃ꯫ ꯑꯗꯨꯅꯤ, ꯑꯗꯨꯃꯥꯏꯅ ꯍꯥꯏꯇꯥꯔꯦꯅꯦ꯫ ꯑꯣ, ꯍꯣꯏ, ꯍꯣꯏ, ꯑꯗ ꯑꯩ ꯈꯪꯗꯅ ꯏꯆꯥꯅ ꯀꯤꯂꯣ 7 8 ꯍꯟꯊꯔꯛꯑꯦ ꯍꯥꯏꯅ ꯍꯥꯏꯕꯗꯨꯗ ꯆꯥꯕꯕꯨꯗꯤ ꯃꯥꯁꯨ ꯀꯛꯑꯦꯕ꯫ ꯑꯗꯩꯗꯨꯗ ꯅꯨꯡꯗꯥꯡꯁꯤꯅ ꯇꯟ ꯑꯣꯏꯅ ꯆꯥꯔꯁꯤꯔꯥ ꯍꯥꯏꯌꯦꯕ꯫ ꯇꯟ ꯌꯥꯗꯦ, ꯇꯟ ꯌꯥꯗꯦ, ꯇꯟ ꯆꯥꯕ ꯌꯥꯗꯦ꯫ ꯇꯟꯗꯣ ꯃꯣꯏꯗꯥꯅꯤꯅꯀꯣ, ꯇꯟꯗꯣ ꯇꯉꯥꯏ ꯐꯗꯅ ꯑꯇꯥꯗ ꯌꯥꯝ ꯐꯕ ꯑꯇꯥ ꯑꯣꯏꯔꯗꯤ ꯐꯩ, ꯑꯗꯨꯕꯨ ꯌꯥꯔꯤꯈꯩ ꯆꯥꯛꯇꯣ ꯑꯣꯏꯅ ꯑꯗꯨꯝ ꯈꯤꯇꯪ ꯆꯥꯕ ꯀꯩꯁꯨ ꯀꯥꯏꯗꯦ꯫ ꯑꯩꯒꯤ ꯃꯣꯠꯅꯤꯀꯣ ꯏꯃꯥ, ꯇꯟ ꯆꯥꯒꯦꯅ ꯍꯥꯏꯔꯗꯤ ꯇꯟꯗꯨꯒꯤ ꯃꯥꯏ ꯀꯩꯅꯣꯗꯨꯗꯤ, GI ꯍꯥꯏꯇꯥꯔꯦ, ꯑꯗꯨꯝ ꯋꯥꯡꯉꯦ ꯍꯥꯏꯇꯥꯔꯦ ꯃꯥꯁꯨ꯫ ꯑꯗꯨꯅ ꯑꯗꯨꯝ ꯄꯥꯡꯒꯜ ꯁꯣꯟꯅꯕꯗꯤ ꯈꯤꯇꯪ ꯍꯟꯊꯔ ꯑꯗꯨꯝ ꯆꯥꯕꯗ ꯑꯗꯨꯝ ꯌꯥꯕ ꯋꯥꯅꯤꯗ ꯏꯃꯥ꯫ ꯑꯗꯣ ꯑꯦꯛꯁꯔꯁꯥꯏꯁ ꯈꯔ ꯈꯔ ꯇꯧꯔꯒ, ꯌꯣꯒꯥ ꯈꯔ ꯈꯔ ꯇꯧꯁꯜꯂꯒꯀꯣ, ꯑꯗꯨꯝ ꯌꯥꯕꯖꯥꯠꯅꯤ꯫ ꯍꯣꯏ, ꯍꯣꯏ꯫ ꯊꯥꯒꯠꯆꯔꯤ, ꯊꯥꯒꯠꯆꯔꯤ ꯏꯃꯥ꯫ ꯉꯁꯤꯗꯤ ꯍꯦꯜꯊꯀꯤ ꯇꯤꯞꯁ ꯑꯣꯏꯅ ꯋꯥꯔꯤ ꯁꯥꯟꯅꯔꯦ, ꯗꯣꯛꯇꯔꯁꯨ ꯑꯝꯇ ꯌꯥꯎꯗꯅ꯫ ꯗꯣꯛꯇꯔꯅ ꯇꯥꯛꯂꯛꯄꯗꯣ ꯇꯧꯔꯤꯕꯗꯣ ꯏꯕꯨꯡꯉꯣꯁꯨ ꯗꯥꯛꯇꯔꯒꯨꯝꯕꯅꯤ꯫ ꯑꯗꯣ ꯀꯩꯅꯣꯝꯇꯒ ꯍꯥꯏꯖꯍꯧꯒꯦ꯫ ꯍꯣꯏ, ꯍꯣꯏ, ꯍꯣꯏ꯫ ꯀꯩꯅꯣꯅꯦꯕ, ꯑꯩꯒꯤꯁꯤꯅ ꯏꯕꯨꯡꯉꯣꯅ ꯏꯃꯥ ꯂꯥꯟꯒꯤ ꯈꯜꯂꯤꯕ꯭ꯔꯥ ꯈꯟꯗꯕ꯭ꯔꯥ ꯍꯥꯏꯗꯣ ꯁꯨꯝ ꯇꯥꯕꯗ ꯏꯕꯦꯝꯆꯥ ꯍꯥꯏꯕꯗꯨꯝ ꯁꯣꯛꯑꯒ ꯉꯔꯥꯡꯁꯦ ꯂꯩꯇ꯭ꯔꯦ ꯍꯥꯏ, ꯅꯨꯡꯉꯥꯏꯇꯦꯀꯣ꯫ ꯌꯥꯝ ꯅꯨꯡꯉꯥꯏꯇꯦ꯫ ꯃꯥ ꯂꯥꯏꯌꯦꯡꯕꯗꯁꯨ ꯄꯩꯁꯥ ꯐꯅ ꯌꯥꯝ ꯆꯪꯉꯝꯃꯅꯤ꯫ ꯑꯗꯨꯕꯨ ꯌꯦꯡꯉꯨ, ꯀꯌꯥꯗ ꯅꯨꯡꯉꯥꯏꯈꯤꯗ꯭ꯔꯕꯅꯣ꯫ ꯑꯗꯨꯒ ꯍꯧꯖꯤꯛꯁꯨ ꯄꯥꯎꯗ ꯍꯥꯏꯈꯤꯕꯗ ꯑꯩꯈꯣꯏ ꯀꯗꯥꯏꯗꯅꯣ ꯂꯝꯁꯦ ꯍꯦꯛꯇ ꯀꯥꯎꯏꯅꯦ ꯏꯃꯥꯁꯤꯕꯣ꯫ ꯑꯗꯣ ꯑꯩꯈꯣꯏ ꯃꯌꯥꯝ ꯍꯥꯏꯅꯔꯤꯕ ꯂꯝꯁꯤꯡꯁꯤꯗꯅꯤ, ꯆꯨꯔꯥꯆꯥꯟꯄꯨꯔ ꯈꯪꯗꯦ, ꯐꯌꯦꯡ ꯈꯪꯗꯦ, ꯑꯃꯒꯤ ꯃꯅꯨꯡꯗꯗꯤ ꯍꯥꯏꯔꯦ ꯂꯝꯗꯣ꯫ ꯑꯗꯩꯗꯨꯗ ꯀꯣꯝꯕꯤꯡ ꯑꯣꯄꯔꯦꯁꯟ ꯇꯧꯕꯗ ꯈꯨꯠꯂꯥꯏꯁꯦ, ꯀꯩꯅꯣ, ꯀꯔꯤ ꯀꯔꯤ ꯃꯣꯏ ꯀꯥꯞꯄ ꯌꯥꯔꯤꯕ ꯑꯗꯨ, ꯄꯤꯁꯇꯣꯟ ꯑꯗꯨ, ꯑꯗꯩ ꯔꯥꯏꯐꯜ ꯑꯗꯨ ꯍꯥꯏꯅ ꯈꯨꯠꯂꯥꯏꯁꯦ ꯑꯩꯈꯣꯏ ꯇꯝꯄꯥꯛꯇꯒꯤꯗꯤ ꯌꯥꯝ ꯐꯥꯒꯠꯂꯤꯕꯀꯣ꯫ ꯃꯁꯤꯕꯨ ꯀꯅꯥꯅ ꯐꯥꯔꯤꯅꯣ? ꯑꯩꯈꯣꯏ ꯁ꯭ꯇꯦꯠ ꯁꯔꯀꯥꯔꯅꯔꯥ, ꯃꯄꯥꯟꯒꯤ ꯁꯔꯀꯥꯔꯅꯔꯥ? ꯁꯤꯕꯨ ꯀꯔꯤꯒꯤꯅꯣ? ꯑꯗꯨꯒ ꯑꯁꯣꯝꯒꯤꯗꯤ ꯐꯥꯏꯌꯦꯕ, ꯑꯗꯨ ꯇꯥꯗꯦ꯫ ꯃꯣꯏꯗꯤ ꯄꯣꯠꯁꯨ ꯐꯩ ꯍꯥꯏ, ꯈꯨꯠꯂꯥꯏ ꯐꯩ ꯍꯥꯏ꯫ ꯑꯗꯣ ꯑꯩꯈꯣꯏꯁꯤꯗ ꯈꯪꯗꯦ, ꯐꯠꯇꯕ ꯈꯪꯗꯦ, ꯑꯃꯟꯕ ꯈꯪꯗꯦ, ꯈꯔ ꯈꯔ ꯄꯥꯏꯖꯕꯗꯨꯕꯨ ꯐꯥꯒꯠꯂꯤꯁꯤꯕꯨ ꯀꯔꯤꯒꯤꯅꯣ? ꯑꯩꯈꯣꯏ ꯃꯩꯇꯩꯁꯤꯕꯨ ꯇꯨꯝꯅ ꯍꯥꯠꯂꯒꯦꯅ ꯈꯜꯂꯤꯖꯥꯠꯂꯣ? ꯅꯠꯇꯦ, ꯊꯦꯡꯅꯔꯕꯗꯤ ꯃꯈꯣꯏꯁꯨ ꯑꯩꯈꯣꯏ ꯐꯥꯔꯗꯤ ꯑꯅꯤꯃꯛ ꯐꯥꯕꯤꯌꯣ꯫ ꯍꯣꯏ, ꯏꯃꯥ, ꯑꯗꯨ ꯌꯥꯝ ꯄꯥꯈꯠꯂꯨꯅꯨ, ꯏꯃꯥ꯫ ꯅꯣꯡꯃꯩ ꯂꯣꯏ ꯐꯥꯈ꯭ꯔꯦ꯫ ꯑꯩꯈꯣꯏꯒꯤ ꯈꯨꯟ ꯉꯥꯛꯄꯁꯤꯡ ꯅꯣꯡꯃꯩ ꯂꯣꯏ ꯐꯥꯈ꯭ꯔꯗꯤ ꯈꯨꯟ ꯉꯥꯛꯑꯔꯣꯏꯅ ꯏꯃꯥ ꯑꯃꯨꯛ ꯄꯥꯈꯠ ꯇꯥꯔꯦ꯫ ꯃꯣꯏ ꯐꯥꯔꯤ ꯅꯣꯡꯃꯩꯗꯣ ꯌꯥꯗꯕ ꯉꯥꯛꯇꯅꯤ, ꯏꯃꯥ, ꯀꯔꯤꯝ ꯈꯟꯕꯤꯔꯨꯅꯨ꯫ ꯑꯌꯥꯕ ꯑꯝꯇ ꯐꯥꯗ꯭ꯔꯤꯗ꯫ ꯑꯗꯨꯗꯤ ꯑꯌꯥꯕꯗꯨꯅ ꯀꯗꯥꯏ ꯊꯝꯃꯝꯗꯣꯏꯅꯣ? ꯍꯣꯏ, ꯍꯣꯏ, ꯏꯃꯥꯅ ꯍꯥꯏꯗꯣ ꯆꯥꯡ ꯆꯞ ꯃꯥꯟꯅꯅ ꯐꯥꯒꯠꯂꯣ, ꯃꯣꯏꯁꯨ ꯐꯥꯒꯠꯂꯣꯅ ꯍꯥꯏꯔꯤꯅꯤ, ꯏꯃꯥꯅ ꯍꯥꯏꯗꯣ ꯈꯪꯉꯦ꯫ ꯃꯥꯅꯤ, ꯃꯥꯅꯤ꯫ ꯑꯗꯨ ꯃꯣꯏꯒꯤꯗꯤ ꯐꯥꯏꯌꯦꯕ, ꯁꯤ ꯏꯍꯥꯏ ꯍꯥꯏꯗꯦꯕ꯫ ꯐꯥꯏ, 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 ꯃꯣꯏꯁꯨ ꯌꯥꯝ ꯆꯨꯔꯆꯥꯟꯄꯨꯔꯗꯤ ꯐꯥꯏ, ꯃꯣꯏꯁꯨ ꯌꯥꯗꯕ ꯌꯥꯝ ꯐꯥꯏ, ꯏꯃꯥ ꯀꯣ꯫ ꯑꯗꯨꯃꯥꯏꯅ ꯇꯧꯔꯤꯕꯅꯤ, ꯏꯃꯥ꯫ ꯊꯥꯒꯠꯆꯔꯤ, ꯊꯥꯒꯠꯆꯔꯤ, ꯏꯃꯥ ꯀꯣ꯫ ꯍꯟꯅ ꯍꯟꯅ꯫ ꯁ꯭ꯅꯦꯗꯥ, ꯑꯗꯒꯤ ꯊꯧꯅꯥꯎꯖꯝ ꯁꯤꯕ, ꯁꯨꯈꯥ ꯔꯣꯇꯤ after lunch or dinner. Doctor, ꯇꯟꯁꯤꯕꯨ ꯆꯥꯛꯆꯥ ꯃꯇꯨꯡꯗ ꯆꯥꯕꯤꯒꯗꯕ꯭ꯔꯥ, ꯆꯥꯛꯆꯥ ꯃꯃꯥꯡꯗ ꯆꯥꯖꯧ ꯍꯥꯏꯕ꯭ꯔꯥꯅ ꯍꯥꯏꯕꯗꯣ, ꯑꯗꯨꯒꯤ ꯋꯥꯔꯤꯗꯣ ꯇꯥꯔꯦ ꯍꯥꯏꯇꯥꯔꯦ꯫ ꯁꯨꯈꯥ ꯔꯣꯇꯤ ꯆꯥꯕ ꯌꯥꯏ꯫ ꯁꯨꯈꯥ ꯔꯣꯇꯤꯗꯣ ꯑꯇꯥꯅ ꯁꯦꯝꯕ ꯑꯣꯏꯒꯗꯕꯅꯤ, ꯑꯗꯨꯕꯨ ꯑꯩꯈꯣꯏ ꯁꯤꯗ ꯑꯇꯥ ꯑꯁꯦꯡꯕ ꯌꯥꯝ ꯐꯪꯗꯕ, ꯑꯗꯨꯒ ꯍꯥꯏꯇꯥꯔꯦ, ꯑꯌꯥꯝꯕ ꯃꯤꯛꯁ ꯇꯧꯔ ꯃꯣꯏꯗꯥ ꯆꯥꯏ꯫ ꯃꯣꯏꯗꯥꯗꯨ ꯆꯥ ꯇꯥꯔꯗꯤ ꯃꯣꯏꯗꯥꯒꯤ GIꯗꯨ ꯌꯥꯝ ꯋꯥꯡꯉꯦꯕ, ꯃꯥꯒꯤ ꯀꯥꯔꯕꯣꯍꯥꯏꯗ꯭ꯔꯦꯠꯇꯨ ꯌꯥꯝ ꯋꯥꯡꯉꯦ ꯍꯥꯏꯇꯥꯔꯦ꯫ ꯑꯗꯨꯅ ꯑꯩꯈꯣꯏ ꯁꯤꯗꯗꯤ ꯇꯟ ꯆꯥꯎ ꯍꯥꯏꯔꯁꯨ ꯇꯟꯗꯨ ꯑꯅꯤꯒꯨꯝꯕ ꯑꯃꯒꯨꯝꯕ ꯆꯥꯕ ꯑꯁꯤꯗꯤ ꯀꯅꯥꯁꯨ ꯍꯩꯅꯗꯦꯕ꯫ ꯇꯟ ꯆꯥꯎꯅ ꯍꯥꯏꯔ ꯇꯟ ꯅꯤꯄꯥꯟ ꯆꯥꯈꯠ ꯇꯥꯔꯒꯗꯤ ꯑꯥꯔꯊꯗꯨ ꯂꯣꯏꯔꯦꯕ, ꯇꯟ ꯆꯥꯕꯒꯤ ꯑꯥꯔꯊꯗꯨ꯫ ꯁꯨꯈꯥ ꯔꯣꯇꯤ ꯆꯥꯎ ꯍꯥꯏꯅ ꯁꯨꯈꯥ ꯔꯣꯇꯤꯗꯨ ꯐꯧꯔꯥ ꯑꯃ ꯄꯥꯛꯄ ꯁꯨꯈꯥ ꯔꯣꯇꯤꯗꯨ ꯆꯥꯔꯗꯤ ꯀꯨꯝꯍꯩ ꯑꯃ ꯇꯥꯔꯅꯤ ꯍꯥꯏꯇꯥꯔꯦ꯫ ꯎꯁꯣꯏ ꯄꯣꯛꯄꯤꯒꯤ ꯑꯁꯤꯗꯩꯗ ꯍꯣꯇꯦꯜ ꯑꯃꯈꯛ ꯂꯩ, ꯐꯥꯁ ꯐꯨꯗ ꯑꯃꯈꯛ꯫ ꯑꯁ, ꯃꯥꯒꯤ ꯇꯟꯁꯦ ꯈꯨꯍꯥꯎ ꯑꯃꯅꯦꯕ, ꯌꯥꯝ ꯄꯥꯛꯑꯦꯕ ꯇꯟꯁꯦ꯫ ꯑꯁ, ꯇꯟ ꯑꯃꯈꯛ ꯆꯥꯈ꯭ꯔꯗꯤ ꯍꯋꯥꯏꯒ ꯆꯥꯔ ꯄꯨꯛꯀ ꯂꯣꯏ ꯀꯟꯈꯠꯆꯅꯤ꯫ ꯑꯗꯨꯅ ꯌꯥꯝ ꯅꯨꯡꯉꯥꯏ꯫ ꯑꯗꯨꯕꯨ ꯅꯣꯏꯗꯕ ꯃꯤꯗꯤ ꯑꯗꯨꯝ ꯆꯥꯕꯤꯌꯨ, ꯀꯩꯁꯨ ꯀꯥꯏꯕ ꯂꯩꯇꯦ꯫ ꯅꯣꯏꯈꯤꯕ ꯃꯤ, ꯑꯣꯚꯔꯋꯦꯠ ꯑꯣꯏꯔꯕ ꯃꯤꯗꯨꯗꯤ ꯇꯟ ꯆꯥꯕꯤꯒꯅꯨ ꯍꯥꯏꯕ ꯋꯥꯅꯤ꯫ ꯃꯌꯥꯡ ꯀꯪꯕꯅ ꯆꯥꯕꯗꯤ ꯀꯩꯝ ꯀꯥꯏꯗꯦ꯫ ꯀꯤꯂꯣ 45ꯁꯤꯡꯅꯗꯤ ꯇꯟ ꯑꯍꯨꯝ ꯃꯔꯤ ꯆꯥꯕ ꯀꯩꯁꯨ ꯀꯥꯏꯕ ꯂꯩꯇꯦ꯫ ꯑꯗꯨꯒ ꯑꯣꯚꯔꯋꯦꯠ ꯑꯣꯏꯔꯕ, ꯃꯁꯥꯒꯤ ꯂꯨꯝꯕ ꯍꯦꯟꯕ ꯃꯤꯁꯤꯡꯗꯨꯗꯤ ꯈꯣꯡ ꯅꯦꯠꯄꯗꯁꯨ ꯈꯨꯅꯤꯡ ꯅꯥꯔꯛꯀꯅꯤ, ꯑꯗꯨꯒ ꯈꯣꯡꯗꯣꯟ ꯅꯥꯔꯛꯀꯅꯤ, ꯑꯗꯨꯒꯨꯝꯕ ꯃꯌꯥꯝꯁꯤꯡ ꯆꯠꯄꯗ ꯅꯥꯔꯛꯀꯅꯤ, ꯈ꯭ꯋꯥꯡ ꯅꯥꯕ ꯍꯦꯟꯖꯜꯂꯛꯀꯅꯤ, ꯃꯌꯥꯝ ꯂꯩꯕꯅꯤꯅ ꯍꯥꯏꯇꯥꯔꯦ꯫ ꯁꯣ ꯃꯌꯥꯡ ꯀꯪꯕ ꯃꯤꯗꯤ ꯑꯅꯤ ꯑꯍꯨꯝ ꯃꯔꯤ ꯆꯥꯔꯁꯨ ꯑꯗꯨꯝ ꯌꯥꯏ꯫ ꯑꯩꯈꯣꯏ ꯁꯤꯗꯗꯤ ꯇꯟ ꯆꯥꯎ ꯍꯥꯏꯔꯒ ꯑꯌꯨꯛꯇ ꯑꯃꯨꯛ ꯃꯌꯥꯝ ꯇꯧꯔꯤꯁꯤ ꯆꯥꯛꯆꯥ ꯃꯥꯡꯗꯨꯗ ꯇꯟ ꯃꯔꯤꯒ ꯆꯥꯊꯣꯛꯑꯦꯕ ꯑꯗꯨꯝ ꯍꯣꯇꯦꯜꯗ ꯐꯝ ꯐꯝꯅ ꯍꯋꯥꯏ ꯀꯣꯠꯂ ꯀꯣꯠꯂꯒ, ꯑꯗꯒꯤ ꯃꯥꯏꯔꯦꯟꯋꯣ ꯀꯔꯤꯋꯣ ꯇꯧꯔꯒ, ꯍꯧꯖꯤꯛꯇꯤ ꯃꯥꯏꯔꯦꯟ ꯃꯇꯝꯅꯤꯅ ꯇꯟꯗꯨ ꯃꯔꯤ ꯆꯥꯁꯜꯂ ꯆꯠꯈ꯭ꯔꯦꯕ ꯂꯨꯄꯥ 40ꯒꯤ꯫ ꯍꯣꯔꯦꯟ ꯑꯃꯨꯛ ꯄꯨꯡ 11ꯒꯤ ꯑꯗꯩꯗ ꯆꯥꯛꯁꯨ ꯑꯃꯨꯛ ꯐꯖꯅ ꯂꯧꯈꯠꯂꯅꯦꯕ꯫ ꯑꯗꯨ ꯑꯣꯏꯔꯒꯗꯤ ꯑꯥꯔꯊꯗꯣ ꯌꯥꯝ ꯂꯥꯏꯠ ꯑꯣꯏꯅ ꯆꯥꯎ ꯍꯥꯏꯕꯅꯤ, ꯌꯥꯝ ꯁꯦꯡꯅ ꯍꯥꯏꯔꯗꯤ꯫ ꯉꯁꯤ ꯐꯥꯎꯕꯗ ꯑꯗꯣ ꯗꯣꯛꯇꯔ ꯑꯃꯈꯛ ꯂꯩꯌꯦ, ꯑꯩ ꯃꯃꯤꯡꯕꯨꯗꯤ ꯄꯟꯖꯔꯔꯣꯏ꯫ ꯃꯥꯒꯤ ꯀꯩꯅꯣꯁꯦ, ꯐꯤꯒꯔꯁꯨ ꯌꯥꯝꯅ ꯇꯥꯕ ꯍꯥꯏꯇꯥꯔꯦ꯫ ꯗꯣꯛꯇꯔ ꯑꯃ, ꯑꯩꯈꯣꯏꯗꯩꯁꯨ ꯐꯅꯌꯥꯝ ꯍꯜꯂꯤꯕꯅꯤ꯫ ꯗꯣꯛꯇꯔ ꯑꯃ, ꯍꯣꯁꯄꯤꯇꯥꯜ ꯑꯃꯒꯤ ꯃꯄꯨꯅꯤ, ꯑꯩꯈꯣꯏ ꯁꯨꯝ ꯈꯪꯅꯕ ꯇꯤꯟꯅꯕ ꯍꯥꯏꯇꯥꯔꯦ꯫ ꯑꯁ, ꯄꯨꯔꯥ ꯁ꯭ꯂꯤꯝꯅꯦꯁꯦ, ꯃꯕꯨꯛ ꯀꯥꯏꯁꯦ ꯄꯥꯇ꯭ꯔꯤꯛ ꯄꯥꯔꯒ꯫ ꯑꯩꯅ, "ꯇꯥꯃꯣ, ꯀꯔꯤꯅꯣ ꯇꯥꯃꯣ ꯇꯧꯔꯤꯁꯦ? ꯀꯃꯥꯏꯅ ꯆꯥꯕꯤꯔꯤꯅꯣꯅ?" ꯑꯩꯅ ꯍꯪꯉꯤ꯫ "ꯖꯦꯝꯁ, ꯑꯩꯗꯤ ꯑꯌꯨꯛꯁꯤ ꯆꯥꯛ ꯁꯨꯡꯆꯥ ꯆꯥꯗ꯭ꯔꯦ꯫ ꯑꯌꯨꯛ ꯍꯧꯒꯠꯂꯛꯄꯒ ꯁꯪꯒꯣꯝ ꯒ꯭ꯂꯥꯁ ꯑꯃ ꯊꯛꯑꯦ, ꯁꯦꯝ ꯇꯪꯈꯥꯏ ꯑꯃ ꯆꯥꯏ, ꯑꯋꯥꯊꯕꯤ, ꯃꯤꯛꯁ ꯐ꯭ꯔꯨꯏꯠ ꯍꯥꯏꯇꯥꯔꯦ, ꯀꯔꯤꯒꯨꯝꯕ ꯃꯇꯝ ꯃꯇꯝꯒꯤ ꯍꯩ ꯔꯥꯁꯤꯡꯁꯤ ꯑꯗꯨꯝ ꯃꯔꯤ ꯃꯉꯥ ꯑꯗꯨꯝ ꯆꯥꯔꯒ ꯑꯗꯨꯝ ꯂꯣꯏꯁꯤꯜꯂꯦ꯫ ꯑꯗꯨꯒ ꯍꯣꯔꯦꯟ ꯄꯨꯡ 10:30ꯒꯤ ꯑꯗꯨꯋꯥꯏꯋꯥꯏꯗ ꯑꯃꯨꯛ ꯑꯩꯈꯣꯏꯒꯤ ꯍꯩ ꯃꯍꯤ ꯍꯥꯏꯕ ꯇꯥꯔꯦ, ꯊꯛꯄ ꯌꯥꯕ, ꯃꯥ ꯁꯨꯒꯔꯁꯨ ꯂꯩꯇꯕꯅꯤꯅꯀꯣ꯫ ꯑꯗꯨꯒ ꯑꯩꯈꯣꯏꯒꯤ ꯚꯤꯖꯤꯇꯦꯕꯜ, ꯑꯩꯈꯣꯏꯒꯤ ꯀꯩꯅꯣꯒꯨꯝꯕꯁꯦ, ꯁꯂꯥꯠꯀꯨꯝꯕ ꯀꯩꯒꯨꯝꯕ ꯈꯔ, ꯁ꯭ꯋꯥꯏꯁꯦ ꯑꯃꯨꯛ ꯈꯔ ꯆꯥꯔ ꯑꯃꯨꯛ ꯇꯣꯛꯄ꯫ ꯍꯣꯔꯦꯟ ꯅꯨꯡꯊꯤꯟ ꯄꯨꯡ 3ꯗ ꯁꯂꯥꯠꯀꯨꯝꯕ ꯀꯩꯒꯨꯝꯕ ꯈꯔ, ꯍꯩ ꯔꯥ ꯈꯔ, ꯑꯗꯩ ꯁꯪꯒꯣꯝ ꯈꯤꯇꯪ ꯑꯃ ꯁꯨꯃꯥꯏꯅ ꯑꯃꯨꯛ ꯊꯛꯄ꯫ ꯍꯣꯔꯦꯟ ꯅꯨꯃꯤꯗꯥꯡꯗꯅ ꯑꯃꯨꯛꯀ ꯇꯦꯡꯀꯣꯠ ꯑꯃ ꯆꯥꯛꯀꯤ ꯆꯥꯡꯗ ꯆꯥꯕ ꯍꯥꯏꯇꯥꯔꯦ꯫ ꯃꯥꯗꯤ ꯃꯁꯥꯗꯣ ꯐꯤꯒꯔꯗꯣ ꯑꯣꯟꯊꯣꯛꯅ ꯐꯖꯈ꯭ꯔꯖꯥꯠꯅꯤ꯫ ꯁꯣ, ꯊꯥꯒꯠꯆꯔꯤ꯫ ꯑꯗꯨꯅꯤ ꯉꯁꯤꯗꯤ ꯋꯦꯠ ꯂꯣꯝꯗ ꯆꯪꯁꯤꯟꯈ꯭ꯔꯦꯅꯦ, ꯏꯃꯥ ꯚꯥꯅꯨꯃꯇꯤꯅ ꯂꯥꯛꯄꯤꯔꯝꯗꯅ꯫ ꯑꯩꯅ ꯋꯦꯠ ꯇꯥꯏ ꯍꯥꯏꯔꯨꯕꯗꯤ ꯀꯣꯜꯁꯨ ꯑꯝꯇ ꯂꯥꯛꯇꯕꯅꯤ ꯉꯁꯤꯗꯤ꯫ ꯈꯟꯅ ꯅꯩꯅꯕꯁꯦ, ꯄꯨꯛꯅꯤꯡ ꯋꯥꯔꯣꯜꯁꯤ ꯋꯦꯠ ꯂꯣꯁꯀꯤꯗ ꯆꯠꯈ꯭ꯔꯦ ꯍꯥꯏꯕ ꯇꯥꯔꯦ ꯑꯃꯔꯣꯝꯗꯗꯤ꯫ ꯑꯦꯅꯤꯋꯦ, ꯀꯣꯜꯁꯨ ꯇꯧꯔꯛꯇꯕ ꯉꯁꯤꯒꯤꯗꯤ ꯀꯣꯂꯔꯁꯤꯡ ꯂꯣꯏꯅ ꯃꯥꯡꯈ꯭ꯔꯦ ꯍꯥꯏꯇꯥꯔꯦ꯫ Thank you so much. ꯊꯥꯒꯠꯆꯔꯤ꯫ 39 ꯃꯤꯅꯤꯠꯁ, ꯉꯁꯥꯏꯒꯤ ꯑꯍꯧꯕꯒꯤ ꯃꯤꯅꯤꯠ 5ꯗꯨꯒ ꯍꯥꯏꯕ ꯇꯥꯔꯦ꯫ ꯍꯜꯂꯣ꯫ ꯍꯜꯂꯣ, ꯁꯥꯔ, ꯀꯥꯔꯣꯡꯗꯒꯤ ꯑꯉꯧꯕꯤ꯫ ꯊꯥꯒꯠꯆꯔꯤ, ꯃꯦꯗꯥꯝ꯫ ꯇꯥꯛꯄꯤꯌꯨ꯫ ꯁꯥꯔ, ꯂꯧꯁꯨ ꯅꯣꯡ ꯂꯣꯏ ꯆꯣꯠꯈ꯭ꯔꯦ, ꯑꯩꯈꯣꯏꯅ ꯈꯥꯎꯕꯁꯨ ꯑꯩꯈꯣꯏꯒꯤꯁꯨ ꯏꯀꯨꯕꯨꯗꯤ ꯄꯩꯍꯧꯔꯦ꯫ ꯑꯗ ꯃꯤꯒꯤꯗꯤ ꯏꯀꯨꯒꯁꯦ ꯇꯥꯎꯈꯠꯅꯕ ꯌꯥꯎꯋꯦ ꯁꯥꯔ, ꯑꯗꯣ ꯑꯩꯈꯣꯏꯒꯤꯗꯤ ꯑꯗꯨꯃꯛꯇꯤ ꯊꯣꯛꯇ꯭ꯔꯦ꯫ ꯇꯥꯛꯄꯤꯌꯨ, ꯃꯦꯗꯥꯝ꯫ ꯑꯇꯩ ꯑꯇꯩ ꯃꯌꯥꯝꯗ ꯏꯁꯤꯡ ꯊꯨꯝꯅꯕ ꯈꯣꯠꯄ ꯇꯧꯕ꯭ꯔꯣ? ꯏꯁꯤꯡ ꯊꯨꯝꯕꯁꯦ, ꯏꯁꯤꯡ ꯑꯈꯥꯎꯕꯗ ꯏꯁꯤꯡ ꯆꯦꯟꯕ ꯈꯣꯠꯄ ꯑꯗꯨꯝ ꯏꯁꯤꯡ ꯑꯌꯥꯝꯕꯅꯗꯤ ꯑꯗꯨꯝ ꯂꯣꯏꯅ ꯊꯨꯝꯃꯦ꯫ ꯑꯗꯨꯒ ꯉꯁꯤ ꯅꯣꯡꯃ ꯅꯤꯅꯤꯁꯤꯗ ꯑꯃꯨꯛ ꯇꯥꯊꯔꯛꯑꯒꯗꯤ ꯅꯥꯇꯩ ꯆꯥꯗꯧ ꯃꯥꯟꯗꯦ꯫ ꯑꯩꯈꯣꯏꯒꯤꯗꯤ ꯌꯩꯕꯗꯤ ꯌꯥꯔꯕꯅꯦ, ꯑꯗꯣ ꯁꯂꯝꯗꯣ ꯃꯔꯝꯗꯣ ꯂꯩꯇꯕ, ꯑꯗꯨꯅ ꯌꯩꯗꯤ ꯌꯩꯍꯧꯗ꯭ꯔꯦ, ꯑꯗꯨꯒ ꯏꯀꯨꯗꯤ ꯄꯩꯗꯤ ꯄꯩꯍꯧꯔꯦ ꯁꯥꯔ꯫ ꯌꯥꯝꯅ ꯅꯣꯡꯁꯤ ꯉꯁꯤꯁꯨ ꯑꯗꯨꯝ ꯆꯨꯔꯛꯀꯗꯧꯕ ꯃꯥꯜꯂꯤ, ꯃꯦꯗꯥꯝ, ꯌꯥꯝꯅ ꯂꯨꯔꯤ꯫ ꯃꯁꯤ ꯇꯥꯟꯖꯥ ꯆꯥꯔꯒꯗꯤ, ꯌꯥꯝ ꯆꯣꯠꯍꯧꯗ꯭ꯔꯒꯗꯤ, ꯀꯝꯃ꯭ꯌꯨꯅꯤꯇꯤ ꯍꯣꯜꯒꯨꯝꯕ ꯅꯠꯇ꯭ꯔꯒ ꯀꯔꯤꯒꯨꯝꯕ ꯍꯣꯜꯒꯨꯝꯕ ꯌꯨꯝꯒꯤ ꯁꯨꯃꯥꯡ ꯁꯪꯒꯣꯏꯒ ꯂꯩꯇꯥꯔꯗꯤ ꯐꯧꯁꯤ ꯄꯦꯛꯁꯤꯜꯂ ꯊꯝꯍꯧꯕꯅ ꯐꯗꯧꯕ ꯃꯥꯜꯂꯦ ꯍꯥꯏꯇꯥꯔꯦ꯫ ꯅꯣꯡꯁꯤ ꯉꯁꯤ ꯅꯨꯃꯤꯠ ꯅꯤꯅꯤ ꯍꯨꯝꯅꯤꯗꯤ ꯇꯥꯈꯤꯅꯤꯅ ꯌꯥꯝ ꯀꯟꯅ ꯍꯥꯏꯔꯤ꯫ ꯈꯪꯗꯦ, ꯃꯌꯥꯝꯅꯗꯤ ꯍꯞꯇꯥꯃꯨꯛꯇꯤ ꯂꯩ, ꯇꯥꯡ 23 ꯐꯥꯎꯇꯤ ꯂꯩꯌꯦ ꯁꯥꯔ꯫ ꯑꯗꯣ ꯑꯩꯈꯣꯏꯒꯤ ꯃꯈꯥ ꯇꯥꯅ ꯇꯧꯔꯛꯇ꯭ꯔꯒꯗꯤ ꯑꯗꯨꯝ ꯆꯣꯠꯇꯤ ꯀꯩꯅꯣ ꯇꯧꯔ ꯀꯨꯞꯁꯜꯂꯒ ꯑꯗꯨꯝ ꯐꯖꯅꯗꯤ ꯄꯩꯁꯜꯂꯒ ꯊꯝꯈ꯭ꯔꯦ ꯑꯩꯈꯣꯏꯒꯤꯗꯤ ꯁꯥꯔ꯫ ꯑꯗꯣ ꯃꯌꯥꯝ ꯄꯩꯕ ꯍꯧꯔꯨꯕ ꯈꯥꯡꯉꯩꯃꯨꯛ ꯄꯩꯔꯒ, ꯑꯗꯒꯤ ꯂꯣꯏꯍꯧꯗꯕ, ꯌꯩꯕ ꯍꯧꯔꯒ ꯂꯣꯏꯍꯧꯗꯕ ꯃꯌꯥꯝ ꯑꯃꯗꯤ ꯈꯪꯗꯦ ꯁꯥꯔ꯫ ꯂꯥꯏꯁꯤꯁꯨ ꯀꯨꯀꯤꯒꯤ ꯃꯤꯆꯪ ꯆꯪꯉꯕ ꯀꯩꯅꯣꯝ ꯇꯧꯔꯦ ꯁꯥꯔ꯫ ꯃꯣꯏꯒꯤꯁꯨ ꯆꯤꯡꯗ ꯂꯧ ꯂꯩꯔꯤꯕꯅꯤꯗ꯫ ꯃꯣꯏꯁꯨ ꯂꯧ ꯂꯣꯛꯀꯗꯧꯔꯤꯅꯤ, ꯃꯣꯏꯁꯨ ꯆꯦꯡ ꯆꯥꯕꯅꯤ, ꯆꯥꯛ ꯆꯥꯔꯤꯅꯤꯗ꯫ ꯀꯨꯝꯊꯔꯛꯑꯀꯥꯟꯗ ꯆꯦꯡ ꯋꯥꯜꯂꯒ ꯆꯥꯕꯅꯤ꯫ ꯑꯩꯈꯣꯏ ꯁꯣꯝꯒꯤ ꯃꯥꯏꯀꯩꯒꯤ ꯀꯩꯅꯣꯁꯤꯡꯗꯤ, ꯀꯨꯀꯤꯁꯤꯡꯗꯤ ꯄꯥꯝꯂꯧ ꯑꯝꯇ ꯎꯈꯤꯗ꯭ꯔꯦ ꯍꯟꯗꯛꯇꯤ꯫ ꯃꯣꯏ ꯄꯥꯝꯂꯧ ꯑꯝꯇ ꯎꯈꯤꯗ꯭ꯔꯦ ꯍꯟꯗꯛꯇꯤ꯫ ꯎꯗ꯭ꯔꯦ꯫ ꯃꯣꯏ ꯀꯔꯤ ꯆꯥꯗꯣꯏꯖꯥꯠꯅꯣ ꯍꯟꯗꯛꯇꯤ ꯃꯣꯏꯁꯨ? ꯈꯪꯗꯦ, ꯄꯥꯝꯂꯧ ꯎꯗ꯭ꯔꯦ꯫ ꯍꯥꯟꯅꯗꯤ ꯄꯥꯝꯂꯧꯁꯦ ꯑꯩꯈꯣꯏ ꯁꯥꯏꯒꯤ ꯌꯦꯡꯈꯠꯄꯗ ꯃꯣꯏ ꯀꯨꯝꯍꯩ ꯃꯇꯝꯁꯦ ꯂꯧ ꯃꯨꯟꯕꯒꯤ ꯃꯆꯨꯁꯤ ꯎꯕꯅꯦꯕ, ꯍꯧꯖꯤꯛꯇꯤ ꯎꯗ꯭ꯔꯦ꯫ ꯍꯣꯏꯅꯦ, ꯆꯤꯡꯗ ꯑꯩꯈꯣꯏꯒꯤ ꯆꯤꯡꯁꯦ ꯑꯩꯈꯣꯏꯒꯤ ꯀꯔꯤ ꯍꯥꯏꯇꯥꯔꯦ, ꯅꯥꯄꯨ ꯃꯆꯨ ꯑꯣꯏꯅꯒ ꯁꯨꯝ ꯂꯣꯏ ꯂꯩꯕꯅꯦꯕ, ꯏ ꯀꯩꯅꯣ ꯇꯧꯕꯒꯤ ꯑꯗꯨꯃꯥꯏꯅꯒ ꯐꯧ ꯃꯨꯜꯂꯛꯄꯒꯤ ꯍꯥꯏꯇꯥꯔꯦ꯫ ꯁꯥꯔ, ꯀꯥꯔꯣꯡꯂꯣꯝꯗ ꯍꯌꯦꯡ ꯂꯥꯛꯀꯅꯤ ꯍꯥꯏꯔ ꯁꯥꯔꯁꯦ? ꯍꯣꯏ, ꯍꯣꯏ꯫ ꯁꯥꯔ, ꯑꯩꯈꯣꯏ ꯉꯥꯏꯔꯝꯒꯦ꯫ ꯅꯣꯡ ꯇꯥꯔꯒꯗꯤ ꯌꯥꯝ ꯐꯅꯤ꯫ ꯅꯣꯡ ꯇꯥꯔꯁꯨ ꯂꯥꯛꯑꯅꯤ ꯃꯦꯗꯥꯝ, ꯇꯥꯗ꯭ꯔꯁꯨ ꯑꯗꯨꯝ ꯂꯥꯛꯑꯅꯤ꯫ ꯍꯌꯦꯡ ꯑꯁꯤ ꯑꯗꯨꯝ ꯅꯝꯗꯅ ꯑꯗꯨꯝ ꯀꯩꯅꯣ ꯇꯧꯗꯣꯔꯝꯅꯤꯅꯕ꯫ ꯅꯣꯡ ꯇꯥꯔꯒꯗꯤ ꯑꯩꯈꯣꯏ ꯂꯧꯕꯨꯛ ꯆꯠꯂꯣꯏꯗꯣꯏꯅꯤ ꯁꯥꯔ, ꯑꯗꯨꯅꯅꯤ꯫ ꯑꯣꯀꯦ꯫ ꯁꯥꯔ, ꯑꯗꯣ ꯀꯩꯁꯨ ꯍꯥꯏꯅꯤꯡꯉꯥꯏꯗꯤ ꯂꯩꯇꯦ ꯁꯥꯔ꯫ ꯍꯌꯦꯡ ꯁꯥꯔ ꯍꯣꯏ ꯂꯥꯛꯄ ꯉꯥꯏꯔꯝꯃꯒꯦ ꯁꯥꯔ, ꯊꯝꯖꯔꯒꯦ꯫ ꯑꯇꯣꯞꯄ ꯀꯣꯂꯔꯗ ꯈꯨꯗꯣꯡꯆꯥꯕ ꯊꯥꯒꯠꯆꯔꯤ, ꯊꯥꯒꯠꯆꯔꯤ꯫ ꯍꯣꯏ, ꯏꯗꯤꯁꯟ ꯑꯩ ꯄꯥꯎ ꯄꯥꯈ꯭ꯔꯦ꯫ ꯄꯥꯎꯁꯤ ꯉꯁꯤ ꯄꯨꯛꯅꯤꯡ ꯋꯥꯔꯣꯜꯁꯦ ꯑꯅꯤ ꯌꯥꯎꯕꯅꯦ꯫ ꯃꯤꯅꯤꯠ 5ꯒꯤ ꯄꯨꯛꯅꯤꯡ ꯋꯥꯔꯣꯜ ꯑꯃ ꯌꯥꯎꯕꯅꯤ, ꯑꯗꯨꯒ ꯅꯦꯠꯇꯨ ꯇꯠꯈꯤꯕ꯫ ꯑꯗꯨꯗꯒꯤ ꯑꯃꯨꯛ ꯑꯅꯤꯁꯨꯕꯅꯤ ꯍꯥꯏꯇꯥꯔꯦ ꯁꯤꯗ ꯇꯧꯖꯔꯛꯏꯁꯦ꯫ ꯅꯦꯠꯁꯦ ꯉꯁꯤ ꯇꯠꯈꯤꯕꯗꯒꯤ꯫ ꯄꯔꯩꯍꯟꯕ, ꯑꯩꯈꯣꯏꯁꯤ ꯀꯩ ꯂꯝꯗ ꯄꯨꯟꯒꯅꯤ? ꯑꯩꯈꯣꯏꯁꯦ ꯀꯩ ꯂꯝꯗ ꯄꯨꯟꯅꯤ? ꯍꯌꯦꯡꯁꯦ ꯑꯩꯈꯣꯏꯒꯤ ꯀꯩꯅꯣꯗ, ꯊꯧꯕꯥꯜ ꯄꯥꯔꯀꯤꯡ ꯍꯥꯏꯇꯥꯔꯦ, BJP office ꯂꯩꯕ ꯑꯗꯥꯏ ꯃꯄꯥ, ꯀꯩꯁꯥꯝꯄꯥꯠ ꯑꯗꯥꯏꯗ ꯑꯗꯨꯝ ꯄꯨꯜꯂꯁꯨ ꯑꯗꯨꯝ ꯌꯥꯔꯦ꯫ ꯀꯩꯅꯣꯒꯤ ꯃꯃꯥꯡꯗꯨꯗ ꯍꯥꯏꯇꯥꯔꯦꯅꯦ꯫ ꯑꯗꯨꯒ ꯑꯗꯨꯝ ꯄꯨꯟꯁꯟꯅꯔꯒ ꯆꯠꯈ꯭ꯔꯅꯤ꯫ ꯑꯩꯈꯣꯏ ꯑꯣꯚꯔꯕ꯭ꯔꯤꯖ ꯂꯥꯜꯂꯒ ꯑꯗꯨꯝ ꯐꯠ ꯑꯗꯨꯝ ꯆꯠꯈ꯭ꯔ ꯂꯣꯏꯔꯦ ꯃꯌꯥꯝ꯫ ꯑꯣꯚꯔꯕ꯭ꯔꯤꯖ ꯂꯥꯜꯂꯔꯣꯏ, ꯁꯣꯝ ꯅꯥꯀꯟꯗꯒꯤ ꯀꯩꯅꯣꯗꯒꯤ ꯆꯠꯂꯅꯤ, ꯇꯦꯔꯥꯗꯒꯤ ꯍꯥꯏꯇꯥꯔꯦꯀꯣ꯫ ꯑꯦꯅꯤꯋꯦ, ꯑꯗꯨꯝ ꯑꯩꯈꯣꯏ ꯄꯨꯟꯃꯤꯟꯅꯁꯦ꯫ ꯑꯩꯈꯣꯏꯒꯤ ꯏꯟꯐꯣꯔꯃꯦꯁꯟ ꯑꯩꯈꯣꯏ ꯅꯝꯕꯔꯗ ꯑꯗꯨꯝ ꯄꯥꯎ ꯐꯥꯎꯕꯤꯔꯛꯑꯣ, ꯇꯦꯛꯁ ꯃꯦꯁꯦꯖ ꯇꯧꯕꯤꯔꯛꯑꯣ, ꯑꯗꯨꯒ ꯈꯪꯕꯤꯅꯤꯡꯕꯁꯤꯡ ꯑꯗꯨꯝ ꯍꯟꯖꯔꯛꯀꯦ꯫ ꯐꯣꯟ ꯇꯧꯕꯗ ꯄꯥꯏꯔꯛꯇ꯭ꯔꯁꯨ ꯒ꯭ꯔꯨꯞꯇ ꯌꯥꯎꯔꯒꯅ ꯒ꯭ꯔꯨꯞꯇ ꯑꯗꯨꯝ ꯍꯥꯏꯕꯤꯔꯛꯑꯣ, ꯒ꯭ꯔꯨꯞꯀꯤ ꯏꯟꯐꯣꯔꯃꯦꯁꯟ ꯑꯗꯨꯝ ꯄꯤꯖꯔꯛꯀꯦ꯫ ꯑꯗꯨꯒ ꯇꯦꯡꯕꯥꯡꯃꯤꯟꯅꯔꯨꯔꯁꯤ ꯃꯌꯥꯝ꯫ ꯃꯈꯥ ꯇꯥꯕ ꯃꯁꯤꯗ ꯑꯩꯈꯣꯏ ꯍꯣꯠꯅꯃꯤꯟꯅꯔꯁꯤ꯫ ꯍꯜꯂꯣ꯫ ꯍꯜꯂꯣ, ꯁꯥꯔ ꯖꯦꯝꯁ꯫ ꯇꯔꯥꯝꯅ ꯑꯣꯛꯆꯔꯤ꯫ ꯑꯣ, ꯑꯩ ꯁꯂꯥꯝꯗꯒꯤ ꯁꯨꯔꯦꯁꯅꯦ꯫ ꯁꯨꯔꯦꯁ, ꯇꯔꯥꯝꯅ ꯑꯣꯛꯆꯔꯤ꯫ ꯇꯥꯛꯄꯤꯌꯨ, ꯀꯔꯤ ꯋꯥꯐꯝ ꯊꯝꯕꯤꯅꯤꯡꯕ? ꯍꯣꯏ ꯁꯥꯔ, ꯅꯣꯡꯒ ꯃꯪꯕꯅꯦ, ꯂꯧꯕꯨꯗꯤ ꯁꯪꯉꯝ ꯑꯃ ꯂꯣꯛꯑꯦ, ꯁꯪꯉꯝ ꯑꯃ ꯂꯣꯛꯇ꯭ꯔꯤꯕꯀꯣ꯫ ꯑꯗꯣ ꯁꯨꯝ ꯁꯥꯔꯒ ꯁꯨꯝ ꯋꯥꯔꯤ ꯁꯥꯟꯅꯕ ꯁꯨꯝ ꯄꯥꯝꯕ꯫ ꯍꯥꯏꯕꯤꯌꯨ, ꯑꯗꯨꯗꯤ ꯍꯧꯖꯤꯛ ꯉꯔꯥꯡ ꯅꯍꯥꯟ ꯅꯣꯡ ꯆꯨꯔꯤꯁꯤ ꯂꯧꯕꯨꯛꯀꯗꯤ ꯈꯔ ꯊꯨꯝꯖꯤꯟꯕꯤꯕ꯭ꯔꯣ? ꯀꯃꯥꯏꯅ ꯇꯧꯒꯦ? ꯂꯧ ꯃꯐꯝꯒ ꯊꯨꯝꯕ꯭ꯔꯣ? ꯁꯥꯔ, ꯑꯩꯈꯣꯏꯗꯤ ꯀꯩꯅꯣꯅꯦ, ꯁꯉꯥꯏꯊꯦꯜ, ꯀꯩꯅꯣ, ꯑꯩꯈꯣꯏꯒꯤ ꯄꯥꯛꯀ ꯂꯩꯕꯗꯣ꯫ ꯑꯩ ꯈꯪꯖꯩ, ꯁꯉꯥꯏꯊꯦꯜ꯫ ꯍꯣꯏ, ꯍꯧꯖꯤꯛ ꯀꯥꯔꯣꯡ, ꯑꯗꯨ ꯁꯉꯥꯏꯊꯦꯜ꯫ ꯂꯝꯕꯤꯗꯅꯦꯕꯀꯣ꯫ ꯁꯉꯥꯏꯊꯦꯜꯒ ꯀꯥꯔꯣꯡꯒꯁꯤ, ꯁꯉꯥꯏꯊꯦꯜꯅ ꯍꯥꯟꯗꯣꯏꯔꯥ, ꯀꯥꯔꯣꯡꯅ ꯀꯣꯟꯗꯣꯏꯔꯥ? ꯀꯥꯔꯣꯡꯅ ꯍꯥꯜꯂꯦ꯫ ꯑꯩꯈꯣꯏ ꯁꯨꯝ ꯆꯤꯡ ꯃꯈꯣꯡ ꯌꯧꯕꯗ, ꯄꯥꯔꯀꯤꯡ ꯌꯧꯕꯗ꯫ ꯃꯥꯛꯂꯪ ꯂꯩꯔꯅꯤ, ꯃꯥꯛꯂꯪꯗꯒꯤ ꯃꯥꯛꯂꯪ ꯕꯖꯥꯔꯒꯤ ꯊꯣꯡꯗꯣ ꯂꯥꯟꯊꯣꯛꯑꯒ ꯆꯨꯝꯅ ꯁ꯭ꯇ꯭ꯔꯦꯠꯇ ꯆꯠꯂꯅꯤ꯫ ꯑꯥꯎ, ꯑꯗꯣ ꯃꯥꯛꯂꯪ ꯆꯠꯄ ꯑꯃ, ꯐꯌꯦꯡ ꯆꯠꯄ ꯑꯃ, ꯂꯝꯕꯤ ꯑꯅꯤ ꯁꯨꯏꯕꯀꯣ꯫ ꯃꯥꯛꯂꯪꯗꯒꯤꯗꯤ ꯁꯨꯝ ꯀꯩꯅꯣꯗ ꯍꯥꯏꯈ꯭ꯔꯅꯦꯕ꯫ ꯇꯥꯏꯔꯦꯟꯄꯣꯛꯄꯤꯒꯤꯅ ꯑꯃꯨꯛ ꯊꯣꯡ ꯂꯥꯟꯊꯣꯛꯑꯒ ꯇꯥꯏꯔꯦꯟꯄꯣꯛꯄꯤ ꯈꯥꯏꯗꯣꯛꯈ꯭ꯔꯦꯗꯅ, ꯈꯥꯏꯗꯣꯛꯇꯕꯤꯗ ꯆꯨꯝꯅ꯫ ꯇꯥꯏꯔꯦꯟꯄꯣꯛꯄꯤꯒ ꯐꯌꯦꯡꯒꯗꯤ ꯄꯨꯜꯂꯦ꯫ ꯄꯨꯜꯂꯦ, ꯑꯗꯣꯝ ꯆꯠꯂꯔꯣꯏ꯫ ꯑꯗꯨ ꯑꯣꯏꯇꯥꯔꯗꯤ ꯑꯗꯨꯝ ꯆꯨꯝꯅ ꯍꯥꯏꯇꯥꯔꯦ, ꯇꯥꯏꯔꯦꯟꯄꯣꯛꯄꯤꯔꯣꯝ ꯆꯠꯂꯔꯣꯏꯕ꯫ ꯆꯠꯂꯔꯣꯏ꯫ ꯑꯩ ꯆꯠꯆꯔꯨꯔꯕꯅꯤ ꯅꯍꯥꯟꯋꯥꯏ, ꯂꯤꯂꯥ ꯁꯥꯟꯅꯕꯗ ꯑꯩꯈꯣꯏꯅ ꯆꯠꯇꯕ ꯂꯝꯁꯦ ꯑꯗꯨꯝ ꯂꯩꯇꯕꯅꯤ꯫ ꯑꯗꯨꯅ ꯑꯌꯥꯝꯕꯗꯤ ꯆꯠꯈ꯭ꯔꯦ꯫ ꯑꯩ ꯁꯉꯥꯏꯊꯦꯜꯗꯁꯨ ꯂꯤꯂꯥ ꯁꯥꯟꯅꯕ ꯂꯩꯈ꯭ꯔꯦ꯫ ꯀꯥꯔꯣꯡꯒꯤ, ꯑꯣꯀꯦ꯫ ꯇꯥꯛꯄꯤꯌꯨ, ꯃꯈꯥ ꯇꯥꯛꯄꯤꯌꯨ, ꯏꯅꯥꯎꯗ ꯀꯔꯤ ꯀꯔꯤ ꯍꯥꯏꯕꯤꯅꯤꯡꯕ ꯑꯇꯩ? ꯍꯣꯏ꯫ ꯁꯥꯔ, ꯑꯗꯣ ꯑꯩꯈꯣꯏꯒꯤ ꯑꯇꯩꯗꯤ ꯍꯥꯏꯔꯔꯣꯏꯒꯦ꯫ ꯍꯥꯏꯅꯤꯡꯕꯗꯤ ꯌꯥꯝꯈ꯭ꯔꯦ꯫ ꯑꯩꯈꯣꯏꯒꯤ, ꯀꯩ ꯍꯥꯏꯇꯥꯔꯦ, ꯒꯣꯚꯔꯟꯃꯦꯟꯠꯒꯤ ꯑꯩꯈꯣꯏꯒꯤ ꯁ꯭ꯀꯤꯝꯁꯦ, ꯁꯨꯝꯕꯒꯤ ꯃꯇꯥꯡꯗ ꯈꯤꯇꯪ ꯈꯪꯅꯤꯡꯕ꯫ ꯃꯌꯥꯝ ꯄꯨꯝꯅꯃꯛ ꯈꯪꯃꯤꯟꯅꯁꯦ ꯍꯥꯏꯒꯦ ꯇꯧꯅꯤ꯫ ꯑꯩꯈꯣꯏꯒꯤ ꯀꯣ, ꯐꯧꯕꯩ ꯃꯩ ꯊꯥꯈ꯭ꯔꯦ ꯍꯥꯏꯁꯤꯀꯣ꯫ ꯁꯨꯝꯕꯁꯦ ꯑꯩꯈꯣꯏꯒꯤ ꯒꯣꯚꯔꯟꯃꯦꯟꯠꯅ ꯁꯨꯝ ꯃꯇꯦꯡ ꯄꯥꯡꯒꯦꯗꯤ ꯂꯥꯏꯒ ꯄꯣꯠꯅꯤ ꯍꯥꯏꯕ꯫ ꯑꯗꯣ ꯁꯨꯝ ꯃꯁꯤ ꯄꯥꯡꯉꯨꯔꯒꯗꯤ ꯑꯩꯈꯣꯏꯒꯤ ꯇꯨꯡꯗ ꯁꯨꯝ ꯃꯩ ꯊꯥꯗꯣꯛꯄ ꯂꯝꯊꯅꯔꯛꯀꯗ꯭ꯔꯥ ꯀꯥꯏꯅ ꯂꯩꯕ ꯖꯥꯠꯂꯥ? ꯃꯗꯨꯁꯨ ꯑꯗꯨꯝ ꯂꯩꯕꯖꯥꯠꯅꯤꯗ, ꯏꯅꯥꯎ, ꯀꯔꯤ ꯍꯥꯏꯇꯥꯔꯦ, ꯐꯧ ꯌꯥꯝ ꯊꯣꯛꯇ꯭ꯔꯦ ꯍꯥꯏꯔ ꯄꯩꯁꯜꯂ ꯊꯝꯃ ꯃꯩ ꯊꯥꯈ꯭ꯔꯦ ꯍꯥꯏꯔꯒ ꯐꯧꯕꯣꯠ ꯑꯗꯨ ꯊꯣꯛꯀꯗꯧꯅꯦ ꯇꯧꯈꯠꯂꯛꯑꯗꯤ ꯄꯣꯠ ꯑꯃꯒꯤ ꯃꯥꯡꯖꯕ ꯑꯃꯁꯨꯡ ꯇꯣꯡꯖꯕꯁꯦ ꯑꯗꯨꯝ ꯂꯥꯛꯀꯗꯧꯕ ꯍꯥꯏꯇꯥꯔꯦ꯫ ꯑꯗꯨꯕꯨ ꯑꯗꯨꯒꯤꯗꯤ ꯁ꯭ꯀꯤꯝꯁꯦ ꯉꯁꯤ ꯐꯥꯎꯕꯗꯁꯨ ꯐꯧꯕꯩ ꯃꯩ ꯆꯥꯛꯄꯗꯤ ꯃꯌꯥꯝ ꯌꯥꯎꯈ꯭ꯔꯦ ꯃꯅꯤꯄꯨꯔꯗ ꯆꯍꯤ 4-5ꯁꯤꯗ꯫ ꯃꯁꯤꯒꯤ ꯃꯃꯥꯡꯗꯗꯤ ꯐꯧ ꯃꯩ ꯆꯥꯛꯄꯁꯤ ꯑꯩꯈꯣꯏ ꯁꯣꯏꯕꯗꯒꯤ ꯆꯔꯨ ꯃꯩ ꯊꯥꯔꯨꯕ, ꯊꯪꯅꯕꯅ ꯆꯔꯨꯒꯤ ꯂꯧ ꯌꯩꯕ ꯂꯣꯏꯕꯒꯤꯗꯨ ꯃꯩ ꯊꯥꯗꯣꯛꯄꯗꯒꯤ ꯄꯥꯏꯔꯒ ꯃꯩ ꯆꯥꯛꯄꯗꯒꯤ ꯂꯥꯟꯅꯔꯒ ꯆꯥꯛꯄ ꯀꯥꯏꯅ ꯌꯥꯎꯏ꯫ ꯃꯥꯅꯦ, ꯑꯗꯨꯝꯕꯅꯤꯗ, ꯃꯥꯅꯦ꯫ ꯑꯗꯨꯒꯨꯝꯕꯗꯨꯗꯤ ꯌꯥꯝꯅ ꯑꯣꯇꯣꯃꯥꯟ ꯍꯥꯏꯇꯥꯔꯦ, ꯌꯥꯝ ꯀꯟꯅ ꯅꯠꯇꯦ꯫ ꯑꯗꯨꯕꯨ ꯍꯟꯗꯛ ꯆꯍꯤ 5ꯁꯤꯗ ꯇꯧꯔꯛꯏ ꯊꯕꯛꯁꯤꯗꯤ ꯅꯨꯡꯁꯤꯅꯗꯕꯒꯤ ꯊꯥꯕ, ꯑꯗꯨꯒ ꯈꯔ ꯑꯃꯅ ꯉꯥꯎꯁꯟꯅꯕꯅ ꯇꯧꯒꯦ ꯌꯥꯎꯅ ꯃꯄꯨ ꯃꯁꯛ ꯈꯪꯗꯅ ꯋꯥꯔꯁꯅꯨ ꯀꯨꯝꯍꯩ ꯌꯦꯡꯁꯦꯅ ꯍꯦꯛ ꯃꯤꯅ ꯋꯥꯕꯗꯨ ꯌꯦꯡꯅꯤꯡꯗꯅ ꯍꯦꯛ ꯃꯊꯣꯡ ꯆꯥꯗꯕꯅ ꯇꯧꯔꯝꯕ, ꯑꯁꯤꯒꯨꯝꯕꯅꯤ꯫ ꯑꯗꯨꯅ ꯃꯁꯤ ꯏꯃꯨꯡ ꯑꯃꯠꯇꯗ ꯂꯩꯉꯥꯛꯅ ꯂꯨꯄꯥ ꯑꯁꯨꯛ ꯄꯤꯈꯤ ꯍꯥꯏꯕꯗꯤ ꯇꯥꯕꯗꯤ ꯂꯩꯇꯦ ꯉꯁꯤ ꯐꯥꯎꯗꯤ꯫ ꯍꯣꯏ ꯁꯥꯔ, ꯑꯗꯣ ꯑꯗꯨ ꯍꯣꯏ, ꯆꯨꯝꯃꯦ, ꯑꯩꯈꯣꯏꯁꯨ ꯇꯥꯗꯦ꯫ ꯑꯗꯣ ꯁꯥꯔ ꯑꯃꯅꯀꯣ, ꯑꯗꯨꯝꯕ ꯁꯨꯝꯕ ꯁ꯭ꯀꯤꯝꯒꯤ ꯃꯇꯥꯡꯁꯦ ꯑꯩꯒꯤ ꯋꯥꯈꯜꯂꯣꯟꯗꯗꯤꯀꯣ, ꯑꯩꯈꯣꯏꯒꯤ ꯑꯍꯜ ꯑꯣꯏꯔꯕꯁꯤꯡꯁꯦ, ꯑꯩꯈꯣꯏꯒꯤ ꯑꯣꯜ ꯑꯦꯖ ꯄꯦꯟꯁꯟꯁꯦ ꯐꯪꯒꯦ ꯐꯪꯗꯦꯒ ꯁꯨꯝ ꯇꯧꯕꯁꯦ ꯑꯩꯈꯣꯏ ꯇꯥꯏꯌꯦꯕꯀꯣ꯫ ꯁꯨꯝ ꯃꯁꯤꯁꯦ ꯑꯩ ꯁꯨꯝ ꯅꯨꯡꯉꯥꯏꯖꯗꯕ꯫ ꯍꯣꯏ, ꯃꯁꯤꯁꯨ ꯂꯨꯄꯥ 200 ꯑꯣꯏꯔꯝꯕꯗꯒꯤ ꯂꯨꯄꯥ 1000 ꯑꯣꯏꯔꯅꯤ ꯍꯥꯏꯕꯒꯤ ꯀꯩꯅꯣꯝꯃꯁꯨ ꯂꯩꯕꯅꯦ꯫ ꯑꯗꯣ ꯃꯗꯨ ꯁꯥꯔ, ꯑꯩꯈꯣꯏꯗꯤ ꯂꯨꯄꯥ 200ꯗ ꯅꯠꯇꯦ, ꯑꯩꯈꯣꯏꯗꯤ 3,000-4,000 ꯄꯤꯌꯨ ꯍꯥꯏꯅꯤ꯫ ꯑꯗꯨꯁꯨ ꯃꯧ ꯅꯍꯥ ꯃꯌꯥꯝ ꯃꯀꯣꯛ ꯈꯨꯝꯖꯤꯜꯂ ꯈꯨꯝꯖꯤꯜꯂ ꯆꯟꯗꯣꯟ ꯑꯃꯨꯕ ꯇꯧꯔ ꯐꯣꯇꯣ ꯀꯥꯞꯄ ꯀꯥꯞꯄ ꯄꯪꯁꯥꯗ ꯁꯥꯔꯛꯀꯅꯤ ꯑꯩꯈꯣꯏ ꯁ꯭ꯋꯥꯏ ꯂꯝꯗꯝꯁꯤꯗꯤ꯫ ꯑꯗꯨꯅ ꯃꯧꯁꯤꯡ, ꯑꯩꯈꯣꯏꯒꯤ ꯀꯩꯅꯣꯁꯤꯡꯗꯤ ꯂꯨꯈ꯭ꯔꯥꯕꯤꯒ ꯁꯥꯔ ꯐꯣꯇꯣ ꯀꯥꯞꯄ ꯊꯥꯒꯠꯅꯔꯛꯇꯅꯀꯣ꯫ ꯑꯁ, ꯌꯥꯝ ꯇꯧꯋꯦꯕ ꯅꯍꯥꯟꯋꯥꯏ꯫ ꯑꯁ, ꯈꯪꯗꯦꯗ ꯑꯗꯨ ꯁꯥꯔ, ꯀꯃꯥꯏꯅ ꯖꯥꯠ ꯖꯥꯠꯅꯤ꯫ ꯑꯗꯨꯅ ꯆꯍꯤ 60 ꯁꯨꯔꯕ, 70 ꯁꯨꯔꯕꯗꯨꯅ ꯑꯗꯨꯝ ꯑꯍꯜ ꯑꯣꯏꯕꯒꯤ ꯄꯦꯟꯁꯟ ꯐꯪꯗꯅ ꯁꯤꯈꯤꯕ, ꯈꯔꯅ ꯉꯟꯅ ꯑꯗꯨꯝ ꯃꯧ ꯑꯣꯏꯔꯛꯄꯒ ꯑꯗꯨꯝ ꯇꯣꯂꯣꯞ ꯆꯥꯕꯁꯨ ꯑꯗꯨꯝ ꯂꯩ ꯀꯥꯏꯅ ꯇꯧꯏ꯫ ꯈꯪꯗꯦ ꯑꯆꯨꯝ ꯑꯔꯥꯟ ꯑꯗꯨ ꯍꯧꯖꯤꯛꯃꯛꯇꯤ ꯃꯗꯨ ꯄꯪꯇꯧ ꯇꯧꯗ꯭ꯔꯒꯁꯨ ꯍꯥꯏꯇꯥꯔꯦ, ꯑꯍꯧꯕꯗ ꯈꯔ ꯃꯁꯤ ꯄꯪꯌꯥꯗ ꯌꯥꯕꯩ ꯇꯥꯏꯞ ꯇꯧꯏ꯫ ꯑꯦꯅꯤꯋꯦ, ꯑꯃ ꯑꯣꯏꯔꯦ, ꯑꯃ ꯑꯣꯏꯔꯦ, ꯃꯗꯨ ꯁꯣꯁꯤꯌꯦꯜ, ꯑꯩꯈꯣꯏꯒꯤ ꯀꯩꯅꯣꯒꯤ ꯑꯍꯜꯁꯤꯡꯒꯤ ꯆꯍꯤ 65 ꯁꯨꯔꯒꯗꯤ ꯃꯥꯒꯤ ꯆꯍꯤꯗꯨꯒꯤ ꯃꯇꯨꯡ ꯏꯟꯅ ꯌꯦꯡꯉꯀꯥꯟꯗ ꯄꯤꯕꯁꯨ ꯂꯩ꯫ ꯑꯗꯨꯕꯨ ꯍꯧꯖꯤꯛ ꯐꯥꯎꯕꯒꯤꯗꯤ ꯈ꯭ꯋꯥꯏꯗꯒꯤ ꯌꯥꯝꯅ ꯃꯅꯤꯄꯨꯔꯗ ꯂꯨꯄꯥ 200 ꯄꯤꯕꯗꯣ ꯑꯔꯨꯅꯥꯆꯜ ꯄ꯭ꯔꯗꯦꯁ ꯀꯥꯏꯗꯨꯗꯤ ꯆꯍꯤ ꯑꯃ ꯑꯅꯤꯒꯤ ꯃꯃꯥꯡꯗꯒꯤ ꯂꯨꯄꯥ 1000 ꯄꯤꯈ꯭ꯔꯕꯅꯤ꯫ ꯑꯗꯨꯗꯒꯤ ꯍꯦꯟꯅ ꯄꯤꯕꯗꯤ ꯂꯩꯇꯦ꯫ ꯑꯗꯨꯕꯨ 1000 ꯄꯤꯕꯤꯔꯒꯗꯤ ꯊꯥ ꯑꯃꯒꯤ ꯑꯍꯟꯗꯨ 1000ꯇꯪ ꯐꯪꯖꯔꯗꯤ ꯃꯆꯥ ꯃꯃꯧꯅꯁꯨ ꯕꯥꯖꯤ ꯀꯔꯤ ꯏꯟꯁꯥꯡ ꯆꯥꯅꯤꯡꯒꯦꯒ ꯍꯥꯏꯔꯛꯀꯅꯤ, ꯂꯨꯄꯥ 1000ꯗꯣ ꯃꯆꯥ ꯃꯃꯧꯗ ꯄꯤꯁꯜꯂꯗꯤꯀꯣ꯫ ꯍꯧꯖꯤꯛꯇꯤ ꯂꯨꯄꯥ ꯑꯃꯨꯛꯁꯨ ꯊꯣꯛꯆꯗꯕ, ꯑꯗꯨꯒ ꯀꯔꯤ ꯍꯥꯏꯅꯤ, ꯀꯔꯤꯃꯨꯛ ꯉꯝꯖꯗꯕꯅꯤꯅ ꯑꯍꯜ ꯂꯃꯟꯁꯤꯡꯁꯤ ꯂꯨꯄꯥ 200ꯗꯨꯐꯥꯎ ꯄꯤꯕꯤꯗꯗꯅ ꯂꯩ꯫ ꯁꯦꯜ ꯊꯨꯝꯁꯤ ꯄꯨꯊꯔꯒ ꯂꯩꯕ, ꯀꯣꯔꯣꯅꯥꯅ ꯂꯩꯕꯥꯛꯁꯤꯒꯤ ꯁꯦꯟꯃꯤꯠꯂꯣꯟ ꯁꯣꯛꯍꯟꯕ, ꯍꯧꯖꯤꯛ ꯊꯣꯛꯂꯤꯕ ꯂꯥꯟꯁꯤꯅꯁꯨ ꯑꯃꯨꯛꯀ ꯍꯦꯟꯅ ꯃꯗꯨ ꯄꯤꯒꯗꯧ ꯃꯥꯟꯗꯦ꯫ ꯄꯤꯔꯛꯄꯁꯨ ꯌꯥꯏ, ꯄꯤꯕ ꯑꯣꯏꯁꯅꯨ꯫ ꯍꯣꯏ, ꯑꯩꯈꯣꯏꯁꯨ ꯂꯥꯏ ꯈꯨꯔꯨꯝꯃꯦ, ꯁꯥꯔ꯫ ꯑꯗꯣ ꯁꯥꯔ, ꯀꯩ ꯈꯪꯗꯦꯗ, ꯍꯥꯏꯅꯤꯡꯕꯗꯤ ꯀꯌꯥꯅꯤ, ꯑꯗꯨꯕꯨ ꯑꯩꯈꯣꯏꯒꯤ ꯃꯅꯤꯄꯨꯔꯁꯦ ꯂꯣ ꯑꯦꯟ ꯑꯣꯔꯗꯔꯁꯨ ꯌꯥꯗ꯭ꯔꯦ ꯑꯃꯨꯛꯀꯣ꯫ ꯃꯤꯇꯣꯞꯅꯁꯨ ꯑꯩꯈꯣꯏꯒꯤ ꯑꯆꯧ ꯑꯆꯧ ꯑꯁꯥꯡꯈꯩ ꯂꯣꯏ ꯑꯣꯏꯔꯕ ꯈꯪꯗꯦꯕꯀꯣ꯫ ꯑꯩꯈꯣꯏꯁꯨ ꯃꯦꯗꯤꯌꯥꯗ ꯁꯨꯝ ꯌꯦꯡꯖꯕꯗ ꯎꯖꯕꯅꯤ, ꯈꯪꯗꯦꯀꯣ, ꯁꯨꯝ ꯃꯤꯉꯣꯟꯗ ꯆꯩꯖꯕ ꯅꯠꯇꯦ꯫ ꯍꯣꯏ, ꯍꯣꯏ꯫ ꯁꯤꯁꯨ ꯑꯩꯈꯣꯏ ꯅꯨꯡꯉꯥꯏꯖꯗꯦ꯫ ꯑꯩꯈꯣꯏꯗꯤ, ꯀꯩ ꯍꯥꯏꯅꯤ, ꯑꯩꯈꯣꯏ ꯈꯪꯉꯛꯄꯗꯗꯤ ꯑꯩꯈꯣꯏꯗꯤ ꯕꯤꯕꯤ ꯅꯔꯁꯤꯡꯍ ꯔꯥꯎꯅꯒ ꯄ꯭ꯔꯥꯏꯝ ꯃꯤꯅꯤꯁꯇꯔ ꯑꯣꯏ ꯂꯩꯔꯝꯃꯦꯕꯀꯣ꯫ ꯍꯣꯏ꯫ ꯑꯩꯈꯣꯏꯒꯤ ꯀꯣꯡꯒ꯭ꯔꯦꯁꯀꯤ ꯍꯥꯏꯇꯥꯔꯦ꯫ ꯑꯗꯩ ꯑꯩꯈꯣꯏꯒꯤ ꯕꯥꯖꯄꯥꯏꯒꯤ ꯃꯇꯝꯗꯒ ꯑꯩꯈꯣꯏꯒꯤ ꯀꯥꯔꯒꯤꯜ ꯂꯥꯟ ꯀꯥꯏ ꯍꯥꯏꯗꯥꯏꯅꯦ? ꯑꯗꯨꯒꯗꯣ ꯑꯩꯈꯣꯏ ꯍꯥꯏꯐꯦꯠꯇꯤ ꯈꯪꯍꯧꯋꯦꯕꯀꯣ꯫ ꯑꯗꯨꯃꯥꯏꯅ ꯇꯧꯗꯅ ꯑꯩꯈꯣꯏꯒꯤ ꯁꯨꯝ ꯑꯗꯨꯃꯥꯏꯅ ꯁꯨꯝ ꯄꯥꯜ ꯂꯥꯛꯑꯦ, ꯀꯪꯒ꯭ꯔꯦꯁꯅ ꯁꯨꯝ ꯄꯥꯜꯂꯛꯑꯦ, ꯑꯗꯣ BJPꯅ ꯄꯥꯜꯂꯀꯥꯟꯗ ꯊꯣꯛꯑꯦꯕ ꯂꯥꯟꯁꯦ꯫ ꯈꯪꯗꯦ, ꯀꯣꯛꯁꯦ ꯋꯥꯈꯜꯁꯦ ꯁꯨꯝ ꯄꯥꯈꯟ ꯈꯟꯖꯜꯂꯦ ꯁꯥꯔꯗ꯫ ꯍꯣꯏ꯫ ꯂꯥꯟꯒꯤ ꯍꯣꯏ, ꯑꯃꯒꯤ ꯑꯃꯒꯤ ꯋꯥ ꯍꯥꯏꯕ ꯇꯥꯏ꯫ ꯑꯗꯩ ꯅꯦꯁꯅꯦꯜ ꯍꯥꯏꯋꯦꯒꯁꯦꯀꯣ꯫ ꯅꯦꯁꯅꯦꯜ ꯍꯥꯏꯋꯦꯒꯤ ꯃꯇꯥꯡꯗ ꯈꯤꯇꯪ ꯊꯝꯖꯒꯦ, ꯁꯥꯔ꯫ ꯑꯩꯈꯣꯏ ꯅꯦꯁꯅꯦꯜ ꯍꯥꯏꯋꯦꯁꯦ ꯃꯁꯤꯕꯨ ꯑꯩꯈꯣꯏ ꯀꯩ, ꯃꯣꯏꯒꯤ ꯀꯩ ꯍꯥꯏꯗꯣꯏꯅꯣ ꯁꯤ ꯎꯄꯥꯏ, ꯃꯣꯏꯒꯤ ꯀꯩ, ꯆꯤꯡꯃꯤꯁꯤꯡꯁꯤꯒꯤ ꯎꯄꯥꯏꯔꯕ? ꯀꯔꯤ ꯍꯥꯏꯔꯨꯅꯤ, ꯃꯤꯒꯤ ꯃꯄꯥꯗ ꯐꯥꯎꯕꯅꯤ, ꯃꯤꯅ ꯉꯝꯃꯦ꯫ ꯉꯁꯤ ꯉꯔꯥꯡꯗꯩ ꯋꯥ ꯅꯠꯇꯦꯗ ꯃꯗꯨꯒꯤ ꯊꯕꯛꯇꯨꯗꯤ꯫ ꯑꯗꯨ ꯉꯜꯂꯤꯉꯩ ꯃꯇꯝꯗꯒꯤ ꯁ꯭ꯇꯦꯠ ꯍꯥꯏꯋꯦ ꯄ꯭ꯔꯣꯇꯦꯛꯁꯟ ꯐꯣꯔꯁ ꯂꯤꯡꯒꯅꯤ ꯍꯥꯏꯅ ꯇꯧꯔꯤ꯫ ꯈꯜꯂꯤꯕ IRBꯁꯤꯡ ꯍꯟꯗꯛ ꯈꯟꯈꯤꯕꯗꯨꯁꯨ ꯂꯣꯏꯅꯃꯛ ꯃꯗꯨ ꯉꯥꯛꯅꯕꯅꯤ ꯍꯥꯏꯔꯤꯕꯅꯤ꯫ ꯑꯗꯨ ꯇ꯭ꯔꯦꯟ ꯇꯧꯕ ꯈꯣꯏꯌꯥꯎ ꯑꯃ ꯇꯧꯕ ꯌꯥꯎ ꯇꯧꯔꯤ, ꯇꯧꯔꯛꯀꯗꯧꯔꯤꯔꯥ ꯀꯔꯤ ꯇꯧꯔꯛꯇꯣꯔꯤꯅꯣ? ꯃꯣꯏꯅ ꯈꯪꯕ ꯉꯝꯗꯦ ꯍꯥꯏꯕ ꯇꯥꯏ꯫ ꯑꯗꯨꯝ ꯄ꯭ꯔꯖꯥꯅ ꯉꯥꯛꯆꯔꯅꯤ, ꯉꯝꯗ꯭ꯔꯦ ꯍꯥꯏꯔꯒꯅ ꯉꯝꯗ꯭ꯔꯦ ꯍꯥꯏꯒꯗꯕꯅꯦꯕ꯫ ꯃꯁꯤꯒꯤ ꯃꯇꯥꯡꯁꯤ ꯌꯥꯝ ꯀꯟꯅ ꯅꯩꯅꯒꯗꯕꯅꯦꯕ꯫ ꯑꯇꯩ ꯑꯇꯩꯕꯨ ꯂꯥꯏꯔꯤꯅꯦ, ꯑꯩꯈꯣꯏꯗꯤ ꯍꯤꯡꯕꯗ ꯑꯩꯈꯣꯏ ꯉꯁꯤꯐꯥꯎꯗ ꯀꯩ ꯍꯥꯏꯅꯤ, ꯒꯣꯔꯃꯦꯟꯒꯤ ꯀꯩ ꯍꯥꯏꯇꯣꯏꯅꯣ ꯈꯪꯗꯦ, ꯂꯧꯅꯔꯝꯕ ꯌꯥꯏ꯫ ꯑꯩꯈꯣꯏꯗꯤ ꯉꯁꯤꯐꯥꯎꯗ ꯒꯣꯔꯃꯦꯟꯒꯤ ꯀꯩꯅꯣꯁꯦ, ꯂꯣꯟ ꯑꯣꯏꯔꯕꯁꯨ ꯑꯃꯕꯨ ꯑꯣꯏꯔꯁꯨꯀꯣ, ꯑꯩꯈꯣꯏ ꯀꯩꯁꯨ ꯀꯥꯟꯅꯕꯁꯦ ꯊꯣꯏꯅ ꯐꯪꯗꯦ ꯍꯥꯏꯔꯤꯕ꯫ ꯑꯗꯨꯝ ꯍꯤꯡꯉꯤꯀꯣ꯫ ꯑꯗꯣ ꯁꯨꯝꯕꯁꯦ ꯍꯣꯏ ꯍꯥꯏꯔꯨꯀꯥꯟꯗ ꯁꯥꯔ, ꯑꯗꯣ ꯁꯨꯃꯥꯏꯅ ꯁꯨꯝ ꯍꯥꯏꯔꯒ ꯂꯣꯏꯁꯤꯟꯖꯔꯒꯦ꯫ ꯊꯥꯒꯠꯆꯔꯤ, ꯊꯥꯒꯠꯆꯔꯤ꯫ ꯁꯥꯔꯕꯨ ꯊꯥꯒꯠꯆꯔꯤ, ꯇꯥꯕꯤꯕ ꯃꯌꯥꯝ ꯄꯨꯝꯅꯃꯛꯁꯨ ꯉꯥꯛꯄꯤꯌꯨ, ꯁꯣꯏꯈꯤꯕ ꯉꯥꯝꯈꯤꯕ ꯌꯥꯎꯔꯕꯁꯨ꯫ ꯍꯣꯏ, ꯀꯩꯁꯨ ꯀꯩꯅꯣ ꯂꯩꯇꯦꯗ꯫ ꯃꯅꯤꯄꯨꯔꯒꯤ ꯆꯤꯐ ꯁꯦꯀ꯭ꯔꯦꯇꯔꯤ ꯑꯗꯨꯝ ꯃꯄꯥꯟ ꯂꯝꯗꯒꯤ ꯑꯣꯏ, ꯃꯅꯤꯄꯨꯔꯒꯤ DGP ꯃꯄꯥꯟ ꯂꯝꯗꯒꯤ ꯑꯣꯏ, ꯑꯗꯨꯃꯥꯏꯅ ꯇꯧꯗꯅ ꯑꯩꯈꯣꯏꯒꯤ ꯒꯕꯔꯅꯔꯁꯨ ꯑꯣꯜꯔꯦꯗꯤ, ꯑꯗꯨꯕꯨꯗꯤ ꯒꯕꯔꯅꯔ ꯈꯨꯗꯤꯡꯃꯛꯇꯤ ꯃꯄꯥꯟꯗꯒꯤ ꯑꯗꯨꯝ ꯑꯣꯏꯅꯕꯁꯨ ꯌꯥꯎꯏ꯫ ꯆꯤꯐ ꯁꯦꯀ꯭ꯔꯦꯇꯔꯤ ꯐꯥꯎꯕꯗꯤ ꯃꯅꯤꯄꯨꯔ ꯃꯩꯇꯩ ꯃꯆꯥ ꯑꯣꯏꯔꯝꯕꯁꯨ ꯑꯗꯨꯝ ꯌꯥꯎꯏ꯫ ꯑꯗꯨꯅ ꯑꯩꯈꯣꯏꯅ ꯑꯉꯥꯡ ꯑꯣꯏꯔꯤꯉꯩꯗ 21st ꯁꯦꯟꯆꯨꯔꯤꯅ ꯇꯧꯕ ꯀꯥꯟꯗ ꯂꯤꯂꯥꯁꯤ ꯌꯦꯡꯕ ꯀꯥꯟꯗ ꯃꯅꯤꯄꯨꯔꯒꯤ ꯆꯤꯐ ꯃꯤꯅꯤꯁꯇꯔꯁꯤ ꯄꯟꯖꯥꯕꯤ ꯑꯃꯅ ꯑꯣꯏ ꯍꯥꯏꯇꯥꯔꯦ꯫ ꯂꯤꯂꯥꯗꯨ ꯌꯦꯡꯀꯥꯟꯗ ꯑꯩꯈꯣꯏꯗ ꯊꯋꯥꯏꯁꯦ ꯌꯥꯝ ꯅꯨꯡꯉꯥꯏꯈꯤꯗꯦ ꯍꯥꯏꯇꯥꯔꯦ꯫ ꯑꯁ, ꯀꯩꯅꯣꯅꯦ ꯍꯥꯏꯁꯤꯕꯣ? ꯑꯉꯥꯡ ꯑꯣꯏꯅꯅꯤꯀꯣ ꯍꯥꯏꯁꯦ, ꯌꯥꯝ ꯑꯉꯥꯡ ꯑꯣꯏꯔꯤ꯫ ꯃꯅꯤꯄꯨꯔꯒꯤ ꯆꯤꯐ ꯃꯤꯅꯤꯁꯇꯔꯁꯤ ꯁꯨꯃꯥꯏꯅ ꯇꯧꯔꯒ ꯑꯣꯏꯔꯛꯀꯗꯣꯏꯕ ꯀꯥꯏꯅ꯫ ꯑꯗꯨꯅ ꯍꯧꯖꯤꯛꯁꯤ ꯁꯨꯝ ꯑꯣꯏꯁꯜꯂꯛꯄꯒꯤ ꯐꯤꯕꯝꯗ ꯂꯩꯔꯦ꯫ ꯂꯣꯏꯅꯃꯛ ꯑꯆꯧ ꯑꯁꯥꯡꯁꯤꯡ, ꯗꯤꯁꯇ꯭ꯔꯤꯛ ꯗꯤꯁꯇ꯭ꯔꯤꯛꯇ ꯇꯥꯔꯤꯕ SP ꯐꯥꯎꯕꯗ ꯁꯣꯝꯗꯒꯤ ꯂꯥꯛ ꯑꯣꯏꯕꯁꯨ ꯑꯗꯨꯝ ꯌꯥꯎꯔꯦ, SDPO ꯁꯣꯝ ꯃꯄꯥꯟꯗꯒꯤ ꯑꯣꯏꯕ ꯑꯗꯨꯝ ꯌꯥꯎꯔꯦ꯫ ꯑꯗꯨꯒ ꯍꯣꯏ, ꯏꯟꯗꯤꯌꯥꯒꯤ ꯐꯤꯕꯥꯟꯅꯨꯡꯗ ꯇꯤꯜꯂꯦ, we are Indian ꯍꯥꯏꯇꯥꯔꯦ꯫ ꯑꯗꯨꯅ ꯏꯟꯗꯤꯌꯥꯟ ꯑꯣꯏꯔꯒꯗꯤ ꯑꯩꯈꯣꯏꯒꯤ ꯁ꯭ꯋꯥꯏꯗꯒꯤ ꯑꯃꯅꯁꯨ ꯃꯄꯥꯟꯗ ꯇꯥꯕ ꯌꯥꯏ, ꯇꯥꯕ ꯌꯥꯗꯦ ꯍꯥꯏꯕꯗꯤ ꯂꯩꯇꯦ꯫ ꯑꯗꯨꯅ ꯑꯗꯨ ꯑꯣꯏꯔꯒꯁꯨ ꯍꯥꯏꯇꯥꯔꯦ, ꯑꯩꯈꯣꯏ ꯈꯛꯇꯒꯤ ꯑꯣꯏꯕ, ꯑꯩꯈꯣꯏꯒꯤ ꯐꯨꯔꯨꯞ ꯆꯥꯔꯨꯞ ꯑꯣꯏꯕ, ꯍꯣꯏ, ꯅꯥꯒꯥ ꯑꯣꯏꯕ ꯀꯩꯁꯨ ꯀꯥꯏꯗꯦ, ꯀꯨꯀꯤ ꯑꯣꯏꯕ ꯀꯩꯁꯨ ꯀꯥꯏꯗꯦ, ꯃꯌꯥꯝ ꯑꯣꯏ ꯍꯥꯟꯅ꯫ ꯍꯧꯖꯤꯛꯇꯤ ꯀꯔꯤ ꯂꯥꯛꯑꯒꯦ ꯍꯥꯏꯕꯨ, ꯑꯇꯣꯞꯄꯅ ꯑꯣꯏꯁꯤꯟꯈ꯭ꯔꯀꯥꯟꯗ, ꯑꯗ ꯄꯨꯝꯅꯃꯛꯁꯤ ꯁꯥꯁꯟ ꯇꯧꯔꯛꯀꯗꯣꯏꯔꯥ ꯍꯥꯏꯕꯒꯤ ꯍꯥꯏꯇꯥꯔꯦ꯫ ꯑꯗꯨꯅ ꯃꯅꯤꯄꯨꯔꯒꯤꯁꯨ ꯑꯗꯨꯝ ꯃꯌꯥꯝꯅ ꯈꯪꯕꯤꯔꯤꯗꯨꯅꯤ, ꯆꯤꯐ ꯃꯤꯅꯤꯁꯇꯔꯒꯤ ꯃꯥꯒꯤ ꯄꯋꯥꯔ ꯈꯨꯗꯤꯡꯃꯛꯇꯨ ꯀꯨꯜꯗꯤꯞꯇ ꯂꯣꯏꯅꯃꯛ ꯄꯤꯗꯅ, ꯀꯨꯜꯗꯤꯞ ꯁꯤꯡꯅ ꯃꯌꯥꯝ ꯈꯪꯕꯤꯔꯦꯀꯣ꯫ ꯊꯥꯒꯠꯆꯔꯤ꯫ ꯃꯤꯄꯥꯏꯅꯤꯡꯉꯥꯏꯅꯤ ꯍꯥꯏꯇꯥꯔꯦ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯃꯇꯝ ꯌꯥꯝ ꯂꯩꯖꯔꯤ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡꯒ ꯂꯩꯐꯝ ꯑꯃꯨꯛꯇꯪ ꯃꯌꯥꯝꯗ ꯇꯥꯛꯄꯤꯁꯤ꯫ ꯁꯥꯔ, ꯑꯩ ꯂꯣꯡꯖꯝ ꯔꯕꯤ ꯁꯤꯡ꯫ ꯇꯣꯡꯂꯥꯎꯕꯤ ꯃꯈꯥ ꯂꯩꯀꯥꯏ꯫ ꯇꯣꯡꯂꯥꯎꯕꯤ ꯃꯈꯥ ꯂꯩꯀꯥꯏꯗꯒꯤ ꯇꯔꯥꯝꯅ ꯑꯣꯛꯆꯔꯤ꯫ ꯔꯕꯤ, ꯇꯥꯛꯄꯤꯌꯨ, ꯀꯔꯤ ꯋꯥꯐꯝ ꯇꯥꯛꯄꯤꯅꯤꯡꯉꯤ? ꯁꯥꯔ, ꯑꯩꯈꯣꯏꯒꯤ ꯀꯩꯅꯣ ꯇꯧꯕ ꯄꯨꯛꯅꯤꯡꯒꯤ ꯋꯥꯔꯣꯜꯁꯤꯗ ꯁꯥꯔ, ꯑꯩꯁꯨ ꯋꯥꯍꯩ ꯈꯖꯤꯛꯇꯪ ꯃꯌꯥꯝ ꯑꯝꯇ ꯁꯨꯝ ꯈꯪꯍꯟꯖꯒꯦꯅ ꯑꯩꯈꯣꯏ ꯇꯥꯃꯣꯒꯤ ꯂꯥꯏꯚꯀꯤ ꯊ꯭ꯔꯨꯗ꯫ ꯍꯥꯏꯕꯤꯌꯨ꯫ ꯁꯥꯔ, ꯑꯩꯈꯣꯏ ꯍꯧꯖꯤꯛ ꯂꯩꯔꯤꯕ ꯂꯝ, ꯑꯩꯈꯣꯏꯒꯤ ꯍꯧꯖꯤꯛ ꯇꯧꯅꯔꯤꯕ ꯏꯔꯥꯡꯁꯦ, ꯏꯔꯥꯡꯁꯤꯁꯨ ꯅꯦꯝꯕ ꯈꯣꯠꯄꯒꯤ ꯍꯥꯏꯕ ꯋꯥꯐꯝꯗꯨꯃꯗꯤ ꯑꯃꯨꯛ ꯃꯊꯛ ꯊꯣꯡꯕꯁꯤꯡꯅ, ꯂꯩꯅꯔꯤꯕꯁꯤꯡꯅꯁꯨ ꯑꯃꯨꯛ ꯂꯣꯏꯁꯤꯜꯂꯛꯀꯗꯕ ꯍꯥꯏꯕꯗꯨꯃꯗꯤ ꯑꯃꯨꯛ ꯃꯪꯗ ꯃꯪꯒ꯭ꯔꯥ ꯇꯥꯟꯕ ꯑꯗꯨꯝ ꯑꯗꯨꯃꯥꯏꯅ ꯁꯨꯝ ꯈꯟꯖꯩꯌꯦꯕꯀꯣ ꯁꯥꯔꯀꯣ꯫ ꯍꯥꯏꯕꯗꯤ ꯏꯔꯥꯡꯁꯦ ꯅꯦꯝꯅꯤ ꯅꯦꯝꯅꯤ ꯍꯥꯏ, ꯑꯗꯨ ꯑꯣꯏꯇꯥꯔꯁꯨ ꯅꯦꯝꯕꯗꯤ ꯑꯣꯏꯗ꯭ꯔꯦ꯫ ꯑꯗꯨ ꯑꯣꯏꯇꯥꯔꯒꯁꯨ ꯍꯧꯖꯤꯛ ꯁꯨꯝ ꯑꯩꯅ ꯁꯨꯝ ꯈꯟꯖꯕ ꯃꯌꯥꯝꯗ ꯍꯥꯏꯅꯤꯡꯕꯅ, ꯁꯨꯝ ꯂꯩꯔꯤꯕ ꯑꯩꯈꯣꯏꯒꯤ ꯆꯤꯡꯃꯤ ꯏꯆꯤꯜ ꯏꯅꯥꯎꯁꯤꯡ, ꯆꯤꯡꯃꯤ ꯑꯣꯏꯅ ꯁꯨꯝ ꯄꯜꯂꯒꯦ, ꯃꯣꯏꯁꯦ ꯑꯇꯣꯞꯄꯗ ꯍꯥꯏꯕꯗꯁꯨ ꯑꯃꯨꯛꯁꯨ ꯅꯨꯡꯉꯥꯏꯇ꯭ꯔꯦ꯫ ꯑꯗꯨ ꯑꯣꯏꯇꯥꯔꯒꯁꯨ ꯃꯣꯏꯅ ꯈꯜꯂꯤꯕ ꯋꯥꯈꯜꯁꯤꯡꯁꯦ ꯑꯩꯈꯣꯏꯒꯤ ꯂꯩꯔꯤꯕ ꯗꯤꯁꯇ꯭ꯔꯤꯛ ꯑꯅꯤ ꯑꯍꯨꯝꯗꯗꯤ ꯃꯣꯏꯅ ꯑꯃꯨꯛ ꯑꯩꯈꯣꯏꯒꯤ ꯑꯣꯏꯕ ꯑꯇꯣꯞꯄ ꯑꯗꯨꯗꯨꯃ ꯁꯤꯜꯂꯅꯤ, ꯑꯩꯈꯣꯏꯒꯤ ꯑꯣꯏꯕ CM ꯇꯣꯉꯥꯟꯅ ꯍꯥꯏꯕ ꯑꯃ, ꯑꯗꯨ ꯑꯗꯥ ꯍꯥꯏꯕ ꯑꯃ, ꯂꯣꯏꯅ ꯑꯗꯨꯒꯨꯝꯕ ꯂꯩꯕꯒꯤ ꯑꯃꯁꯨ ꯑꯃꯨꯛ ꯍꯥꯏꯐꯦꯠ ꯄꯥꯎ ꯁꯨꯝ ꯐꯪꯖꯩꯀꯣ, ꯁꯥꯔ꯫ ꯃꯗꯨ ꯂꯣꯏꯅ ꯋꯥ ꯊꯩꯈ꯭ꯔꯕꯅꯤꯗ, ꯑꯗꯨꯒꯨꯝꯕ ꯊꯣꯏꯗꯣꯛꯄ ꯂꯩꯇꯦ꯫ ꯃꯣꯏꯅ ꯍꯥꯏꯕꯗꯤ ꯑꯗꯨꯃꯥꯏꯅ ꯍꯥꯏꯕ ꯅꯠꯇꯦ, ꯏꯗꯣꯝ ꯂꯩꯉꯥꯛ ꯁꯥꯕꯒꯤ ꯋꯥꯐꯝ ꯂꯩꯇꯦ ꯍꯥꯏꯅ ꯃꯃꯥꯏ ꯂꯩꯈ꯭ꯔꯦ ꯍꯥꯏꯔꯤꯁꯤꯅꯤ꯫ ꯑꯗꯨ ꯍꯧꯖꯤꯛꯇꯤ ꯑꯃꯨꯛ ꯃꯣꯏ ꯐꯩꯔꯦꯡ ꯇꯨꯔꯦꯡ ꯑꯗꯨꯝ ꯍꯥꯏꯈ꯭ꯔꯦꯗ, ꯑꯃꯨꯛ ꯃꯗꯨ ꯍꯥꯏꯈꯤꯕ ꯂꯩꯇꯦꯅ꯫ ꯑꯗꯨ ꯃꯣꯏ ꯃꯊꯛꯇ FIR ꯆꯟꯁꯤꯜꯂꯒꯗꯤ ꯄꯨꯂꯤꯁꯅ ꯃꯥ ꯐꯥꯗꯕ ꯌꯥꯔꯣꯏꯕ꯫ ꯄꯨꯂꯤꯁꯅ ꯐꯥꯕ ꯍꯥꯏꯁꯤ ꯑꯩꯈꯣꯏ ꯂꯩꯉꯥꯛ ꯁꯨꯡꯂꯩ ꯂꯩꯇ꯭ꯔꯦ ꯍꯥꯏꯗꯤ ꯌꯥꯄꯣꯟꯇꯦ꯫ ꯃꯣꯏꯒꯤ ꯃꯤ ꯈꯔꯁꯨ ꯐꯥꯔꯒ ꯂꯩꯔꯤ, ꯑꯗꯨꯒ ꯀꯩꯅꯣꯗꯒꯤ ꯃꯤ ꯂꯥꯛꯑꯒ ꯍꯥꯏꯇꯥꯔꯦꯀꯣ, NIAꯒꯤ ꯃꯤ ꯂꯥꯛꯇꯅ, CBI ꯃꯤ ꯂꯥꯛꯇꯅ ꯃꯣꯏ ꯐꯥꯔꯤꯗꯨꯅꯤ꯫ ꯁꯣꯏꯗꯅ ꯐꯥꯔꯛꯀꯅꯤ꯫ ꯃꯣꯏꯁꯨ ꯄꯪꯇꯧꯗ ꯇꯧꯕꯗꯤ ꯌꯥꯔꯣꯏ꯫ ꯑꯗꯨꯅ ꯑꯦꯟꯇꯤ ꯁꯣꯁꯤꯌꯦꯜ ꯑꯣꯏꯕ ꯊꯕꯛ, ꯑꯦꯟꯇꯤ ꯁꯣꯁꯤꯌꯦꯜ ꯑꯣꯏꯕ ꯋꯥ ꯉꯥꯡꯕꯗꯤ ꯄꯥꯛ ꯌꯥꯗꯧ ꯃꯥꯟꯗꯦ꯫ ꯆꯌꯣꯜ 2ꯒꯤ ꯃꯅꯨꯡꯗ ꯇꯣꯈꯥꯏꯕ ꯂꯩꯉꯥꯛ ꯂꯩꯍꯟꯗ꯭ꯔꯒꯗꯤ ꯃꯔꯣꯝꯗꯣꯝ ꯀꯨꯀꯤꯁꯤꯡꯅ ꯇꯥꯕ ꯃꯐꯝꯁꯤꯡ ꯗꯤꯁꯇ꯭ꯔꯤꯛ ꯑꯍꯨꯝꯗ ꯆꯤꯐ ꯃꯤꯅꯤꯁꯇꯔ ꯊꯝꯗꯨꯅ ꯂꯩꯉꯥꯛꯆꯔꯒꯅꯤꯅ ꯂꯥꯎꯊꯣꯛꯏꯅꯤ꯫ ꯆꯨꯝꯃꯦ, ꯃꯣꯏ ꯂꯥꯎꯊꯣꯛꯑꯦꯕ꯫ ꯑꯗꯨꯒ ꯍꯧꯖꯤꯛꯅ ꯑꯃꯨꯛ ꯀꯔꯤ ꯍꯥꯏꯒꯦꯕꯨ, ꯑꯗꯨꯒꯤ ꯋꯥꯐꯝꯗꯨ ꯐꯣꯡꯗꯣꯛꯈꯤꯕ ꯂꯩꯇꯦ꯫ ꯏꯟꯗꯤꯖꯤꯅꯁ ꯇ꯭ꯔꯥꯏꯕꯦꯜ ꯂꯤꯗꯔꯁꯀꯤ ꯐꯣꯔꯝꯅ ꯑꯃꯨꯛ ꯅꯝꯊꯥꯛ ꯇꯧꯕ ꯍꯧꯈ꯭ꯔꯦ꯫ ꯃꯔꯝꯗꯤ ꯑꯥꯏꯟꯒꯤ ꯑꯣꯏꯕ ꯋꯥꯍꯩꯗꯤ ꯃꯗꯨ ꯌꯥꯔꯝꯗ꯭ꯔꯦꯕ, ꯍꯥꯏꯗꯣꯛꯎꯔꯕꯅꯤꯅ꯫ ꯑꯩꯈꯣꯏ ꯍꯧꯖꯤꯛ ꯑꯩ ꯃꯅꯤꯄꯨꯔꯗꯒꯤ, ꯑꯩꯈꯣꯏ ꯏꯟꯗꯤꯌꯥꯗꯒꯤ ꯅꯤꯡꯇꯝꯖꯔꯒꯦ ꯑꯩꯈꯣꯏ ꯒꯥꯏꯅ ꯑꯩꯈꯣꯏ ꯄꯪꯂꯥꯎ ꯂꯥꯎ ꯌꯥꯗꯦꯕ ꯍꯧꯖꯤꯛ꯫ ꯑꯩꯈꯣꯏ ꯏꯁꯥꯅ ꯂꯩꯉꯥꯛꯆꯔꯒꯦ ꯍꯥꯏꯅ ꯇꯁꯦꯡꯅ ꯍꯦꯛ ꯃꯁꯤ ꯑꯩꯈꯣꯏ ꯃꯌꯥꯝ ꯄꯨꯟꯅ ꯈꯣꯜꯂꯥꯎ ꯑꯣꯏꯅ ꯂꯥꯎꯔꯨꯔꯒꯗꯤ, ꯒ꯭ꯔꯨꯞ ꯑꯃꯅꯒ ꯂꯥꯎꯔꯗꯤ ꯃꯗꯨ ꯑꯦꯟꯇꯤ ꯁꯣꯁꯤꯌꯦꯜ ꯑꯣꯏꯕ ꯒ꯭ꯔꯨꯞꯅꯤ, ꯑꯟꯂꯣꯐꯨꯜ ꯑꯦꯛꯇꯤꯚꯤꯇꯤꯁꯅꯤ, ꯑꯗꯨ 19 ꯑꯗꯨꯒꯤ ꯑꯦꯛꯇꯨꯒꯤ ꯃꯈꯥꯗ ꯑꯗꯨꯗ ꯂꯩꯕ ꯃꯤꯁꯤꯡꯗꯨ ꯐꯥꯔꯣ ꯄꯨꯜꯂꯣ, NSA ꯄꯥꯜꯂꯣ ꯀꯥꯏꯅ ꯍꯥꯏꯔꯛꯇꯣꯏꯖꯥꯠꯅꯤ꯫ ꯑꯗꯨꯅ ꯃꯥꯁꯨ ꯆꯞ ꯃꯥꯟꯅꯩ꯫ ꯃꯥꯅ ꯉꯥꯡꯉꯤꯗꯨ ꯋꯥꯀꯥꯏꯅꯤ꯫ ꯃꯥꯒꯤ ꯃꯊꯛꯇ ꯄꯥꯜꯂꯤꯕ IPCꯒꯤ ꯁꯦꯛꯁꯟ 121A, ꯑꯗꯒꯤ 124, ꯑꯗꯨꯒ 153, 12B, section ꯃꯔꯤꯅꯤ ꯃꯉꯣꯟꯗ ꯄꯥꯜꯂꯤꯁꯤ꯫ ꯃꯥ ꯍꯧꯖꯤꯛ ꯀꯗꯥꯏ ꯆꯦꯟꯗꯣꯏꯅꯣ? ꯇꯣꯉꯥꯟꯕ ꯀ꯭ꯔꯤꯃꯤꯅꯦꯜ ꯀꯣꯟꯁꯄꯤꯔꯦꯟꯁꯤ ꯁꯥꯒꯠꯄꯒꯤ ꯆꯩꯔꯥꯛ ꯄꯤꯐꯝ ꯊꯣꯛꯏ ꯍꯥꯏꯗꯅ ꯂꯥꯛꯑꯕꯅꯤ꯫ ꯍꯧꯖꯤꯛꯇꯤ ꯑꯥꯏꯟꯗꯨ ꯎꯔꯛꯑꯕꯅꯤꯅꯅꯦ, ꯑꯗꯨꯃꯥꯏꯅ ꯍꯥꯏꯕ ꯅꯠꯇꯦꯅ ꯃꯃꯥꯏ ꯂꯩꯕ ꯍꯧꯈ꯭ꯔꯕꯅꯤ꯫ ꯇꯥꯛꯄꯤꯌꯨ ꯔꯣꯕꯤ, ꯑꯇꯩ ꯀꯔꯤ ꯀꯔꯤ ꯍꯥꯏꯕꯤꯅꯤꯡꯉꯤ? ꯍꯣꯏ ꯁꯥꯔ, ꯑꯗꯨ ꯑꯣꯏꯇꯥꯔꯁꯨ ꯅꯨꯡꯉꯥꯏ ꯁꯥꯔ, ꯍꯟꯗꯛꯀꯤ ꯀꯩꯅꯣ ꯇꯧꯕꯒꯤ ꯑꯩꯈꯣꯏꯒꯤ ꯁꯨꯝ ꯏꯆꯝ ꯆꯝꯖꯔꯕ ꯑꯩꯈꯣꯏꯒꯤ ꯏꯆꯝ ꯆꯝꯅ ꯑꯩꯈꯣꯏꯒꯤ ꯃꯅꯤꯄꯨꯔꯗ ꯂꯩꯔꯤꯕ ꯃꯌꯥꯝ ꯄꯨꯟꯅ ꯁꯨꯝ ꯂꯩꯃꯤꯟꯅꯕ ꯁꯤꯗ ꯅꯨꯡꯁꯤ ꯆꯥꯟꯅꯅ ꯂꯩꯃꯤꯟꯅꯕꯁꯦ ꯍꯥꯏꯕꯁꯤꯁꯨ ꯃꯣꯏꯁꯨ ꯑꯃꯨꯛ ꯌꯥꯗ꯭ꯔꯦ꯫ ꯑꯗꯨꯒ ꯏꯆꯦ ꯏꯆꯜꯁꯤꯡꯒꯤ ꯅꯨꯡꯁꯤꯔꯕ ꯅꯤꯉꯣꯜ ꯆꯥꯛꯀꯧꯕ, ꯑꯗꯨꯒꯤ ꯃꯃꯥꯡꯗ ꯗꯤꯋꯥꯂꯤ, ꯍꯣꯏ, ꯃꯌꯥꯡꯒꯤꯁꯨ ꯑꯣꯏꯔꯝꯕ ꯌꯥꯏ, ꯑꯩꯈꯣꯏꯁꯨ ꯁꯨꯝ ꯃꯅꯤꯄꯨꯔꯗ ꯂꯩꯖꯔꯒꯁꯨ ꯃꯄꯥꯟꯗ ꯂꯩꯔꯁꯨ ꯗꯤꯋꯥꯂꯤꯁꯨ ꯂꯣꯏꯅ ꯏꯃꯝ ꯃꯝꯅ ꯁꯨꯝ ꯂꯣꯏꯅ ꯄꯥꯡꯊꯣꯛꯈ꯭ꯔꯦ꯫ ꯅꯤꯉꯣꯜ ꯆꯥꯛꯀꯧꯕꯁꯨ ꯁꯨꯝ ꯏꯃꯝ ꯃꯝꯅ ꯂꯣꯏꯅ ꯄꯥꯡꯊꯣꯛꯈ꯭ꯔꯦ꯫ ꯑꯁꯥꯏꯅ ꯀꯨꯏꯅ, ꯀꯌꯥꯝ ꯀꯨꯏꯅ ꯑꯩꯈꯣꯏꯁꯦ ꯑꯃꯨꯛ ꯁꯨꯝ ꯃꯝꯃꯒ ꯁꯨꯝ ꯅꯤꯉꯣꯜ ꯆꯥꯛꯀꯧꯗꯅ ꯀꯌꯥꯝ ꯀꯨꯏꯅ ꯑꯃꯨꯛ ꯂꯩꯈꯤꯒꯦ? ꯑꯗꯨꯃꯁꯨ ꯁꯨꯝ ꯋꯥꯍꯪ ꯑꯃꯗꯤ ꯁꯨꯝ ꯍꯪꯉꯦꯕꯀꯣ꯫ ꯍꯥꯟꯅꯗꯒꯤ ꯁꯨꯝ ꯍꯧꯔꯛꯑꯕꯅꯤꯅ꯫ ꯑꯗꯣ ꯁꯥꯔ, ꯑꯩꯅ ꯁꯨꯝ ꯍꯥꯏꯖꯅꯤꯡꯕꯗꯀꯣ ꯁꯥꯔꯀꯣ꯫ ꯍꯥꯏꯕꯤꯌꯨ꯫ ꯑꯩꯈꯣꯏꯒꯤ ꯗꯤꯁꯇ꯭ꯔꯤꯛꯁꯤꯡꯁꯤꯗ ꯂꯣꯏꯅ ꯂꯩ꯫ ꯍꯣꯏ, ꯃꯣꯏꯅ ꯍꯥꯏꯔꯤꯕ ꯗꯤꯁꯇ꯭ꯔꯤꯛꯁꯤꯡꯁꯤꯁꯨ ꯂꯣꯏ ꯂꯩ꯫ ꯑꯩꯈꯣꯏꯅ ꯂꯩꯔꯤꯕ ꯏꯝꯐꯥꯜꯗ ꯑꯣꯏꯔꯦ, ꯑꯃꯗ ꯑꯣꯏꯔꯦ, ꯃꯣꯏꯒꯤ ꯑꯣꯏꯅ ꯃꯣꯏ ꯁꯨꯝ ꯑꯃꯨꯛ ꯁꯨꯝ ꯍꯥꯏꯕ ꯃꯇꯝꯗꯕꯨꯗꯤ ꯃꯣꯏꯒꯤ ꯂꯣꯏꯅ ꯏꯆꯤꯜ ꯏꯅꯥꯎꯁꯤꯡ, ꯆꯤꯡꯃꯤꯁꯤꯡꯗꯨ ꯂꯣꯏꯅ ꯄꯟꯗ꯭ꯔꯦ꯫ ꯗꯤꯁꯇ꯭ꯔꯤꯛ ꯈꯨꯗꯤꯡꯃꯛꯇ ꯑꯩꯈꯣꯏ ꯃꯩꯇꯩ, ꯄꯥꯡꯒꯜ, ꯅꯦꯄꯥꯂꯤ, ꯑꯣꯜ ꯀꯥꯁꯁꯤꯡꯁꯦ ꯂꯣꯏꯅ ꯂꯩꯃꯤꯟꯅꯩꯌꯦꯕ꯫ ꯃꯣꯏꯗꯤ ꯑꯗꯨꯒꯨꯝꯕ ꯅꯨꯡꯁꯤꯗꯦ꯫ ꯀꯥꯡꯄꯣꯛꯄꯤ ꯍꯥꯏꯔꯤꯕ ꯖꯒꯥꯁꯤꯗ ꯅꯥꯒꯥ ꯏꯆꯤꯜ ꯏꯅꯥꯎꯁꯤꯡ ꯂꯩꯕꯤꯗꯕ꯭ꯔꯥ? ꯂꯝꯕꯤꯗꯤ ꯃꯇꯦꯛ ꯑꯃꯗꯤ ꯊꯤꯡꯉꯦꯗꯤ ꯍꯥꯏꯔꯦ꯫ ꯅꯥꯒꯥꯁꯤꯡꯗꯨꯅ ꯑꯃꯨꯛ ꯀꯔꯤꯅꯣ? ꯑꯗꯨꯗꯨꯒꯤ ꯈꯤꯇꯪ ꯑꯃꯨꯛ ꯃꯥꯎꯔꯣꯝꯗ ꯑꯃꯨꯛ ꯆꯪꯁꯤꯟꯈꯤꯕ ꯃꯇꯝꯗ ꯑꯃꯨꯛ ꯂꯩꯔꯤꯕ ꯅꯥꯒꯥ ꯏꯆꯤꯜ ꯏꯅꯥꯎꯅ ꯑꯃꯨꯛ ꯊꯤꯡꯉꯦ꯫ ꯑꯗꯨ ꯗꯦꯟꯖꯔ ꯑꯣꯏꯅ ꯆꯪꯖꯅꯤꯡꯉꯤꯁꯤꯅ ꯑꯃꯨꯛ ꯃꯣꯏꯅ ꯍꯥꯏꯔꯤꯕ ꯗꯤꯁꯇ꯭ꯔꯤꯛꯁꯤꯡꯁꯤꯡꯁꯤ ꯀꯨꯀꯤꯅ ꯗꯣꯃꯤꯅꯦꯠ ꯑꯣꯏꯔꯦ꯫ ꯑꯗꯨ ꯑꯣꯏꯇꯥꯔꯁꯨ ꯍꯣꯏ, ꯎꯈ꯭ꯔꯨꯜꯁꯤꯗꯤ ꯅꯥꯒꯥ ꯏꯆꯤꯜ ꯏꯅꯥꯎꯁꯤꯡꯅ ꯗꯣꯃꯤꯅꯦꯠ ꯑꯣꯏꯔꯦ꯫ ꯑꯗꯨꯏ ꯃꯐꯝꯗ ꯑꯃꯨꯛ ꯄꯣꯄꯤ ꯌꯥꯟꯊꯠꯂꯛꯏꯅꯦ꯫ ꯗꯥꯏꯔꯦꯛ ꯆꯨꯔꯆꯥꯟꯄꯨꯔ, ꯆꯥꯟꯗꯦꯜꯗ ꯂꯩꯔꯤꯁꯤꯡꯗ ꯑꯃꯨꯛ ꯆꯪꯁꯤꯜꯂꯒ ꯌꯥꯟꯊꯠꯄꯗꯤ ꯀꯔꯤ ꯑꯀꯥꯏꯕ ꯂꯩꯒꯦ? ꯑꯗꯨꯒꯤꯅ ꯀꯔꯤ ꯑꯩꯁꯨ ꯀꯩꯅꯣ, ꯗꯤꯐꯦꯟꯁꯇꯕꯨꯗꯤ ꯑꯩꯁꯨ ꯂꯩꯖꯩ꯫ ꯍꯣꯏ, ꯍꯣꯏ꯫ ꯗꯤꯐꯦꯟꯁꯇꯤ ꯂꯣꯏꯅ ꯊꯥꯖꯤꯜꯂꯤ꯫ ꯄꯣꯠꯇꯤ ꯑꯆꯧꯕ ꯊꯥꯕ ꯌꯥꯗꯦ꯫ ꯑꯗꯨ ꯑꯣꯏꯇꯥꯔꯒꯁꯨ ꯃ꯭ꯌꯥꯟꯃꯥꯔꯅ ꯍꯧꯔꯛꯑꯒꯗꯤ ꯑꯩꯈꯣꯏꯗꯤ ꯗꯤꯁꯇ꯭ꯔꯤꯛ ꯇꯨ ꯗꯤꯁꯇ꯭ꯔꯤꯛꯇꯤ ꯑꯗꯨꯒꯤ ꯄꯣꯠ ꯊꯥꯅꯕꯗꯤ ꯁꯨꯝ ꯑꯊꯥꯞꯄꯒꯤ ꯁꯨꯝ ꯂꯩꯖꯩꯌꯦꯕꯀꯣ꯫ ꯗꯤꯐꯦꯟꯁꯅ ꯍꯣꯏ, ꯈꯣꯡ ꯂꯥꯟꯃꯤꯁꯤꯡ ꯊꯥꯖꯤꯜꯂꯤꯕꯗꯣ ꯃꯣꯏ ꯏꯟꯐꯦꯟꯇ꯭ꯔꯤ ꯑꯣꯏꯒꯦꯔꯥ, ꯑꯃ ꯒ꯭ꯔꯨꯞ ꯑꯣꯏꯒꯦꯔꯥ, ꯃꯣꯏ ꯊꯥꯖꯤꯜꯂꯤꯕ ꯒ꯭ꯔꯨꯞꯁꯤꯡꯗꯣ ꯀꯔꯤ ꯃꯣꯏꯒꯤ ꯃꯊꯧꯗꯣ ꯀꯔꯤ ꯑꯃꯨꯛ ꯇꯧꯕ ꯉꯝꯗꯦ꯫ ꯕꯣꯔꯗꯔ ꯁꯦꯀ꯭ꯌꯨꯔꯤꯇꯤ ꯐꯣꯔꯁ ꯍꯥꯏ, ꯑꯁꯥꯝ ꯔꯥꯏꯐꯜꯁꯤꯡ ꯂꯣꯏꯅ ꯍꯥꯏ, ꯍꯤꯜꯁꯤꯡꯁꯦ ꯑꯩꯈꯣꯏꯒꯤꯗꯤ ꯐ꯭ꯔꯦꯟꯅꯦ꯫ ꯂꯣꯏꯅ ꯀꯩꯗꯧꯕꯒꯤ ꯃꯣꯏꯒꯤ ꯐꯪꯁꯟꯗꯣ ꯑꯗꯨꯒꯨꯝꯕꯗꯣ ꯀꯔꯤꯒꯤ ꯉꯝꯗꯕꯅꯣ ꯁꯤꯅꯤꯁꯦ ꯑꯩꯅ ꯍꯥꯏ꯫ ꯌꯥꯝꯅ ꯅꯨꯡꯉꯥꯏꯇꯦꯗ ꯁꯥꯔ, ꯁꯨꯃꯥꯏꯅ ꯁꯨꯝ ꯑꯩꯈꯣꯏ ꯃꯅꯤꯄꯨꯔ ꯏꯆꯝ ꯆꯝꯅ ꯁꯨꯝ ꯁꯣꯜꯕ ꯑꯣꯏꯅ ꯏꯂꯥꯏ ꯂꯥꯏꯅ ꯇꯧꯕ ꯌꯥꯕ ꯍꯥꯏꯁꯦ ꯑꯩꯈꯣꯏꯅꯁꯨ ꯍꯥꯏꯕꯕꯨꯗꯤ ꯉꯝꯗꯦ, ꯏꯂꯥꯏ ꯂꯥꯏꯅ, ꯏꯂꯥꯏꯕꯨꯗꯤ ꯂꯣꯏꯅ ꯂꯥꯏꯕ ꯉꯝꯗꯦ꯫ ꯃꯊꯛ ꯊꯣꯡꯕꯁꯤꯡꯁꯤꯅ ꯂꯣꯏ ꯇꯨꯝꯃ ꯂꯩꯔꯒꯗꯤ ꯀꯅꯥꯅ ꯍꯧꯗꯣꯛꯇꯣꯏꯅꯣ? ꯍꯧꯗꯣꯛꯄ ꯍꯥꯏꯕ ꯑꯃꯗꯤ ꯆꯪꯒꯅꯦꯕ꯫ ꯌꯥꯝꯅ ꯂꯨꯔꯤꯗ ꯁꯥꯔ, ꯑꯩꯈꯣꯏ ꯃꯅꯤꯄꯨꯔꯗ ꯍꯧꯖꯤꯛ ꯂꯩꯔꯤꯕ ꯐꯤꯕꯝꯁꯤꯡꯁꯦ꯫ ꯑꯆꯧꯕꯁꯤꯡꯅꯁꯨ ꯃꯈꯥ ꯇꯥꯅ ꯃꯣꯏꯅ ꯀꯝꯄ꯭ꯂꯤꯠ 6 ꯃꯟ ꯑꯣꯏꯔꯦ, ꯊꯥ 12ꯅꯤ, ꯊꯥꯗ ꯉꯥꯛꯇ ꯄꯥꯔ ꯊꯥ 79 ꯀꯥꯏꯅ ꯑꯃꯨꯛ ꯇꯥꯕ ꯃꯇꯝ ꯑꯃꯃꯨꯛ ꯂꯥꯛꯅꯈꯤꯗꯣꯏ ꯖꯥꯠꯂꯣ? ꯊꯥ 99, ꯊꯥ ꯆꯍꯤ ꯁꯨꯝ ꯐꯥꯖꯤꯜꯂꯅꯤ꯫ ꯊꯥꯗ ꯉꯥꯛꯇ ꯈꯜꯂꯤꯕ ꯋꯥꯈꯜꯁꯤꯡꯗꯣ ꯐꯖꯅ ꯁꯣꯜꯕ ꯏꯂꯥꯏ ꯂꯥꯏꯅ ꯂꯣꯏꯅ ꯄꯥꯡꯊꯣꯛꯄꯅ ꯐꯒꯗ꯭ꯔꯥ ꯁꯤꯅꯤ꯫ ꯑꯃꯨꯛ ꯂꯥꯛꯀꯅꯤ ꯏꯂꯦꯛꯁꯟ, ꯑꯃꯨꯛ ꯏꯂꯦꯛꯁꯟ ꯃꯇꯝꯗꯗꯤ ꯑꯩꯈꯣꯏ ꯅꯣꯏꯅ ꯅꯣꯏꯒꯤ ꯁꯦꯕꯥ ꯇꯧꯖꯒꯦ, ꯅꯣꯏꯒꯤ ꯃꯅꯤꯄꯨꯔ ꯏꯃꯥ ꯅꯨꯡꯁꯤꯕꯩꯅꯤ, ꯑꯗꯨꯒꯤꯅꯤ꯫ ꯍꯧꯖꯤꯛ ꯀꯗꯥꯏꯗ ꯅꯨꯡꯁꯤꯕꯗꯣ, ꯀꯗꯥꯏꯗ ꯆꯠꯈ꯭ꯔꯒꯦ, ꯀꯔꯤꯅꯣ? ꯏꯂꯥꯏ ꯂꯥꯏꯅ ꯁꯨꯝ ꯁꯣꯜꯕꯇ ꯇꯧꯊꯣꯛꯑꯕ꯫ ꯆꯤꯡꯃꯤꯁꯤꯡꯒꯤꯗꯤ ꯅꯨꯡꯁꯤꯕꯩꯅꯤꯅ ꯍꯧꯖꯤꯛꯇꯤ ꯆꯤꯡꯂꯣꯝꯗ ꯂꯣꯏ ꯀꯥꯈꯠꯂꯒ ꯑꯩꯈꯣꯏꯗꯤ ꯂꯣꯏ ꯅꯨꯡꯁꯤꯖꯩ, ꯃꯤꯖꯣꯔꯥꯝꯔꯣꯝꯒꯤꯁꯨ ꯂꯣꯏꯅ꯫ ꯑꯗꯨꯕꯨ ꯁꯣꯜꯕꯇꯤ ꯂꯣꯏꯅ ꯂꯥꯛꯀꯅꯤ꯫ ꯑꯗꯨ ꯑꯣꯏꯇꯥꯔꯒꯁꯨ ꯅꯨꯡꯁꯤꯅꯕ ꯍꯥꯏꯕꯗꯨꯗ ꯑꯃꯨꯛ ꯋꯥꯔꯤ ꯋꯥꯇꯥꯏ ꯁꯨꯝ ꯁꯥꯟꯅꯔꯒ ꯃꯥꯡꯖꯕꯗꯤ ꯃꯣꯏꯒꯤ ꯈꯛꯇꯅꯤ꯫ ꯏꯆꯤꯜ ꯏꯅꯥꯎ ꯂꯣꯏꯅ ꯑꯩꯈꯣꯏ ꯁꯤꯗ ꯂꯣꯏꯅ ꯂꯩꯃꯤꯟꯅꯔꯤꯕꯁꯤꯡꯁꯦ ꯏꯝꯐꯥꯜ ꯑꯦꯌꯥꯔꯄꯣꯔꯠꯇ ꯃꯣꯏ ꯂꯥꯛꯄ ꯉꯝꯗꯦ꯫ ꯀꯥꯡꯄꯣꯛꯄꯤꯗ ꯑꯩꯈꯣꯏ ꯁꯤꯗꯒꯤ ꯑꯥꯂꯨ ꯕꯣꯔꯥ ꯑꯃ ꯁꯨꯃꯥꯏꯅ ꯂꯥꯛꯄꯗ ꯁꯦꯀ꯭ꯌꯨꯔꯤꯇꯤ ꯃꯌꯥꯝ ꯑꯗꯨꯃꯥꯏꯅ ꯂꯥꯛꯄꯗꯥꯏꯅ ꯃꯣꯏꯁꯨ ꯏꯝꯐꯥꯜ ꯑꯦꯌꯥꯔꯄꯣꯔꯠꯇ ꯃꯣꯏ ꯇꯥꯡꯉꯝꯃꯤ꯫ ꯃꯤꯖꯣꯔꯥꯝꯗ ꯑꯣꯏꯅ ꯆꯪꯁꯦ꯫ ꯆꯨꯔꯆꯥꯟꯄꯨꯔꯗ ꯂꯩꯔꯤꯕ ꯑꯩꯈꯣꯏ ꯏꯆꯤꯜ ꯏꯅꯥꯎꯁꯤꯡ, ꯆꯤꯡꯃꯤꯁꯤꯡꯅ ꯃꯤꯖꯣꯔꯥꯝꯗ ꯑꯃꯨꯛ ꯆꯪꯉꯦ꯫ ꯏꯅꯛ ꯅꯛꯅ ꯂꯩꯅꯩꯁꯤꯡꯁꯦ ꯑꯃꯨꯛ ꯂꯥꯛꯄ ꯈꯣꯠꯄꯒꯤ ꯑꯗꯨꯒꯨꯝꯕꯒꯤꯗꯤ ꯁꯥꯔ ꯍꯥꯏꯖꯗ꯭ꯔꯒꯁꯨꯀꯣ, ꯂꯣꯏꯅ ꯋꯥꯏꯑꯦꯕ꯫ ꯑꯗꯣ ꯃꯥꯡꯖꯕꯗꯤ ꯃꯣꯏꯗ ꯈꯛꯇ ꯃꯥꯡꯖꯒꯅꯤ ꯍꯥꯏꯕꯅꯤ꯫ ꯃꯣꯏꯁꯨ ꯒ꯭ꯌꯥꯟ ꯇꯥꯗꯦ, ꯑꯩꯈꯣꯏꯒꯤ ꯃꯊꯛ ꯊꯣꯡꯕꯁꯤꯡꯁꯤꯁꯨ ꯒ꯭ꯌꯥꯟ ꯇꯥꯗꯦ꯫ ꯒ꯭ꯌꯥꯟ ꯇꯥꯃꯤꯟꯅꯔꯒ ꯋꯥꯔꯤꯗꯣ ꯂꯣꯏꯅ ꯏꯆꯤꯜ ꯏꯅꯥꯎꯁꯤꯡ ꯂꯣꯏꯅ ꯏꯃꯥ ꯕꯕꯥ ꯍꯣꯏ ꯃꯌꯨꯝ ꯆꯥꯛꯈꯤꯕ ꯈꯣꯠꯈꯤꯕꯁꯤꯡꯗꯣ ꯂꯣꯏꯅ ꯏꯂꯥꯏ ꯂꯥꯏꯅ ꯊꯨ ꯊꯨꯅ ꯆꯤꯟꯗ ꯍꯥꯏꯗꯣꯛꯈꯤꯕꯒ, ꯑꯗꯨꯗꯒꯤ ꯄꯥꯎꯗ ꯁꯨꯝ ꯑꯃꯨꯛ ꯀꯩꯅꯣ ꯇꯧꯔ ꯌꯦꯡꯖꯩ꯫ ꯏꯃꯥ ꯑꯃ ꯃꯥꯅ ꯂꯩꯈꯤꯗꯕ ꯅꯪꯒꯟꯗ ꯅꯣꯡꯃꯩ ꯄꯥꯜꯂꯒ ꯄꯥꯟꯕ ꯃꯇꯝꯗ ꯑꯗꯨꯒꯤꯁꯨ ꯑꯩꯅ ꯁꯨꯝ ꯍꯧꯖꯤꯛ ꯑꯃꯨꯛ ꯏꯃꯥꯗꯣ ꯑꯃꯨꯛ ꯂꯩꯈꯤꯗ꯭ꯔꯦ꯫ ꯑꯗꯣ ꯑꯉꯥꯡ ꯑꯅꯤ ꯑꯃꯃꯨꯛ ꯃꯥꯡꯉꯦ꯫ ꯆꯪꯁꯤꯟꯈꯤꯕꯁꯤꯡꯁꯤꯅ ꯑꯃꯨꯛ ꯂꯣꯏꯅ ꯃꯥꯡꯉꯦ꯫ ꯑꯩꯈꯣꯏꯗ ꯉꯥꯛꯇꯅ ꯑꯩꯈꯣꯏꯅ ꯍꯦꯛ ꯊꯧꯔꯝ, ꯑꯉꯥꯡꯁꯤꯡꯅ ꯍꯦꯛ ꯊꯧꯔꯝ ꯑꯃ ꯍꯦꯛ ꯑꯗꯨꯒꯨꯝꯕ ꯐꯠꯇꯕ ꯄꯣꯠꯅꯦꯅ ꯑꯗꯨ ꯍꯦꯛ ꯊꯤꯡꯒꯦ ꯍꯥꯏꯕ ꯃꯇꯝꯗꯗꯤ ꯇꯤꯌꯥꯔ ꯒ꯭ꯌꯥꯁꯁꯨ ꯀꯥꯞꯁꯤꯟꯕ ꯑꯣꯏꯒꯦꯔꯥ, ꯃꯣꯏ ꯂꯣꯏ ꯀꯥꯞꯁꯤꯟ, ꯑꯗꯨꯒꯨꯝꯕꯗꯣ ꯄꯥꯝꯖꯗꯦꯅ ꯁꯥꯔ, ꯃꯌꯥꯝꯒꯤ ꯊꯥꯒꯠꯆꯔꯤ, ꯃꯐꯝꯗ ꯑꯗꯨꯒꯤ ꯔꯣꯕꯤ꯫ ꯃꯐꯝꯗ꯫ Thank you, thank you. ꯊꯥꯒꯠꯆꯔꯤ꯫ ꯃꯤꯅꯤꯠ 9 ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯔꯦ꯫ Thank you so much, ꯔꯣꯕꯤꯒꯤ ꯋꯥꯈꯜꯂꯣꯟꯁꯤꯡ꯫ ꯊꯥꯒꯠꯆꯔꯤ꯫ ꯍꯣꯏ, ꯁꯥꯔ꯫ ꯊꯥꯒꯠꯆꯔꯤ꯫ ꯍꯣꯏ, ꯃꯇꯨꯡ ꯁꯥꯔ꯫ ꯑꯃꯨꯛ ꯁꯔꯨꯛ ꯌꯥꯕꯤꯔꯣ, ꯔꯣꯕꯤ꯫ ꯊꯥꯒꯠꯆꯔꯤ ꯍꯥꯟꯅ꯫ ꯂꯨꯔꯦ, ꯀꯔꯤ ꯍꯥꯏꯗꯧꯅꯣ? ꯃꯇꯝꯅꯗꯤ ꯀꯅꯥꯁꯨ ꯉꯥꯏꯕꯤꯗꯦ, ꯖꯔ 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 ꯆꯠꯈꯤꯕꯅꯤ꯫ ꯃꯤꯅꯤꯠ 28 ꯃꯤꯅꯤꯠ ꯂꯩꯔꯤ꯫ ꯊꯥꯒꯠꯆꯔꯤ꯫ ꯍꯜꯂꯣ꯫ ꯍꯜꯂꯣ꯫ ꯍꯜꯂꯣ, ꯁꯥꯔ꯫ ꯑꯣ, ꯃꯤꯡꯒ ꯂꯩꯐꯝꯒ ꯇꯥꯛꯄꯤꯁꯤ꯫ ꯑꯣ, ꯑꯩ ꯁꯂꯥꯝꯗꯒꯤꯅꯦ, ꯉꯁꯥꯏ ꯃꯃꯥꯡ ꯆꯞ ꯃꯥꯟꯅꯩ꯫ ꯉꯁꯥꯏ ꯀꯣꯜ ꯐꯪꯕꯤꯈ꯭ꯔꯕ꯭ꯔꯣ? ꯐꯪꯗ꯭ꯔꯤ, ꯁꯥꯔ꯫ ꯑꯣꯀꯦ, ꯑꯣꯀꯦ, ꯁꯂꯥꯝꯗꯒꯤꯅꯦ ꯍꯥꯏꯕ꯫ ꯃꯤꯡ ꯑꯝꯇ ꯍꯥꯏꯕꯤꯁꯦ꯫ ꯑꯩ ꯄꯤꯁꯤꯃꯌꯨꯝ ꯃꯤꯂꯟ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯁꯂꯥꯝ ꯃꯃꯥꯡ ꯂꯩꯀꯥꯏꯗꯒꯤꯅꯦ꯫ ꯇꯥꯛꯄꯤꯌꯨ, ꯇꯥꯛꯄꯤꯌꯨ꯫ ꯄꯨꯛꯅꯤꯡ ꯋꯥꯁꯦ ꯁꯥꯔ, ꯑꯩꯅ ꯍꯥꯏꯖꯅꯤꯡꯉꯤꯁꯦ, ꯊꯣꯏꯗꯣꯛꯄꯗꯤ ꯀꯩꯅꯣ ꯂꯩꯇ꯭ꯔꯒꯁꯨ, ꯑꯩꯈꯣꯏ ꯍꯧꯖꯤꯛ ꯍꯧꯖꯤꯛ ꯊꯣꯛꯏꯕ ꯏꯁꯨꯒꯤ ꯃꯇꯥꯡꯗ ꯁꯨꯝ ꯍꯥꯏꯖꯅꯤꯡꯕ ꯁꯥꯔ꯫ ꯍꯥꯏꯕꯤꯌꯨ, ꯍꯥꯏꯕꯤꯌꯨ꯫ ꯍꯧꯖꯤꯛꯁꯦ ꯍꯤꯌꯥꯡꯒꯩꯒꯤ ꯊꯥꯅꯤ꯫ ꯃꯇꯝꯁꯤꯗ ꯑꯩꯈꯣꯏꯒꯤ ꯍꯤꯌꯥꯡꯒꯩꯒꯤ ꯅꯤꯉꯣꯜ ꯑꯣꯏꯕꯤꯁꯤꯡꯅ ꯅꯤꯉꯣꯜ ꯆꯥꯛꯀꯧꯕ ꯑꯃꯗꯤ ꯗꯤꯋꯥꯂꯤ, ꯒꯣꯕꯔꯙꯟ ꯄꯨꯖꯥ, ꯃꯌꯥꯝꯁꯤ ꯀꯨꯝꯍꯩꯁꯤꯡꯒꯤ ꯑꯋꯥ ꯑꯅꯥꯁꯦ ꯄꯨꯝꯅꯃꯛ ꯇꯨꯡꯑꯣꯏꯅꯔꯝꯂꯒ ꯍꯧꯖꯤꯛ ꯄꯣꯏꯅꯨ ꯊꯥ ꯍꯥꯏꯅ ꯑꯩꯈꯣꯏꯒꯤ ꯂꯧ ꯂꯣꯛꯄ ꯊꯥ ꯂꯥꯛꯄ ꯃꯇꯝ ꯑꯣꯏꯕꯅꯤꯅ ꯍꯧꯖꯤꯛꯁꯦ ꯑꯋꯥꯕ ꯄꯨꯝꯅꯃꯛ ꯀꯣꯛꯊꯣꯛꯂꯒ, ꯅꯤꯉꯣꯜ ꯑꯣꯏꯕꯤꯒꯤ ꯑꯋꯥꯕ ꯀꯣꯛꯊꯣꯛꯂꯒ ꯍꯧꯖꯤꯛ ꯄꯣꯏꯅꯨ ꯊꯥ ꯃꯇꯝ ꯑꯣꯏꯕꯁꯤꯗ ꯍꯥꯏꯕꯤꯌꯨ, ꯍꯥꯏꯕꯤꯌꯨ꯫ ꯃꯁꯤꯒꯤ ꯅꯤꯉꯣꯜꯒꯤ ꯑꯣꯏꯕꯁꯤꯡꯁꯦ ꯃꯣꯏꯒꯤ ꯑꯋꯥꯕꯁꯦ ꯀꯝꯗꯧꯅ ꯀꯣꯛꯀꯗꯒꯦ ꯍꯥꯏꯕ ꯃꯇꯝꯗ, ꯂꯥꯟꯁꯦ ꯀꯔꯝꯕ ꯅꯨꯃꯤꯠ ꯊꯥꯗ ꯂꯣꯏꯒꯗꯒꯦ ꯍꯥꯏꯕꯒꯤ ꯅꯤꯉꯣꯜꯁꯤꯡꯅ ꯁꯨꯝ ꯍꯪꯖꯕ ꯍꯥꯏꯇꯥꯔꯦꯅꯦ꯫ ꯏꯅꯥꯎ, ꯂꯥꯟꯁꯦ ꯀꯔꯝ ꯀꯥꯟꯗ ꯂꯣꯏꯒꯗꯒꯦꯅ ꯋꯥꯍꯪ ꯑꯃ ꯍꯪ ꯇꯥꯔꯦ, ꯑꯗꯨꯒꯤ ꯄꯥꯎꯈꯨꯝ ꯂꯩꯇꯦ꯫ ꯍꯣꯏ, ꯍꯣꯏ, ꯍꯧꯖꯤꯛ ꯁꯥꯔ꯫ ꯃꯗꯨꯒꯤ ꯄꯥꯎꯈꯨꯝ ꯁꯨꯡꯂꯩ ꯂꯩꯇꯦ, ꯃꯔꯝꯗꯤ ꯂꯥꯟꯁꯦ ꯑꯣꯜ ꯑꯣꯚꯔ ꯍꯧꯖꯤꯛꯁꯤ ꯊꯥ 6 ꯐꯥꯕꯁꯤ 7 ꯐꯥꯖꯤꯜꯂꯛꯑꯦ꯫ ꯑꯗꯣ ꯂꯥꯟ ꯈꯥꯝꯒꯗꯕ ꯀꯥꯡꯕꯨꯅ ꯂꯥꯟ ꯈꯥꯝꯗ꯭ꯔꯤ꯫ ꯈꯥꯝꯗ꯭ꯔꯤꯁꯤ ꯀꯔꯤꯒꯤꯅꯣ ꯍꯥꯏꯕ ꯆꯞ ꯆꯥꯕ ꯈꯪꯗ꯭ꯔꯤ꯫ ꯄꯣꯂꯤꯇꯤꯀꯦꯜ ꯄꯥꯔꯇꯤ 10ꯁꯨ ꯃꯊꯥ ꯁꯥꯔꯤ꯫ ꯃꯈꯣꯏ ꯁꯥꯔꯤꯁꯤ ꯀꯩꯒꯤꯅꯣ? ꯃꯈꯣꯏꯁꯨ ꯍꯧꯖꯤꯛꯁꯤ ꯎꯄꯥꯏ ꯂꯩꯔꯛꯇ꯭ꯔꯕꯅꯤ꯫ ꯒꯕꯔꯅꯔꯗ ꯑꯩꯈꯣꯏ ꯄ꯭ꯔꯥꯏꯝ ꯃꯤꯅꯤꯁꯇꯔ ꯎꯅꯅꯕ ꯁꯤꯟꯕꯤꯌꯨ ꯍꯥꯏꯕꯁꯤ, ꯑꯦꯄꯣꯏꯟꯃꯦꯟꯁꯤ ꯒꯕꯔꯅꯔꯅ ꯂꯧ ꯍꯥꯏꯕ ꯋꯥꯐꯝ ꯂꯩꯈ꯭ꯔꯦ꯫ ꯑꯗꯨ ꯑꯣꯏꯔꯒꯗꯤ ꯄ꯭ꯔꯥꯏꯝ ꯃꯤꯅꯤꯁꯇꯔ ꯎꯅꯔꯒ ꯀꯔꯤꯅꯣ, ꯀꯔꯝ ꯀꯥꯟꯗꯅꯣ ꯍꯥꯏꯕꯁꯤ ꯉꯁꯤ ꯐꯥꯎꯕꯁꯨ ꯄ꯭ꯔꯥꯏꯝ ꯃꯤꯅꯤꯁꯇꯔꯒ ꯆꯤꯐ ꯃꯤꯅꯤꯁꯇꯔꯒꯁꯨ ꯎꯅꯕꯒꯤ, ꯍꯣꯏ, ꯐꯣꯟꯗ ꯃꯈꯣꯏ ꯈꯪꯗꯅ ꯋꯥꯔꯤ ꯁꯥꯟꯅꯔꯝꯕ ꯌꯥꯏꯀꯣ꯫ ꯑꯗꯣ ꯄꯨꯝꯅꯃꯛꯁꯤꯡ ꯑꯁꯦ ꯄꯣꯂꯤꯇꯤꯀꯦꯜ ꯄꯥꯔꯇꯤ ꯄꯨꯝꯅꯃꯛꯅ, BJP, Congress, ꯑꯗꯨ ꯑꯗꯥ, NPP ꯊꯤꯗꯅ ꯄꯨꯂꯞ ꯐꯝꯃꯤꯟꯅꯔꯒ ꯋꯥꯔꯣꯏꯁꯤꯟ ꯑꯃ ꯄꯨꯔꯛꯅꯅꯕꯒꯤꯗꯃꯛꯇ ꯀꯩꯅꯣꯝꯃ ꯁꯤꯟꯕꯤꯌꯨ ꯍꯥꯏꯕ ꯋꯥꯐꯝ ꯑꯁꯤ ꯅꯣꯡꯃ ꯅꯤꯅꯤ, ꯍꯨꯝꯅꯤ, ꯃꯔꯤꯅꯤ, ꯃꯉꯥꯅꯤ ꯅꯠꯇ꯭ꯔꯦ, ꯊꯥ 7 ꯑꯣꯜꯃꯣꯁ ꯁꯥꯡꯇꯣꯛꯑꯒ ꯂꯩꯔꯦ꯫ ꯍꯧꯖꯤꯛ ꯐꯥꯎꯕꯁꯤ ꯄꯤꯁꯀꯤ ꯋꯥꯔꯤ ꯁꯥꯟꯅꯕ ꯂꯩꯇ꯭ꯔꯤ, ꯄ꯭ꯔꯥꯏꯝ ꯃꯤꯅꯤꯁꯇꯔ ꯎꯅꯕꯁꯨ ꯐꯪꯗ꯭ꯔꯤ꯫ ꯁꯣ, ꯋꯥꯔꯤ ꯁꯥꯟꯅꯕꯤꯒꯗꯕ ꯃꯄꯨ ꯑꯣꯏꯕꯤꯒꯗꯧꯔꯤꯕ ꯃꯀꯣꯛ ꯐꯝꯕꯤꯔꯒ ꯋꯥꯔꯤ ꯁꯥꯟꯅꯒꯗꯧꯕ ꯃꯤꯗꯨ ꯎꯅꯕ ꯐꯥꯎꯕ ꯐꯪꯗ꯭ꯔꯤꯉꯩꯗ ꯀꯔꯝꯕ ꯃꯇꯝꯗ ꯑꯩꯈꯣꯏꯅ ꯂꯥꯟꯁꯤ ꯂꯣꯏꯗꯣꯔꯤꯅꯣꯅ ꯋꯥꯍꯪꯁꯤ ꯍꯪꯉꯨꯔꯒꯗꯤ ꯍꯪꯉꯤꯕ ꯑꯩꯈꯣꯏꯁꯤ ꯑꯣꯏꯅ ꯂꯥꯟꯗꯣꯔꯤꯕꯅꯦꯕ, ꯏꯅꯥꯎ꯫ ꯍꯣꯏ, ꯁꯥꯔꯅ ꯍꯥꯏꯕꯤꯗꯣ꯫ ꯑꯗꯨꯅ ꯀꯔꯤ ꯀꯔꯤ ꯑꯇꯣꯞꯄ ꯍꯥꯏꯕꯤꯅꯤꯡꯉꯤ? ꯃꯈꯥꯁꯤ ꯑꯗꯨꯝ ꯍꯥꯏꯕꯤꯁꯤ, ꯖꯔ ꯖꯔ ꯑꯝꯇ ꯍꯥꯏꯕꯤꯌꯨ꯫ ꯃꯗꯨꯅꯤ ꯄꯨꯛꯅꯤꯡꯒꯤ ꯋꯥꯈꯜ ꯍꯥꯏꯕꯨ ꯑꯁꯝꯅꯗ ꯑꯋꯥꯕꯁꯦ꯫ ꯑꯩꯈꯣꯏꯗꯤ ꯆꯤꯕꯥꯔꯣꯜ ꯑꯣꯏꯖꯕꯅꯤꯅ ꯃꯌꯥꯝꯗ ꯑꯋꯥꯕꯗꯣ, ꯅꯤꯉꯣꯜ ꯑꯣꯏꯕꯒꯤ ꯑꯋꯥꯕ, ꯁꯝꯅ ꯍꯥꯏꯔꯕꯗ ꯏꯆꯥ ꯏꯁꯨ ꯍꯥꯏꯕꯗꯤ ꯑꯩꯈꯣꯏꯁꯨ ꯏꯆꯥ ꯏꯁꯨ ꯂꯥꯛꯁꯤꯜꯂꯛꯄ ꯃꯇꯝ ꯃꯔꯝ ꯑꯣꯏꯕꯅ ꯃꯥꯒꯤ ꯅꯨꯡꯉꯥꯏꯇꯕ ꯑꯃꯗꯤ ꯇꯨꯡꯗ ꯂꯥꯛꯀꯗꯕ ꯏꯆꯥ ꯏꯁꯨꯁꯤꯡꯗꯨꯅ ꯀꯔꯝꯕ ꯃꯇꯝꯗ ꯂꯥꯟ ꯂꯣꯏꯒꯗꯒꯦ, ꯀꯔꯝꯕ ꯃꯇꯝꯗ ꯑꯩꯈꯣꯏ ꯏꯪ ꯇꯞꯄ ꯄꯨꯟꯁꯤꯒꯤ ꯂꯩꯇꯥꯕ ꯐꯪꯒꯗꯒꯦ ꯍꯥꯏꯕꯗꯣ, ꯁꯥꯔ, ꯃꯈꯣꯏꯅ ꯁꯨꯝ ꯑꯩꯈꯣꯏꯗꯁꯨ ꯋꯥꯍꯪ ꯍꯪꯖꯕꯗꯨꯗ ꯑꯩꯈꯣꯏꯅ ꯁꯨꯝ ꯃꯥꯅꯤ, ꯃꯥꯅꯤ꯫ ꯀꯔꯝꯕ ꯃꯇꯝꯗꯕꯨ ꯄꯣꯊꯥꯕ ꯐꯪꯒꯗꯒꯦ, ꯀꯔꯝꯕ ꯃꯇꯝꯗ ꯒ꯭ꯌꯥꯟ ꯇꯥꯅ ꯇꯪꯗꯨ ꯂꯩꯇꯥꯅ ꯃꯅꯤꯄꯨꯔ ꯍꯥꯏꯕ ꯃꯁꯝꯅ ꯍꯥꯏꯔꯕꯗ ꯑꯩꯈꯣꯏ ꯃꯩꯇꯩ ꯍꯥꯏꯕ ꯖꯥꯇꯤꯅ ꯂꯩꯔꯤꯕ ꯃꯅꯤꯄꯨꯔ ꯍꯥꯏꯕꯁꯤꯗ ꯑꯃꯨꯛ ꯍꯟꯅ ꯍꯜꯂꯛꯄꯒꯤ ꯆꯥꯡꯗꯣ ꯂꯩꯒꯗꯒꯦ ꯍꯥꯏꯅ ꯃꯣꯏ ꯁꯨꯝ ꯋꯥꯍꯪ ꯁꯨꯝ ꯍꯪꯖꯕꯗꯣ꯫ ꯊꯥꯒꯠꯆꯔꯤ ꯕ꯭ꯔꯗꯔ꯫ ꯑꯗꯣ ꯍꯧꯖꯤꯛꯁꯦ ꯑꯩꯈꯣꯏ ꯄꯥꯎꯁꯦ ꯂꯣꯏꯅ ꯇꯥꯔꯕ ꯃꯤ, ꯍꯥꯏꯕꯗꯤ ꯍꯧꯖꯤꯛ ꯍꯧꯖꯤꯛ ꯊꯣꯛꯂꯤꯕ ꯄꯥꯎ ꯃꯅꯤꯄꯨꯔꯒꯤꯁꯦ ꯅꯍꯥ ꯈꯔ ꯊꯤꯕ ꯈꯪꯗ꯭ꯔꯤ, ꯑꯗꯒꯤꯗꯤ ꯃꯤ ꯉꯔꯥꯡꯁꯨ ꯃꯩꯔꯥ ꯄꯥꯏꯕꯤ ꯑꯃ ꯂꯩꯇ꯭ꯔꯦ, ꯍꯧꯖꯤꯛ ꯐꯥꯎꯕꯗ ꯃꯤ 70 ꯍꯦꯟꯅ ꯁꯤꯈ꯭ꯔꯦ, ꯃꯣꯏ ꯑꯁꯣꯝꯒꯤ ꯃꯤ 150, 60 ꯍꯦꯟꯅ ꯁꯤꯈ꯭ꯔꯦ꯫ ꯃꯗꯨꯒꯤ ꯄꯨꯂꯞꯁꯤꯡ ꯑꯁꯤꯒꯤ ꯑꯩꯈꯣꯏ ꯀꯣꯛꯇ ꯃꯥꯏꯟꯁꯦꯠ ꯑꯃ ꯂꯩꯔꯤꯀꯣ, ꯑꯥꯔꯃꯤꯅ ꯑꯗꯨ ꯇꯧꯏ, ꯈꯨꯟ ꯉꯥꯛꯄꯅ ꯁꯨꯃꯥꯏꯅ ꯇꯧꯏꯒꯦ, ꯑꯗꯩ ꯃꯁꯛ ꯈꯪꯗꯕꯅ ꯑꯗꯨ ꯇꯧꯏ, ꯑꯗꯨ ꯇꯧꯏ, ꯁꯤ ꯃꯌꯥꯝ ꯄꯣꯠꯁꯦ ꯑꯩꯈꯣꯏ ꯀꯣꯛꯇ ꯌꯥꯎꯔꯦ꯫ ꯁꯤ ꯃꯌꯥꯝꯁꯦ ꯈꯪꯅ ꯈꯪꯅ ꯂꯩꯕ ꯃꯤ ꯀꯌꯥ ꯑꯃꯁꯨ ꯅꯣꯡꯃꯩꯅ ꯄꯥꯜꯂ ꯍꯧꯖꯤꯛ ꯁꯤꯈꯤꯕ ꯌꯥꯏ꯫ ꯀꯌꯥ ꯑꯃꯁꯨ ꯍꯧꯖꯤꯛ ꯊꯤꯕ ꯈꯪꯗꯕ ꯌꯥꯔꯤ꯫ ꯈꯨꯗꯣꯡꯊꯤꯕ ꯀꯌꯥ ꯑꯃ ꯊꯣꯛꯂꯛꯄꯁꯨ ꯌꯥꯔꯤ꯫ ꯉꯔꯥꯡ ꯅꯍꯥꯟ ꯍꯦꯃꯟꯖꯤꯠ ꯑꯃꯗꯤ ꯑꯩꯈꯣꯏꯒꯤ ꯂꯤꯟꯊꯣꯏꯉꯝꯕꯤꯒꯤ ꯋꯥꯔꯤ ꯂꯣꯏꯗ꯭ꯔꯤꯉꯩꯗ ꯑꯃꯨꯛ ꯑꯕꯤꯅꯥꯁꯀ ꯑꯦꯟꯊꯣꯅꯤꯒꯤ ꯋꯥꯔꯤ ꯑꯃꯨꯛ ꯂꯥꯛꯑꯦ꯫ ꯃꯣꯏ ꯋꯥꯔꯤꯗꯨ ꯑꯃꯨꯛ ꯂꯣꯏꯗ꯭ꯔꯤꯉꯩꯗ ꯍꯧꯖꯤꯛ ꯑꯃꯨꯛ ꯃꯩꯇꯩ ꯃꯨꯁꯂꯤꯝ ꯑꯅꯤ ꯃꯥꯡꯈ꯭ꯔꯦ ꯍꯥꯏꯕꯒꯤ ꯄꯥꯎ ꯑꯃꯨꯛꯁꯨ ꯂꯩꯔꯤ꯫ ꯑꯁꯣꯝꯗ ꯑꯃꯨꯛ JAC ꯑꯃ ꯁꯦꯝꯃꯤ꯫ ꯀꯗꯥꯏꯋꯥꯏꯗ? ꯂꯣꯛꯇꯥꯛ ꯄ꯭ꯔꯣꯖꯦꯛꯇ ꯆꯍꯤ 70 ꯍꯦꯜꯂꯕ ꯊꯕꯛ ꯇꯧꯕ ꯃꯇꯩ ꯃꯅꯥꯎ ꯑꯅꯤ ꯊꯤ ꯈꯪꯗ꯭ꯔꯤ꯫ ꯍꯧꯖꯤꯛꯁꯤ ꯌꯦꯡꯉꯨ, ꯑꯍꯜ ꯑꯅꯤ꯫ ꯁꯤ ꯄꯨꯊꯣꯛꯇꯕ ꯌꯥꯔꯣꯏ ꯍꯥꯏꯒꯠꯂꯕꯅꯤꯀꯣ꯫ ꯁꯤ ꯋꯥꯐꯝꯁꯤ ꯑꯃꯨꯛ ꯌꯦꯡꯁꯦꯕ꯫ ꯑꯗꯨꯅ ꯋꯥꯐꯝꯁꯤꯡ ꯑꯁꯦ ꯈꯪꯉꯒ, ꯍꯥꯏꯗꯤ ꯅꯨꯡꯉꯥꯏꯇꯕ ꯃꯌꯥꯝꯁꯦ ꯈꯪꯉꯕ ꯃꯤ ꯃꯌꯥꯝꯁꯨ ꯍꯧꯖꯤꯛꯁꯦ ꯁꯤꯈꯤꯗꯣꯔꯤꯕ꯫ ꯑꯗꯨ ꯑꯣꯏꯇꯥꯔꯒꯗꯤ ꯂꯣꯏꯁꯤꯟꯗꯕ ꯇꯥꯔꯒꯗꯤ ꯑꯁꯤꯒꯨꯝꯕ ꯊꯧꯗꯣꯛꯁꯦ ꯃꯌꯥꯝ ꯊꯣꯛꯈꯤꯒꯅꯤ, ꯅꯨꯡꯉꯥꯏꯇꯕ ꯊꯧꯗꯣꯛ ꯀꯌꯥ ꯂꯥꯛꯈꯤꯒꯅꯤ꯫ ꯍꯧꯖꯤꯛ ꯑꯩꯈꯣꯏꯁꯦ ꯌꯥꯝ ꯁꯦꯡꯅ ꯍꯥꯏꯔꯒꯗꯤ ꯂꯣꯏꯁꯤꯟꯐꯝ ꯁꯨꯡꯈꯪ ꯈꯪꯗꯅ ꯂꯩꯔꯤꯁꯦ, ꯑꯋꯥꯕꯒꯤ ꯃꯄꯥꯎ ꯀꯌꯥ ꯃꯔꯨꯝ ꯁꯣꯏꯗꯅ ꯃꯊꯪ ꯃꯊꯪ ꯇꯥꯔꯛꯈꯤꯅꯦꯕ꯫ ꯑꯗꯨꯅ ꯌꯥꯝꯅ ꯃꯤꯄꯥꯏꯅꯤꯡꯉꯥꯏꯅꯤ ꯍꯥꯏꯕ ꯇꯥꯔꯦ꯫ ꯕ꯭ꯔꯗꯔ, ꯀꯔꯤ ꯀꯔꯤ ꯆꯤꯊꯕ ꯂꯩꯕꯤꯔꯤ ꯑꯇꯩ ꯍꯥꯏꯕꯤꯌꯨ꯫ ꯃꯗꯨꯗꯅꯤ ꯃꯌꯥꯝꯒꯤ ꯏꯔꯥꯡ ꯃꯔꯛꯁꯤꯗ ꯑꯩꯈꯣꯏ ꯁꯝꯅ ꯍꯧꯖꯤꯛ ꯍꯤꯡꯍꯧꯔꯤꯕ ꯑꯃꯗꯤ ꯑꯩꯈꯣꯏꯒꯤ ꯂꯩꯍꯧꯔꯤꯕ ꯄ꯭ꯔꯖꯥꯁꯤꯡꯅ ꯀꯔꯝꯕ ꯃꯇꯝꯗ ꯇꯪꯗꯨ ꯂꯩꯇꯥꯅ ꯂꯩꯕ ꯉꯝꯒꯗꯒꯦ, ꯑꯗꯒꯤ ꯀꯝꯗꯧꯅ ꯍꯤꯡꯒꯗꯒꯦ ꯍꯥꯏꯕ ꯃꯔꯝꯗꯤ ꯍꯧꯖꯤꯛ ꯍꯧꯖꯤꯛꯇꯤ ꯁꯝꯅ ꯍꯥꯏꯔꯕꯗ ꯂꯥꯟꯗꯤ ꯈꯔ ꯅꯦꯝꯊꯔꯦ꯫ ꯑꯩꯈꯣꯏꯒꯤ ꯁꯝꯅ ꯍꯥꯏꯔꯕꯗ ꯁ꯭ꯇꯦꯠ ꯒꯣꯔꯃꯦꯟꯅꯗꯤ ꯍꯥꯏꯖꯔꯤꯀꯣ, ꯂꯥꯟ ꯅꯦꯝꯊꯔꯦ, ꯂꯥꯟ ꯅꯦꯝꯃꯦ, ꯂꯥꯟ ꯅꯦꯝꯃꯦ, ꯑꯩꯈꯣꯏꯒꯤ ꯁꯝꯅ ꯊꯝꯃꯝꯕ ꯀꯥꯔꯐ꯭ꯌꯨ ꯅꯠꯇ꯭ꯔꯒꯅ ꯑꯩꯈꯣꯏ ꯁꯝꯅ ꯖꯦꯅꯔꯦꯜ ꯁ꯭ꯇ꯭ꯔꯥꯏꯛ ꯇꯧꯔꯤꯕ ꯃꯌꯥꯝꯁꯦ ꯄꯨꯝꯅꯃꯛ ꯁꯣꯂꯨꯁꯟꯁꯦ ꯄꯨꯁꯜꯂꯦ꯫ ꯑꯩꯈꯣꯏ ꯍꯧꯖꯤꯛ ꯍꯧꯖꯤꯛ ꯊꯝꯃꯝꯕ ꯀꯥꯔꯐ꯭ꯌꯨ ꯃꯇꯝ ꯁꯥꯡꯇꯣꯔꯛꯑꯦꯅ ꯍꯥꯏꯔꯦꯀꯣ ꯁꯥꯔ꯫ ꯑꯗꯨꯗ ꯍꯧꯖꯤꯛꯁꯤ ꯌꯦꯡꯉꯨꯅꯦ, ꯁꯝꯅ ꯀꯥꯔꯐ꯭ꯌꯨ ꯃꯇꯝ ꯇꯦꯟꯖꯜꯂꯦ ꯍꯥꯏꯕ ꯋꯥꯅꯤ, ꯊꯕꯛ ꯏꯪꯈꯥꯡ ꯁꯨꯔꯤ ꯍꯤꯡꯖꯔꯤꯕ, ꯑꯗꯒꯤ ꯁꯝꯅ ꯍꯥꯏꯔꯕꯗ ꯁꯥꯔ, ꯁꯥꯔꯚꯤꯁ ꯇꯧꯔꯤꯕ ꯍꯥꯏꯇꯥꯔꯦ, ꯁ꯭ꯇꯦꯠꯀꯤ ꯑꯣꯏꯅ ꯇꯧꯔꯤꯕ ꯁꯥꯔꯚꯤꯁ ꯇꯧꯔꯤꯕ ꯀꯥꯡꯕꯨꯁꯤꯡꯗꯤ ꯁꯝꯅ ꯊꯥꯒꯤ ꯇꯣꯂꯣꯞꯇꯤ ꯑꯗꯨꯝ ꯋꯥꯠꯇ꯭ꯔꯦꯀꯣ꯫ ꯑꯗꯨꯒ ꯑꯩꯈꯣꯏꯒꯤ ꯁꯝꯅ ꯅꯣꯡꯃꯒꯤ ꯁꯨꯖꯔꯤꯕ ꯁꯤꯟꯃꯤ ꯍꯥꯏꯇꯥꯔꯦꯅꯦꯀꯣ, ꯁꯥꯔ꯫ ꯅꯣꯡꯃꯒꯤ ꯁꯨꯖꯔꯤ ꯍꯤꯡꯖꯔꯤꯕ ꯁꯤꯟꯃꯤ ꯑꯣꯏꯕꯁꯤꯡꯗꯗꯤ ꯑꯋꯥꯕꯗ ꯑꯋꯥꯕ ꯍꯥꯞꯄ ꯍꯥꯏꯗꯣ ꯍꯧꯖꯤꯛ ꯍꯧꯖꯤꯛ ꯊꯣꯛꯂꯦ ꯍꯥꯏꯕꯁꯦ, ꯁꯥꯔ, ꯑꯩ ꯃꯁꯤꯗ ꯊꯣꯏꯗꯣꯛꯅ ꯀꯥꯏꯅꯤꯡꯉꯥꯏ ꯂꯩꯇꯕ꯭ꯔꯥꯅ ꯈꯜꯂꯦ, ꯑꯩ ꯄꯨꯛꯅꯤꯡ ꯋꯥꯗꯀꯣ, ꯁꯥꯔ꯫ Thank you, brother. ꯌꯦꯡꯃꯤꯟꯅꯔꯁꯤ꯫ ꯀꯔꯤ ꯂꯥꯛꯑꯦ ꯍꯥꯏꯕꯗꯨ, ꯀꯔꯤ ꯇꯧꯋꯦ ꯍꯥꯏꯕꯗꯨ ꯌꯦꯡꯕ ꯇꯥꯕꯅꯤ꯫ ꯑꯩꯈꯣꯏ ꯍꯧꯖꯤꯛ ꯈꯥꯡꯕ ꯇꯥꯕꯅꯤ꯫ ꯑꯩꯈꯣꯏ ꯄꯨꯝꯅꯃꯛ ꯃꯤꯀꯞ ꯊꯣꯛꯄꯒꯤ ꯇꯉꯥꯏꯐꯗꯕ ꯑꯃ ꯂꯩꯔꯤ꯫ ꯑꯩꯈꯣꯏꯁꯨ ꯃꯤꯀꯞ ꯊꯣꯛꯄꯁꯤ ꯋꯥꯠꯂꯤ꯫ ꯍꯧꯖꯤꯛꯁꯦ ꯑꯃꯨꯛ ꯌꯥꯝ ꯅꯨꯡꯉꯥꯏꯇꯕꯁꯤꯡꯒꯤ ꯄꯥꯎ ꯃꯔꯛꯇ ꯃꯌꯥꯝꯁꯨ ꯑꯗꯨꯝ ꯇꯥꯕꯤꯔꯝꯒꯅꯤ꯫ ꯃꯔꯥꯜ ꯂꯩꯕꯒꯤ ꯑꯣꯏꯔꯝꯕ ꯌꯥꯏ, ꯃꯔꯥꯜ ꯂꯩꯇꯕꯒꯤ ꯑꯣꯏꯔꯝꯕ ꯌꯥꯏ꯫ ꯑꯗꯨ ꯃꯔꯥꯜ ꯂꯩꯇꯕ ꯅꯠꯇ꯭ꯔ ꯀꯔꯤ ꯑꯩꯈꯣꯏ ꯈꯪꯗꯦ꯫ ꯁꯤ ꯄꯥꯡꯒꯩꯔꯣꯝꯗꯩ ꯃꯤ ꯑꯃ ꯀꯣꯛ ꯐꯥꯈꯤ, ꯐꯥꯈꯤꯕ ꯃꯤꯁꯤꯡꯗꯨꯅ ꯀꯃꯥꯟꯗꯣꯒꯤ ꯗ꯭ꯔꯦꯁ ꯉꯥꯛꯇ ꯁꯦꯠꯂꯦ ꯍꯥꯏ꯫ ꯄꯨꯂꯤꯁꯇ ꯍꯪꯅꯔꯨꯕꯁꯨ ꯄꯨꯂꯤꯁꯅ ꯅꯠꯇꯦꯅ ꯑꯗꯨꯝ ꯍꯥꯏꯕ꯭ꯔꯥ, ꯀꯔꯤ ꯍꯥꯏꯕꯅꯣ? ꯑꯗꯨꯒ ꯈꯪꯗꯦ꯫ ꯐꯥꯔꯀꯥꯟꯗ ꯐꯨꯔꯒ ꯑꯇꯣꯞꯄ ꯃꯐꯝꯗ ꯍꯨꯟꯗꯣꯛꯑꯝꯃꯦ ꯍꯥꯏ꯫ ꯐꯨꯔꯒ ꯍꯨꯟꯗꯣꯛꯑꯝꯕ ꯃꯐꯝ ꯑꯃꯗꯒꯤ ꯍꯣꯁꯄꯤꯇꯥꯜꯗ ꯏꯃꯨꯡ ꯃꯅꯨꯡꯅ ꯄꯨꯈꯠꯂꯦ ꯍꯥꯏ꯫ ꯏꯃꯨꯡ ꯃꯅꯨꯡꯅ ꯄꯨꯈꯠꯂꯤꯕ ꯃꯤ ꯑꯗꯨ ꯁꯤꯔꯦ꯫ ꯃꯌꯥꯝ ꯑꯝꯇ ꯌꯦꯡꯕꯤꯌꯨꯀꯣ, ꯂꯥꯟꯁꯤꯒꯤ ꯃꯩꯇꯩꯒ ꯀꯨꯀꯤꯒ ꯀꯥꯞꯅꯕ ꯂꯥꯟꯗꯨꯒꯤ ꯃꯔꯛꯇꯅꯤꯀꯣ, ꯅꯥꯀꯟ ꯑꯃꯗꯅꯤꯀꯣ ꯁꯣꯝꯗ ꯑꯃꯨꯛ ꯊꯣꯛꯏꯁꯦ꯫ ꯃꯤ ꯑꯃꯒꯤ ꯊꯋꯥꯏ, ꯃꯤ ꯑꯃꯒꯤ ꯄꯨꯟꯁꯤ ꯌꯥꯝ ꯂꯨꯈ꯭ꯔꯖꯥꯠꯅꯤ, ꯌꯥꯝ ꯁꯥꯡꯈ꯭ꯔꯖꯥꯠꯅꯦꯕ꯫ ꯑꯩꯈꯣꯏ ꯌꯥꯝ ꯃꯔꯨ ꯑꯣꯏꯈ꯭ꯔꯖꯥꯠꯅꯤ ꯍꯥꯏꯇꯥꯔꯦ꯫ ꯑꯗꯣꯝꯒꯤ ꯄꯨꯟꯁꯤꯁꯦ ꯑꯁ ꯌꯥꯝ ꯚꯦꯂꯨꯅꯦꯕ꯫ ꯑꯩꯒꯤ ꯄꯨꯟꯁꯤꯁꯨꯅꯦ, ꯑꯩ ꯃꯤꯅ ꯃꯁꯛ ꯈꯔ ꯈꯪꯉꯦ, ꯑꯩꯈꯣꯏ ꯃꯦꯗꯤꯌꯥ ꯄꯔꯁꯟ ꯑꯃꯅꯤ, ꯑꯩꯈꯣꯏ ꯃꯤꯒꯤ ꯅꯨꯡꯁꯤꯕ ꯃꯌꯥꯝ ꯑꯩꯈꯣꯏ ꯇꯨꯡꯗ ꯂꯩꯌꯦꯅ ꯑꯩꯅ ꯃꯌꯥꯝꯗ ꯚꯦꯂꯨ ꯍꯦꯜꯂꯤ, ꯃꯌꯥꯝꯅ ꯍꯟꯊꯕ ꯊꯥꯛꯅꯤ, ꯎꯐꯨꯜꯅꯤ, ꯑꯩꯅ ꯑꯗꯨꯅꯦꯅ ꯍꯥꯏꯕꯒꯤ ꯋꯥ ꯁꯨꯡꯂꯩ ꯂꯩꯇꯦ꯫ ꯑꯩꯈꯣꯏ ꯃꯤ ꯑꯣꯏꯅ ꯄꯣꯛꯄꯗ ꯀꯅꯥꯅ ꯀꯅꯥꯁꯨ ꯀꯅꯥ ꯑꯃꯠꯇ ꯀꯔꯤꯝ ꯍꯦꯟꯗꯦ꯫ ꯄꯨꯝꯅꯃꯛꯁꯤꯡ ꯍꯥꯏꯕ ꯇꯥꯔꯦ, ꯃꯥꯅ ꯃꯥꯅ ꯇꯧꯖꯔꯨꯕꯗꯨꯒꯤ ꯇꯧꯖꯕꯒꯤ ꯃꯍꯩ ꯆꯥꯖꯕꯗꯨꯅ ꯑꯃꯅꯤ꯫ ꯁꯨꯕ ꯅꯣꯝꯕ ꯍꯦꯟꯅ ꯐꯪꯅꯕꯒꯤ ꯍꯣꯠꯅꯖꯕꯒꯤ ꯃꯥꯅ ꯇꯥꯟꯁꯤꯟꯖꯕ ꯃꯔꯟꯗꯨꯗꯤ ꯃꯥꯏꯅꯦꯕ, ꯑꯩꯒꯤ ꯅꯠꯇꯦꯕ꯫ ꯑꯩꯈꯣꯏꯅ ꯇꯧꯖꯔꯤꯕ ꯑꯃꯗꯤ ꯑꯩꯈꯣꯏꯅ ꯃꯥꯡꯗ ꯆꯪꯁꯤꯜꯂꯤꯕ ꯑꯩꯈꯣꯏꯒꯤ ꯇꯧꯔꯤꯕ ꯊꯕꯛ ꯈꯔꯗꯨꯅ ꯑꯩꯈꯣꯏꯁꯨ ꯐꯪꯖꯔꯤꯅꯤ꯫ ꯑꯩ ꯀꯔꯤꯝ ꯇꯧꯗꯅ ꯑꯩ ꯖꯦꯝꯁꯅꯦꯅ ꯐꯝꯃꯒ ꯁꯨꯃꯥꯏꯅ ꯐꯝ ꯂꯩꯔꯗꯤ ꯑꯩ ꯀꯔꯤꯝ ꯑꯣꯏꯔꯣꯏ꯫ ꯆꯥꯕ ꯊꯛ ꯈꯔ ꯋꯥꯠꯇ꯭ꯔꯒ ꯏꯃꯨꯡ ꯃꯅꯨꯡꯒꯤ ꯈꯔ ꯆꯥꯔꯀꯥꯟꯗ ꯑꯗꯨꯝ ꯊꯛꯑꯒ ꯑꯗꯨꯝ ꯄꯪꯂꯩ ꯂꯩꯈꯤꯕ ꯑꯩꯁꯨ ꯑꯗꯨꯝ ꯄꯪꯌꯥ ꯌꯥꯏ꯫ ꯃꯗꯨ ꯅꯠꯇꯦꯕ꯫ ꯑꯩꯈꯣꯏ ꯀꯔꯤꯒꯨꯝꯕ ꯈꯔꯗꯤ ꯇꯧꯕ ꯌꯥꯏꯅ, ꯀꯔꯤꯒꯨꯝꯕ ꯈꯔꯗꯤ ꯇꯧꯁꯤꯅ ꯑꯩꯈꯣꯏ ꯏꯔꯩꯕꯥꯛꯀꯤꯗꯃꯛꯅ ꯑꯩꯈꯣꯏꯁꯨ ꯑꯩꯈꯣꯏꯅ ꯉꯝꯖꯕ ꯁꯥꯏꯠ ꯑꯃ ꯇꯧꯔꯤꯅꯤ꯫ ꯑꯩꯈꯣꯏꯅ ꯃꯅꯤꯄꯨꯔꯕꯨ ꯃꯀꯣꯛ ꯆꯤꯡꯉ ꯄꯨꯗꯧ ꯅꯠꯇꯦ꯫ ꯄꯣꯂꯤꯇꯤꯁꯤꯌꯥꯟ ꯑꯃꯈꯛꯅ ꯃꯅꯤꯄꯨꯔ ꯆꯤꯡꯉꯒ ꯃꯥ ꯀꯩꯁꯨ ꯄꯨ ꯉꯝꯄꯣꯟꯇꯦ, ꯑꯇꯩ ꯌꯥꯎꯗ꯭ꯔꯗꯤ ꯌꯥꯄꯣꯟꯇꯦꯕ꯫ ꯂꯣꯏꯅꯃꯛꯁꯦ ꯍꯤꯔꯝꯁꯤꯡꯁꯦ ꯑꯩꯈꯣꯏꯁꯦ ꯑꯃꯒ ꯑꯃꯒ ꯂꯣꯏꯅ ꯃꯔꯤ ꯂꯩꯅꯕ ꯉꯥꯛꯇꯅꯤ꯫ ꯑꯃꯒ ꯑꯃꯒ ꯑꯁꯦꯡꯕꯗꯤ ꯑꯗꯨꯅ ꯑꯩꯈꯣꯏꯁꯦ ꯑꯍꯥꯟꯕꯃꯛꯇꯗ ꯍꯧꯖꯤꯛ ꯊꯣꯛꯂꯤꯕ ꯊꯧꯗꯣꯛꯁꯦ ꯀꯔꯤꯅꯣ, ꯀꯔꯤꯒꯤ ꯊꯣꯛꯏꯅꯣ ꯍꯥꯏꯁꯦ ꯃꯌꯥꯏꯁꯦ ꯑꯩꯈꯣꯏ ꯈꯔ ꯆꯝꯃꯛꯄꯗꯧꯅ ꯀꯨꯏꯔꯛꯄꯒꯤ ꯑꯩꯈꯣꯏꯁꯦ ꯇꯟꯊꯔꯦꯕ꯫ ꯈꯨꯟ ꯉꯥꯛꯄ ꯈꯔꯅ ꯑꯇꯇꯥꯏ ꯑꯣꯏꯅ ꯈꯨꯟ ꯉꯥꯛ ꯂꯩꯔꯦ꯫ ꯂꯩꯀꯥꯏꯗ ꯔꯤꯂꯤꯐ ꯀꯦꯝꯞ ꯇꯧꯔꯤꯕ ꯀꯥꯡꯕꯨꯅ ꯈꯔ ꯑꯗꯨꯝ ꯑꯇꯇꯥꯏ ꯇꯧ ꯂꯩꯔꯦ꯫ ꯈꯔꯗꯤ ꯁꯨꯝ ꯇꯧꯁꯜꯂꯝꯅꯤ, ꯇꯟꯁꯜꯂꯛꯑꯦꯕ꯫ ꯍꯥꯟꯅꯗꯤ ꯑꯦꯁ ꯃꯤ ꯑꯃ ꯊꯣꯡ ꯇꯧꯏ, ꯑꯁꯤꯗ ꯇꯧꯏ ꯍꯥꯏꯕꯗꯨ ꯌꯥꯝ ꯀꯟꯅ ꯏꯔꯥꯡ ꯑꯃꯈꯛ ꯆꯪꯁꯤꯜꯂꯝꯃꯤ, ꯂꯝꯕꯤꯗ ꯆꯦꯛ ꯇꯧꯔꯝꯃꯤ, ꯑꯉꯛꯄ ꯐꯪꯅ ꯑꯩꯈꯣꯏ ꯆꯪꯁꯤꯜꯂꯒ ꯃꯥꯏꯑꯣꯟ ꯑꯃꯗ ꯑꯩꯈꯣꯏ ꯄꯨꯂꯞ ꯆꯪꯁꯤꯜ ꯂꯩꯔꯝꯃꯤ꯫ ꯍꯧꯖꯤꯛꯇꯤ ꯀꯩꯗꯧꯔꯦ? ꯚꯣꯠ ꯀꯥꯗꯕ ꯀꯥꯡꯕꯨ, ꯚꯣꯠ ꯀꯥꯕ ꯀꯥꯡꯕꯨ, ꯍꯧꯖꯤꯛ ꯁꯔꯀꯥꯔ ꯄꯥꯏꯔꯤꯕ ꯀꯥꯡꯕꯨ, ꯄꯥꯏꯗꯕ ꯀꯥꯡꯕꯨ, ꯚꯣꯠ ꯂꯦꯞꯄꯛꯀꯗꯕ ꯀꯥꯡꯕꯨ, ꯍꯥꯟꯅ ꯂꯦꯞꯄꯝꯃ ꯀꯥꯈꯤꯗꯕ ꯀꯥꯡꯕꯨ, ꯍꯟꯗꯛ ꯑꯃꯨꯛ ꯑꯗꯨꯒꯤ ꯀꯥꯡꯕꯨ ꯑꯣꯏꯅ ꯃꯈꯟ ꯃꯈꯟ ꯃꯈꯟꯁꯤ ꯈꯥꯏꯗꯣꯛꯑꯀꯥꯟꯗ ꯑꯩꯈꯣꯏꯁꯤ ꯃꯆꯦꯠ ꯃꯆꯦꯠ ꯃꯁꯨꯡ ꯊꯣꯛꯅ ꯈꯥꯏꯗꯣꯛꯄ ꯍꯧꯔꯛꯈ꯭ꯔꯦꯕ꯫ ꯑꯗꯨ ꯑꯣꯏꯔꯛ ꯇꯥꯔꯒꯗꯤ ꯑꯩꯈꯣꯏ ꯆꯪꯁꯤꯜꯂꯤꯕ ꯈꯣꯡꯖꯪꯁꯦ ꯃꯗꯨꯒꯤ ꯃꯃꯤꯗꯨ ꯇꯥꯕꯒꯤ ꯄꯣꯠ ꯑꯃ ꯂꯥꯛꯇꯥꯔꯒꯗꯤ ꯑꯩꯈꯣꯏ ꯊꯕꯛꯁꯦ ꯃꯥꯏ ꯄꯥꯛꯄꯗ ꯈꯔ ꯋꯥꯗꯣꯔꯤꯅꯦꯕ꯫ ꯑꯗꯨꯅ ꯌꯥꯝꯅ ꯆꯪꯁꯤꯟꯕ ꯆꯨꯝꯕ ꯑꯃ ꯆꯪꯉꯦ, ꯋꯥꯈꯜꯂꯣꯟ ꯇꯥꯃꯤꯟꯅꯕ ꯑꯃ ꯆꯪꯉꯦ꯫ Brother, thank you so much, ꯊꯥꯒꯠꯆꯔꯤ꯫ ꯀꯩꯁꯨ ꯃꯌꯥꯝ ꯂꯥꯜꯂꯒꯁꯨ ꯑꯔꯥꯟꯕꯅꯤ ꯈꯜꯂ ꯑꯗꯨꯝ ꯂꯧꯊꯣꯛꯄꯤꯌꯨ, ꯅꯥꯀꯟ ꯏꯟꯊꯣꯛꯄꯤꯌꯨ, ꯑꯐꯕ ꯑꯗꯨꯝ ꯂꯧꯁꯤꯟꯕꯤꯌꯨ꯫ ꯇꯧꯕꯗꯤ ꯍꯧꯕꯗꯒꯤ ꯂꯣꯏꯕ ꯐꯥꯎꯕꯁꯦ ꯑꯩꯈꯣꯏ ꯂꯥꯟꯁꯤ ꯅꯠꯇ꯭ꯔꯒ ꯍꯤꯔꯝꯁꯤꯗ ꯃꯥꯏ ꯄꯥꯛꯀꯦ ꯍꯥꯏꯔꯗꯤ ꯑꯩꯈꯣꯏ ꯋꯥꯈꯜ ꯆꯨꯡꯁꯤꯟꯅꯕ ꯑꯃ ꯆꯪꯉꯤ꯫ ꯑꯗꯣ ꯑꯩꯈꯣꯏꯅ ꯃꯁꯟꯗ ꯁꯣꯝꯗ ꯑꯗꯨꯝ ꯋꯥꯈꯜ ꯆꯨꯡꯁꯤꯜꯂꯒ ꯂꯩꯕ, ꯑꯗꯨꯒ ꯊꯕꯛꯅ ꯇꯧꯕꯤꯒꯗꯕꯗꯨꯅ ꯁꯨꯡꯇꯧ ꯇꯧꯔꯛꯇ ꯇꯥꯔꯒꯗꯤ ꯃꯗꯨꯁꯨ ꯍꯦꯟꯅ ꯐꯔꯣꯏꯗꯧꯔꯤ꯫ ꯃꯤꯁꯦ ꯋꯥꯅꯔꯕ ꯁꯨꯝ ꯏꯃꯨꯡ ꯃꯅꯨꯡꯗ ꯁꯨꯝ ꯌꯦꯡꯕꯤꯌꯣꯕ꯫ ꯃꯁꯛ ꯐꯖꯕ ꯉꯥꯛꯇ ꯂꯩꯁꯅꯨꯀꯣ, ꯀꯔꯤ ꯍꯥꯏꯗꯣꯏꯅꯣ, ꯕꯂꯥꯒꯨꯝꯕ, ꯁꯣꯃꯥꯒꯨꯝꯕ, ꯁꯦ ꯀꯥꯏꯀꯨꯒꯨꯝꯕ ꯃꯌꯥꯝ ꯂꯩꯁꯅꯣꯕ ꯏꯃꯨꯡꯗꯨꯗ꯫ ꯏꯃꯨꯡꯗꯨꯗꯕꯨ ꯁꯦꯜ ꯊꯣꯛꯂꯛꯇ꯭ꯔꯕ, ꯆꯥꯅꯤꯡꯉꯥꯏ ꯊꯛꯅꯤꯡꯉꯥꯏ ꯂꯩꯇ꯭ꯔꯗꯤ ꯕꯂꯥ, ꯁꯣꯃꯥꯒ ꯐꯨꯒꯥꯏꯅꯔꯛꯀꯗꯣꯏꯅꯦꯕ ꯂꯣꯏꯅ, ꯁꯨꯡꯌꯥ ꯌꯥꯔꯣꯏꯕ꯫ ꯑꯗꯨꯅ ꯑꯩꯈꯣꯏꯁꯦ ꯆꯞ ꯃꯥꯟꯅꯅ ꯄꯨꯟꯁꯤꯜꯂꯒ ꯂꯩꯔꯤꯕ ꯄꯣꯠꯁꯤꯗ ꯑꯩꯈꯣꯏꯁꯦ ꯀꯥꯏꯊꯔꯛꯅꯕꯒꯤ ꯃꯆꯥꯛ ꯑꯃ ꯑꯃꯒ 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 ꯁꯨꯝ ꯇꯧꯔꯛ ꯇꯥꯔꯒꯗꯤ ꯑꯩꯈꯣꯏꯁꯦ ꯀꯩꯗꯧꯔꯒꯦꯕ? ꯑꯩꯈꯣꯏꯁꯦ ꯅꯨꯡꯁꯤꯅꯔꯛꯑꯔꯣꯏꯕ, ꯑꯉꯝ ꯇꯥꯜꯂꯛꯑꯅꯦꯕ꯫ ꯃꯤ ꯑꯃꯅꯅꯦ ꯃꯤ ꯑꯃꯒꯤ ꯃꯈꯥꯗ ꯀꯅꯥꯁꯨ ꯁꯨꯡꯂꯩ ꯂꯩꯅꯤꯡꯗꯕꯅꯤ꯫ ꯏꯃꯨꯡꯗ ꯑꯣꯏꯔꯁꯨ ꯑꯃ ꯑꯣꯏꯔꯁꯨ ꯑꯃꯁꯨ ꯉꯥꯏꯔꯦꯀꯣ, ꯃꯤꯑꯣꯏꯕꯁꯦ ꯃꯁꯥꯅ ꯃꯔꯣꯝꯗꯣꯝ ꯂꯩꯖꯔꯀꯥꯟꯗ ꯃꯥ ꯃꯊꯟꯇ ꯃꯥꯅ ꯆꯥꯎꯅ ꯂꯩꯖꯅꯤꯡꯕꯁꯦ ꯇꯥꯏꯕꯪ ꯃꯤꯑꯣꯏꯕ ꯍꯧꯅꯕꯅꯤ꯫ ꯑꯩꯁꯤ ꯃꯤꯅꯥꯏꯅꯤꯀꯣ, ꯑꯩꯁꯤ ꯈ꯭ꯋꯥꯏꯗꯒꯤ ꯇꯣꯟꯕ ꯃꯤꯅꯥꯏꯅꯦ ꯍꯤꯡꯕꯁꯤ ꯀꯅꯥ ꯌꯥꯎꯒꯦ? ꯐꯅ ꯑꯇꯣꯟꯕ ꯊꯕꯛ ꯇꯧꯔꯁꯨ, ꯑꯩ ꯅꯣꯡꯃꯗꯤ ꯅꯤꯡꯊꯧ ꯑꯣꯏꯔꯛꯈꯤꯅꯤ, ꯑꯩ ꯅꯣꯡꯃꯗꯤ ꯅꯨꯡꯉꯥꯏꯔꯛꯈꯤꯅꯤ, ꯑꯩ ꯅꯣꯡꯃꯗꯤꯅ ꯍꯥꯏꯔꯀꯥꯟꯗ ꯑꯩꯈꯣꯏ ꯆꯪꯁꯟꯅꯔꯤ ꯉꯥꯛꯇꯅꯤ, ꯉꯝꯅꯗꯕꯩ ꯋꯥꯅꯤ꯫ ꯃꯗꯨꯒꯤ ꯃꯔꯛꯇꯨꯗ ꯃꯔꯥꯏꯕꯛ ꯐꯕ ꯈꯔ, ꯂꯥꯏꯕꯛꯇ ꯇꯝꯃꯝꯕ ꯈꯔ ꯈꯛꯇꯅꯤ ꯆꯠꯈꯤꯗꯣꯔꯤꯗꯤ꯫ ꯑꯗꯨꯅ ꯌꯥꯝ ꯃꯨꯟꯅ ꯍꯥꯏꯔꯀꯥꯟꯗ ꯑꯩꯈꯣꯏ ꯁꯤ ꯇꯧꯔꯤꯕ ꯊꯕꯛꯁꯤ ꯀꯔꯤꯅꯣ ꯍꯥꯏꯕꯁꯦ ꯑꯩꯈꯣꯏ ꯃꯌꯥꯝ ꯄꯨꯝꯅꯃꯛ ꯈꯪꯕ ꯑꯃ ꯆꯪꯉꯦꯕ꯫ ꯍꯧꯖꯤꯛꯇꯤ ꯑꯃꯅ ꯍꯥꯏꯔꯨꯅꯤꯀꯣ, "ꯑꯦ, ꯅꯪ ꯈꯪꯄꯣꯟꯇꯦ, ꯅꯪ ꯈꯪꯄꯣꯟꯇꯦꯅ"꯫ ꯍꯧꯖꯤꯛ ꯃꯣꯠ ꯑꯃ ꯄꯤꯌꯨ ꯍꯥꯏꯔꯨꯅꯤꯀꯣ, ꯇꯣꯝꯕꯅꯁꯨ ꯃꯣꯠ ꯑꯃ ꯄꯤꯔꯛꯀꯅꯤ, ꯆꯥꯎꯕꯅꯁꯨ ꯃꯣꯠ ꯑꯃ ꯄꯤꯔꯛꯀꯅꯤ, ꯑꯗꯨꯝ ꯄꯪꯆꯨꯝꯗ ꯆꯨꯝ ꯃꯥꯟꯅꯦꯕ ꯑꯗꯨꯝ꯫ ꯑꯗꯣ ꯊꯣꯛꯂꯛꯏꯕꯗꯤ ꯃꯌꯥꯝ ꯑꯗꯨꯝ ꯌꯦꯡꯕꯤꯌꯣ꯫ ꯍꯥꯟꯅꯗꯤ ꯃꯩꯔꯥ ꯄꯥꯏꯕꯤꯁꯤꯡ, ꯏꯃꯥ ꯏꯕꯦꯜꯁꯤꯡ ꯄꯨꯂꯞ ꯇꯧꯔ ꯂꯩꯔꯝꯕꯗꯣ ꯑꯩꯈꯣꯏꯒꯤ ꯆꯞ ꯃꯥꯟꯅꯕ ꯂꯤꯡꯖꯦꯜ ꯃꯥꯟꯅꯕ ꯑꯃꯈꯛ ꯂꯩꯔꯝꯃꯦꯕ꯫ ꯑꯗꯣ ꯍꯧꯖꯤꯛꯀꯥꯟꯗꯤ ꯃꯁꯤ ꯀꯥꯏꯊꯕꯗꯧꯅ ꯇꯧꯋꯦꯕ꯫ ꯉꯁꯥꯏꯒꯤ ꯐꯥꯔ ꯐꯨꯔꯒ ꯍꯥꯠꯇꯣꯛꯑꯝꯃꯦ ꯀꯥꯏꯗꯣ ꯍꯣꯏ ꯃꯔꯥꯜ ꯂꯩꯕꯩꯗꯤ ꯑꯣꯏꯔꯝꯕ ꯌꯥꯏꯀꯣ꯫ JAC ꯁꯦꯝꯃꯅꯤ ꯍꯥꯏꯔꯤ ꯍꯣꯔꯦꯟ꯫ ꯑꯩꯈꯣꯏ ꯈꯪꯗ꯭ꯔꯤ, ꯑꯁꯦꯡꯕ ꯑꯆꯨꯝꯕ ꯈꯪꯗꯦꯀꯣ꯫ ꯕꯣꯝ ꯊꯝꯖꯤꯜꯂꯝꯃꯦ, ꯅꯣꯡꯃꯩ ꯀꯥꯞꯁꯤꯜꯂꯛꯑꯦ, ꯑꯗꯨ ꯇꯧꯔꯦ꯫ ꯍꯥꯟꯅ ꯇꯥꯔꯝꯗꯦꯕ ꯁꯤꯒꯨꯝꯕ ꯄꯣꯠ ꯃꯌꯥꯝꯁꯦ꯫ ꯍꯟꯗꯛꯀꯤ ꯊꯥ ꯑꯃ ꯁ꯭ꯋꯥꯏꯁꯤꯗ ꯀꯩꯅꯣꯝ ꯂꯣꯏ ꯇꯧꯁꯤꯜꯂꯛꯈ꯭ꯔꯦꯕ ꯂꯣꯏꯅꯃꯛ꯫ ꯗꯣꯛꯇꯔ ꯑꯗꯨ ꯑꯗꯨ ꯇꯧꯋꯦ, ꯃꯌꯥꯝꯅ ꯑꯗꯨ ꯈꯪꯅꯕꯅꯦ, ꯑꯗꯨ ꯑꯗꯨ ꯇꯧꯋꯦ꯫ ꯑꯁ, ꯃꯣꯏ ꯏꯃꯨꯡꯗ ꯕꯣꯝ ꯊꯝꯃꯝꯃꯦ꯫ ꯌꯣꯝ, ꯌꯨꯠ ꯑꯣꯐ ꯃꯅꯤꯄꯨꯔꯒꯤ ꯌꯨꯝꯒꯤ ꯀꯩꯅꯣꯒꯤ ꯊꯣꯡꯒꯥꯟꯗ ꯕꯣꯝ ꯊꯝꯃꯝꯃꯤ꯫ ꯑꯗꯩ ꯀꯗꯥꯏꯗꯒꯤ ꯕꯣꯝꯅꯣ? ꯀꯨꯀꯤꯅ ꯂꯥꯛꯑ ꯊꯝꯒꯗ꯭ꯔꯃꯤ ꯑꯗꯨꯒꯤ ꯕꯣꯝꯗꯨ? ꯑꯩꯈꯣꯏ ꯃꯔꯛꯁꯦ ꯀꯩꯅꯣꯝ ꯂꯩꯔꯤꯕ꯫ ꯖꯦꯝꯁ ꯍꯩꯒ꯭ꯔꯨꯖꯝꯗꯤ, "ꯑꯁ, ꯅꯪ ꯑꯈꯪ ꯑꯍꯩ ꯌꯥꯝ ꯁꯥꯏ, ꯅꯪ ꯋꯥ ꯉꯥꯡ ꯍꯣꯔꯦꯟ ꯉꯁꯥꯏꯗ ꯕꯣꯝ ꯑꯍꯨꯝ ꯃꯔꯤ ꯌꯥꯟꯁꯤꯜꯂꯝꯕ꯭ꯔꯥ ꯀꯅꯥꯅ ꯈꯪꯉꯝꯕ?" ꯑꯗ ꯀꯔꯤꯅꯣ ꯈꯪꯗꯕ ꯑꯃꯈꯛ ꯑꯩꯈꯣꯏ ꯁ꯭ꯋꯥꯏꯁꯤꯗ ꯇꯧꯔꯤꯁꯤ ꯃꯌꯥꯝ ꯀꯔꯤꯝ ꯈꯟꯕꯤꯗꯕ꯭ꯔꯕ? ꯑꯗꯣꯝ ꯑꯗꯣꯝꯒꯤ ꯁꯔꯨꯛ ꯇꯥꯗ꯭ꯔꯤꯅ ꯂꯩꯗꯣꯔꯤꯕ꯭ꯔꯥ? ꯅꯠꯇ꯭ꯔ ꯑꯩꯈꯣꯏ ꯁꯤꯒꯤ ꯄꯦꯜꯂꯤ ꯄꯦꯟꯗꯦ, ꯅꯠꯇ꯭ꯔꯒ ꯃꯁꯤ ꯃꯔꯝꯗ ꯊꯤꯅꯅꯕꯒꯤ, ꯅꯠꯇ꯭ꯔꯒ ꯀꯩꯅꯣꯝ ꯌꯦꯡꯁꯤꯟꯅꯅꯕꯒꯤ ꯀꯔꯤꯒꯨꯝꯕ ꯑꯝꯇ ꯗꯔꯀꯥꯔ ꯇꯥꯗ꯭ꯔꯕ ꯖꯥꯠꯂꯥ? ꯃꯔꯥꯜꯒꯤ ꯃꯇꯨꯡ ꯏꯟꯅ, ꯀꯔꯤꯒꯨꯝꯕ ꯑꯃꯒꯤ ꯗꯤꯃꯥꯟꯒꯤ ꯃꯇꯨꯡ ꯏꯟꯅ ꯑꯃꯗꯤ ꯑꯣꯏꯔꯝꯕꯗꯤ ꯌꯥꯏ꯫ ꯈꯪꯗꯦ ꯃꯔꯝꯗꯤ ꯑꯃꯐꯥꯎ꯫ ꯑꯗꯣ ꯍꯥꯟꯅꯗꯤ ꯇꯥꯔꯨꯗ꯭ꯔꯦꯕ꯫ ꯍꯧꯖꯤꯛꯇꯤ ꯑꯩꯈꯣꯏ ꯌꯨꯅꯤꯇꯤ ꯏꯁ ꯁ꯭ꯇ꯭ꯔꯦꯡ ꯍꯥꯏꯗꯅ ꯑꯄꯨꯟꯕꯅ ꯄꯥꯡꯒꯜꯅꯤ꯫ ꯑꯩꯈꯣꯏꯗ ꯍꯧꯖꯤꯛ ꯌꯨꯝ ꯃꯩ ꯊꯥꯔꯛꯏꯕꯅꯤ꯫ ꯑꯩꯈꯣꯏꯒꯤ ꯆꯠꯐꯝꯁꯤ ꯁꯤꯗꯩꯗ ꯄꯂꯦꯟꯗ ꯂꯣꯏꯔꯦ꯫ ꯃꯈꯥꯔꯣꯝꯗ ꯁꯨꯒꯨꯅꯨ ꯆꯠꯄ ꯌꯥꯕ ꯌꯥꯗꯕ ꯁ꯭ꯋꯥꯏꯗ ꯂꯣꯏꯔꯦ꯫ ꯑꯋꯥꯡꯂꯣꯝꯗ ꯑꯩꯈꯣꯏ ꯁꯦꯛꯃꯥꯏ ꯐꯥꯎ ꯃꯉꯥꯏꯔꯦ ꯑꯩꯈꯣꯏꯅ ꯆꯠꯇꯣꯔꯤꯁꯦ꯫ ꯁꯣꯝꯂꯣꯝꯗ ꯑꯃꯨꯛ ꯅꯣꯡꯆꯨꯞꯂꯣꯝꯗ ꯆꯠꯇꯣꯔꯤꯁꯦ ꯅꯝꯕꯣꯜ ꯑꯁ꯭ꯋꯥꯏꯗ ꯈꯔ ꯆꯠꯂꯒ, ꯑꯗꯒꯤ ꯁꯣꯝꯂꯣꯝꯗ ꯈꯔ ꯀꯧꯕ꯭ꯔꯨ ꯂꯥꯏꯖꯤꯔꯣꯝꯗ ꯑꯩꯈꯣꯏ ꯆꯠꯂꯒꯗꯤ ꯑꯃꯨꯛ ꯀꯥꯔꯣꯡ, ꯁꯉꯥꯏꯊꯦꯜ ꯑꯁ꯭ꯋꯥꯏꯐꯥꯎ ꯀꯥꯕꯨꯛ ꯀꯥꯕꯨꯛ ꯆꯠꯂꯒ ꯑꯩꯈꯣꯏ ꯂꯝꯁꯤ ꯂꯣꯏꯔꯕ꯭ꯔꯥ? ꯁꯣꯝ ꯅꯥꯀꯟꯗ ꯆꯠꯂꯒꯅ ꯑꯩꯈꯣꯏ ꯅꯣꯡꯄꯣꯛ ꯀꯛꯆꯤꯡ ꯑꯁ꯭ꯋꯥꯏꯐꯥꯎ ꯆꯠꯂꯒ ꯃꯅꯤꯄꯨꯔꯒꯤ ꯄꯥꯛ ꯆꯥꯎꯕꯁꯤ 700 ꯁ꯭ꯀ꯭ꯋꯥꯔ ꯀꯤꯂꯣꯃꯤꯇꯔꯗ ꯂꯣꯏꯔꯕ ꯖꯥꯠꯂꯥ? ꯃꯌꯥꯝ ꯈꯟꯕꯤꯌꯣ꯫ ꯃꯇꯝ ꯑꯃꯗ ꯅꯨꯡꯁꯤꯅꯅ ꯄꯥꯛ ꯁꯟꯅ ꯇꯧꯔꯒ ꯂꯩꯔꯝꯕ ꯃꯐꯝ ꯄꯨꯝꯅꯃꯛꯇꯨ ꯃꯥꯡꯈ꯭ꯔꯦ꯫ ꯃꯥꯡꯈ꯭ꯔꯕꯁꯤꯡ ꯑꯁꯦ ꯑꯃꯨꯛ ꯍꯟꯅ ꯍꯟꯖꯤꯜꯂꯛꯈꯤꯗꯧꯔꯤꯕ꯭ꯔꯥ? ꯌꯥꯝ ꯂꯨꯔꯦ꯫ ꯑꯗꯨ ꯑꯣꯏꯕ ꯇꯥꯔꯕꯗꯤ ꯃꯇꯥꯡ ꯃꯇꯝ ꯆꯥꯅ ꯄꯔꯥ ꯑꯃꯈꯛꯇꯤ ꯇꯥꯛꯄꯤꯕ ꯇꯝꯕꯤꯕ ꯆꯨꯝꯗꯕ꯭ꯔꯥ? ꯇꯥꯟꯖꯥ ꯑꯁꯤꯗ ꯃꯈꯨꯠꯇ ꯂꯣ ꯄꯥꯏꯔꯒ ꯁꯤꯖꯤꯟꯅꯕ ꯃꯑꯣꯡꯗ, ꯄꯪꯁꯤꯗ ꯁꯤꯖꯤꯟꯅꯕ ꯌꯥꯕꯒꯤ ꯃꯑꯣꯡꯗ ꯁꯤꯖꯤꯟꯅꯔꯛꯄ, ꯃꯅꯤꯄꯨꯔꯒꯤ ꯆꯤꯡꯒꯤ ꯂꯝꯗ ꯈꯨꯟꯗꯥꯔꯤꯕ, ꯑꯗꯨꯒ ꯐꯨꯔꯨꯞ ꯀꯥꯡꯂꯨꯞꯁꯤꯡꯅ, ꯃꯔꯨꯑꯣꯏꯅ ꯈꯣꯡꯆꯥꯏ ꯍꯥꯏꯅ ꯈꯪꯅꯕ ꯉꯁꯤꯒꯤꯅ ꯀꯨꯀꯤ ꯖꯣꯁꯤꯡꯅ ꯈꯔ ꯍꯦꯜꯂꯤ ꯃꯈꯣꯏꯅ ꯇꯧꯊꯣꯔꯛꯄ ꯊꯕꯛꯁꯤꯡ꯫ ꯉꯥꯡꯅꯤꯡꯕꯗ ꯉꯥꯡꯕ, ꯇꯧꯅꯤꯡꯕꯗ ꯇꯧꯕꯗ ꯃꯅꯤꯡ ꯊꯨꯡꯅ ꯃꯈꯣꯏꯅ ꯄꯪꯇꯧꯗ ꯇꯧꯁꯜꯂꯛꯄꯒꯤ ꯃꯑꯣꯡ ꯑꯃꯗ ꯂꯩꯔꯤꯁꯦ ꯑꯩꯈꯣꯏ ꯑꯗꯨꯝ ꯌꯥꯔꯁꯤꯔꯥ? ꯃꯁꯤꯅ ꯇꯥꯛꯄꯗꯤ ꯁ꯭ꯇꯦꯠ ꯑꯁꯤꯒꯤ ꯃꯤꯌꯥꯝꯅ ꯍꯦꯟꯅ ꯈꯪꯅꯗꯨꯅ ꯂꯩꯔꯕ ꯋꯥꯅꯤ꯫ ꯂꯩꯉꯥꯛꯀꯤ ꯃꯥꯌꯣꯛꯇ ꯀꯥꯡꯂꯣꯟ ꯂꯥꯟꯅ ꯉꯥꯡꯅꯤꯡꯕ ꯋꯥ ꯉꯥꯡꯅꯤꯡꯕ ꯂꯥꯎꯕ ꯃꯇꯝꯗ ꯃꯈꯥ ꯇꯥꯅ ꯆꯠꯊꯕ ꯌꯥꯗꯦ, ꯂꯩꯉꯥꯛ ꯑꯃ ꯂꯩꯔꯤ, ꯑꯥꯏꯟ ꯂꯩꯔꯤ ꯍꯥꯏꯕ ꯑꯩꯈꯣꯏꯅ ꯊꯤꯟꯊꯗꯅ ꯄꯥꯡꯊꯣꯛꯀꯗꯕ ꯊꯕꯛꯁꯤꯡ ꯑꯗꯨ ꯄꯥꯡꯊꯣꯛꯍꯧꯗꯕ ꯇꯥꯔꯕꯗꯤ ꯑꯋꯥꯡ ꯅꯣꯡꯄꯣꯛ ꯁ꯭ꯇꯦꯠꯁꯤꯡ ꯂꯩꯔꯤꯕꯁꯤꯡ ꯑꯗꯨꯗ ꯑꯩꯈꯣꯏꯒꯤ ꯀꯔꯤ ꯍꯥꯏꯕ ꯇꯥꯔꯦ, ꯑꯍꯥꯟꯕ ꯃꯅꯤꯄꯨꯔꯅ ꯑꯗꯨꯒꯨꯝꯕ ꯈꯣꯡꯊꯥꯡ ꯑꯃ ꯆꯠꯊꯍꯧꯗ꯭ꯔꯕꯗꯤ ꯌꯥꯝꯅ ꯀꯥꯟꯅꯔꯣꯏꯗꯧꯔꯤꯕꯅꯤ꯫ ꯅꯕꯦꯝꯕꯔꯒꯤ ꯇꯥꯡ 15ꯗꯅꯤ ꯀꯨꯀꯤ-ꯖꯣꯁꯤꯡꯒꯤ CSOꯁꯤꯡꯒꯤ ꯃꯔꯛꯇ ꯃꯅꯤꯄꯨꯔꯗ ꯇꯣꯉꯥꯟꯕ ꯀꯨꯀꯤꯁꯤꯡꯒꯤ ꯂꯩꯉꯥꯛ ꯑꯃ ꯂꯩꯔꯒꯅꯤ ꯍꯥꯏꯔꯛꯈꯤꯕꯗꯨ ꯅꯍꯥꯟ ꯇꯥꯡ 15ꯅꯤ, ꯃꯌꯥꯝ ꯑꯗꯨꯝ ꯅꯤꯡꯁꯤꯡꯕꯤꯌꯨ꯫ ꯑꯗꯣ ꯍꯥꯏꯔꯤꯕ ꯚꯥꯔꯠ ꯂꯩꯉꯥꯛꯀꯤ ꯃꯥꯌꯣꯛꯇꯅꯦꯕ ꯉꯥꯡꯉꯤꯕ ꯋꯥꯗꯣ꯫ ꯑꯗꯣ ꯃꯁꯤ ꯄꯨꯝꯅꯃꯛꯁꯤ ꯑꯗꯨꯝ ꯌꯥꯒꯗꯧꯔꯤꯕ꯭ꯔꯥ? ꯃꯗꯨꯅꯤ꯫ ꯑꯗꯣ ꯌꯦꯡꯕ ꯇꯥꯔꯤꯕ ꯍꯧꯖꯤꯛ ꯂꯩꯔꯤꯕ ꯐꯤꯕꯝꯁꯤꯗ ꯍꯥꯏꯕ ꯇꯥꯏ, ꯉꯁꯤꯒꯤ ꯃꯅꯤꯄꯨꯔꯗ ꯊꯣꯛꯂꯤꯕ ꯏꯔꯥꯡ ꯑꯁꯤ ꯃꯊꯣꯡ ꯍꯨꯛꯇꯕ ꯁ꯭ꯇꯦꯠ ꯂꯩꯉꯥꯛꯅ ꯑꯃꯗꯤ ꯚꯥꯔꯠ ꯂꯩꯉꯥꯛꯅ ꯌꯥꯔꯣꯏꯗꯕ ꯗꯤꯃꯥꯟ ꯀꯌꯥ ꯑꯃꯔꯣꯝ ꯇꯧꯔꯛꯄꯗꯒꯤ ꯊꯣꯛꯍꯟꯅꯤꯡꯗꯕ ꯊꯧꯗꯣꯛꯁꯤꯡ ꯑꯗꯨ ꯊꯣꯛꯂꯛꯄꯅꯤ꯫ ꯅꯥꯔꯀꯣ ꯇꯦꯔꯣꯔꯤꯁ ꯀꯨꯀꯤ ꯃꯤꯂꯤꯇꯦꯟꯠꯁꯤꯡꯅ ꯑꯍꯥꯟꯕꯒꯤ ꯑꯣꯏꯅ ꯍꯧꯈꯤꯕ ꯃꯦꯒꯤ 3ꯗꯒꯤ ꯁꯣꯂꯤꯗꯥꯔꯤꯇꯤ, ꯃꯣꯏꯒꯤ ꯆꯠꯂꯤꯕ ꯁꯣꯂꯤꯗꯥꯔꯤꯇꯤ ꯔꯦꯂꯤꯗ ꯂꯣꯅ ꯌꯥꯗꯕ ꯈꯨꯠꯂꯥꯏ ꯄꯥꯏꯕ ꯃꯤ ꯃꯌꯥꯝ ꯑꯃ ꯃꯃꯥꯡꯗ ꯆꯠꯂꯦꯁꯦ, ꯅꯣꯡꯃꯩ ꯄꯥꯏꯕ ꯚꯤꯗꯤꯑꯣ ꯐꯥꯎꯕ ꯎ ꯂꯩꯔꯝꯅꯦꯕ꯫ ꯃꯗꯨꯃꯛꯇꯗ ꯃꯗꯨꯅ ꯁꯥꯈꯤ ꯑꯣꯏꯔꯒ ꯄꯨꯊꯣꯛꯄ ꯌꯥꯗꯗꯅ ꯃꯗꯨ ꯑꯗꯨꯝ ꯎꯠꯂꯩ ꯄꯥꯔꯩ ꯇꯧꯗꯨꯅ ꯑꯗꯨꯝ ꯂꯩꯔꯤ ꯍꯥꯏꯕ ꯇꯥꯏ꯫ ꯑꯗꯨ ꯑꯣꯏꯕ ꯇꯥꯔꯗꯤ ꯉꯁꯤꯃꯛ ꯊꯥ 6 ꯍꯦꯜꯂꯕ ꯏꯔꯥꯡ ꯑꯁꯤꯗ MLA 10ꯅ ꯀꯥꯡꯂꯣꯟ ꯂꯥꯟꯅ ꯁ꯭ꯇꯦꯠ ꯑꯁꯤꯒꯤ ꯃꯥꯌꯣꯛꯇ, ꯚꯥꯔꯠ ꯁꯪꯕꯤꯙꯥꯟꯒꯤ ꯃꯥꯌꯣꯛꯇ ꯋꯥ ꯉꯥꯡꯉꯦ ꯈꯪꯅ ꯈꯪꯅ ꯍꯧꯖꯤꯛꯐꯥꯎ ꯀꯔꯤꯝ ꯇꯧꯗ꯭ꯔꯤꯁꯤꯅꯤ꯫ ꯄꯪꯂꯥꯎꯗ ꯂꯥꯎꯔꯤ, ꯄꯪꯉꯥꯡꯗ ꯉꯥꯡꯅꯔꯤ, ꯈꯪꯗꯦ꯫ ꯍꯧꯖꯤꯛ ꯂꯩꯔꯤꯕ ꯐꯤꯕꯝꯁꯤꯗ ꯀꯔꯤ ꯍꯥꯏꯗꯣꯏꯅꯣ? ꯑꯗꯨꯅ ꯑꯗꯣꯝ ꯑꯗꯣꯝꯒꯤ ꯃꯣꯠꯇ ꯀꯔꯤ ꯐꯥꯎꯕꯤ? ꯃꯇꯝꯗꯤ ꯑꯗꯨꯝ ꯂꯩꯇ꯭ꯔꯦ꯫ ꯉꯁꯤꯒꯤ ꯄꯨꯛꯅꯤꯡꯒꯤ ꯋꯥꯔꯣꯜ ꯊꯧꯔꯝꯁꯤꯗ ꯃꯊꯪ ꯀꯣꯂꯔ ꯑꯃ ꯂꯧꯈꯠꯆꯒꯦ꯫ ꯀꯣꯜ ꯂꯥꯛꯑꯦ꯫ ꯍꯜꯂꯣ꯫ ꯍꯜꯂꯣ, ꯏꯆꯦ ꯏꯕꯨꯡꯉꯣ, ꯏꯆꯦ ꯁꯨꯅꯤꯇꯥꯅꯤ꯫ ꯀꯩꯅꯣꯁꯦ, ꯑꯁ, ꯅꯣꯡꯁꯤꯅ ꯂꯣꯏꯔꯦ ꯏꯆꯦ꯫ ꯂꯧ ꯂꯣꯏ ꯑꯩꯈꯣꯏꯒꯤ ꯂꯧ ꯏꯆꯦꯁꯨ ꯊꯨꯝꯃꯦ꯫ ꯈꯪꯗꯦ, ꯅꯣꯡꯁꯤꯁꯨ ꯐꯠꯇꯦꯀꯣ꯫ ꯇꯥꯏꯕꯪ ꯄꯥꯟꯕ ꯍꯟꯗꯛꯀꯤ ꯆꯍꯤꯁꯤ ꯌꯥꯝ ꯋꯥꯔꯁꯤꯗ ꯇꯥꯟꯖꯥ ꯆꯥꯗꯅ ꯑꯩꯈꯣꯏ ꯌꯥꯎꯁꯪ ꯂꯣꯏꯔ ꯑꯕꯦꯔ ꯂꯥꯛꯑꯦꯗꯣ꯫ ꯑꯕꯦꯔꯗꯤ ꯑꯗꯨꯝ ꯊꯝ ꯌꯥꯏꯕ, ꯈꯨ ꯈꯨꯕꯨ ꯌꯧꯏ ꯂꯨꯞꯄꯗ ꯏꯟꯖꯤꯟ ꯇꯧꯔ ꯆꯤꯡꯊꯣꯛꯅꯔꯤꯕ ꯃꯌꯥꯝ ꯋꯥꯔꯦ ꯃꯤ ꯄꯨꯝꯅꯃꯛꯁꯦ꯫ ꯑꯗꯨꯒ ꯁꯤꯅ ꯅꯥꯀꯜ ꯑꯃꯗ ꯊꯝꯕꯁꯤꯗꯤ ꯅꯣꯡꯃꯩ ꯄꯥꯟꯒꯗꯁꯨ ꯂꯩꯇꯦꯀꯣ, ꯑꯗꯩ ꯋꯥꯒꯗꯁꯨ ꯂꯩꯇꯦ꯫ ꯁꯤꯗꯤ ꯑꯗꯨꯝ ꯍꯛꯆꯥꯡ ꯋꯥꯖꯕ ꯁꯦꯟ ꯈꯔ ꯇꯤꯡꯕ ꯋꯥꯅꯤ꯫ ꯑꯗꯨꯝ ꯂꯣꯛꯆꯒꯅꯤ꯫ ꯅꯨꯡꯉꯥꯏꯇꯦ, ꯉꯔꯥꯡ ꯏꯆꯦꯅꯁꯨ ꯁꯣꯁꯤꯌꯦꯜ ꯃꯦꯗꯤꯌꯥꯗ ꯊꯥꯒꯠꯂꯛꯏ, ꯅꯪꯒꯟꯗ ꯄꯥꯜꯂꯤꯕ ꯏꯅꯥꯎꯗꯣ ꯂꯩꯇꯕꯗꯨ ꯅꯨꯡꯉꯥꯏꯇꯦ꯫ ꯍꯥꯏꯕꯗꯤ ꯅꯨꯄꯤ ꯅꯨꯄꯥ ꯃꯅꯤꯄꯨꯔ ꯀꯥꯏꯈꯤꯒꯅꯤꯅ ꯌꯥꯝ ꯋꯥꯅꯗꯅꯀꯣ, ꯊꯋꯥꯏ, ꯑꯩ ꯏꯆꯥ ꯂꯩꯔꯤ, ꯏꯄꯨꯔꯣꯏꯕ ꯂꯩꯔꯤ ꯍꯥꯏꯕꯁꯤ ꯀꯥꯎꯊꯣꯛꯇꯅ ꯃꯅꯤꯄꯨꯔ ꯀꯔꯤꯅ ꯃꯥꯡꯈꯤꯅꯤ, ꯃꯆꯦꯠ ꯇꯥꯈꯤꯅꯤ ꯍꯥꯏꯅ ꯃꯌꯥꯝ ꯄꯨꯝꯅꯃꯛ ꯊꯋꯥꯏꯅ ꯄꯣꯟꯊꯥ ꯑꯣꯏꯈ꯭ꯔꯕꯅꯦꯕ꯫ ꯁꯤꯗꯩꯁꯤꯗ ꯈꯪꯕꯤꯔꯤꯁꯦ ꯀꯔꯤꯒꯤꯅꯣꯕ? ꯑꯩꯈꯣꯏꯒꯤ ꯄꯥꯏꯕꯤꯔꯤꯕ ꯃꯣꯏꯅ, ꯃꯣꯏꯗ ꯇꯥꯏꯅꯗꯅ ꯁꯦꯟꯇꯔꯒ ꯑꯩꯈꯣꯏ ꯃꯅꯤꯄꯨꯔ ꯒꯣꯔꯃꯦꯟ, ꯑꯩꯈꯣꯏꯒꯤ ꯃꯟꯇ꯭ꯔꯤ ꯃꯟꯗꯣꯟ ꯇꯥꯏꯅꯗꯅ ꯑꯩꯈꯣꯏ ꯀꯅꯥ ꯇꯥꯏꯅꯗꯣꯏꯅꯣ? ꯏꯄ꯭ꯋꯥꯗ ꯇꯥꯏꯅꯔꯨ ꯌꯥꯄꯣꯠꯇꯦꯕ꯫ ꯑꯩ ꯍꯥꯏꯒꯦ, ꯑꯩꯉꯣꯟꯗ ꯇꯥꯏꯅꯔꯨ ꯄꯣꯠꯇꯦ꯫ ꯍꯥꯏꯔꯨꯔꯁꯨ ꯑꯩꯈꯣꯏ ꯐꯥꯒꯦ ꯍꯥꯏꯔꯛꯀꯅꯦꯕ꯫ ꯅꯨꯡꯉꯥꯏꯇꯦꯕ, ꯍꯥꯏꯕꯗꯤ ꯈꯥꯡꯉꯕꯅꯤꯀꯣ, ꯃꯃꯥ ꯑꯃ ꯂꯩꯇꯕ, ꯃꯄꯥ ꯑꯃ ꯂꯩꯇꯕ, ꯏꯆꯥ ꯑꯃ ꯏꯃꯨꯡꯗ ꯍꯥꯡꯍꯧꯕꯁꯤ ꯀꯌꯥꯅꯣꯕ? ꯃꯁꯤ ꯑꯃꯨꯛꯇꯪ ꯈꯪꯕꯤꯔꯗꯤ ꯃꯣꯏꯁꯤ ꯃꯤꯅꯨꯡꯁꯤ ꯁꯨꯡꯌꯥꯎ ꯌꯥꯎꯗ꯭ꯔꯕ꯭ꯔꯥ ꯍꯥꯏꯕ꯫ ꯃꯣꯏꯗꯤ, ꯃꯣꯏ ꯀꯩꯗꯧꯕꯩ ꯚꯣꯠ ꯂꯦꯞꯄꯤꯔꯤꯅꯣ? ꯃꯣꯏ ꯀꯩꯗꯧꯕꯒꯤ ꯃꯤꯑꯣꯏ ꯆꯍꯤ 5ꯒꯤ ꯀꯩꯒꯤ ꯁꯥꯁꯣꯟ ꯀꯩꯗꯧꯕꯩ ꯄꯨꯕꯤꯔꯤꯅꯣ? ꯀꯩꯗꯧꯕꯩ ꯚꯣꯠ ꯂꯦꯞꯄꯤꯔꯤꯅꯣ ꯃꯣꯏ? ꯁꯤꯒꯨꯝꯕ ꯑꯋꯥ ꯑꯅꯥꯞꯁꯤ ꯄꯨꯅꯤꯡꯗꯗꯤ ꯃꯣꯏ ꯀꯩꯗꯧꯕꯒꯤ ꯄ꯭ꯔꯖꯥꯒꯤ ꯃꯄꯤ ꯃꯄꯥ ꯑꯣꯏꯕꯤꯔꯤꯅꯣ? ꯃꯁꯦ ꯍꯥꯏꯅꯤꯡꯉꯦꯕ꯫ ꯍꯥꯏꯕꯗꯤ ꯃꯣꯏꯒꯤ, ꯑꯩꯈꯣꯏ ꯍꯥꯏꯔꯗꯤ ꯑꯩꯈꯣꯏ ꯐꯥꯒꯦ ꯍꯥꯏꯔꯛꯀꯅꯤ, ꯄꯦꯟꯗꯕ ꯍꯥꯏꯗꯤ ꯌꯥꯝ ꯄꯦꯟꯗꯦꯕ꯫ ꯍꯥꯏꯕꯗꯤ ꯀꯌꯥꯝ ꯁꯤꯖꯜꯂꯒꯦꯕ? ꯃꯐꯝ ꯃꯔꯥꯡ ꯈꯪꯗꯕꯗ ꯑꯃꯨꯛ, ꯏꯄꯥꯅꯁꯨ ꯍꯥꯏꯕꯤꯔꯦ, ꯀꯃꯥꯟꯗꯣꯒꯤꯅ ꯍꯥꯏꯔꯦ, ꯀꯅꯥꯅꯕꯨ ꯇꯧꯔꯤꯅꯣ? ꯃꯣꯏ ꯃꯁꯦꯟꯁꯦ ꯅꯨꯡꯁꯤꯅꯗꯕ ꯇꯧꯔꯤꯔꯥ? ꯈꯔ ꯂꯩꯔꯒ ꯑꯗꯨꯅꯤ, ꯑꯩꯈꯣꯏꯒꯤ ꯑꯔꯥꯝꯕꯥꯏꯅꯤ ꯍꯥꯏꯕꯤꯔꯛꯑꯅꯤ, ꯑꯗꯨꯅꯤ ꯍꯥꯏꯕꯤꯔꯛꯀꯅꯤ꯫ ꯂꯥꯟꯁꯤ ꯂꯣꯏꯁꯤꯟꯗ꯭ꯔꯕꯗꯤ ꯑꯩꯈꯣꯏ ꯈꯨꯗꯣꯡꯆꯥꯕꯁꯦ ꯂꯣꯏ ꯂꯧꯅꯔꯛꯑꯅꯦꯕ꯫ ꯐꯖꯕ ꯑꯃꯁꯨ ꯂꯩꯇꯦ꯫ ꯃꯤ ꯀꯌꯥꯅꯣ ꯍꯦꯝꯖꯤꯠꯀ ꯑꯩꯈꯣꯏ ꯂꯤꯟꯊꯣꯏꯉꯥꯝꯕꯤꯒ ꯊꯤ ꯈꯪꯗ꯭ꯔꯦ, ꯑꯗꯨꯒꯤ ꯃꯇꯨꯡꯗ ꯑꯩꯈꯣꯏ ꯑꯦꯟꯇꯣꯅꯤꯒ ꯑꯕꯤꯔꯥꯖꯀꯁꯨ ꯑꯃꯨꯛ ꯊꯤ ꯈꯪꯗ꯭ꯔꯦ, ꯃꯐꯝ ꯃꯔꯥꯡ ꯈꯪꯗꯅ ꯊꯝꯃꯦ꯫ CBIꯁꯤ, NRS ꯍꯥꯏꯗꯤ ꯌꯥꯝ ꯊꯨꯔꯦ ꯈꯣꯠꯂꯦ, ꯊꯨꯅ ꯄꯨꯊꯣꯛꯑꯦ, ꯊꯨꯅ ꯐꯣꯟ ꯇꯥꯔꯦ, ꯂꯣꯏ ꯅꯝꯖꯟꯈꯔꯦ꯫ ꯂꯩꯕꯥꯛꯀꯤ ꯏꯁꯨ ꯃꯋꯥ ꯀꯔꯤꯝ ꯂꯧꯗꯦ꯫ ꯀꯔꯤ ꯇꯧꯔꯤꯅꯣ, ꯀꯔꯝꯍꯥꯏꯅ ꯇꯧꯔꯤꯅꯣ ꯈꯪꯗꯦ꯫ ꯃꯣꯏ ꯆꯦꯡ ꯈꯔ ꯌꯦꯟꯅꯤ, ꯀꯔꯤ ꯀꯗꯧꯅꯤ, ꯃꯤꯒꯤ ꯃꯌꯨꯝ ꯈꯣꯡꯒꯨꯜ ꯂꯣꯏꯅ ꯃꯨꯠꯂꯤꯕꯁꯦ ꯑꯃꯨꯛꯇꯪ ꯍꯟꯖꯟꯅꯕ ꯇꯧꯍꯟꯅꯤꯡꯉꯦꯕ꯫ ꯑꯩꯈꯣꯏꯒꯤ ꯁꯦꯟꯇꯔꯗꯒꯤ ꯃꯤ ꯑꯅꯤ, ꯑꯩꯈꯣꯏꯒꯤ ꯏꯟꯇꯦꯂꯤꯖꯦꯟꯁꯀꯤ ꯃꯤ ꯑꯅꯤ ꯊꯥꯕꯤꯔꯛꯈ꯭ꯔꯦ, ꯆꯨꯔꯆꯥꯟꯄꯨꯔꯗ ꯂꯦꯛꯏ ꯍꯥꯏꯔꯦ꯫ ꯑꯗꯨ ꯀꯔꯝꯕ ꯁꯣꯂꯨꯁꯟ, ꯀꯔꯝꯕ ꯌꯥꯅꯕ ꯄꯨꯕꯤꯔꯛꯈ꯭ꯔꯕꯅꯣ ꯈꯪꯗꯦ꯫ ꯑꯩꯈꯣꯏꯒꯤ ꯃꯣꯏꯒꯤ ꯀꯨꯀꯤꯒꯤ ꯑꯩꯈꯣꯏꯒꯤ CEOꯁꯤꯡꯒ ꯃꯌꯥꯝ ꯀꯔꯤ ꯋꯥ ꯇꯧꯈ꯭ꯔꯕꯅꯣ ꯈꯪꯗꯦ꯫ ꯑꯩꯈꯣꯏꯗꯤ ꯋꯥꯔꯦ꯫ ꯏꯪꯅ ꯏꯪꯁꯤꯜꯂꯛꯏꯕ ꯃꯌꯥꯝꯁꯦ ꯑꯃꯨꯛ ꯌꯥꯝ ꯅꯨꯡꯉꯥꯏꯇꯦꯕ꯫ ꯔꯤꯂꯤꯐ ꯀꯦꯝꯗ ꯆꯠꯄꯤꯌꯨ ꯍꯥꯏꯔꯤꯗꯣ ꯑꯩꯅ ꯃꯟꯇ꯭ꯔꯤ ꯃꯟꯗꯣꯟꯁꯤꯅ ꯔꯤꯂꯤꯐ ꯀꯦꯝꯗ CM ꯆꯠꯄꯤꯌꯨ, ꯑꯩꯈꯣꯏꯒꯤ ꯃꯟꯇ꯭ꯔꯤ ꯆꯠꯄꯤꯌꯨ, MLA ꯆꯠꯄꯤꯌꯨ, ꯅꯨꯡꯇꯤꯒꯤ ꯃꯐꯝ ꯃꯐꯝ ꯍꯣꯡ ꯆꯠꯂꯣꯕ꯫ ꯊꯃꯣꯏ, ꯃꯣꯏꯁꯨ ꯃꯤꯒꯤ ꯊꯃꯣꯏ ꯄꯥꯜꯂꯕꯗꯤ ꯃꯌꯥꯝꯅ ꯇꯧꯔꯤꯕ ꯃꯣꯏꯁꯨ ꯑꯣꯏꯅ ꯑꯍꯣꯡꯕ ꯂꯥꯛꯀꯅꯦꯕ꯫ ꯑꯩ ꯀꯩꯗꯧꯗꯣꯏꯅꯣ? ꯑꯩ ꯃꯤꯅꯤꯁꯇꯔꯅꯤ, ꯑꯗꯨꯅꯤ ꯑꯗꯥꯅꯤ ꯂꯩꯔꯒ ꯃꯈꯣꯏꯒꯤ ꯃꯄꯤ ꯃꯄꯥ ꯑꯣꯏꯕꯤꯔꯒ ꯃꯃꯤꯡꯗꯪ ꯂꯧꯔꯒ ꯉꯥꯛꯄꯗꯤ ꯉꯝꯗ꯭ꯔꯗꯤ ꯀꯩꯗꯧꯗꯣꯏꯅꯣ? ꯑꯩ ꯍꯥꯏꯁꯤꯀꯣ, ꯃꯣꯏ ꯂꯩꯔꯤꯉꯩꯗ ꯑꯩꯈꯣꯏ ꯆꯥꯎꯊꯣꯛꯅꯤꯡꯉꯥꯏ ꯀꯔꯤ ꯂꯩꯔꯤꯒꯦꯕ? ꯑꯗꯩ ꯂꯩꯕꯥꯛꯇꯒꯤ ꯊꯕꯛ ꯇꯧꯔꯦ, ꯑꯍꯟꯅꯤ ꯊꯤ ꯈꯪꯗ꯭ꯔꯦ꯫ ꯑꯗꯨꯝ ꯄ꯭ꯔꯣꯕ꯭ꯂꯦꯝꯁꯤ ꯑꯃꯗꯩ ꯑꯃꯗꯒꯤ ꯑꯗꯨꯝ ꯊꯣꯛꯂꯛꯀꯅꯦꯕ꯫ ꯃꯁꯤ ꯁꯣꯂꯨꯁꯟꯁꯤ ꯊꯨꯅ ꯑꯃꯨꯛꯇꯪ ꯄꯨꯍꯟꯅꯤꯡꯉꯦꯕ꯫ ꯃꯤ ꯀꯌꯥꯅꯣ ꯁꯤꯔꯤꯕ, ꯅꯥꯔꯤꯕ, ꯇꯧꯔꯤꯕ, ꯑꯩꯈꯣꯏꯅ ꯃꯩꯇꯩꯒꯤ ꯆꯠꯅꯔꯛꯄ ꯄꯔꯝꯄꯔꯥꯗꯤ ꯆꯠꯅꯔꯛꯄ ꯆꯥꯛꯀꯧꯕ, ꯑꯩꯈꯣꯏ ꯆꯥꯛꯀꯧꯕ ꯆꯠꯂꯔꯣꯏꯅ ꯑꯩꯈꯣꯏꯅꯗꯤ ꯑꯩꯈꯣꯏꯒꯤ ꯍꯤꯌꯥꯡꯗꯒꯤ ꯅꯤꯅꯤ ꯄꯥꯟꯕꯁꯨ ꯊꯥꯗꯣꯛꯑꯦꯕ꯫ ꯃꯁꯤ ꯃꯌꯥꯝ ꯄꯨꯝꯅꯃꯛꯀꯤꯅꯤ, ꯂꯩꯕꯥꯛꯀꯤꯅꯦꯅ ꯑꯩꯈꯣꯏꯅ ꯆꯠꯂ ꯅꯨꯡꯉꯥꯏꯔꯣꯏ꯫ ꯃꯣꯏꯅ ꯑꯩꯈꯣꯏꯒꯤ ꯑꯄꯦꯟꯕ ꯊꯕꯛ ꯑꯃ ꯇꯧꯕꯤꯗꯦꯕ꯫ ꯑꯗꯒꯤ ꯃꯣꯏ 10ꯗꯨꯒꯤ ꯃꯐꯝꯗ ꯉꯔꯥꯡ ꯏꯗꯨꯀꯦꯁꯟ ꯃꯤꯅꯤꯁꯇꯔꯅ ꯃꯣꯏ ꯂꯧꯈꯠꯂꯅꯤ ꯈꯣꯠꯀꯠꯂꯅꯤ ꯀꯥꯏꯗ ꯊꯦꯡꯃꯟꯈ꯭ꯔꯦ, ꯂꯧꯕꯨ ꯂꯧꯈꯠꯄꯤꯗꯦ꯫ ꯃꯣꯏꯗ FIR ꯂꯧꯈꯠꯀꯅꯤ ꯍꯥꯏ ꯊꯦꯡꯕꯨ ꯊꯦꯡꯃꯜꯂꯦꯕ꯫ ꯃꯣꯏ ꯁꯨꯝ ꯂꯧꯈꯠꯇꯕꯗꯒꯤ ꯃꯣꯏ ꯁꯨꯝ ꯍꯦꯟꯖꯜꯂꯛꯄꯅꯦ꯫ ꯐꯤ ꯇꯥꯈꯠꯂ ꯇꯥꯈꯠꯂꯒ ꯁꯨꯝ ꯀꯤꯁꯜꯂꯛꯇ꯭ꯔꯦ꯫ ꯀꯨꯀꯤ ꯃꯌꯥꯝꯁꯤꯅ ꯁꯨꯝ ꯍꯦꯟꯖꯜꯂꯛꯄꯅꯦꯕ꯫ ꯂꯧꯈꯠꯇꯦ ꯍꯥꯏꯕ ꯅꯠꯇꯦ, ꯂꯧꯈꯠꯂꯤ꯫ ꯑꯩꯈꯣꯏ ꯃꯅꯤꯄꯨꯔꯒꯤ ꯁꯔꯀꯥꯔꯁꯨ ꯐꯣꯟ ꯇꯥꯗꯕꯒꯤ ꯋꯥꯅꯤ꯫ ꯐꯣꯟ ꯇꯥꯍꯟꯕꯤꯌꯣꯕ ꯏꯆꯦꯅ ꯍꯥꯏꯗꯤ꯫ ꯃꯌꯥꯝ ꯃꯥꯒꯤ ꯂꯝ ꯂꯝ, ꯑꯩꯈꯣꯏ ꯌꯨꯝ 10 20ꯗꯤ ꯑꯩꯈꯣꯏ ꯀꯅꯥꯒꯨꯝꯕ ꯏꯅꯥꯛ ꯈꯨꯟꯕ ꯑꯃꯒꯤ ꯍꯤꯡꯒꯣꯜꯗ ꯄꯤꯊꯣꯛꯑꯁꯨ ꯂꯩꯕ ꯌꯥꯏ꯫ ꯃꯤ ꯀꯌꯥꯅꯣꯕ ꯌꯨꯝ ꯊꯥꯗꯣꯛꯑ ꯂꯥꯛꯏ ꯃꯌꯥꯝꯁꯦ? ꯑꯁꯤꯒꯤ ꯃꯌꯥꯝꯁꯤꯒꯤ ꯃꯥ ꯃꯥꯒꯤ ꯃꯐꯝꯗ ꯂꯩꯅꯕ ꯈꯣꯠꯅꯕ ꯁꯔꯀꯥꯔꯅ, ꯑꯩꯈꯣꯏꯗꯤ ꯁꯔꯀꯥꯔꯗ ꯇꯥꯏꯅꯗ꯭ꯔꯗꯤ ꯀꯅꯥ ꯇꯥꯏꯅꯗꯣꯏꯅꯣ? ꯃꯁꯤ ꯑꯊꯨꯕ ꯃꯇꯝꯗ ꯁꯦꯝꯕꯤꯌꯨ ꯍꯥꯏꯅ ꯏꯆꯦꯅ ꯏꯄ꯭ꯋꯥ ꯅꯨꯄꯥꯒꯤ ꯗꯥꯏꯃꯟ TVꯒꯤ ꯆꯦꯅꯦꯜꯗ ꯏꯆꯦꯅ ꯉꯁꯤ ꯐꯣꯡꯗꯣꯛꯆꯔꯤꯁꯤ ꯍꯥꯏꯔꯒ ꯏꯆꯦꯅ ꯇꯦꯟꯖꯟꯖꯔꯒꯦ꯫ ꯊꯥꯒꯠꯆꯔꯤ꯫ Thank you, ꯏꯆꯦ꯫ ꯀꯨꯟꯖꯔꯥꯅꯤ ꯗꯦꯕꯤ, ꯃꯊꯪꯒꯤ ꯚꯣꯠ ꯌꯧꯗ꯭ꯔꯤꯕ ꯐꯥꯎꯕꯗꯤ ꯋꯥꯔꯕꯁꯨ ꯋꯥꯅ ꯈꯥꯡꯕ ꯇꯥꯕꯅꯤ꯫ ꯏꯂꯦꯛꯁꯟꯗꯗꯤ ꯂꯣꯏ ꯄꯨꯟꯁꯤꯟꯈꯤꯅꯤ꯫ ꯑꯗꯨꯝ ꯏꯂꯦꯛꯁꯟꯗꯤ ꯍꯥꯟꯅꯒꯤ ꯃꯆꯨꯗꯣ ꯑꯗꯨꯝ ꯂꯥꯛꯀꯅꯦꯕ꯫ ꯑꯗꯨꯝ ꯃꯥꯒꯤ ꯃꯥꯒꯤ ꯃꯆꯨ ꯂꯥꯛꯄꯗ ꯑꯗꯨꯝ ꯄꯨꯟꯈꯤꯒꯅꯤ, ꯑꯗꯨꯝ ꯄꯨꯟꯈꯤꯒꯅꯤ꯫ ꯏꯂꯦꯛꯁꯟ ꯃꯊꯪꯒꯤ ꯃꯥꯔꯆꯇꯅꯤ꯫ ꯂꯣꯛ ꯁꯚꯥꯅ, ꯂꯣꯛ ꯁꯚꯥꯒꯤ ꯏꯂꯦꯛꯁꯟꯗ ꯁꯦꯟꯇꯔꯒꯤ ꯆꯍꯤ 5ꯒꯤ ꯃꯔꯥꯏꯕꯛ ꯂꯦꯞꯀꯗꯧꯔꯤꯕꯅꯤ꯫ ꯑꯗꯨꯒ ꯑꯩꯈꯣꯏꯒꯤ ꯕꯤꯙꯥꯟ ꯁꯚꯥꯒꯤꯕꯨꯗꯤ ꯑꯗꯨꯝ ꯋꯥꯠꯂꯤ꯫ ꯂꯩꯔꯤꯕ ꯐꯤꯕꯝꯁꯤꯗ ꯑꯃ ꯄꯨꯔꯛꯀꯗ꯭ꯔꯥ, ꯑꯃ ꯄꯨꯔꯛꯀꯗ꯭ꯔꯥꯅ ꯃꯌꯥꯝꯅ ꯈꯟꯅꯔꯤꯕꯅꯤ꯫ ꯂꯩꯔꯤꯁꯤꯗ ꯁꯔꯀꯥꯔꯁꯤ ꯎꯊꯥꯏꯈ꯭ꯔꯒ PR ꯂꯥꯛꯇꯥꯔꯒꯗꯤ, ꯄ꯭ꯔꯁꯤꯗꯦꯟ ꯔꯨꯜ ꯂꯥꯛꯇꯥꯔꯒꯗꯤ ꯑꯩꯈꯣꯏ ꯀꯔꯤꯒꯨꯝꯕ ꯈꯔ ꯂꯥꯛꯀꯗ꯭ꯔꯥ? ꯑꯅꯤꯃꯛꯁꯤ ꯐꯥꯖꯟ ꯄꯨꯟꯁꯤꯟꯕ ꯇꯧꯔꯛꯀꯗ꯭ꯔꯥ? ꯃꯗꯨꯗꯤ ꯈꯨꯟ ꯉꯥꯛꯄꯅ ꯂꯩꯕ ꯌꯥꯔꯔꯣꯏ꯫ ꯃꯤꯂꯤꯇꯔꯤꯒꯤ ꯈꯨꯠꯇ ꯑꯗꯨꯝ ꯂꯥꯛꯑꯗꯧꯅꯤ, ꯃꯈꯣꯏꯒꯤ ꯑꯅꯤꯡꯕ ꯑꯄꯥꯝꯕꯗ ꯂꯣꯏꯅ ꯂꯥꯛꯑꯗꯧꯅꯤꯅ ꯍꯥꯏꯇꯥꯔꯦ꯫ ꯁꯤꯒꯤ ꯊꯧꯔꯝꯁꯤꯒꯤ ꯃꯤꯅꯤꯠ 10ꯒꯨꯝꯕ ꯂꯩꯖꯔꯤ, ꯃꯤꯅꯤꯠ 10꯫ ꯑꯗꯨ ꯊꯧꯔꯝꯁꯤ ꯁꯔꯨꯛ ꯌꯥꯕꯤꯔꯀꯥꯟꯗ ꯐꯣꯡꯗꯣꯛꯄꯤꯌꯨ꯫ ꯊꯥꯒꯠꯆꯔꯤ꯫ ꯗꯣꯛꯇꯔ ꯒꯤꯜꯕꯔꯠ, ꯃꯌꯥꯝ ꯑꯩꯈꯣꯏꯅ ꯑꯃꯨꯛꯇ ꯄꯨꯟꯅ ꯊꯣꯛꯄꯤꯔꯛꯑꯣ, ꯊꯕꯛ ꯇꯧꯁꯦ, ꯃꯅꯥ ꯄꯥꯏꯔꯒ ꯅꯤꯛꯊꯁꯦ꯫ ꯋꯤꯊꯤꯟ 1 ꯋꯤꯛꯇ ꯂꯥꯟ ꯂꯣꯏꯁꯤꯟꯅꯕ ꯊꯕꯛ ꯇꯧꯕ ꯌꯥꯏ, ꯇꯧꯗꯕ ꯑꯃ ꯌꯥꯎꯗꯦ꯫ ꯁ꯭ꯋꯥꯏꯗ ꯋꯥꯈꯜ ꯇꯥꯕꯤꯌꯨ, ꯚꯣꯀꯦꯜ ꯊꯣꯛꯄ ꯌꯥꯗꯕꯒꯤ ꯇꯧꯕꯅꯤ꯫ ꯄ꯭ꯔꯣꯇꯦꯁ ꯁꯤꯁꯇꯦꯝ ꯑꯃꯇꯪ ꯍꯣꯡꯗꯣꯛꯄ ꯐꯩ꯫ ꯃꯤꯅꯤꯠ 5꯫ ꯃꯊꯪꯒꯤ ꯄ꯭ꯔꯣꯒ꯭ꯔꯥꯝꯒꯤ ꯐꯣꯟ ꯇꯧꯕ ꯍꯧꯅꯔꯦ꯫ ꯊꯧꯔꯝ ꯍꯧꯒꯗꯕ ꯋꯥꯠꯂꯤꯉꯩꯗꯒꯤ ꯐꯣꯟ ꯀꯣꯜ ꯇꯧꯕ ꯀꯣꯂꯔ ꯂꯩ꯫ "ꯃꯊꯪꯒꯤ ꯏꯁꯩ ꯈꯟꯆꯠꯀꯦ" ꯍꯥꯏꯔꯒ ꯐꯣꯟ ꯇꯧꯕ꯫ ꯐꯣꯟ ꯅꯝꯕꯔ ꯑꯃꯁꯤꯗ ꯀꯣꯜ ꯂꯥꯛꯈ꯭ꯔꯦ꯫ ꯑꯗꯨꯅ ꯃꯌꯥꯝ ꯄꯨꯛꯅꯤꯡ ꯋꯥꯔꯣꯜ ꯐꯣꯟ ꯇꯧꯔꯤꯉꯩꯗ ꯁꯣꯝ ꯅꯥꯀꯟꯗ ꯀꯣꯜ ꯇꯧꯁꯟꯕꯤꯔꯛꯏꯁꯤꯡꯁꯤ ꯁꯣꯝꯒꯤ 001ꯅ ꯂꯣꯏꯕꯗ ꯇꯧꯕꯤꯌꯨ ꯍꯥꯏꯕ ꯋꯥꯐꯝꯁꯤ ꯅꯣꯜꯂꯨꯛꯆꯔꯀꯥꯟꯗ꯫ ꯍꯜꯂꯣ꯫ ꯍꯜꯂꯣ, ꯁꯥꯔ꯫ ꯔꯥꯅꯤꯕꯂꯥ꯫ ꯇꯔꯥꯝꯅ ꯑꯣꯛꯆꯔꯤ꯫ ꯂꯝ ꯔꯥꯅꯤꯕꯂꯥ, ꯇꯥꯛꯄꯤꯌꯨ꯫ ꯍꯧꯖꯤꯛꯁꯦ ꯍꯥꯏꯐꯝ ꯇꯧꯐꯝꯗꯤ ꯈꯪꯗꯕ ꯍꯥꯏꯕꯗꯣ ꯆꯞ ꯆꯥꯅ ꯌꯧꯔꯦ꯫ ꯑꯗꯒꯤ ꯂꯥꯟꯁꯤꯗ ꯂꯩꯈꯤꯗ꯭ꯔꯕ ꯑꯩꯈꯣꯏꯒꯤ ꯑꯊꯧꯕ ꯑꯊꯧꯕꯤꯁꯤꯡꯒꯤ ꯃꯌꯥꯝꯒꯤ ꯃꯐꯝꯗꯁꯨ ꯑꯩꯈꯣꯏꯒꯤ ꯀꯣꯛ ꯅꯣꯝꯅ ꯈꯨꯔꯨꯝꯖꯔꯦ ꯍꯥꯏꯇꯥꯔꯦꯀꯣ꯫ ꯆꯠꯈꯤꯕ ꯃꯌꯥꯝꯁꯦ ꯌꯥꯝ ꯅꯨꯡꯉꯥꯏꯖꯗꯦ꯫ ꯑꯩꯈꯣꯏ ꯉꯔꯥꯡꯒꯗꯤ ꯆꯥꯕꯒ ꯌꯥꯗꯦ, ꯀꯩꯅꯣ, ꯃꯩꯔꯥ ꯄꯥꯏꯕꯤ ꯑꯃ ꯂꯩꯈꯤꯗꯕꯗꯣ꯫ ꯑꯗꯨꯗ ꯅꯨꯡꯉꯥꯏꯇꯦꯕ ꯌꯥꯝꯅ꯫ ꯁꯨꯃꯥꯏꯅ ꯁꯨꯝ ꯇꯧꯔ ꯇꯧꯔꯒ ꯁꯨꯝ ꯏꯔꯥꯡ ꯑꯃ ꯐꯠꯇ꯭ꯔꯤꯉꯩꯗ ꯏꯔꯥꯡ ꯑꯃꯃꯨꯛ, ꯑꯋꯥꯕꯒꯤ ꯃꯊꯛꯇ ꯑꯋꯥꯕ ꯁꯨꯝ ꯅꯥꯜꯂ ꯅꯥꯜꯂ ꯁꯥꯡꯈ꯭ꯔꯒꯗꯤ ꯀꯨꯏꯁꯨ ꯀꯨꯏꯁꯜꯂꯦ꯫ ꯂꯥꯟꯁꯦ ꯁꯨꯡꯂꯣꯏ ꯂꯣꯏꯁꯟꯗ꯭ꯔꯕꯅꯤꯅ ꯂꯣꯏꯁꯟꯕꯒꯤ ꯃꯑꯣꯡꯗꯨꯗꯤ ꯀꯃꯥꯏꯅ ꯇꯧꯕꯅꯣ ꯍꯥꯏꯕꯗꯨꯗꯤ ꯑꯩꯈꯣꯏ ꯈꯪꯗ꯭ꯔꯦ꯫ ꯏꯪꯅ ꯆꯤꯛꯅ ꯂꯩꯕꯗꯣ ꯄꯥꯝꯕꯒꯤꯗꯃꯛꯇ ꯑꯩꯅ ꯁꯨꯝ ꯍꯥꯏꯔꯛꯄꯅꯦꯀꯣ꯫ ꯑꯗꯣ ꯁꯨꯃꯥꯏꯅ ꯃꯊꯪ ꯃꯊꯪ ꯅꯝ ꯅꯝꯃꯒ ꯑꯗꯨꯝ ꯂꯩꯈ꯭ꯔꯗꯤ ꯑꯩꯈꯣꯏꯁꯦ ꯂꯣꯏꯅꯃꯛ ꯇꯨꯝꯃ ꯂꯣꯏꯔꯀꯥꯟꯗ ꯂꯥꯜ ꯂꯥꯎꯕ ꯍꯥꯏꯕꯗꯣ ꯑꯣꯏꯍꯟꯕꯤꯒꯅꯨ꯫ ꯑꯩ ꯃꯁꯤꯗꯪ ꯍꯥꯏꯔꯤꯅꯦ ꯁꯥꯔ ꯃꯐꯝꯗ꯫ ꯊꯥꯒꯠꯆꯔꯤ, ꯃꯦꯗꯥꯝ ꯔꯥꯅꯤꯕꯂꯥ꯫ ꯑꯊꯧꯕꯁꯤꯡꯒꯤ ꯃꯐꯝꯗ ꯏꯪꯅ ꯆꯤꯛꯅ ꯂꯩꯔꯨꯅꯕꯒꯤꯗꯃꯛꯇ ꯑꯩꯈꯣꯏ ꯃꯈꯣꯏꯒꯤ ꯊꯋꯥꯏꯅ ꯄꯣꯊꯥ ꯄꯤꯈꯤꯕ ꯃꯐꯝꯗ ꯆꯠꯂꯒ, ꯑꯊꯧꯕꯁꯤꯡ, ꯅꯈꯣꯏꯅ ꯏꯔꯩꯕꯥꯛꯀꯤꯗꯃꯛꯇ ꯊꯋꯥꯏ ꯊꯥꯕꯅꯤ, ꯈꯤꯇꯪ ꯑꯩꯈꯣꯏꯅ ꯁꯦꯂꯨꯠ ꯇꯧꯅꯩꯀꯣ꯫ ꯊꯃꯣꯏ ꯁꯦꯡꯅ ꯍꯥꯏꯇꯥꯔꯦ, ꯑꯩꯈꯣꯏꯒꯤ ꯊꯃꯣꯏꯗꯒꯤ ꯃꯈꯣꯏꯕꯨ ꯅꯨꯡꯁꯤꯕꯁꯦ ꯀꯌꯥꯃꯨꯛ ꯌꯥꯝꯅ ꯐꯥꯎꯗꯅ, ꯑꯩꯈꯣꯏ ꯆꯨꯝꯅ ꯂꯦꯞꯄꯒ ꯃꯤꯠꯇꯒꯤ ꯄꯤꯒ ꯆꯗꯨꯝ ꯆꯗꯨꯝ ꯇꯥꯕ ꯉꯝꯕ ꯃꯤꯁꯦ ꯀꯌꯥꯝ ꯂꯩꯖꯥꯠꯅꯣ? ꯃꯨꯟꯅ ꯊꯤꯔꯨꯔꯗꯤ ꯈꯔ ꯀꯟꯅ ꯆꯦꯜꯂꯤꯕ ꯈꯔꯁꯤ ꯅꯠꯇꯅ ꯂꯩꯔꯝꯗꯧ ꯃꯥꯟꯗꯦ꯫ ꯌꯥꯝ ꯅꯨꯡꯁꯤꯕ ꯑꯉꯥꯡ ꯑꯩꯈꯣꯏ ꯂꯨꯆꯤꯡꯕ ꯑꯃꯈꯛꯅ ꯍꯥꯏ ꯃꯥꯅ, ꯉꯁꯤ ꯑꯩꯈꯣꯏꯅ ꯇꯧꯔꯤ ꯊꯕꯛꯁꯤ ꯀꯔꯤꯒꯨꯝꯕ ꯂꯥꯏꯕꯛ ꯊꯤꯗꯅ ꯑꯩꯈꯣꯏꯁꯦ ꯁꯤꯈꯤ ꯅꯥꯈꯤꯕ ꯊꯣꯛꯂꯗꯤ ꯃꯣꯡꯐꯝꯗ ꯂꯩ ꯈꯔ ꯀꯠꯄꯤꯔꯅꯤꯗꯣ꯫ ꯅꯨꯃꯤꯠꯇꯨꯃꯗꯤ ꯅꯈꯣꯏ ꯃꯌꯥꯝ ꯆꯪꯗꯅ, ꯏꯃꯥ ꯏꯕꯦꯜ ꯃꯌꯥꯝ ꯆꯠꯇꯅ, ꯙꯣꯟ ꯊꯦꯟꯗꯅ ꯇꯧꯕꯤꯔꯅꯤ, ꯕꯦꯟ ꯕꯖꯥꯏ ꯈꯣꯡꯗꯅ, ꯄꯥꯈꯪ ꯑꯣꯏꯅ ꯁꯤꯈꯤꯕꯅꯤ, ꯂꯨꯍꯣꯡꯈꯤꯗꯕꯅꯤ ꯍꯥꯏꯗꯅ ꯅꯨꯃꯤꯠꯇꯨꯗ ꯊꯋꯥꯏ ꯌꯥꯎꯖꯕ ꯏꯃꯥ ꯏꯕꯦꯜꯅ ꯈꯔ ꯀꯞꯆꯔꯅꯤꯗꯣ꯫ ꯃꯗꯨ ꯅꯠꯇꯅ ꯃꯐꯝ ꯑꯗꯨꯗ ꯑꯩꯈꯣꯏꯅ ꯊꯋꯥꯏ ꯊꯥꯈꯤꯕꯗꯨ ꯈꯔ ꯂꯩꯔꯗꯤ ꯀꯥꯎꯊꯣꯛꯑꯅꯤ꯫ ꯑꯩꯈꯣꯏꯒꯤ ꯐꯣꯇꯣ ꯊꯦꯠꯂꯤꯕ ꯃꯐꯝ ꯅꯥꯄꯤ ꯁꯣꯡꯖꯤꯜꯂꯅꯤ, ꯃꯐꯝ ꯑꯗꯨ ꯌꯦꯡꯁꯤꯟꯕꯤꯔꯛꯂꯔꯣꯏ꯫ ꯈꯔ ꯂꯩꯔꯗꯤ ꯑꯗꯨ ꯃꯐꯝꯗꯨꯕꯨ ꯃꯌꯥꯝꯅ ꯀꯥꯎꯈ꯭ꯔꯅꯤ꯫ ꯐꯦꯁꯕꯨꯛꯀꯤ ꯑꯞꯗꯦꯠꯇ ꯊꯥꯔꯛꯄꯩ ꯋꯥꯅꯤ꯫ ꯁꯤꯈꯤꯕ ꯅꯠꯇꯦꯀꯣ꯫ ꯃꯥꯏ ꯋꯥꯐꯝꯗꯨ ꯌꯥꯝ ꯆꯨꯝꯃꯦ꯫ ꯑꯗꯨꯅ ꯑꯃ ꯂꯩꯈꯤꯗꯕꯒꯤ ꯅꯨꯡꯉꯥꯏꯇꯕ ꯐꯣꯡꯗꯣꯛꯄꯒꯤ ꯑꯃꯗꯨꯒꯤ ꯄꯤꯐꯥꯎ ꯀꯪꯗ꯭ꯔꯤꯉꯩꯗ ꯑꯃꯃꯨꯛ ꯁꯤꯖꯜꯂꯛꯑꯦ꯫ ꯑꯃꯃꯨꯛ ꯁꯤꯔꯛꯄꯗꯨ ꯑꯃꯗꯨꯒꯤ ꯑꯃꯨꯛ ꯀꯞꯅꯕ ꯍꯣꯠꯅꯔꯛꯄꯗ ꯉꯁꯥꯏꯒꯤ ꯑꯍꯥꯟꯕꯒꯤ ꯀꯞꯄꯝꯕ ꯄꯤ ꯇꯥꯕꯗꯨ ꯑꯗꯨꯝ ꯀꯥꯎꯊꯣꯛꯈ꯭ꯔꯦ꯫ ꯑꯊꯧꯕꯅ ꯃꯤꯡꯁꯦ ꯈꯛ ꯄꯤꯁꯜꯂꯒ ꯍꯦꯛꯇ ꯌꯥꯔꯕ꯭ꯔꯥ ꯁꯤꯅꯤ꯫ ꯑꯩꯈꯣꯏꯒꯤ ꯊꯃꯣꯏꯗ ꯃꯁꯤꯒꯤ ꯅꯨꯡꯁꯤꯕꯒꯤ ꯍꯥꯏꯇꯥꯔꯦꯀꯣ, ꯃꯁꯤꯒꯤ ꯀꯩꯅꯣꯁꯤꯁꯨ ꯋꯥꯠꯁꯤꯜꯂꯛꯄꯗꯧꯅ ꯇꯧꯏ ꯍꯥꯏꯇꯥꯔꯦ꯫ ꯊꯥꯒꯠꯆꯔꯤ꯫ ꯌꯥꯝ ꯅꯨꯡꯉꯥꯏꯖꯩ ꯃꯦꯗꯥꯝ, ꯁꯔꯨꯛ ꯌꯥꯕꯤꯔꯛꯄ꯫ ꯃꯇꯦꯡ ꯄꯥꯡꯕꯤꯔꯛꯄꯗ ꯏꯃꯥ ꯁꯁꯤꯔꯥꯅꯤ ꯃꯩꯁꯅꯥꯝ ꯐꯌꯦꯡꯗꯒꯤ ꯂꯨꯄꯥ 200 ꯄꯥꯡꯕꯤꯔꯦ꯫ ꯊꯥꯒꯠꯆꯔꯤ꯫ ꯐꯌꯦꯡꯒꯤ ꯃꯇꯦꯡ ꯄꯥꯡꯕꯁꯦ ꯍꯌꯦꯡ ꯆꯠꯂꯝꯗꯥꯏ ꯐꯥꯎꯕ ꯂꯧꯖꯔꯒ, ꯍꯌꯦꯡꯒꯤ ꯆꯠꯈꯤ ꯃꯇꯨꯡꯗꯗꯤ ꯐꯌꯦꯡꯒꯤꯁꯦ ꯀ꯭ꯂꯣꯖ ꯇꯧꯖꯔꯒꯅꯤ꯫ ꯁꯤꯒꯤ ꯃꯇꯨꯡꯗ ꯑꯇꯣꯞꯄ ꯆꯠꯀꯗꯕ ꯑꯇꯩ ꯊꯧꯔꯝꯁꯤꯡꯒꯤꯗ ꯑꯃꯨꯛ ꯑꯩꯈꯣꯏ ꯍꯣꯠꯅꯖꯔꯒꯅꯤ꯫ ꯉꯁꯤꯒꯤ ꯂꯥꯁ ꯀꯣꯜ ꯂꯧꯈꯠꯆꯔꯦ꯫ ꯍꯜꯂꯣ꯫ ꯍꯜꯂꯣ, ꯏꯕꯨꯡꯉꯣ, ꯑꯩ ꯅꯤꯡꯊꯧꯈꯣꯡꯗꯩ ꯒꯨꯅꯦꯁꯣꯔꯤꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯅꯍꯥꯟꯗꯩ ꯐꯣꯟꯁꯦ ꯀꯩꯅꯣ ꯇꯧꯕꯗ ꯄꯥꯎꯁꯦ ꯐꯥꯎꯅꯗꯕ, ꯑꯩꯅ ꯑꯋꯥ ꯑꯅꯥ ꯇꯥꯕꯩ 1000 ꯀꯥꯞꯆꯈꯤꯕꯅꯦꯕ꯫ ꯑꯗꯨ ꯐꯪꯉꯕ꯭ꯔꯥ ꯐꯪꯗꯕ꯭ꯔꯥ? ꯐꯪꯈ꯭ꯔꯦ, ꯅꯤꯡꯊꯧꯈꯣꯡꯗꯒꯤ ꯂꯥꯎꯊꯣꯛꯆꯈ꯭ꯔꯦ ꯃꯃꯤꯡ꯫ ꯑꯗꯣ ꯌꯥꯝ ꯅꯨꯡꯉꯥꯏꯖꯔꯦ ꯏꯃꯥ꯫ ꯑꯗꯨ ꯊꯧꯔꯝꯁꯤꯗꯤ ꯀꯔꯤꯗ ꯌꯦꯡꯕꯤꯔꯤꯒꯦ? ꯑꯩ ꯌꯨꯇ꯭ꯌꯨꯕꯇ ꯌꯦꯡꯕꯅꯤ꯫ ꯌꯨꯇ꯭ꯌꯨꯕꯇ ꯌꯦꯡꯉꯦꯕꯀꯣ꯫ ꯑꯗꯣ ꯅꯦꯠꯁꯦ ꯍꯟꯗꯛ ꯈꯔ ꯋꯥꯏ ꯐꯥꯏ ꯌꯥꯗꯕ꯫ ꯑꯣ, ꯈꯔ ꯌꯥꯗꯕ ꯈꯣꯠꯇꯕ ꯌꯥꯎꯔꯝꯗꯧ ꯃꯥꯜꯂꯦ ꯀꯣ꯫ ꯌꯥꯝ ꯅꯨꯡꯉꯥꯏꯖꯩꯌꯦ, ꯇꯦꯡꯋꯥꯡꯕꯤꯔꯛꯄꯗꯣ꯫ ꯈꯔ ꯉꯝꯖꯕ ꯈꯔ ꯇꯧꯕꯤꯔꯛꯄ ꯌꯥꯝ ꯅꯨꯡꯉꯥꯏꯖꯩ꯫ ꯑꯣ, ꯑꯩ ꯉꯝꯕ ꯉꯝꯕ ꯑꯗꯨꯝ ꯉꯝꯕ ꯀꯥꯟꯗꯀꯣ ꯃꯇꯦꯡ ꯈꯔ ꯈꯔ ꯇꯧꯔꯛꯀꯦ꯫ ꯑꯗꯨꯒ ꯑꯩꯈꯣꯏ ꯁꯤꯗꯁꯨ ꯑꯩꯈꯣꯏ ꯂꯥꯟ ꯀꯜꯂꯤꯉꯩ ꯃꯅꯨꯡꯗꯣ ꯑꯗꯨꯝ ꯑꯉꯥꯡꯁꯤꯡꯒꯤ ꯀꯔꯤꯒꯤ ꯃꯣꯏ ꯆꯥꯕ ꯊꯛꯄ ꯂꯥꯝꯃꯦ ꯈꯣꯠꯂꯦꯅ ꯇꯧꯕꯗ ꯑꯗꯨꯝ ꯑꯩ ꯑꯗꯨꯝ ꯃꯇꯦꯡ ꯇꯧꯋꯦ꯫ ꯑꯗꯒꯤ ꯔꯤꯂꯤꯐ ꯀꯦꯝꯗꯁꯨ ꯑꯉꯥꯡ ꯑꯃ ꯃꯣꯏ ꯃꯃꯥꯁꯨ ꯂꯩꯈꯤꯗ꯭ꯔꯦ ꯍꯥꯏꯅ ꯂꯨꯍꯣꯡꯉꯦ, ꯃꯥꯏꯁꯨ ꯀꯩꯀꯩ ꯄꯤꯔꯨꯏꯌꯦꯕ ꯑꯩꯅ꯫ ꯑꯗꯒꯤ ꯑꯗꯨꯝ ꯃꯌꯥꯝ ꯅꯠꯇ꯭ꯔꯁꯨꯀꯣ, ꯑꯉꯝ ꯑꯉꯝꯕ ꯈꯔ ꯈꯔ ꯑꯗꯨꯝ ꯇꯧꯖꯩꯌꯦ ꯏꯆꯦꯅ꯫ ꯅꯨꯡꯉꯥꯏꯇꯗꯅ ꯑꯩꯁꯨ ꯏꯆꯦꯁꯨ ꯃꯤ ꯂꯩꯕ ꯅꯠꯇꯕꯅꯤ, ꯑꯩꯁꯨ ꯏꯊꯟꯗ ꯑꯣꯏꯕ꯫ ꯐꯦꯃꯤꯂꯤ ꯂꯩꯇ꯭ꯔꯦ ꯍꯥꯏꯕ, ꯏꯊꯟꯗ ꯑꯣꯏꯔꯦꯕ꯫ ꯑꯣꯍꯣ꯫ ꯏꯊꯟꯗꯁꯦ ꯑꯇꯩꯗꯤ ꯏꯆꯥ ꯏꯁꯨꯁꯤꯡ ꯀꯔꯤ ꯀꯔꯤ? ꯏꯆꯥꯕꯨꯗꯤ ꯂꯩꯌꯦ, ꯍꯥꯏꯗꯤ ꯏꯄꯥꯝꯂꯣꯝꯒꯤ ꯐꯦꯃꯤꯂꯤ ꯂꯩꯇꯕ꯫ ꯆꯥꯛꯀꯧꯕ ꯀꯀꯥꯁꯤꯗꯤ ꯑꯩꯗꯤ ꯀꯥꯎꯕꯨ ꯀꯥꯎꯈ꯭ꯔꯦ ꯍꯥꯏꯗꯨꯅꯤꯗ꯫ ꯏꯃꯥꯒ ꯂꯩꯃꯤꯟꯅꯔꯝꯕꯅꯤꯅ ꯏꯃꯥꯁꯨ ꯂꯩꯈꯤꯗ꯭ꯔꯦ꯫ ꯑꯣꯍꯣ꯫ ꯑꯗꯩ ꯍꯛꯆꯥꯡꯅ ꯈꯔ ꯀꯩꯅꯣ ꯇꯧꯕꯒ ꯈꯣꯠꯄꯒ ꯗꯥꯏꯕꯤꯇꯤꯁ ꯅꯥꯕ ꯆꯍꯤ 25, 26 ꯁꯨꯖꯜꯂꯛꯑꯕ ꯑꯩꯁꯦ꯫ ꯑꯣ꯫ ꯑꯗꯨꯅ ꯍꯧꯖꯤꯛꯇꯤ ꯑꯗꯨꯝ ꯍꯤꯗꯥꯛ ꯒꯨꯂꯤ ꯆꯥꯕꯤꯕ꯭ꯔꯥ, ꯏꯟꯁꯨꯂꯤꯟ ꯀꯥꯞꯄꯤꯕ꯭ꯔꯥ? ꯍꯧꯖꯤꯛꯁꯦ ꯁꯦꯀꯦꯟ ꯀꯣꯔꯣꯅꯥꯗꯒꯤ ꯏꯟꯁꯨꯂꯤꯟ ꯀꯥꯞꯄꯦꯕꯀꯣ꯫ ꯃꯤꯠꯁꯨ ꯕꯦꯔꯥ ꯍꯦꯛ ꯇꯧꯁꯜꯂꯛꯄ꯫ ꯆꯥꯕ ꯊꯛꯄ ꯈꯔ ꯆꯦꯛꯁꯤꯟ ꯁꯥꯖꯦꯟ ꯈꯔ ꯇꯧꯔꯒ ꯑꯗꯨꯝ ꯌꯥꯝꯅ ꯁꯣꯟꯕ ꯅꯠꯇ꯭ꯔꯒꯁꯨꯀꯣ, ꯑꯗꯨꯝ ꯏꯟꯁꯨꯂꯤꯟꯗꯤ ꯀꯩꯅꯣ ꯀꯥꯞꯄꯤꯕ꯭ꯔꯣ? ꯅꯨꯃꯤꯗꯥꯡ ꯈꯛꯇꯪ ꯀꯥꯞꯄ꯭ꯔꯣ? ꯑꯌꯨꯛꯁꯨ ꯀꯥꯞꯄ꯭ꯔꯣ? ꯑꯌꯨꯛꯀ ꯅꯨꯡꯗꯥꯡꯒ ꯆꯥꯛ ꯆꯥꯔꯝꯗꯥꯏ ꯀꯥꯞꯄ꯫ ꯌꯨꯅꯤꯠ ꯀꯌꯥꯝ ꯀꯥꯞꯄꯤꯔꯤꯒꯦ? 10, 20? 20ꯒ 14ꯒ꯫ 20ꯒ 14ꯒ꯫ 14ꯅ ꯑꯌꯨꯛ, 20ꯅ ꯅꯨꯃꯤꯗꯥꯡ? 20ꯅ ꯑꯌꯨꯛꯇ꯫ ꯑꯣ꯫ 14ꯅ ꯅꯨꯃꯤꯗꯥꯡꯗ꯫ ꯑꯣꯀꯦ꯫ ꯍꯟꯗꯛꯁꯦ ꯃꯤꯠꯁꯨ ꯑꯃꯨꯛ ꯈꯔ ꯑꯩꯈꯣꯏꯒꯤ ꯃꯤꯠ ꯅꯥꯍꯥ ꯃꯅꯤꯡꯗ ꯄꯣꯝꯈꯠꯂꯛꯇꯅ, ꯑꯗꯨꯒꯤ ꯑꯃꯨꯛ ꯑꯣꯄꯔꯦꯁꯟ ꯃꯆꯥ ꯑꯃ ꯇꯧꯖꯔꯨꯔꯦ꯫ ꯍꯜꯂꯣ? ꯇꯥꯖꯔꯤ, ꯃꯈꯥ ꯍꯥꯏꯕꯤꯌꯨ꯫ ꯑꯣ, ꯉꯝꯕ ꯉꯝꯕꯗ ꯑꯗꯨꯝ ꯃꯇꯦꯡ ꯄꯤꯔꯛꯀꯦ ꯏꯕꯨꯡꯉꯣ꯫ ꯑꯩꯗꯤ ꯂꯝꯆꯠ ꯌꯥꯎꯕ ꯈꯣꯠꯄꯗꯤ ꯀꯌꯥ ꯀꯩꯅꯣ ꯇꯧꯗ꯭ꯔꯦꯕꯀꯣ꯫ ꯑꯗꯣ ꯄ꯭ꯔꯣꯒ꯭ꯔꯥꯝꯗꯤ ꯑꯃꯠꯇ ꯆꯤꯠꯊꯗꯦ, ꯂꯣꯏ ꯌꯦꯡꯖꯩꯌꯦ꯫ ꯍꯟꯗꯛ, ꯌꯥꯝ ꯅꯨꯡꯉꯥꯏ꯫ ꯗꯤꯋꯥꯂꯤꯒꯤꯒꯁꯨ ꯅꯨꯡꯉꯥꯏꯈ꯭ꯔꯦ ꯑꯣꯟꯊꯣꯛꯅ꯫ ꯑꯩꯈꯣꯏꯗꯤ ꯄꯣꯊꯥꯔꯤꯅꯤ꯫ ꯏꯆꯥ ꯑꯣꯂꯦꯟ ꯎꯕꯗ ꯃꯥꯅ ꯅꯣꯛꯄꯗ ꯑꯩꯈꯣꯏꯁꯨ ꯅꯣꯛꯑꯦ ꯍꯥꯏꯗꯨꯅꯤ꯫ ꯑꯣ, ꯑꯗꯨꯗ ꯍꯥꯏꯖꯒꯦ ꯇꯧꯅꯤ ꯏꯕꯨꯡꯉꯣ꯫ ꯐꯔꯦ, ꯐꯔꯦ꯫ ꯊꯝꯖꯔꯒꯦ꯫ ꯊꯥꯒꯠꯆꯔꯤ ꯏꯃꯥ, ꯌꯥꯝ ꯅꯨꯡꯉꯥꯏꯖꯔꯦ꯫ ꯅꯥꯗ ꯌꯦꯛꯇꯕ ꯑꯣꯏꯕꯤꯌꯨ, ꯁꯔꯨꯛ ꯌꯥꯕꯤꯔꯛꯎ꯫ ꯃꯔꯛ ꯃꯔꯛꯇꯁꯨ ꯏꯃꯥ ꯍꯣꯏꯅ ꯁꯨꯃꯥꯏꯅ ꯁꯔꯨꯛ ꯌꯥꯕꯤꯔꯛꯄ ꯌꯥꯝ ꯅꯨꯡꯉꯥꯏꯖꯩ꯫ ꯊꯧꯔꯝꯁꯤꯗꯀꯣ ꯌꯥꯝꯅ ꯍꯥꯏꯅꯤꯡꯉꯥꯏ ꯂꯩꯇꯅ ꯊꯥꯒꯠꯆꯔꯤ ꯏꯃꯥ꯫ ꯑꯗꯨꯒ ꯃꯌꯥꯝ, ꯏꯃꯥ ꯃꯦꯝꯃꯒꯤ ꯇꯤꯝ ꯂꯥꯛꯈ꯭ꯔꯦ ꯍꯧꯖꯤꯛ ꯉꯥꯏꯍꯥꯛꯀꯤ ꯃꯃꯥꯡꯗ꯫ ꯕ꯭ꯂꯥꯡꯀꯦꯠ ꯄꯨꯕꯤꯔꯛꯀꯅꯤ ꯍꯥꯏꯕꯗꯨ ꯕ꯭ꯂꯥꯡꯀꯦꯠ ꯄꯨꯕꯤꯔꯛꯑꯦ, ꯕ꯭ꯂꯥꯡꯀꯦꯠ 10 ꯑꯃ ꯍꯥꯏꯕ ꯇꯥꯔꯦ꯫ ꯊꯥꯒꯠꯆꯔꯤ꯫ ꯃꯃꯥꯡꯗꯁꯨ ꯏꯃꯥ ꯃꯦꯝꯃꯅ ꯍꯩ ꯂꯩꯁꯤ ꯃꯌꯥꯝ ꯄꯤꯔꯛꯑꯦ꯫ ꯑꯗꯨꯒ ꯒꯥꯔꯤꯗ ꯍꯥꯞꯄꯒ ꯑꯃꯨꯛ ꯃꯌꯥꯝ ꯄꯨꯔꯛꯈ꯭ꯔꯕꯅꯤ꯫ ꯉꯁꯤꯁꯨ ꯑꯃꯨꯛ ꯍꯩ ꯂꯩ ꯈꯔꯁꯨ ꯄꯨꯔꯛꯑꯦ꯫ Thank you. ꯏꯃꯥ ꯃꯦꯝꯃ ꯑꯃꯗꯤ ꯇꯤꯝ ꯄꯨꯝꯅꯃꯛ ꯃꯌꯥꯝ ꯄꯤꯕꯤꯔꯛꯄ ꯍꯥꯏꯇꯥꯔꯦ꯫ ꯑꯗꯨꯅ ꯈꯔ ꯃꯐꯝ ꯆꯥꯗꯕꯗ ꯀꯗꯥꯏꯗ ꯀꯔꯤ ꯂꯩꯒꯦ ꯍꯥꯏꯕꯗꯨ ꯇꯧꯔꯀꯥꯟꯗ ꯑꯩꯈꯣꯏꯅ ꯄꯤꯖꯒꯗꯧꯔꯤꯕꯅꯤ꯫ ꯃꯁꯤ ꯀꯔꯤꯅꯅꯣ ꯑꯩꯈꯣꯏꯅ ꯄꯤꯗꯣꯔꯤꯁꯦ? ꯃꯌꯥꯝꯅ ꯑꯗꯨꯝ ꯈꯪꯕꯤꯌꯨ꯫ ꯀꯔꯤꯅꯅꯣ ꯑꯩꯈꯣꯏꯅ ꯇꯧꯔꯤꯁꯦ ꯃꯁꯤꯁꯦ? ꯗꯥꯏꯃꯟ ꯇꯤꯚꯤꯅꯅꯤ꯫ ꯀꯔꯤꯅ ꯗꯥꯏꯃꯟ ꯇꯤꯚꯤꯒꯤ ꯄ꯭ꯔꯣꯒ꯭ꯔꯥꯝꯅ, ꯀꯔꯝꯕ ꯄ꯭ꯔꯣꯒ꯭ꯔꯥꯝꯅ? ꯄꯨꯛꯅꯤꯡꯒꯤ ꯋꯥꯔꯣꯜ, ꯑꯗꯒꯤ ꯏꯟꯇꯔꯇꯦꯟꯃꯦꯟ ꯄ꯭ꯔꯣꯒ꯭ꯔꯥꯝ, ꯂꯥꯏꯚ ꯐꯣꯟ-ꯏꯟ ꯄ꯭ꯔꯣꯒ꯭ꯔꯥꯝ ꯇꯧꯗꯅ ꯑꯩꯈꯣꯏꯅ ꯑꯋꯥ ꯑꯅꯥꯒꯤ ꯋꯥꯔꯤꯁꯨ ꯁꯥꯕ, ꯏꯁꯩꯁꯨ ꯁꯛꯆꯟꯕ, ꯃꯌꯥꯝꯒ ꯏꯟꯇꯔꯦꯛꯁꯨ ꯇꯧꯕ, ꯑꯗꯨꯒ ꯈꯨꯗꯣꯡꯆꯥꯗꯕ ꯃꯐꯝꯗꯨꯗ ꯑꯩꯈꯣꯏꯅ ꯌꯧꯍꯟꯕꯒꯤ ꯋꯥꯔꯤ꯫ ꯀꯩꯁꯨ ꯀꯥꯏꯕ ꯂꯩꯇꯦ꯫ ꯑꯗꯣꯝꯅ ꯕ꯭ꯂꯥꯡꯀꯦꯠ ꯑꯃ ꯂꯩꯔꯒ ꯔꯤꯂꯤꯐ ꯀꯦꯝꯞ ꯑꯃꯗ ꯒꯥꯔꯤꯗꯨ ꯖꯔ ꯊꯧꯖꯤꯜꯂ ꯊꯣꯛ ꯈꯥꯝꯃꯒ, "ꯑꯩ ꯇꯣꯝꯕ ꯀꯧꯏ, ꯆꯥꯎꯕ ꯀꯧꯏ, ꯔꯤꯂꯤꯐ ꯀꯦꯝꯞꯁꯤꯗ ꯕ꯭ꯂꯥꯡꯀꯦꯠ ꯑꯃꯇꯪ ꯄꯤꯖꯔꯝꯒꯦꯅ" ꯑꯃꯈꯛ ꯄꯤꯔꯝꯁꯦꯕ꯫ ꯃꯗꯨ ꯅꯨꯡꯉꯥꯏꯒꯗ꯭ꯔꯥ ꯌꯦꯡꯕꯤꯌꯨꯀꯣ꯫ ꯑꯗ ꯑꯉꯥꯡ ꯃꯌꯥꯝ ꯂꯩꯕ ꯃꯇꯝꯗ, "ꯂꯥꯛꯑꯣ, ꯂꯥꯛꯑꯣ, ꯑꯉꯥꯡ ꯑꯝꯇꯪ ꯑꯆꯥꯄꯣꯠ ꯂꯩꯔꯝꯒꯦꯅ" ꯑꯃꯈꯛ ꯄꯤꯕꯁꯤ ꯅꯨꯡꯉꯥꯏꯕ꯭ꯔꯥ ꯌꯦꯡꯕꯤꯌꯨ꯫ ꯀꯩꯁꯨ ꯌꯥꯔꯣꯏꯕ꯫ ꯑꯗꯨ ꯑꯣꯏꯔꯒꯗꯤ ꯑꯗꯣꯝ ꯑꯃ, ꯑꯃ, ꯑꯃ ꯄꯨꯟꯁꯤꯟꯅꯔꯀꯥꯟꯗ, ꯈꯔ ꯄꯨꯟꯁꯤꯜꯂꯀꯥꯟꯗ, ꯑꯩꯈꯣꯏꯅ ꯅꯠꯇ꯭ꯔꯁꯨ ꯑꯗꯣꯝꯒꯤ ꯂꯩꯀꯥꯏꯒꯤ, ꯑꯗꯣꯝꯒꯤ ꯋꯥꯠꯁꯑꯦꯞ ꯒ꯭ꯔꯨꯞꯀꯤ, ꯑꯗꯣꯝꯒꯤ 10ꯒꯤ, BAꯒꯤ ꯇꯣꯉꯥꯟ ꯇꯣꯉꯥꯟꯕ ꯂꯩꯔꯤꯕ ꯑꯦꯂꯨꯃꯤꯅꯥ ꯂꯩꯁꯤꯡꯗꯨ ꯃꯌꯥꯝ ꯇꯧꯔꯀꯥꯟꯗ ꯄꯨꯟꯁꯤꯜꯂ ꯇꯧꯔꯁꯨ ꯀꯩꯝ ꯀꯥꯏꯗꯦꯕ꯫ ꯕꯠ ꯑꯗꯨꯕꯨ ꯃꯇꯦꯡ ꯄꯥꯡꯕꯒꯤ ꯊꯕꯛ ꯊꯧꯔꯝꯁꯤꯡꯅ ꯗꯥꯏꯃꯟꯗ ꯆꯍꯤ 6 ꯍꯦꯟꯅ ꯃꯤꯌꯥꯝꯒꯤꯗꯃꯛꯇ ꯆꯠꯊꯔꯛꯄꯗꯨꯗ ꯑꯩꯈꯣꯏꯒꯤ ꯋꯥꯈꯜꯂꯣꯟ ꯃꯥꯟꯅꯕ ꯑꯩꯈꯣꯏꯒꯤꯁꯨ ꯃꯌꯥꯝ ꯂꯩꯖꯔꯤ꯫ ꯑꯩꯈꯣꯏꯕꯨ ꯃꯁꯛ ꯃꯨꯟꯅ ꯈꯪꯖꯕ ꯑꯃꯗꯤ ꯑꯩꯈꯣꯏꯅ ꯇꯧꯖꯔꯤꯕ ꯊꯕꯛ ꯊꯧꯔꯝꯗ ꯑꯄꯦꯟꯕ ꯂꯩꯕꯁꯤꯡ ꯃꯌꯥꯝꯗꯨꯒ ꯄꯨꯟꯁꯤꯟꯅꯔꯀꯥꯟꯗꯅꯤ ꯍꯥꯏꯕ ꯇꯥꯔꯦ꯫ ꯃꯇꯦꯡ ꯄꯥꯡꯖꯩꯁꯦ ꯃꯌꯥꯝ ꯈꯨꯕꯥꯛ ꯑꯍꯧꯕ ꯑꯝꯇ ꯈꯨꯕꯤꯁꯤ ꯃꯌꯥꯝ꯫ ꯄꯤꯕꯤꯔꯛꯄꯁꯤꯒꯤꯗꯃꯛ꯫ ꯑꯩꯈꯣꯏꯅ ꯑꯣꯏꯗꯧ ꯅꯠꯇꯦ, ꯔꯤꯂꯤꯐ ꯀꯦꯝꯞꯇꯅꯤ ꯄꯤꯒꯗꯧꯔꯤꯁꯦ꯫ ꯑꯗꯨꯅ ꯃꯁꯤ ꯄꯨꯝꯅꯃꯛꯁꯤ ꯌꯦꯡꯕꯤꯌꯨ, ꯑꯩꯈꯣꯏꯒꯤ ꯊꯧꯔꯝꯗꯨꯗꯒꯤꯅꯤ, ꯑꯩꯈꯣꯏꯅ ꯁꯟꯗꯣꯛꯆꯕ ꯊꯧꯔꯝꯗꯨꯗꯒꯤ ꯏꯆꯜ ꯀ꯭ꯔꯤꯁꯅ ꯀꯨꯃꯥꯔꯤꯅ 20 ꯑꯃ ꯄꯤꯔꯛꯇꯨꯅ ꯂꯩꯔꯕꯅꯤ꯫ ꯍꯧꯖꯤꯛ ꯏꯃꯥ ꯃꯦꯝꯃꯒꯤ ꯇꯤꯝꯅ ꯑꯃꯨꯛ ꯍꯥꯞꯆꯤꯟꯕꯤꯔꯦ, ꯏꯆꯦ ꯑꯝꯕꯥꯅ ꯑꯃꯃꯨꯛ ꯍꯥꯞꯄꯦ, ꯅꯍꯥꯟ ꯏꯃꯥ ꯑꯃꯅ ꯑꯃꯒ ꯍꯥꯏꯇꯥꯔꯦ, ꯕ꯭ꯂꯥꯡꯀꯦꯠ ꯑꯅꯤ ꯂꯩꯔꯦ꯫ ꯏꯃꯥ ꯃꯦꯝꯅ ꯕ꯭ꯂꯥꯡꯀꯦꯠ ꯑꯅꯤ, ꯏꯃꯥ ꯑꯔꯨꯅꯤ ꯑꯅꯤ, ꯑꯅꯤꯇꯥ ꯃꯉꯥ ꯑꯃꯗꯤ ꯄ꯭ꯔꯦꯃꯤꯂꯥ ꯇꯣꯞꯇꯒꯤ ꯑꯃ, ꯄ꯭ꯔꯃꯣꯅ ꯑꯃ, ꯁꯦꯔꯥꯝ ꯚꯤꯛꯇꯣꯔꯤꯌꯥꯅ ꯑꯃ꯫ ꯃꯊꯪ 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 ꯃꯌꯥꯝꯁꯤꯅꯤ ꯄꯤꯕꯤꯔꯛꯏꯁꯤꯡꯁꯦ꯫ ꯃꯌꯥꯝ ꯑꯩꯈꯣꯏꯒꯤ ꯏꯆꯜ ꯏꯆꯦ ꯏꯃꯥ ꯏꯕꯦꯜꯁꯤꯡ ꯃꯌꯥꯝꯒꯤꯗꯃꯛꯇ ꯈꯨꯕꯥꯛ ꯑꯃꯇꯪ ꯈꯨꯕꯤꯌꯣ꯫ ꯁꯤꯒꯤ ꯃꯇꯝꯁꯤꯗ ꯍꯥꯏꯇꯥꯔꯦ, ꯁꯤꯗ ꯈꯨꯗꯅ ꯀꯗꯥꯏꯗ ꯈꯨꯗꯣꯏꯅꯣ? ꯑꯗꯨꯅ ꯃꯁꯤꯅꯤ ꯊꯧꯔꯝ ꯂꯣꯏꯁꯤꯜꯂꯛꯄꯗ ꯍꯥꯏꯇꯥꯔꯦ, ꯏꯃꯥ ꯍꯣꯏꯁꯨ ꯌꯧꯁꯤꯜꯂꯛꯈ꯭ꯔꯦ꯫ ꯑꯗꯣ ꯌꯥꯝ ꯅꯨꯡꯉꯥꯏꯔꯦ꯫ ꯂꯥꯛꯄꯤꯔꯤꯕ ꯏꯃꯥꯁꯤꯡꯁꯤꯁꯨ ꯍꯧꯖꯤꯛ ꯍꯧꯖꯤꯛ ꯍꯥꯏꯇꯥꯔꯦ, ꯁ꯭ꯇꯨꯗꯤꯑꯣꯗ ꯑꯩꯈꯣꯏꯒꯤ ꯋꯦꯇꯤꯡ ꯔꯨꯝꯗ ꯐꯝꯃꯤ꯫ ꯉꯁꯤꯒꯤ ꯊꯧꯔꯝ ꯂꯣꯏꯁꯤꯜꯂꯛꯄꯗ ꯃꯌꯥꯝꯗ ꯑꯗꯨꯒꯤ ꯑꯦꯟꯀꯔꯦꯖꯃꯦꯟ ꯍꯥꯏꯇꯥꯔꯦ, ꯑꯩꯈꯣꯏꯅ ꯄꯤꯖꯔꯤꯕ, ꯑꯩꯈꯣꯏꯅ ꯇꯧꯖꯔꯤ ꯊꯕꯛꯁꯤ ꯃꯌꯥꯝ ꯌꯦꯡꯕꯤꯌꯨ ꯁꯤꯅꯤ꯫ Diamond TV as a humanitarian TV channel ꯑꯩꯈꯣꯏꯅ ꯂꯥꯎꯖꯔꯤꯗꯣ꯫ ꯁꯤꯗ ꯐꯝꯕꯤꯔꯤꯕ ꯄꯨꯛꯆꯦꯜ ꯆꯥꯎꯔꯕ ꯁꯤꯗ ꯏꯆꯜ ꯏꯆꯦꯁꯤꯡ, ꯏꯃꯥ ꯏꯕꯦꯜꯁꯦ ꯐꯝꯕꯤꯗꯨꯅ ꯂꯩꯔꯦ꯫ ꯑꯗꯨꯒ ꯇꯨꯡꯗ ꯑꯩꯈꯣꯏꯒꯤ ꯏꯃꯥ ꯃꯦꯝꯃꯒꯤ ꯇꯨꯡꯗ ꯍꯥꯏꯇꯥꯔꯦ ꯎꯔꯤꯕꯁꯦ, ꯏꯃꯥ ꯃꯦꯝꯃꯒꯤ ꯇꯨꯡꯗ ꯎꯔꯤꯁꯤꯁꯨ ꯃꯁꯤ ꯕ꯭ꯂꯥꯡꯀꯦꯠꯅꯤ ꯍꯥꯏꯇꯥꯔꯦ꯫ ꯁꯣꯝ ꯅꯥꯀꯟꯗ ꯂꯩꯁꯤ, ꯁꯤ ꯕ꯭ꯂꯥꯡꯀꯦꯠꯁꯤ ꯕꯣꯔꯥ ꯎꯔꯤꯁꯤ꯫ ꯑꯗ ꯄꯤꯒꯗꯕꯒꯤ ꯃꯊꯪ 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 ꯑꯩꯈꯣꯏꯒꯤ ꯉꯥꯏꯗꯨꯅ ꯑꯗꯨꯝ ꯂꯩꯔꯕꯁꯤꯡ ꯍꯥꯏꯇꯥꯔꯦ꯫ ꯁꯣ ꯑꯦꯅꯤꯋꯦ, ꯊꯥꯒꯠꯆꯔꯤ ꯃꯌꯥꯝ ꯄꯨꯝꯅꯃꯛꯄꯨ꯫ Thank you so much. ꯉꯁꯤꯒꯤ ꯊꯧꯔꯝ ꯂꯣꯏꯁꯤꯜꯂꯛꯄꯗ ꯍꯟꯅ ꯍꯟꯅ ꯊꯥꯒꯠꯆꯔꯤ꯫ ꯃꯌꯥꯝꯅ ꯈꯨꯕꯥꯛꯁꯨ ꯍꯧꯅ ꯈꯨꯕꯤꯔꯦ꯫ ꯃꯁꯤꯅꯤ ꯑꯗꯣꯝ ꯁꯣꯏꯗꯅꯃꯛꯀꯤ ꯑꯗꯣꯝꯁꯨ ꯍꯥꯏꯇꯥꯔꯦ꯫ ꯉꯁꯤ ꯉꯝꯗ꯭ꯔꯁꯨ ꯅꯣꯡꯃ ꯁꯣꯏꯗꯅ ꯉꯝꯕ ꯑꯣꯏꯕꯤꯌꯨ꯫ ꯑꯩꯈꯣꯏꯅ ꯃꯤ ꯑꯣꯏꯅ ꯄꯣꯛꯂꯛꯂꯤꯕꯁꯤ ꯑꯩꯈꯣꯏ ꯑꯩ ꯈꯛꯇꯒꯤ ꯅꯠꯇꯦ꯫ We are made for each other ꯅ ꯑꯩꯅ ꯀꯣꯏꯂꯥꯎ ꯂꯥꯎꯖ, ꯑꯩꯈꯣꯏ ꯑꯃꯅ ꯑꯃꯒꯤꯗꯃꯛ ꯁꯦꯝꯃꯛꯄꯅꯤ꯫ ꯇꯥꯏꯕꯪ ꯃꯤꯑꯣꯏꯕꯅꯤ, ꯃꯤꯑꯣꯏꯕꯅ ꯃꯤꯑꯣꯏꯕꯒꯤ ꯃꯇꯦꯡ ꯄꯥꯡ ꯉꯝꯗ꯭ꯔꯗꯤ, ꯁꯣ ꯅꯣꯠ ꯑꯣꯟꯂꯤ ꯃꯤꯑꯣꯏꯕ, ꯖꯤꯕꯁꯤꯡꯒꯤꯗꯃꯛꯇꯁꯨ, ꯅꯦꯆꯔꯒꯤꯗꯃꯛꯇꯁꯨ, ꯄ꯭ꯔꯤꯊꯤꯕꯤꯗ ꯂꯩꯔꯤꯕ ꯖꯤꯕ ꯈꯨꯗꯤꯡꯃꯛꯀꯤ ꯍꯥꯏꯕ ꯇꯥꯏ꯫ ꯑꯗꯨꯅ ꯑꯗꯨꯒꯨꯝꯕ ꯋꯥꯈꯜꯂꯣꯟꯗ ꯑꯩꯈꯣꯏ ꯄꯨꯟꯅ ꯆꯪꯁꯤꯟꯃꯤꯟꯅꯁꯤ, ꯅꯨꯡꯁꯤ ꯆꯥꯟꯅꯅ ꯂꯩꯃꯤꯟꯅꯁꯤ꯫ ꯍꯧꯖꯤꯛ ꯄꯨꯡ 3 ꯇꯥꯔꯛꯄ ꯃꯇꯝꯗ ꯑꯦꯟꯇꯔꯇꯦꯟꯃꯦꯟ ꯄ꯭ꯔꯣꯒ꯭ꯔꯥꯝꯅ ꯉꯥꯏꯗꯨꯅ ꯂꯩꯕ ꯍꯧꯖꯤꯛ ꯑꯣꯜꯃꯣꯁ ꯃꯤꯅꯤꯠ 8 ꯍꯦꯟꯈ꯭ꯔꯦ꯫ ꯁꯣ ꯁꯔꯨꯛ ꯌꯥꯃꯤꯟꯅꯁꯤ꯫ ꯍꯧꯖꯤꯛꯀꯤꯗꯃꯛꯇꯗꯤ ꯄꯨꯝꯅꯃꯛꯄꯨ ꯖꯦꯝꯁ ꯍꯩꯒ꯭ꯔꯨꯖꯝꯅ ꯑꯃꯨꯛꯀ ꯍꯟꯅ ꯈꯨꯔꯨꯝꯖꯔꯤ ꯑꯦꯟ ꯇꯦꯛ ꯀꯦꯌꯔ꯫ ꯍꯜꯂꯣ꯫ ꯑꯩ ꯍꯧꯖꯤꯛ ꯃꯅꯤꯄꯨꯔ ꯀꯣꯂꯦꯖꯇ BA first semester ꯇꯝꯖꯔꯤ꯫ ꯑꯩ ꯍꯧꯖꯤꯛ ꯌꯣꯒꯥ ꯁꯥꯟꯅꯔꯤ꯫ ꯖꯦꯅꯤꯝꯁꯇ ꯍꯧꯖꯤꯛ ꯍꯧꯖꯤꯛ ꯑꯣꯏꯅ MBBS course ꯇꯝꯖꯔꯤ꯫ I never thought about my looks, like whether I'm ugly or whether I'm beautiful. Or Almost all the time ꯑꯩ ꯏꯁꯥꯁꯦ ꯊꯤꯌꯦꯅ ꯑꯩ ꯏꯁꯥꯅ ꯑꯗꯨꯝ ꯈꯟꯖꯩ꯫ ꯏꯟꯁꯤꯀ꯭ꯌꯨꯔꯤꯇꯤ ꯍꯥꯏ ꯇꯥꯔꯗꯤ ꯑꯩ ꯃꯣꯜꯁꯦ ꯌꯥꯝ ꯂꯩꯀꯣ꯫ ꯑꯩ ꯑꯗꯨꯝ ꯅꯣꯏ ꯈꯣꯠꯂꯦ ꯍꯥꯏ, ꯑꯗꯣ ꯏꯁꯥꯅꯁꯨ ꯑꯗꯨꯝ ꯈꯪꯉꯦꯕ ꯅꯣꯏ ꯈꯣꯠꯂꯦ ꯑꯗꯣ꯫ ꯁꯦꯜꯐ ꯀꯣꯟꯐꯤꯗꯦꯟꯁ ꯌꯥꯝ ꯃꯥꯡꯉꯦ, ꯁꯦꯜꯐ ꯁ꯭ꯇꯤꯝ ꯌꯥꯝ ꯍꯟꯊꯩ꯫ ꯄ꯭ꯔꯣꯐꯦꯁꯅꯦꯜ ꯃꯦꯀꯞ ꯑꯣꯏꯅꯗꯤ ꯑꯝꯇ ꯇꯧꯗ꯭ꯔꯤ꯫ ꯑꯗꯨꯝ ꯀꯦꯅꯤꯡꯕ ꯐꯥꯎꯋꯦ, ꯑꯩꯒꯤꯁꯨ ꯑꯄꯥꯝꯕ ꯑꯣꯏꯕꯅꯤꯅ꯫ ꯃꯦꯀꯞꯀꯤ ꯃꯇꯥꯡꯗꯤ ꯑꯗꯨꯝ ꯍꯧꯕꯗꯤ ꯂꯣꯏꯕ ꯑꯃ ꯈꯪꯗꯦ꯫ ꯃꯍꯩꯔꯣꯏꯁꯤꯡꯒꯤꯗꯃꯛ ꯅꯨꯡꯉꯥꯏꯔꯕ ꯄꯥꯎꯖꯦꯜ꯫ Noble Institute of Competitive Exam, NICE Kanchipur coaching institute ꯑꯁꯤꯗ ꯂꯥꯛꯀꯗꯧꯔꯤꯕ SSC GD ꯑꯦꯛꯖꯥꯝꯒꯤ ꯔꯤꯇꯟ ꯑꯦꯛꯖꯥꯝꯒꯤꯗꯃꯛ ꯁ꯭ꯄꯦꯁꯦꯜ ꯀꯣꯔꯁ ꯑꯃ ꯍꯧꯈꯤꯕ ꯇꯥꯡ 6ꯇꯒꯤ ꯍꯧꯖꯔꯦ꯫ ꯂꯣꯏꯅꯅ ꯁ꯭ꯄꯦꯁꯦꯜ ꯀꯣꯔꯁ ꯑꯁꯤꯒꯤ ꯑꯅꯤꯁꯨꯕ ꯕꯦꯆ ꯑꯣꯏꯅ ꯂꯥꯛꯂꯤꯕ ꯇꯥꯡ 20ꯗꯒꯤ ꯍꯧꯖꯔꯒꯅꯤ꯫ ꯍꯥꯏꯔꯤꯕ ꯁ꯭ꯄꯦꯁꯦꯜ ꯀꯣꯔꯁ ꯑꯁꯤꯕꯨ ꯌꯥꯎꯕꯤꯍꯧꯕ ꯁꯥꯇ꯭ꯔꯁꯤꯡꯅ ꯂꯥꯛꯀꯗꯧꯔꯤꯕ SSC, CGL, CPO, MTS ꯑꯃꯗꯤ ꯀ꯭ꯂꯦꯔꯤꯀꯦꯜ ꯑꯦꯛꯖꯥꯝꯅꯆꯤꯡꯕꯗꯁꯨ ꯌꯥꯝꯅ ꯀꯥꯟꯅꯕ ꯀꯣꯔꯁ ꯑꯃ ꯑꯣꯏꯒꯅꯤ꯫ ꯏꯟꯁꯇꯤꯇ꯭ꯌꯨꯠ ꯑꯁꯤꯗ ꯌꯥꯎꯕ ꯁꯥꯇ꯭ꯔꯁꯤꯡꯒꯤꯗꯃꯛ SSC GDꯒꯤ ꯐꯤꯖꯤꯀꯦꯜ ꯑꯃꯗꯤ ꯃꯦꯗꯤꯀꯦꯜ ꯑꯦꯛꯖꯥꯃꯤꯅꯦꯁꯟꯒꯤ ꯀꯝꯄ꯭ꯂꯤꯠ ꯒꯥꯏꯗꯂꯥꯏꯟꯁꯨ ꯄꯤꯖꯒꯅꯤ꯫ SSC GD exam ꯑꯁꯤ ꯁꯦꯟꯇ꯭ꯔꯦꯜ ꯑꯥꯔꯝ ꯄꯨꯂꯤꯁ ꯐꯣꯔꯁꯁꯤꯡꯗ ꯀꯟꯁꯇꯦꯕꯜ ꯄꯣꯁꯠ ꯂꯧꯅꯅꯕ ꯔꯤꯀ꯭ꯔꯨꯠꯃꯦꯟꯠ ꯑꯃꯅꯤ꯫ ꯍꯟꯗꯛ ꯆꯍꯤꯒꯤ ꯑꯣꯏꯅ ꯅꯕꯦꯝꯕꯔꯒꯤ ꯇꯥꯡ 24ꯗꯒꯤ ꯑꯦꯄ꯭ꯂꯤꯀꯦꯁꯟ ꯐꯣꯔꯝ ꯊꯥꯕ ꯍꯧꯒꯗꯧꯔꯤ꯫ RTI apply ꯑꯃꯒꯤ ꯃꯇꯨꯡ ꯏꯟꯅ ꯃꯁꯤꯅ 80,000 ꯄ꯭ꯂꯁ ꯚꯦꯀꯦꯟꯁꯤ ꯂꯩꯒꯗꯧꯔꯤ, ꯑꯗꯨꯒ ꯃꯅꯤꯄꯨꯔꯒꯤ ꯑꯣꯏꯅ 1000 ꯄ꯭ꯂꯁ ꯚꯦꯀꯦꯟꯁꯤ ꯑꯣꯏꯔꯛꯄ ꯌꯥꯏ ꯍꯥꯏꯅ ꯄꯥꯅꯔꯤ꯫ ꯑꯦꯛꯖꯥꯝ ꯑꯁꯤ 2024 ꯐꯦꯕ꯭ꯔꯨꯋꯥꯔꯤꯒꯤ ꯇꯥꯡ 20ꯗꯒꯤ ꯍꯧꯒꯗꯧꯔꯤ꯫ ꯅꯥꯏꯁ ꯀꯣꯆꯤꯡ ꯁꯦꯟꯇꯔ ꯃꯅꯤꯄꯨꯔꯒꯤ ꯇꯣꯞ ꯑꯦꯛꯇꯤꯚ ꯁꯔꯚꯤꯁ ꯀꯣꯆꯤꯡ ꯁꯦꯟꯇꯔ ꯑꯃꯅꯤ꯫ ꯆꯍꯤ 7ꯀꯤ ꯑꯦꯛꯁꯄꯤꯔꯤꯌꯦꯟꯁ ꯂꯩꯔꯕ, ꯅꯤꯡꯊꯤꯖꯅ ꯇꯥꯛꯄꯤ ꯇꯝꯕꯤꯔꯕ ꯑꯃꯗꯤ ꯑꯥꯔꯃꯤꯒꯤ ꯀꯔꯅꯦꯜ ꯑꯃꯅ ꯒꯥꯏꯗ ꯇꯧꯕꯤꯔꯤꯕ ꯀꯣꯆꯤꯡ ꯁꯦꯟꯇꯔ ꯑꯃꯅꯤ꯫ ꯍꯧꯈꯤꯕ ꯆꯍꯤꯁꯤꯡꯗ ꯑꯦꯛꯇꯤꯚ ꯁꯔꯚꯤꯁꯇ ꯃꯥꯏ ꯄꯥꯛꯄ ꯁꯥꯇ꯭ꯔ 40 ꯍꯦꯟꯅ ꯄꯨꯊꯣꯛꯈ꯭ꯔꯕ ꯏꯟꯁꯇꯤꯇ꯭ꯌꯨꯠ ꯑꯃꯅꯤ꯫ ꯀꯣꯔꯁ ꯑꯁꯤꯗ ꯂꯥꯟꯒꯤ ꯆꯩꯊꯦꯡ ꯐꯪꯂꯕ ꯑꯃꯁꯨꯡ ꯅꯨꯄꯤ ꯃꯆꯥꯁꯤꯡꯗ ꯑꯈꯟꯅꯕ ꯗꯤꯁꯀꯥꯎꯟꯠ ꯄꯤꯖꯒꯅꯤ꯫ SSCꯒꯤ ꯇꯣꯉꯥꯟ ꯇꯣꯉꯥꯟꯕ ꯑꯦꯛꯖꯥꯝꯁꯤꯡ ꯃꯥꯏ ꯄꯥꯛꯅꯤꯡꯕ ꯑꯃꯗꯤ GDꯒꯤ ꯄꯣꯁꯠ ꯑꯁꯤꯕꯨ ꯄꯥꯝꯕꯤꯕ ꯅꯨꯄꯥ ꯃꯆꯥ, ꯅꯨꯄꯤ ꯃꯆꯥꯁꯤꯡꯅ ꯆꯍꯤ ꯑꯁꯤꯒꯤ ꯌꯥꯝꯂꯕ ꯚꯦꯀꯦꯟꯁꯤ ꯑꯁꯤꯒꯤ ꯈꯨꯗꯣꯡꯆꯥꯕ ꯂꯧꯕꯤꯍꯧꯅꯕꯒꯤꯗꯃꯛꯇ ꯑꯀꯨꯞꯄ ꯃꯔꯣꯜꯒꯤꯗꯃꯛ ꯃꯈꯥꯗ ꯄꯤꯖꯔꯤꯕ ꯅꯝꯕꯔ ꯑꯁꯤꯗ ꯀꯣꯜ ꯇꯧꯕꯤꯔꯛꯎ: 7005047287, ꯂꯣꯏꯅꯅ 7005234346꯫ ꯉꯁꯤ ꯉꯁꯤꯃꯛ ꯇꯥꯟꯅꯕꯤꯌꯨ, ꯎꯅꯕꯤꯌꯨ꯫ Noble Institute of Competitive Exams, NICE, Kanchipur, a coaching institute. ꯆꯪꯁꯤꯜꯂꯣ, ꯅꯈꯣꯏ ꯆꯪꯁꯤꯜꯂꯣ꯫ ꯆꯪꯁꯤꯜꯂꯣ, ꯆꯪꯁꯤꯜꯂꯣ꯫ ꯍꯦ, ꯁꯣꯛꯀꯅꯤꯀꯣ꯫ ꯆꯪꯁꯤꯜꯂꯣ, ꯆꯪꯁꯤꯜꯂꯣ꯫ ꯍꯜꯂꯣ, ꯌꯥꯝꯕꯣ꯫ ꯂꯥꯡꯂꯦꯟꯗꯤ ꯀꯗꯥꯏꯗ ꯂꯩꯈ꯭ꯔꯕ? ꯃꯥꯗꯤ ꯁ꯭ꯀꯨꯜ ꯆꯠꯈ꯭ꯔꯤꯌꯦ꯫ ꯑꯣ, ꯄꯨꯟꯅ ꯆꯥꯃꯤꯟꯅꯔꯗꯤ ꯅꯨꯡꯉꯥꯏꯒꯗꯧꯕ꯫ ꯑꯦ, ꯊꯣꯛꯂꯛꯑꯦ꯫ ꯍꯜꯂꯣ꯫ ꯀꯔꯤ ꯍꯥꯏꯕ? ꯑꯗꯨꯗꯤ ꯑꯩ ꯍꯧꯖꯤꯛ ꯂꯥꯛꯅꯅꯕ ꯇꯧꯖꯔꯒꯦ꯫ ꯑꯣ, ꯑꯣ, ꯑꯩ ꯍꯧꯖꯤꯛ ꯌꯧꯖꯔꯒꯦ꯫ ꯏꯃꯥ, ꯑꯩ ꯆꯠꯇꯕ ꯌꯥꯗ꯭ꯔꯦ꯫ ꯑꯩ ꯑꯊꯨꯕ ꯑꯃ ꯂꯩ꯫ ꯆꯥꯛꯁꯦ ꯈꯤꯇꯪ ꯑꯩ ꯍꯜꯂꯒ ꯀꯣꯟꯅ ꯆꯥꯔꯒꯦ꯫ ꯑꯩ ꯆꯠꯂꯨꯒꯦ ꯊꯣꯏꯕꯤ꯫ ꯇꯝꯂꯨꯅꯤ ꯀꯅꯥꯗ ꯑꯋꯥꯕ ꯋꯥꯔꯤꯁꯦ, ꯎꯗꯨꯅꯇ ꯂꯩꯔꯦꯅꯦ ꯅꯪꯒꯤ ꯆꯤꯇꯥꯒꯤ ꯃꯩꯔꯤ꯫ ꯇꯝꯂꯨꯅꯤ ꯀꯅꯥꯗ ꯑꯋꯥꯕ ꯋꯥꯔꯤꯁꯦ, ꯎꯗꯨꯅꯇ ꯂꯩꯔꯦꯅꯦ ꯅꯪꯒꯤ ꯆꯤꯇꯥꯒꯤ ꯃꯩꯔꯤ꯫ ꯀꯔꯝ ꯂꯦꯜꯂꯨ ꯍꯥꯏꯕꯒꯦ, ꯀꯔꯝꯅ ꯍꯤꯡꯍꯧ ꯍꯥꯏꯕꯒꯦ? ꯃꯤꯅꯣꯛ ꯃꯩꯁꯥꯂꯛꯁꯤꯗ ꯀꯠꯂꯒꯦ ꯇꯔꯄꯟ ꯃꯤꯠꯂꯨ ꯄꯤꯔꯥꯡꯅ ꯂꯥꯡꯕꯟ ꯊꯥꯅ ꯂꯥꯛꯄꯗ꯫ ꯃꯦꯔꯥ ꯊꯥꯗꯤ ꯂꯥꯛꯂꯅꯤ, ꯊꯃꯣꯏꯗ ꯃꯩꯁꯥ ꯍꯦꯜꯂꯅꯤ꯫ ꯑꯁꯨꯝ ꯑꯁꯨꯝ ꯃꯦꯔꯥ ꯊꯥꯗꯤ ꯂꯥꯛꯂꯅꯤ, ꯊꯃꯣꯏꯗ ꯃꯩꯁꯥ ꯍꯦꯜꯂꯅꯤ꯫ ꯑꯁꯨꯝ ꯑꯁꯨꯝ ꯅꯪꯅ ꯏꯅꯥꯛ ꯂꯣꯏꯗ꯭ꯔꯤꯕꯣ? ꯂꯣꯏꯗ꯭ꯔꯤꯕ ꯂꯣꯏꯗ꯭ꯔꯤꯕ ꯍꯥꯏꯔꯒ ꯑꯝꯇꯁꯨ ꯂꯣꯏꯁꯤꯜꯂꯝꯗꯕ꯫ ꯍꯣꯔꯦꯟ ꯂꯧꯕꯗꯣ ꯈꯔ ꯉꯟꯅ ꯂꯥꯛꯎꯀꯣ, ꯅꯠꯇ꯭ꯔꯗꯤ ꯌꯨꯝꯒꯤ ꯊꯕꯛꯁꯤꯡꯁꯦ ꯑꯃꯠꯇ ꯅꯪꯍꯧꯔꯔꯣꯏꯕ꯫ ꯉꯁꯤꯗꯤ ꯅꯪꯁꯦ ꯌꯥꯝꯅ ꯐꯖꯩ꯫ ꯑꯁꯦꯡꯕꯅꯦ, ꯌꯥꯝꯅ ꯐꯖꯩ꯫ ꯌꯥꯔꯦ, ꯊꯦꯡꯉꯦ, ꯆꯠꯂꯁꯤ ꯂꯥꯛꯑꯣ꯫ ꯍꯣꯏ꯫ ꯅꯪꯅ ꯄꯥꯝꯖꯕ꯫